Free Foundation Course for Class 11 Science 2022 ꯂꯥꯛꯂꯤꯕ ꯃꯦꯒꯤ ꯇꯥꯡ 19ꯗꯒꯤ ꯍꯧꯖꯔꯒꯅꯤ꯫ ꯂꯣꯏꯅꯅ ꯆꯠꯂꯤꯕ ꯑꯦꯄ꯭ꯔꯤꯜꯒꯤ ꯇꯥꯡ 23ꯗꯒꯤ ꯑꯦꯄ꯭ꯂꯤꯀꯦꯁꯟ ꯐꯣꯔꯝ ꯊꯥꯖꯔꯒꯅꯤ꯫ ꯅꯤꯡꯊꯤꯖꯅ ꯇ꯭ꯔꯦꯟ ꯇꯧꯔꯕ ꯑꯣꯖꯥꯁꯤꯡꯅ ꯐꯤꯖꯤꯛꯁ, ꯀꯦꯃꯤꯁꯇ꯭ꯔꯤ, ꯕꯥꯏꯑꯣꯂꯣꯖꯤ, ꯃꯦꯊꯃꯦꯇꯤꯛꯁ ꯑꯃꯗꯤ ꯏꯪꯂꯤꯁ ꯁꯕꯖꯦꯛꯁꯤꯡ ꯑꯌꯨꯛ ꯄꯨꯡ 5ꯗꯒꯤꯅ ꯄꯨꯡ 8 ꯐꯥꯎꯕ ꯅꯨꯡꯇꯤꯒꯤ ꯇꯥꯛꯄꯤ ꯇꯝꯕꯤꯒꯅꯤ꯫ ꯁ꯭ꯀꯨꯜ ꯑꯁꯤꯅ ꯍꯧꯈꯤꯕ ꯆꯍꯤ ꯀꯌꯥꯗ Council of Higher Secondary Education ꯃꯅꯤꯄꯨꯔꯅ ꯂꯧꯕ ꯑꯦꯛꯖꯥꯝꯁꯤꯡꯗ 4th ꯑꯃꯗꯤ 20 ꯔꯦꯡꯛ ꯁꯕꯖꯦꯛ ꯇꯣꯄꯔ ꯑꯃꯗꯤ ꯏꯟꯁꯄꯥꯌꯔ ꯑꯦꯋꯥꯔꯗ ꯀꯌꯥ ꯄꯨꯊꯣꯛꯈ꯭ꯔꯦ꯫ ꯏꯟꯇꯔꯦꯁ ꯂꯩꯕ ꯃꯍꯩꯔꯣꯏꯁꯤꯡꯅ ꯄꯤꯖꯔꯤꯕ ꯃꯣꯕꯥꯏꯜ ꯅꯝꯕꯔ ꯑꯃꯗꯤ ꯁ꯭ꯀꯨꯜꯗ ꯂꯦꯡꯕꯤꯔꯛꯇꯨꯅ ꯑꯀꯨꯞꯄ ꯃꯔꯣꯜ ꯈꯪꯕꯤꯔꯕ ꯌꯥꯒꯅꯤ꯫ ꯃꯣꯕꯥꯏꯜ ꯅꯝꯕꯔ 7085247055, ꯂꯣꯏꯅꯅ 8837040537 ꯑꯃꯗꯤ 9612915991꯫ HSLC examination ꯊꯥꯈꯤꯕ ꯃꯍꯩꯔꯣꯏꯁꯤꯡꯅ ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜ ꯊꯧꯕꯥꯜꯅ ꯄꯥꯡꯊꯣꯛꯆꯕ ꯐ꯭ꯔꯤ ꯐꯥꯎꯟꯗꯦꯁꯟ ꯀꯣꯔꯁ ꯑꯁꯤ ꯌꯥꯎꯕꯤꯌꯨ꯫ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯒꯤ ꯑꯍꯥꯡꯕ ꯐꯝ ꯈꯔ ꯀꯧꯖꯔꯤ꯫ ꯐꯝꯁꯤꯡ ꯑꯗꯨꯗꯤ Front Desk Executive, Pharmacist, X-ray Technician ꯑꯃꯗꯤ ꯂꯦꯕ ꯇꯦꯛꯅꯤꯁꯤꯌꯟꯒꯤ ꯐꯝꯁꯤꯡꯅꯤ꯫ ꯂꯣꯏꯅꯅ ꯍꯣꯁꯄꯤꯇꯥꯜ ꯑꯁꯤꯗ ꯁꯦꯔꯤꯌꯁ ꯑꯣꯏꯕ ꯄꯦꯁꯦꯟꯠꯁꯤꯡꯒꯤꯗꯃꯛ ABG machine, ventilator, ICU facility ꯄꯤꯖꯕꯒ ꯂꯣꯏꯅꯅ 24x7 emergency service ꯄꯤꯅꯕꯒꯤꯗꯃꯛ residential ꯗꯣꯛꯇꯔꯁꯤꯡ hospital ꯑꯁꯤꯗ ꯅꯨꯃꯤꯠ ꯆꯨꯞꯄꯒꯤ ꯑꯣꯏꯅ ꯐꯪꯕꯤꯒꯅꯤ꯫ ꯊꯥ ꯁꯨꯗꯅ ꯄꯣꯛꯄ ꯑꯉꯥꯡ ꯑꯃꯗꯤ ꯀꯥ ꯍꯦꯟꯅ ꯃꯁꯥ ꯁꯣꯟꯕ ꯑꯉꯥꯡꯁꯤꯡꯒꯤꯗꯃꯛ NICUꯒꯤ ꯈꯨꯗꯣꯡꯆꯥꯕꯁꯨ ꯄꯤꯖꯔꯤ꯫ Pediatric, Medicine, ENT, Gynecology, Gastroenterology ꯑꯃꯗꯤ ꯔꯣꯃꯥꯇꯣꯂꯣꯖꯤꯒꯤ OPDꯁꯨ ꯇꯣꯉꯥꯟ ꯇꯣꯉꯥꯟꯕ ꯅꯨꯃꯤꯠꯁꯤꯡꯗ ꯊꯝꯖꯔꯤ꯫ ꯃꯤꯔꯣꯟꯕꯤꯁꯤꯡꯒꯤꯗꯃꯛ ꯑꯉꯥꯡ ꯎꯅꯕꯒꯤ ꯑꯈꯟꯅꯕ ꯄꯦꯀꯦꯖ ꯈꯔꯁꯨ ꯄꯤꯖꯔꯤ꯫ ꯏ ꯋꯥꯠꯄ ꯑꯅꯥꯕꯁꯤꯡꯒꯤꯗꯃꯛ ꯕ꯭ꯂꯗ ꯕꯦꯡꯛ, ꯔꯦꯐ꯭ꯔꯤꯖꯔꯦꯇꯔ ꯑꯃꯁꯨꯡ ꯏꯂꯥꯏꯖꯥꯅꯆꯤꯡꯕ ꯃꯇꯤꯛ ꯆꯥꯅ ꯂꯩꯔꯕ ꯍꯣꯁꯄꯤꯇꯥꯜ ꯑꯁꯤꯗ ꯃꯈꯜ ꯈꯨꯗꯤꯡꯃꯛꯀꯤ surgery, lab test, ultrasound, X-ray ꯑꯃꯗꯤ ECG ꯂꯧꯕ ꯌꯥꯔꯕ ꯍꯣꯁꯄꯤꯇꯥꯜꯅꯤ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟ꯫ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯐꯣꯟ ꯅꯝꯕꯔ 9366293679, ꯑꯃꯨꯛꯇꯪ ꯍꯟꯅ 9366293679ꯗ ꯀꯣꯜ ꯇꯧꯕꯤꯗꯨꯅ ꯇꯥꯟꯅꯕꯤꯌꯨ꯫ ꯍꯛꯆꯥꯡ ꯐꯕ ꯈꯨꯟꯅꯥꯏ ꯑꯃ ꯑꯣꯏꯍꯜꯂꯁꯤ꯫ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟ꯫ ꯍꯥꯡꯗꯣꯛꯆꯔꯤ, ꯍꯥꯡꯗꯣꯛꯆꯔꯤ, ꯋꯥꯡꯕꯜ ꯒ꯭ꯌꯥꯁ ꯑꯦꯖꯦꯟꯁꯤ, ꯋꯥꯡꯕꯜ ꯕꯖꯥꯔ꯫ ꯍꯥꯏꯔꯤꯕ ꯒ꯭ꯌꯥꯁ ꯑꯦꯖꯦꯟꯁꯤ ꯑꯁꯤꯅ ꯋꯥꯡꯕꯜ, ꯎꯌꯥꯜ, ꯁꯂꯨꯡꯐꯝ ꯑꯃꯗꯤ ꯀꯥꯏꯔꯦꯝꯕꯤꯈꯣꯛꯇ ꯂꯩꯔꯤꯕ ꯃꯤꯑꯣꯏꯁꯤꯡꯒꯤꯗꯃꯛ ꯈꯨꯗꯣꯡꯆꯥꯕ ꯄꯤꯖꯔꯤ꯫ ꯈꯥꯡꯉꯕꯣꯛ ꯒ꯭ꯌꯥꯁ ꯑꯦꯖꯦꯟꯁꯤ, ꯈꯥꯡꯉꯕꯣꯛ, ꯁꯅꯤꯂꯧ, ꯈꯥꯡꯉꯕꯣꯛ꯫ ꯍꯥꯏꯔꯤꯕ ꯑꯁꯤꯒꯤꯁꯨ ꯈꯥꯉꯕꯣꯛ ꯑꯃꯗꯤ ꯍꯌꯦꯜ ꯂꯧꯕꯨꯛꯇ ꯂꯩꯔꯤꯕ ꯄ꯭ꯔꯖꯥꯁꯤꯡꯒꯤꯗꯃꯛ ꯈꯨꯗꯣꯡꯆꯥꯕ ꯄꯤꯖꯔꯤ꯫ ꯍꯥꯏꯔꯤꯕ ꯒ꯭ꯌꯥꯁ ꯑꯦꯖꯦꯟꯁꯤꯁꯤꯡ ꯑꯁꯤ under Roma Gas Service Lumding of Kangla Gas Solution Private Limitedꯀꯤ ꯃꯈꯥꯗ ꯃꯤꯌꯥꯝꯗ ꯈꯨꯗꯣꯡꯆꯥꯕ ꯄꯤꯖꯔꯤꯕꯅꯤ꯫ ꯑꯅꯧꯕ ꯀꯅꯦꯛꯁꯟꯒꯤ ꯆꯥꯔꯖ ꯂꯨꯄꯥ 6,500꯫ ꯃꯁꯤꯗ ꯅꯠꯇꯅ ꯈꯨꯗꯣꯡꯆꯥꯕ ꯀꯌꯥꯃꯔꯨꯝ ꯂꯩꯖꯔꯤ꯫ ꯑꯀꯨꯞꯄ ꯃꯔꯣꯜꯒꯤꯗꯃꯛ 8787455706ꯇ ꯀꯣꯜ ꯇꯧꯕꯤꯌꯨ꯫ ꯍꯥꯏꯔꯤꯕ ꯒ꯭ꯌꯥꯁ ꯑꯦꯖꯦꯟꯁꯤ ꯑꯁꯤꯒꯤ ꯁꯤꯂꯤꯟꯗꯔꯁꯤꯡ ꯁꯤꯖꯤꯟꯅꯕꯒꯤ ꯀꯥꯟꯅꯕ ꯀꯌꯥꯃꯔꯨꯝ ꯂꯩꯔꯤ꯫ ꯁꯤꯂꯤꯟꯗꯔꯁꯤꯡ ꯑꯁꯤ ꯄꯣꯛꯈꯥꯏꯗꯕ, ꯒ꯭ꯌꯥꯁꯀꯤ ꯂꯦꯕꯦꯜ ꯃꯤꯠꯅ ꯎꯕ ꯉꯝꯕ, ꯄꯥꯏꯕꯗ ꯏꯌꯥꯡ ꯌꯥꯡꯕ, ꯀꯣꯂꯤꯡ ꯀꯥꯁꯤꯟꯗꯕ, ꯃꯁꯤꯗ ꯅꯠꯇꯅ ꯈꯨꯗꯣꯡꯆꯥꯕ ꯀꯌꯥꯃꯔꯨꯝꯁꯨ ꯂꯩꯖꯔꯤ꯫ ꯍꯦꯟꯅ ꯑꯀꯨꯞꯄ ꯃꯔꯣꯜꯒꯤꯗꯃꯛ ꯉꯁꯤ ꯉꯁꯤꯃꯛ ꯇꯥꯟꯅꯕꯤꯌꯨ꯫ ꯋꯥꯡꯕꯜ ꯒ꯭ꯌꯥꯁ ꯑꯦꯖꯦꯟꯁꯤ, ꯋꯥꯡꯕꯜ ꯕꯖꯥꯔ, ꯂꯣꯏꯅꯅ ꯈꯥꯉꯕꯣꯛ ꯒ꯭ꯌꯥꯁ ꯑꯦꯖꯦꯟꯁꯤ, ꯈꯥꯉꯕꯣꯛ, ꯁꯅꯤꯂꯧ, ꯈꯥꯉꯕꯣꯛ, under Roma Gas Service Lumding of Kangla Gas Solution Private Limited꯫ ꯂꯦꯡꯁꯤꯟꯕꯤꯔꯧ, ꯂꯦꯡꯁꯤꯟꯕꯤꯔꯧ, ꯂꯦꯝꯅ ꯃꯤꯠ ꯂꯥꯌꯦꯡꯖꯔꯤ꯫ ꯃꯐꯝꯅ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯁꯪꯀꯔꯗꯦꯕ ꯅꯦꯇ꯭ꯔꯥꯂꯌꯥꯗꯒꯤ ꯇ꯭ꯔꯦꯅꯤꯡ ꯂꯧꯔꯛꯂꯕ ꯁꯔꯇꯤꯐꯥꯏꯗ ꯑꯣꯞꯇꯣꯃꯦꯇ꯭ꯔꯤꯁꯅ ꯃꯤꯠ ꯅꯨꯡꯉꯥꯏꯇꯕꯁꯤꯡꯕꯨ ꯂꯥꯌꯦꯡꯕꯒꯤ ꯃꯊꯛꯇ ꯑꯅꯣꯛꯀꯤ ꯄꯥꯋꯔ ꯄꯤꯕꯗ ꯄꯣꯏꯟꯠ ꯑꯃꯠꯇ ꯆꯦꯟꯅꯕ ꯂꯩꯇꯅ ꯑꯦꯔꯔ ꯐ꯭ꯔꯤ ꯑꯥꯏ ꯇꯦꯁꯇꯤꯡ ꯇꯧꯕ ꯉꯝꯕ ꯑꯅꯧꯕ ꯈꯨꯠꯂꯥꯏ ꯀꯌꯥ ꯁꯤꯖꯤꯟꯅꯗꯨꯅ ꯃꯤꯠꯄꯨ ꯂꯥꯌꯦꯡꯖꯔꯤ꯫ ꯅꯨꯡꯇꯤꯒꯤ ꯑꯌꯨꯛ ꯄꯨꯡ 8:30ꯗꯒꯤꯅ ꯅꯨꯃꯤꯗꯥꯡꯋꯥꯏꯔꯝ ꯄꯨꯡ 5 ꯐꯥꯎꯕ ꯍꯥꯡꯖꯔꯤ꯫ ꯂꯣꯏꯅꯅ ꯃꯇꯝꯒ ꯆꯨꯅꯔꯕ ꯅꯤꯡꯊꯤꯖꯔꯕ ꯑꯅꯣꯛꯀꯤ ꯐ꯭ꯔꯦꯝ ꯀꯌꯥ ꯃꯐꯝ ꯑꯁꯤꯗ ꯐꯪꯕꯤꯒꯅꯤ꯫ ꯑꯀꯨꯞꯄ ꯃꯔꯣꯜꯒꯤꯗꯃꯛ 9654841711, ꯑꯃꯨꯛ ꯍꯟꯅ 9654841711꯫ ꯉꯁꯤ ꯉꯁꯤꯃꯛ ꯂꯦꯡꯁꯤꯟꯕꯤꯔꯧ꯫ ꯌꯥꯏꯔꯤꯄꯣꯛ ꯑꯦꯛꯁꯦꯂꯦꯟꯁꯤ ꯑꯣꯞꯇꯤꯀꯜꯁ, ꯌꯥꯏꯔꯤꯄꯣꯛ ꯍꯣꯁꯄꯤꯇꯥꯜꯒꯤ ꯍꯦꯛ ꯃꯥꯌꯣꯛꯅꯕꯗ ꯂꯩꯖꯔꯤ꯫ ꯑꯅꯣꯛ ꯂꯩꯕꯗ ꯆꯥꯗ 20 ꯐꯥꯎꯕꯒꯤ ꯀꯥꯟꯅꯕꯁꯤ ꯐꯪꯕꯤꯍꯧ꯫ ꯑꯗꯣꯝ, ꯑꯗꯣꯝꯒꯤꯗꯃꯛ ꯀꯔꯤ ꯄ꯭ꯂꯥꯟ ꯇꯧꯔꯕꯒꯦ? ꯑꯗꯣꯝꯅ ꯅꯥꯔꯛ ꯌꯦꯛꯂꯛꯄꯗ ꯑꯗꯣꯝꯕꯨ ꯀꯅꯥꯅ ꯂꯥꯌꯦꯡꯕꯤꯒꯗꯧꯔꯤ? ꯑꯗꯨ ꯑꯣꯏꯔꯕꯗꯤ ꯉꯁꯤ ꯉꯁꯤꯃꯛ ꯑꯗꯣꯝꯅ ꯑꯗꯣꯝꯒꯤꯗꯃꯛ ꯂꯥꯌꯦꯡꯅꯅꯕ ꯍꯣꯠꯅꯕꯤꯌꯨ꯫ ꯑꯗꯣꯝꯒꯤ ꯆꯍꯤ ꯃꯇꯥꯡ ꯃꯇꯥꯡ ꯃꯇꯨꯡ ꯏꯟꯅ ꯑꯗꯣꯝꯅ ꯆꯍꯤ ꯑꯃꯒꯤ ꯃꯅꯨꯡꯗ ꯁꯨꯞꯅꯇꯪꯒꯤ ꯑꯃꯨꯛ ꯑꯃꯨꯛꯈꯛꯇꯪ ꯊꯤꯕꯤꯒꯗꯕꯅꯤ꯫ ꯑꯗꯣꯝꯅ ꯒꯥꯔꯤ ꯑꯦꯛꯁꯤꯗꯦꯟ ꯇꯧꯔꯛꯄ ꯃꯇꯝꯗ ꯑꯆꯪꯕ ꯂꯨꯄꯥ ꯂꯥꯈ 5 ꯏꯔꯥꯏ ꯂꯥꯏꯅ ꯑꯗꯣꯝꯅ ꯏꯟꯁꯨꯔꯦꯟꯁ ꯌꯥꯎꯔꯕꯗꯤ ꯄꯨꯊꯣꯛꯀꯗꯧꯔꯤꯕꯅꯤ꯫ ꯑꯗꯣꯝꯒꯤ ꯏꯃꯨꯡ ꯃꯅꯨꯡꯒ ꯄꯨꯟꯅ ꯑꯗꯣꯝꯅ ꯌꯥꯎꯔꯕꯗꯤ ꯑꯗꯣꯝꯒꯤ ꯏꯃꯨꯡ ꯃꯅꯨꯡꯒꯤ ꯑꯦꯛꯁꯤꯗꯦꯟ ꯊꯣꯔꯛꯄ ꯃꯇꯝꯗ ꯌꯥꯝꯂꯕ ꯁꯦꯟꯐꯝꯁꯤꯡ ꯑꯗꯨ ꯄꯨꯊꯣꯛꯈꯤꯒꯗꯧꯔꯤꯕꯅꯤ꯫ ꯑꯗꯨ ꯑꯣꯏꯔꯕꯗꯤ ꯇꯝꯕ ꯉꯝꯗꯦ ꯃꯤꯑꯣꯏꯕꯒꯤ ꯂꯥꯏꯕꯛꯇꯤ꯫ ꯈꯨꯗꯣꯡꯊꯤꯕ ꯊꯣꯛꯂꯛꯄ ꯃꯇꯝꯗ ꯀꯅꯥꯅ ꯂꯥꯌꯦꯡꯕꯤꯒꯅꯤ? ꯀꯅꯥꯅ ꯑꯩꯈꯣꯏꯒꯤꯗꯃꯛ ꯄꯩꯁꯥ ꯄꯨꯊꯣꯛꯄꯤꯒꯅꯤ? ꯑꯗꯨ ꯑꯣꯏꯔꯕꯗꯤ ꯑꯗꯣꯝꯅ ꯁꯣꯏꯗꯅꯃꯛꯀꯤ ꯏꯟꯁꯨꯔꯦꯟꯁ ꯌꯥꯎꯕꯤꯌꯨ꯫ ꯑꯀꯨꯞꯄ ꯃꯔꯣꯜꯒꯤꯗꯃꯛ 9077282001 ꯗꯥꯏꯃꯟꯒꯤ ꯅꯝꯕꯔ ꯑꯁꯤꯗ ꯋꯥꯠꯁꯑꯦꯞ ꯅꯠꯇ꯭ꯔꯒ ꯃꯦꯁꯦꯖꯇ ꯇꯦꯛꯁ ꯇꯧꯕꯤꯔꯛꯎ꯫ ꯑꯩꯈꯣꯏꯅ ꯁꯣꯏꯗꯅꯃꯛꯀꯤ ꯀꯣꯜ ꯕꯦꯛ ꯇꯧꯖꯔꯛꯀꯅꯤ꯫ ꯂꯣꯏꯅꯅ ꯃꯤꯌꯥꯝꯒꯤꯗꯃꯛ ꯈ꯭ꯋꯥꯏꯗꯒꯤ ꯐꯕ ꯑꯣꯐꯔ ꯑꯃꯗꯤ ꯉꯁꯤ ꯅꯠꯇ꯭ꯔꯒ ꯍꯌꯦꯡ ꯐꯥꯎꯕꯗ ꯌꯥꯎꯕꯤꯔꯕꯗꯤ ꯑꯗꯣꯝꯒꯤ ꯈꯨꯗꯣꯡꯆꯥꯕ ꯈꯔꯁꯨ ꯄꯤꯖꯔꯤ꯫ ꯍꯦꯜꯊ ꯏꯟꯁꯨꯔꯦꯟꯁ ꯌꯥꯎꯕꯤꯌꯨ꯫ ꯂꯥꯌꯦꯡꯖꯔꯤ, ꯂꯥꯌꯦꯡꯖꯔꯤ꯫ ꯀꯣꯅꯨꯡ ꯃꯃꯥꯡ ꯇ꯭ꯔꯥꯐꯤꯛ ꯄꯣꯏꯟꯠ, ꯋꯥꯡꯈꯩ ꯔꯣꯗ, ꯊꯪꯒꯥꯜ ꯇꯦꯝꯄꯜ꯫ ꯑꯗꯣꯝꯅ ꯀꯔꯤꯒꯨꯝꯕ ꯅꯥꯇꯣꯟ ꯃꯍꯤ ꯇꯥꯕ, ꯅꯥꯇꯣꯟ ꯐꯨꯟꯕ, ꯍꯥꯛꯊꯤ ꯇꯣꯏꯅ ꯈꯟꯕ, ꯀꯣꯛ ꯇꯪꯈꯥꯏ ꯇꯪꯈꯥꯏ ꯆꯤꯛꯄ, ꯅꯥꯇꯣꯟ ꯃꯅꯝ ꯈꯪꯗꯕ, ꯅꯠꯇ꯭ꯔꯒꯅ ꯅꯝꯊꯤꯕ ꯃꯅꯝ ꯅꯝꯕ, ꯈꯅꯥꯎ ꯅꯥꯕ, ꯇꯣꯟꯁꯤꯂꯥꯏꯇꯤꯁ, ꯈꯣꯡ ꯇꯥꯡ ꯇꯥꯡ ꯆꯤꯛꯄ, ꯈꯨꯎ ꯅꯥꯕ, ꯒꯥꯎꯠ, ꯑꯥꯔꯊꯥꯏꯇꯤꯁ, ꯃꯅꯨꯡ ꯆꯟꯕꯗ ꯅꯥꯕ, ꯅꯨꯡꯁꯪ ꯑꯃꯗꯤ ꯐꯤꯁꯇꯨꯂꯥ, ꯎꯔꯤꯡ ꯑꯃꯗꯤ ꯃꯥꯏꯍꯤꯡ, ꯂꯣꯏꯅꯅ ꯔꯤꯡꯋꯥꯔꯝ, ꯃꯁꯤ ꯈꯛꯇ ꯅꯠꯇꯅ ꯅꯨꯄꯤꯒꯤ ꯑꯅꯥꯕꯁꯤꯡ ꯂꯥꯌꯦꯡꯖꯔꯤ꯫ ꯃꯐꯝꯅ HN homeo clinic, ꯀꯣꯅꯨꯡ ꯃꯃꯥꯡ ꯇ꯭ꯔꯥꯐꯤꯛ ꯄꯣꯏꯟꯠ, ꯋꯥꯡꯈꯩ ꯔꯣꯗ, ꯊꯪꯒꯥꯜ ꯇꯦꯝꯄꯜ꯫ ꯑꯀꯨꯞꯄ ꯃꯔꯣꯜꯒꯤꯗꯃꯛ ꯀꯣꯜ ꯇꯧꯕꯤꯌꯨ 9856132688꯫ ꯑꯃꯨꯛ ꯍꯟꯅ, 9856132688꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ 8414825323꯫ ꯑꯃꯨꯛꯀ ꯍꯟꯅ, 8414825323꯫ ꯀꯔꯤꯒꯨꯝꯕ ꯑꯗꯣꯝ ꯑꯅꯥ ꯂꯥꯌꯦꯡꯕꯗ ꯁꯦꯜ ꯌꯥꯝꯅ ꯆꯪꯕꯒꯤ ꯑꯋꯥꯕ ꯃꯥꯌꯣꯛꯅꯔꯕ ꯑꯃꯗꯤ ꯑꯅꯥ ꯂꯥꯌꯦꯡꯕꯒꯤ ꯃꯇꯥꯡꯗ ꯈꯪꯅꯤꯡꯕ ꯏꯟꯐꯣꯔꯃꯦꯁꯟ ꯀꯌꯥ ꯐꯪꯗꯕꯒꯤ ꯑꯋꯥꯕ ꯃꯥꯌꯣꯛꯅꯔꯕ, ꯋꯥꯕꯤꯔꯒꯅꯨ, ꯏꯟꯗꯤꯌꯥ ꯍꯦꯜꯊ ꯀꯥꯔꯗ ꯑꯦꯞꯀꯤ ꯃꯇꯦꯡꯅ ꯑꯅꯥ ꯂꯥꯌꯦꯡꯕꯗ ꯄꯩꯁꯥ ꯆꯪꯕ ꯍꯟꯊꯍꯟꯕ ꯑꯃꯗꯤ ꯑꯅꯥ ꯂꯥꯌꯦꯡꯕꯒ ꯃꯔꯤ ꯂꯩꯅꯕ ꯏꯟꯐꯣꯔꯃꯦꯁꯟ ꯀꯌꯥ ꯂꯥꯏꯅ ꯐꯪꯕ ꯌꯥꯔꯦ꯫ ꯏꯟꯗꯤꯌꯥ ꯍꯦꯜꯊ ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯗ ꯄꯤꯔꯤꯕ ꯀꯥꯟꯅꯕꯁꯤꯡꯗꯤ, ꯑꯍꯥꯟꯕꯗ, hospital, diagnostic centre, dental care, optical store, pharmacy, medical equipment store, physiotherapy, home nursing care, ambulance ꯁꯔꯚꯤꯁꯅꯆꯤꯡꯕꯗ India health ꯀꯥꯔꯗꯀꯤ ꯃꯦꯝꯕꯔꯁꯤꯞ ꯑꯣꯏꯕ ꯃꯤꯑꯣꯏꯁꯤꯡꯅ 10 ꯇꯨ 30%ꯒꯤ ꯗꯤꯁꯀꯥꯎꯟꯠ ꯐꯪꯕ ꯌꯥꯏ꯫ ꯑꯅꯤꯁꯨꯕꯗ, ꯑꯅꯥ ꯂꯥꯌꯦꯡꯈꯛ ꯅꯠꯇꯅ beauty salon, hotel, fast food, restaurant, gym and fitness, lifestyle and fashion store, cosmetic ꯄ꯭ꯔꯗꯛꯅꯆꯤꯡꯕꯗꯁꯨ India health ꯀꯥꯔꯗꯀꯤ ꯃꯦꯝꯕꯔꯁꯤꯞ ꯑꯣꯏꯕꯤꯕ ꯃꯤꯑꯣꯏ ꯈꯨꯗꯤꯡꯅ 10 ꯇꯨ 30%ꯒꯤ ꯗꯤꯁꯀꯥꯎꯟꯠ ꯐꯪꯕ ꯌꯥꯏ꯫ ꯃꯁꯤꯗꯁꯨ ꯅꯠꯇꯅ health insurance, medical checkup package, medical tourism, medical loan facility, online doctor ꯀꯟꯁꯜꯇꯦꯁꯟꯅꯆꯤꯡꯕꯗꯁꯨ 10 two 30%ꯒꯤ ꯈꯨꯗꯣꯡꯆꯥꯕ ꯏꯟꯗꯤꯌꯥ ꯍꯦꯜꯊ ꯀꯥꯔꯗ ꯍꯣꯜꯗꯔꯁꯤꯡꯗ ꯄꯤꯖꯔꯤ꯫ ꯀꯥꯟꯅꯕꯁꯤꯡ ꯑꯁꯤ ꯂꯧꯅꯕꯒꯤꯗꯃꯛ ꯉꯁꯤꯃꯛ ꯒꯨꯒꯜ ꯄ꯭ꯂꯦ ꯁ꯭ꯇꯣꯔꯗ ꯆꯪꯕꯤꯗꯨꯅ India health card app download ꯇꯧꯕꯤꯌꯨ ꯑꯃꯗꯤ ꯃꯦꯝꯕꯔꯁꯤꯞ ꯑꯦꯟꯔꯣꯜ ꯇꯧꯕꯤꯌꯨ꯫ Download India Health Card app today. Please share. ꯁꯟ ꯑꯃ ꯃꯥꯡꯈ꯭ꯔꯦ꯫ ꯁꯟ ꯑꯃꯣꯝ ꯍꯥꯇꯝ ꯑꯉꯧꯕ ꯀꯣꯅꯥꯕꯤ ꯃꯆꯨꯒꯤ ꯁꯟ ꯑꯃ ꯊꯥꯗꯣꯛꯈꯤꯕꯗꯒꯤ ꯍꯟꯖꯤꯜꯂꯛꯇ꯭ꯔꯦ꯫ ꯍꯥꯏꯔꯤꯕ ꯁꯟ ꯑꯁꯤ ꯀꯅꯥꯒꯨꯝꯕꯒꯤ ꯏꯪꯈꯣꯜꯗ ꯆꯪꯕꯗꯒꯤ ꯐꯥꯖꯤꯟ ꯄꯨꯟꯁꯤꯟꯕꯤꯕ ꯅꯠꯇ꯭ꯔꯒꯅ ꯊꯦꯡꯅꯕꯤꯕ ꯌꯥꯎꯔꯕꯗꯤ ꯋꯥꯡꯖꯤꯡ ꯍꯩꯇꯨꯞꯄꯣꯛꯄꯤꯗ ꯂꯩꯕ ꯀꯥꯡꯉꯨꯖꯝ ꯅꯕꯆꯟꯗ꯭ꯔꯗ ꯄꯥꯎ ꯄꯤꯕꯤꯌꯨ꯫ ꯑꯗꯣꯝꯒꯤ ꯑꯋꯥꯃꯟ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 8729904514꯫ ꯑꯃꯨꯛꯇꯪꯒ ꯍꯟꯅ, 8729904514꯫ Admission open, admission open. Brain Wave Coaching Centre, Thoubal ꯂꯥꯊꯣꯛꯐꯝ ꯃꯌꯥꯏ ꯂꯩꯀꯥꯏꯒꯤ ꯆꯠꯂꯤꯕ ꯁꯦꯁꯟ 2022 ꯑꯃꯗꯤ 2023ꯒꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ ꯍꯟꯗꯛꯇ ꯄꯥꯡꯊꯣꯛꯈꯤꯕ 2022ꯒꯤ All India Sainik Schools Entrance Examꯗ ꯃꯅꯤꯄꯨꯔ ꯄꯨꯝꯕꯒꯤ ꯑꯣꯏꯅ ꯖꯦꯅꯔꯦꯜ ꯑꯃꯗꯤ OBC ꯀꯦꯇꯦꯒꯣꯔꯤꯗ ꯇꯣꯄꯔ ꯀꯌꯥ ꯄꯨꯊꯣꯛꯄ ꯉꯝꯈ꯭ꯔꯕ ꯀꯣꯆꯤꯡ ꯁꯦꯟꯇꯔꯅꯤ꯫ ꯔꯥꯝꯀ꯭ꯔꯤꯁꯅ ꯃꯤꯁꯟ ꯁ꯭ꯀꯨꯜꯒꯤ ꯑꯦꯟꯇ꯭ꯔꯥꯟꯁ ꯑꯦꯛꯖꯥꯝꯗꯁꯨ ꯂꯝꯗꯝꯁꯤꯗ ꯑꯍꯥꯟꯕ ꯑꯣꯏꯅ ꯔꯦꯡꯛ 3 ꯐꯥꯎꯕꯗ ꯄꯨꯊꯣꯛꯄ ꯉꯝꯈ꯭ꯔꯕ ꯀꯣꯆꯤꯡ ꯁꯦꯟꯇꯔꯅꯤ꯫ ꯀꯣꯆꯤꯡ ꯁꯦꯟꯇꯔ ꯑꯁꯤꯅ ꯊꯝꯖꯔꯤꯕ ꯈꯨꯗꯣꯡꯆꯥꯕ ꯈꯔꯗꯪ ꯄꯟꯖꯔꯕꯗ, ꯅꯨꯄꯥ ꯃꯆꯥꯁꯤꯡ ꯑꯃꯗꯤ ꯅꯨꯄꯤ ꯃꯆꯥꯁꯤꯡꯒꯤ ꯁꯦꯄꯔꯦꯠ ꯕꯣꯔꯗꯤꯡꯒꯤ ꯈꯨꯗꯣꯡꯆꯥꯕ ꯊꯝꯖꯔꯤ꯫ ꯅꯤꯡꯊꯤꯖꯅ ꯁꯦꯝꯒꯠ ꯁꯥꯒꯠꯂꯕ ꯏꯟꯐ꯭ꯔꯥꯁ꯭ꯇ꯭ꯔꯛꯆꯔꯒꯤ ꯈꯨꯗꯣꯡꯆꯥꯕ, ꯀ꯭ꯂꯥꯁ ꯈꯨꯗꯤꯡꯃꯛꯀꯤ ꯁ꯭ꯃꯥꯔꯠ ꯀ꯭ꯂꯥꯁꯀꯤ ꯈꯨꯗꯣꯡꯆꯥꯕꯁꯨ ꯊꯝꯖꯔꯤ꯫ ꯂꯣꯏꯅ ꯂꯣꯏꯅꯅ 24x7 ꯑꯉꯥꯡꯁꯤꯡꯒ ꯑꯣꯖꯥꯁꯤꯡꯒ ꯂꯣꯏꯅꯗꯨꯅ ꯑꯉꯥꯡꯁꯤꯡꯅ ꯍꯦꯟꯅ ꯏꯝꯄ꯭ꯔꯨꯚ ꯑꯣꯏꯔꯛꯅꯅꯕꯒꯤꯗꯃꯛꯁꯨ ꯍꯣꯠꯅꯖꯒꯅꯤ꯫ ꯂꯣꯏꯅ ꯂꯣꯏꯅꯅ ꯑꯦꯛꯁꯄꯤꯔꯤꯌꯦꯟꯁ ꯀꯌꯥ ꯂꯩꯔꯕ ꯑꯦꯛꯁ JNVꯒꯤ ꯑꯣꯖꯥꯁꯤꯡꯅ ꯂꯝꯖꯤꯡ ꯂꯝꯇꯥꯛꯄꯤꯗꯨꯅ ꯑꯐꯕ ꯃꯍꯩꯔꯣꯏ ꯀꯌꯥ ꯄꯨꯊꯣꯛꯅꯅꯕꯒꯤꯗꯃꯛꯁꯨ ꯍꯣꯠꯅꯖꯔꯤ꯫ ꯍꯦꯟꯅ ꯅꯨꯡꯉꯥꯏꯖꯔꯤꯕ ꯄꯥꯎ ꯑꯃꯅ, JNVꯗ ꯀ꯭ꯂꯥꯁ 9ꯗꯒꯤ ꯆꯪꯅꯤꯡꯕ ꯃꯍꯩꯔꯣꯏꯁꯤꯡꯒꯤ ꯑꯣꯏꯅꯁꯨ ꯆꯠꯂꯤꯕ ꯁꯦꯁꯟ ꯑꯁꯤꯗꯒꯤ ꯀꯣꯆꯤꯡ ꯁꯦꯟꯇꯔ ꯑꯁꯤꯗ ꯇꯝꯕꯤꯕ ꯌꯥꯔꯒꯅꯤ꯫ ꯈꯨꯗꯣꯡꯆꯥꯕꯁꯤꯡ ꯑꯁꯤ ꯑꯗꯣꯝ ꯑꯗꯣꯝꯒꯤ ꯏꯆꯥ ꯏꯁꯨꯁꯤꯡꯒꯤꯗꯃꯛꯅꯤ꯫ ꯉꯁꯤ ꯉꯁꯤꯃꯛ ꯂꯦꯡꯁꯤꯟꯕꯤꯔꯛꯎ꯫ ꯑꯀꯨꯞꯄ ꯃꯔꯣꯜꯒꯤꯗꯃꯛ ꯑꯩꯈꯣꯏꯒꯤ ꯀꯣꯟꯇꯦꯛ ꯅꯝꯕꯔ 8787509664, ꯑꯃꯨꯛꯇꯪꯒ ꯍꯟꯅ 8787509664 ꯍꯥꯏꯔꯤꯕ ꯅꯝꯕꯔꯁꯤꯗ ꯉꯁꯤ ꯉꯁꯤꯃꯛ ꯀꯣꯟꯇꯦꯛ ꯇꯧꯕꯤꯌꯨ, ꯅꯠꯇ꯭ꯔꯒꯅ ꯀꯣꯆꯤꯡ ꯁꯦꯟꯇꯔ ꯑꯁꯤꯃꯛꯇꯗ ꯂꯦꯡꯕꯤꯔꯛꯇꯨꯅ ꯐꯥꯎꯟꯗꯔꯒ ꯇꯥꯟꯅꯕꯤꯌꯨ꯫ ꯕ꯭ꯔꯦꯟꯋꯦꯕ ꯀꯣꯆꯤꯡ ꯁꯦꯟꯇꯔ, ꯊꯧꯕꯥꯜ ꯑꯊꯣꯛꯄꯝ ꯃꯌꯥꯏ ꯂꯩꯀꯥꯏ, opposite Thoubal DC, and Innovative Sainik Ramakrishna Mission School and Navodaya Institute. ꯁꯨꯔ ꯍꯣꯁꯄꯤꯇꯥꯜ, ꯈꯥꯉꯕꯣꯛ꯫ ꯈ꯭ꯋꯥꯡ ꯅꯥꯕ, ꯌꯥꯡꯂꯦꯟ ꯅꯥꯕ ꯆꯤꯛꯄ, ꯁꯔꯨ ꯇꯥꯡ ꯇꯥꯡ ꯆꯤꯛꯄ, ꯖꯣꯏꯟ ꯄꯦꯟ, ꯁꯤꯡꯂꯤ ꯅꯥꯎꯔꯤ ꯁꯣꯟꯕ ꯍꯥꯏꯔꯤꯕ ꯑꯅꯥꯕꯁꯤꯡ ꯑꯁꯤ ꯂꯩꯕꯤꯔꯒꯗꯤ ꯑꯣꯔꯊꯣꯄꯦꯗꯤꯛꯀꯤ ꯗꯣꯛꯇꯔ ꯇꯥꯟꯅꯕꯤꯌꯨ꯫ ꯍꯥꯏꯔꯤꯕ ꯗꯣꯛꯇꯔ ꯑꯁꯤ ꯅꯣꯡꯃꯥꯏꯖꯤꯡ ꯈꯨꯗꯤꯡꯃꯛꯀꯤ ꯑꯣꯏꯅ ꯁꯨꯔ ꯍꯣꯁꯄꯤꯇꯥꯜ ꯈꯥꯉꯕꯣꯛꯇ ꯈꯨꯗꯣꯡꯆꯥꯕ ꯐꯪꯕꯤꯒꯅꯤ꯫ ꯑꯌꯨꯛꯀꯤ ꯄꯨꯡ 10:30ꯗꯒꯤꯅ ꯅꯨꯡꯊꯤꯜꯒꯤ ꯄꯨꯡ 2 ꯐꯥꯎꯕꯗ ꯍꯥꯏꯔꯤꯕ ꯗꯣꯛꯇꯔ ꯑꯁꯤ ꯁꯨꯔ ꯍꯣꯁꯄꯤꯇꯥꯜꯗ ꯐꯪꯕꯤꯒꯅꯤ꯫ ꯑꯀꯨꯞꯄ ꯃꯔꯣꯜ ꯈꯪꯕꯤꯅꯤꯡꯕꯁꯤꯡꯅ 9362655350 ꯍꯥꯏꯔꯤꯕ ꯅꯝꯕꯔꯁꯤꯗ ꯀꯣꯜ ꯇꯧꯕꯤꯗꯨꯅ ꯈꯪꯕꯤꯕ ꯌꯥꯒꯅꯤ꯫ ꯂꯦꯡꯁꯤꯟꯕꯤꯔꯣ, ꯂꯦꯡꯁꯤꯟꯕꯤꯔꯣ, ꯁꯨꯔ ꯍꯣꯁꯄꯤꯇꯥꯜ ꯈꯥꯉꯕꯣꯛ꯫ ꯃꯈꯜ ꯈꯨꯗꯤꯡꯃꯛꯀꯤ ꯑꯣꯄꯔꯦꯁꯅꯦꯜ ꯐꯦꯁꯤꯂꯤꯇꯤꯒꯤ ꯈꯨꯗꯣꯡꯆꯥꯕ ꯂꯩꯔꯕ ꯁꯨꯔ ꯍꯣꯁꯄꯤꯇꯥꯜ ꯈꯥꯉꯕꯣꯛ꯫ Normal and CS delivery, surgical operations, ꯃꯈꯜ ꯈꯨꯗꯤꯡꯃꯛꯀꯤ ꯂꯦꯕ ꯐꯦꯁꯤꯂꯤꯇꯤꯒꯤ ꯈꯨꯗꯣꯡꯆꯥꯕ ꯂꯩꯔꯕ, ꯑꯅꯧꯕ ꯑꯉꯥꯡꯁꯤꯡꯒꯤ ꯚꯦꯛꯁꯤꯅꯦꯁꯟ ꯀꯥꯞꯄꯒꯤ ꯈꯨꯗꯣꯡꯆꯥꯕ ꯂꯩꯔꯕ, ꯖꯣꯟꯇꯤꯁꯀꯤ ꯍꯤꯇꯔ ꯇ꯭ꯔꯤꯠꯃꯦꯟꯠꯒꯤ ꯈꯨꯗꯣꯡꯆꯥꯕꯁꯨ ꯂꯩꯖꯔꯤ꯫ ꯁꯨꯔ ꯍꯣꯁꯄꯤꯇꯥꯜ ꯈꯥꯉꯕꯣꯛ꯫ ꯏꯆꯦꯃ, ꯀꯔꯣꯝ ꯂꯦꯡꯉꯨꯕꯅꯣ? ꯑꯦ, ꯏꯕꯨꯡꯉꯣ꯫ ꯁꯦ꯫ ꯁꯤꯗ ꯃꯈꯥ ꯂꯩꯀꯥꯏꯁꯤꯗ ꯏꯄꯥꯟ ꯑꯃ ꯆꯠꯂꯨꯕꯅꯦ꯫ ꯑꯣ꯫ ꯅꯪꯗꯤ ꯀꯗꯣꯝꯗ? ꯏꯪꯈꯣꯜ ꯉꯥꯏꯍꯥꯛ ꯌꯦꯡꯉꯨꯕꯅꯤ, ꯏꯆꯦꯃ꯫ ꯍꯟꯗꯛꯇꯤ ꯏꯆꯦꯃꯁꯤ ꯋꯥꯈꯜꯒꯁꯤ ꯌꯥꯝꯅ ꯅꯨꯡꯉꯥꯏꯕ ꯃꯥꯜꯂꯤ, ꯀꯨꯆꯨ ꯀꯨꯃꯦꯟꯒꯁꯤ ꯌꯥꯝ ꯁꯦꯡꯉꯦꯕꯣ꯫ ꯍꯣꯏ ꯏꯕꯨꯡꯉꯣ, ꯃꯁꯦ ꯅꯪꯅ ꯍꯥꯏꯕ ꯃꯍꯥꯁꯛꯇꯤ ꯍꯥꯏꯗꯣ ꯁꯤꯖꯤꯟꯅꯕꯗꯒꯤꯅꯦ ꯃꯤ꯫ ꯑꯩꯗꯤ ꯅꯍꯥꯟꯅ ꯍꯥꯏꯗ꯭ꯔꯣ, ꯑꯣꯔꯒꯥꯅꯤꯛ ꯇꯦꯛ ꯃꯍꯥꯁꯛꯇꯤ ꯍꯥꯏꯕꯗꯨ ꯁꯤꯖꯤꯟꯅꯁꯤ ꯍꯥꯏꯗꯅ꯫ ꯀꯅꯥꯅ ꯈꯪꯅꯤ? ꯅꯣꯏꯒꯤ ꯑꯣꯔꯒꯥꯅꯤꯛ ꯍꯥꯏꯗꯨꯗꯤ ꯀꯩꯝꯇ ꯀꯥꯟꯅꯔꯣꯏ ꯍꯥꯏꯗꯅ ꯄꯪꯍꯥꯏꯗ ꯍꯥꯏꯅꯩꯗꯣ꯫ ꯑꯣ, ꯑꯣ꯫ ꯑꯩꯁꯨ ꯁꯨꯝ ꯃꯥꯜꯂꯦ ꯍꯥꯏꯗꯅ ꯁꯤꯖꯤꯟꯅꯕꯅꯤ꯫ ꯏꯍꯦ꯫ ꯃꯍꯥꯁꯛꯇꯤ ꯁꯤꯖꯤꯟꯅꯕꯗꯒꯤꯗꯤ ꯏꯕꯨꯡꯉꯣ, ꯏꯁ, ꯐꯧꯁꯦ ꯀꯌꯥꯝ ꯊꯣꯛꯑꯦ꯫ ꯁꯨꯃꯥꯏꯅ ꯇꯧꯔꯗꯤ ꯀꯨꯝ ꯈꯨꯗꯤꯡꯒꯤ ꯍꯦꯛ ꯍꯤꯡꯗꯧꯕ ꯃꯥꯜꯂꯛꯑꯦ ꯃꯤ꯫ ꯐꯣꯁꯐꯦꯠ, ꯅꯥꯏꯇ꯭ꯔꯣꯖꯦꯟ ꯑꯃꯗꯤ ꯑꯣꯔꯒꯥꯅꯤꯛ ꯀꯥꯔꯕꯣꯟ ꯐꯖꯅ ꯌꯥꯎꯕ, C:N ratio ꯌꯥꯝꯅ ꯋꯥꯡꯕꯅ ꯃꯔꯝ ꯑꯣꯏꯔꯒ ꯂꯩꯕꯥꯛ ꯂꯩꯁꯥ ꯐꯒꯠꯍꯟꯕꯗ ꯅꯠꯇꯅ ꯏꯁꯤꯡ ꯏꯅꯤꯟ ꯀꯨꯏꯅ ꯐꯥꯖꯤꯟꯗꯨꯅ ꯊꯝꯕ ꯉꯝꯃꯤ, ꯄꯣꯠꯊꯣꯛ ꯌꯥꯝꯅ ꯍꯦꯟꯒꯠꯍꯜꯂꯤꯅꯤ, ꯏꯆꯦꯃ꯫ ꯆꯨꯝꯃꯤ, ꯆꯨꯝꯃꯤ꯫ ꯂꯩꯕꯥꯛꯀꯁꯤꯗꯤꯅꯦꯍꯦ ꯏꯕꯨꯡꯉꯣ꯫ ꯍꯣꯏ꯫ ꯐꯣꯡ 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 ꯀꯥꯏꯔꯗꯅ ꯂꯩꯍꯥꯎ ꯌꯥꯝꯅ ꯂꯩꯕꯣ꯫ ꯍꯥꯟꯅꯗꯤ ꯅꯔꯦꯟꯗ꯭ꯔ ꯏꯕꯨꯡꯉꯣ, ꯏꯆꯦ꯫ ꯂꯩꯇꯨꯝ ꯉꯥꯛꯇ꯫ ꯊꯨꯒꯥꯏꯕꯒ ꯉꯝꯕꯖꯥꯠ ꯅꯠꯇꯦ꯫ ꯑꯇꯩ ꯄꯣꯠ ꯆꯩꯒ ꯑꯃꯠꯇ ꯊꯥꯕ ꯌꯥꯔꯨꯗ꯭ꯔꯕꯅꯦ ꯃꯤ꯫ ꯑꯣ, ꯑꯣ, ꯑꯣ꯫ ꯑꯩꯗꯤ ꯂꯣꯏꯅ ꯌꯣꯟꯊꯣꯛꯑꯝꯃꯒ ꯀꯗꯥꯏꯗꯅꯣ ꯑꯃꯨꯛ ꯍꯣꯡꯉꯁꯤꯔꯥ ꯍꯥꯏꯅꯕꯨ ꯈꯜꯂꯨꯔꯕꯅꯦ ꯃꯤ ꯅꯪꯕꯣ꯫ ꯏꯆꯦꯃ, ꯃꯍꯥꯁꯛꯇꯤꯁꯤꯗꯤ ꯂꯧꯐꯝꯒꯤ ꯑꯁꯤꯜ ꯑꯌꯥꯛ ꯃꯥꯡꯍꯟꯗꯅ ꯍꯨ ꯆꯦꯜꯍꯟꯕꯗꯒꯤ ꯀꯟꯕ ꯉꯝꯃꯤꯗꯣ꯫ ꯂꯩꯕꯥꯛ ꯂꯩꯁꯥꯗ ꯂꯩꯕ ꯑꯄꯤꯛ ꯑꯄꯤꯛꯄ ꯖꯤꯕꯁꯤꯡꯒꯤ ꯃꯊꯧ ꯍꯦꯟꯒꯠꯍꯟꯗꯅ ꯄꯥꯝꯕꯤꯒꯤ ꯃꯊꯧ ꯇꯥꯕ ꯃꯆꯤꯟꯖꯥꯛ ꯐꯪꯍꯟꯕꯗ ꯃꯇꯦꯡ ꯄꯥꯡꯕ ꯉꯝꯃꯤꯗꯣ꯫ ꯏꯆꯦ, ꯃꯁꯤꯗꯤ ꯐꯧꯒꯤ ꯋꯥ ꯉꯥꯛ ꯅꯠꯇꯦ꯫ ꯅꯠꯇꯦ꯫ ꯏꯪꯈꯣꯜꯒꯤ ꯃꯅꯥ ꯃꯁꯤꯡ, ꯍꯋꯥꯏ, ꯀꯣꯕꯤ, ꯑꯂꯨ, ꯇꯤꯜꯍꯧ ꯈꯣꯛ ꯈꯣꯛꯄ ꯊꯥꯕꯗꯅꯦ, ꯃꯁꯤꯅ ꯄꯤꯕ ꯀꯥꯟꯅꯕꯁꯤꯗꯤ ꯍꯥꯏꯗꯅ ꯀꯥꯟꯅꯗꯦ ꯍꯥꯏꯁꯤꯅꯤ, ꯀꯥꯟꯅꯗꯦ, ꯏꯆꯦꯃ꯫ ꯀꯥꯟꯅꯗꯦ꯫ ꯑꯀꯨꯞꯄ ꯃꯔꯣꯜꯒꯤꯗꯃꯛ ꯂꯦꯡꯁꯤꯟꯕꯤꯔꯛꯎ꯫ ꯊꯧꯖꯥꯜ ꯑꯦꯒ꯭ꯔꯣ ꯃꯅꯤꯄꯨꯔ, ꯁꯒꯣꯜꯕꯟ ꯃꯩꯅꯣ ꯂꯩꯔꯛ ꯃꯆꯤꯟ, ꯏꯝꯐꯥꯜ ꯋꯦꯁ꯫ ꯂꯣꯏꯅꯅ ꯃꯅꯥꯛ ꯅꯛꯄ ꯔꯤꯇꯦꯂꯔ ꯈꯨꯗꯤꯡꯃꯛꯇꯁꯨ ꯐꯪꯕꯤꯒꯅꯤ꯫ ꯇꯦꯛ ꯃꯍꯥꯁꯛꯇꯤ꯫ ꯍꯥꯡꯗꯣꯛꯆꯔꯦ, ꯍꯥꯡꯗꯣꯛꯆꯔꯦ꯫ ꯊꯣꯏ ꯐꯨꯠꯕꯣꯜ ꯑꯦꯔꯦꯅꯥ, ꯁꯃꯔꯥꯝ ꯂꯝꯈꯥꯏ, ꯅꯤꯌꯥꯔ ꯈꯣꯡꯖꯣꯝ ꯋꯥꯔ ꯃꯦꯃꯣꯔꯤꯌꯦꯜ ꯒꯦꯠ꯫ ꯃꯐꯝ ꯑꯁꯤꯗ ꯑꯌꯨꯛ ꯄꯨꯡ 5ꯗꯒꯤꯅ ꯄꯨꯡ 10 ꯐꯥꯎꯕꯒꯤ ꯃꯅꯨꯡꯗ ꯑꯗꯣꯝꯅ ꯑꯄꯥꯝꯕ ꯄꯨꯡꯐꯝꯗ ꯕꯨꯀꯤꯡ ꯇꯧꯕꯤꯕ ꯌꯥꯒꯅꯤ꯫ ꯃꯁꯤ ꯈꯛꯇꯁꯨ ꯅꯠꯇꯅ ꯍꯦꯟꯅ ꯑꯀꯨꯞꯄ ꯏꯟꯐꯣꯔꯃꯦꯁꯟꯒꯤꯗꯃꯛ pledgesports.in download ꯇꯧꯗꯨꯅ ꯑꯀꯨꯞꯄ ꯃꯔꯣꯜ ꯈꯪꯕꯤꯕ ꯌꯥꯒꯅꯤ꯫ ꯂꯣꯏꯅꯅ ꯃꯣꯕꯥꯏꯜ ꯅꯝꯕꯔ 8798502903, ꯑꯃꯨꯛꯀ ꯍꯟꯅ 8798502903꯫ ꯊꯣꯏ ꯐꯨꯠꯕꯣꯜ ꯑꯦꯔꯦꯅꯥ, ꯁꯃꯔꯥꯝ ꯂꯝꯈꯥꯏ, ꯅꯤꯌꯥꯔ ꯈꯣꯡꯖꯣꯝ ꯋꯥꯔ ꯃꯦꯃꯣꯔꯤꯌꯦꯜ ꯒꯦꯠ꯫ ꯊꯥꯒꯠꯄ ꯐꯣꯡꯗꯣꯛꯆꯔꯤ ꯆꯔꯥꯡꯄꯥꯠ ꯃꯃꯥꯡ ꯂꯩꯀꯥꯏꯗ ꯂꯩꯕꯤ ꯑꯊꯣꯛꯄꯝ ꯊꯝꯕꯥꯜꯒꯤ ꯆꯍꯤ 4ꯔꯣꯝ ꯈꯨꯠꯇ, ꯈꯣꯡꯗ, ꯁꯥꯒꯟꯗ, ꯈ꯭ꯋꯥꯡꯗ ꯆꯤꯛꯄ ꯅꯥꯔꯝꯕ ꯑꯗꯨ ꯈꯥꯉꯕꯣꯛ ꯃꯈꯥ ꯂꯩꯀꯥꯏ ꯈꯥ ꯈꯨꯟꯗꯣꯟꯗ ꯂꯩꯕ ꯑꯣꯖꯥ ꯃꯥꯏꯕ ꯊꯣꯛꯆꯣꯝ ꯌꯥꯏꯁꯥꯅ ꯂꯥꯌꯦꯡꯕꯤꯕꯗꯒꯤ ꯑꯅꯥꯕ ꯐꯖꯔꯦ꯫ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯄ ꯐꯣꯡꯗꯣꯛꯆꯔꯤꯕ ꯑꯊꯣꯛꯄꯝ ꯊꯝꯕꯥꯜ, ꯆꯔꯥꯡꯄꯥꯠ ꯃꯃꯥꯡ ꯂꯩꯀꯥꯏ꯫ ꯈꯟꯅꯕꯤꯌꯨ ꯇꯥꯟꯅꯕꯤꯌꯨ, ꯃꯥꯏꯕ ꯊꯣꯛꯆꯣꯝ ꯌꯥꯏꯁꯥ, ꯈꯥꯉꯕꯣꯛ ꯈꯥ ꯈꯨꯟꯗꯣꯟ꯫ ꯀꯟꯇꯦꯛ ꯅꯝꯕꯔ ꯄꯤꯖꯔꯤ, 7628965816꯫ ꯃꯍꯥꯔꯥꯖ, ꯉꯁꯤ ꯅꯣꯡꯒꯤꯗꯤ ꯃꯍꯥꯔꯥꯖ, ꯅꯤꯡꯊꯧ ꯅꯪꯒꯤ ꯃꯍꯤꯃꯥ ꯅꯇꯤꯛ ꯅꯒꯨꯟ ꯊꯨꯝꯊꯣꯏꯕꯕꯨ ꯑꯁꯤ ꯗꯥꯔꯥ ꯁꯥꯟꯄ꯭ꯔꯥꯅ ꯈꯪꯍꯧꯅꯦꯕ꯫ ꯏꯇꯤꯍꯥꯁꯇ ꯏꯗꯨꯅ ꯊꯝꯂꯝꯂꯁꯦꯕ꯫ ꯂꯥꯏꯕꯛ ꯐꯕꯅꯤ, ꯒꯨꯔꯨꯗꯦꯕ꯫ ꯀꯕꯤꯇꯥ ꯁꯥꯟꯇꯤ ꯆꯦꯜꯂꯕ ꯑꯩꯒꯤ ꯄꯨꯔꯤꯌꯥꯗꯤꯁꯇ ꯁꯤꯇꯥꯔꯥꯝ ꯒꯣꯁꯥꯏꯗ ꯍꯥꯏꯔꯒꯦ ꯇꯥꯔꯣꯕ꯫ ꯒꯨꯔꯨꯗꯦꯕ꯫ ꯍꯥ? ꯁꯤ ꯃꯍꯥꯔꯥꯖꯀꯤ ꯖꯤꯕꯟ ꯆꯔꯤꯇ ꯏꯕ ꯂꯥꯏꯔꯤꯛ ꯑꯗꯨꯒꯤ ꯃꯃꯤꯡ ꯕꯤꯖꯣꯏ ꯄꯟꯆꯥꯂꯤ ꯀꯧꯕꯅꯦꯕ꯫ ꯒꯨꯔꯨꯗꯦꯕ꯫ ꯑꯁꯤ ꯀꯔꯝꯕꯤꯔ ꯑꯣꯏꯕ ꯃꯍꯥꯔꯥꯖꯅ ꯑꯋꯥꯕꯨ ꯕꯥꯔꯦ ꯕꯥꯔꯦ ꯗꯤꯒꯕꯤꯖꯣꯏ ꯇꯧꯕ, ꯑꯗꯨꯒ ꯑꯁꯤ ꯗꯈꯤꯟ ꯇ꯭ꯔꯤꯄꯨꯔꯥꯕꯨꯁꯨ ꯗꯤꯒꯕꯤꯖꯣꯏ ꯇꯧꯕ꯫ ꯁꯤ ꯄꯨꯝꯅꯃꯛ ꯏꯅꯦꯕ ꯑꯩ ꯍꯥꯏꯔꯒꯦ ꯇꯥꯔꯣꯕ꯫ ꯒꯨꯔꯨꯗꯦꯕ, ꯇꯥꯛꯄꯤꯁꯤ꯫ ꯑꯔꯦ ꯃꯍꯥꯔꯥꯖ, ꯒꯣꯔꯤꯕ ꯄ꯭ꯔꯖꯥꯒꯤ ꯌꯣꯛꯄꯤꯔꯤꯕ ꯁ꯭ꯔꯤ ꯚꯒꯋꯥꯟꯒꯤ ꯃꯁꯛ ꯑꯣꯏꯕ ꯃꯅꯤꯄꯨꯔꯤꯁꯣꯔ ꯃꯍꯥꯔꯥꯖꯥꯕꯨ ꯑꯇꯣꯞꯄ ꯅꯥꯝ ꯑꯃꯗꯤ ꯒꯔꯤꯕ ꯅꯤꯋꯥꯁ ꯍꯥꯏꯅ ꯈꯪꯅꯔꯁꯅꯕ꯫ ꯂꯥꯏꯕꯛ ꯐꯕꯅꯤ, ꯒꯨꯔꯨꯗꯦꯕ꯫ ꯅꯃꯥꯅꯗꯤ ꯙꯔꯃꯒꯤ ꯇꯥꯔꯛ ꯃꯟꯇ꯭ꯔꯗ ꯗꯤꯛꯁꯥ ꯇꯧꯔꯦꯕ꯫ ꯒꯨꯔꯨꯗꯦꯕ꯫ ꯃꯃꯥ ꯅꯤꯡꯊꯤꯜ ꯆꯥꯏꯕꯤ, ꯃꯄꯥꯔꯤ ꯄꯤꯇꯝꯕꯔ ꯁꯤꯡꯍ ꯑꯁꯤ ꯇꯨꯕꯤ ꯂꯥꯏꯔꯣꯡ ꯆꯥꯔꯝꯕꯒꯤ ꯃꯄꯥꯔꯤ ꯍꯤꯔꯥꯅꯆꯤꯡꯕꯁꯤ ꯊꯥꯡꯒꯨꯝꯂꯕ ꯃꯍꯥꯔꯥꯖ꯫ ꯒꯨꯔꯨꯗꯦꯕ꯫ ꯍꯥꯎ, ꯃꯍꯥꯔꯥꯖ꯫ ꯉꯁꯤ ꯅꯣꯡꯗꯒꯤꯗꯤ ꯃꯍꯥꯔꯥꯖ, ꯃꯍꯥꯔꯥꯖꯀꯤ ꯆꯥꯔꯣꯟ ꯁꯨꯔꯣꯟ ꯇꯨꯡ ꯐꯥꯎꯕ ꯂꯩꯍꯧꯅꯕ ꯅꯤꯡꯊꯧꯔꯦꯟ ꯈꯤꯕꯤꯄꯨ ꯃꯍꯥꯔꯥꯖꯥꯒꯤ ꯃꯤꯡꯊꯣꯟ ꯄꯤꯔꯣꯕ꯫ ꯂꯥꯏꯕꯛ ꯐꯕꯅꯤ, ꯒꯨꯔꯨꯗꯦꯕ꯫ ꯃꯩꯇꯩꯒꯤ ꯍꯥꯟꯅꯒꯤ ꯃꯩꯇꯦꯡꯉꯨ, ꯃꯩꯇꯦꯡꯉꯨ ꯍꯥꯏꯕꯗꯨ ꯐꯖꯗꯔꯦꯕ꯫ ꯑꯁꯇꯕ ꯑꯣꯏꯔꯦ, ꯆꯥꯎꯈꯠꯇꯔꯦ꯫ ꯒꯨꯔꯨꯗꯦꯕ꯫ ꯃꯍꯥ ꯑꯆꯧꯕ ꯔꯥꯖꯥ ꯅꯤꯡꯊꯧ ꯑꯁꯤꯅ ꯐꯖꯔꯦꯕ꯫ ꯒꯨꯔꯨꯗꯦꯕ, ꯂꯥꯏꯕꯛ ꯐꯕꯅꯤ꯫ ꯅꯤꯡꯊꯧ ꯑꯩꯒꯤꯗꯤ ꯆꯤꯡꯉꯨ ꯈꯣꯌꯨꯝ ꯃꯌꯥꯝꯕꯗꯤ ꯅꯤꯡꯖꯔꯔꯣꯏ ꯈꯟꯖꯔꯦ꯫ ꯁ꯭ꯔꯤ ꯄ꯭ꯔꯚꯨ ꯔꯥꯝꯆꯟꯗ꯭ꯔꯕꯨ ꯅꯤꯡꯖꯔꯒꯦ ꯈꯟꯗꯨꯅ ꯁꯔꯤ ꯋꯥꯁꯛ ꯆꯠꯈ꯭ꯔꯕꯅꯤ, ꯒꯨꯔꯨꯗꯦꯕ꯫ ꯔꯥꯝ, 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 ꯔꯥꯝ꯫ ꯗꯩꯅ ꯍꯣ ꯃꯍꯥꯔꯥꯖ, ꯗꯩꯅ ꯍꯣ꯫ ꯒꯨꯔꯨꯗꯦꯕ꯫ ꯃꯍꯥꯔꯥꯖ, ꯍꯧꯖꯤꯛꯇꯤ ꯃꯍꯥꯔꯥꯖꯀꯤ ꯗꯦꯕꯇꯥ ꯑꯣꯏꯔꯤꯕ ꯁꯣꯅꯥꯃꯍꯤꯁꯨ ꯑꯃꯨꯛ ꯅꯤꯔꯨꯄꯣꯟ ꯇꯧꯔꯦꯕ꯫ ꯒꯨꯔꯨꯗꯦꯕ꯫ ꯕꯦꯗ ꯃꯨꯂꯛ ꯑꯣꯏꯗꯕ ꯑꯔꯤꯕ ꯂꯥꯏꯅꯤꯡꯒꯤ ꯂꯥꯏꯔꯤꯛ ꯄꯨꯝꯅꯃꯛ ꯄꯨꯌꯥꯗ ꯗꯥꯟ ꯇꯧꯔꯦꯕ꯫ ꯒꯨꯔꯨꯗꯦꯕ꯫ ꯃꯍꯥꯔꯥꯖ, ꯃꯍꯥꯔꯥꯖꯇꯒꯤ ꯆꯤꯡꯅ ꯑꯉꯝ ꯑꯊꯧ ꯄꯥꯠꯇ ꯃꯟꯇ꯭ꯔꯤ ꯄꯨꯝꯅꯃꯛ ꯔꯥꯃꯥꯅꯟꯗꯤ ꯙꯔꯃꯗ ꯗꯤꯈ꯭ꯌꯥ ꯇꯧꯔꯦ꯫ ꯑꯗꯨꯝꯅꯗꯤ ꯑꯣꯏꯔꯒ ꯃꯍꯥꯔꯥꯖ, ꯑꯩꯒꯤ ꯄꯨꯛꯅꯤꯡꯗ ꯅꯤꯡꯕ ꯊꯨꯡꯗꯕ ꯑꯣꯏꯗ꯭ꯔꯦꯕ꯫ ꯀꯔꯝꯕ ꯅꯤꯡꯕ ꯊꯨꯡꯗꯕ ꯂꯩꯔꯕꯒꯦ, ꯒꯨꯔꯨꯗꯦꯕ? ꯇꯥꯛꯄꯤꯌꯨ, ꯒꯨꯔꯨꯗꯦꯕ꯫ ꯃꯍꯥꯔꯥꯖ, ꯃꯍꯥꯔꯥꯖꯀꯤ ꯄ꯭ꯔꯖꯥ ꯑꯌꯥꯝꯕ ꯗꯤꯈ꯭ꯌꯥ ꯂꯧꯔꯣꯕ, ꯃꯍꯥꯔꯥꯖ꯫ ꯑꯗꯨꯝꯅꯗꯤ ꯑꯣꯏꯔꯦ ꯍꯥꯏꯔꯒ, ꯒꯨꯔꯨꯗꯦꯕ, ꯅꯤꯡꯊꯧ ꯑꯩꯅ ꯍꯤꯡꯂꯤꯉꯩ ꯃꯇꯝꯗꯗꯤ ꯑꯩꯕꯨ ꯀꯤꯕꯗꯒꯤ ꯙꯔꯃ ꯑꯁꯦ ꯂꯧꯈꯤꯕ ꯌꯥꯏ꯫ ꯃꯍꯥꯔꯥꯖ꯫ ꯀꯔꯤꯒꯨꯝꯕ ꯑꯩꯅ ꯍꯌꯦꯡ ꯊꯨꯞꯈ꯭ꯔꯕ ꯃꯇꯝꯗꯗꯤ ꯙꯔꯃ ꯑꯁꯦ ꯊꯥꯗꯣꯛꯈꯤꯕ ꯌꯥꯏ꯫ ꯑꯗꯨꯗꯤ ꯀꯔꯤ? ꯋꯥꯁꯛ ꯍꯟꯕ ꯇꯥꯏ, ꯒꯨꯔꯨꯗꯦꯕ꯫ ꯃꯩꯇꯩ ꯑꯩꯈꯣꯏꯒꯤ ꯏꯄꯥ ꯏꯄꯨꯁꯤꯡꯅ ꯆꯠꯅꯔꯝꯕ ꯁꯔꯤ ꯋꯥꯁꯛꯄꯒꯤ ꯃꯑꯣꯡ ꯑꯁꯤ, ꯒꯨꯔꯨꯗꯦꯕ, ꯅꯣꯡꯈ꯭ꯔꯪ ꯏꯔꯨꯞꯄ ꯍꯥꯏꯕꯁꯤꯅ ꯑꯣꯏꯒꯗ꯭ꯔꯥ ꯈꯟꯖꯩꯅꯦ, ꯒꯨꯔꯨꯗꯦꯕ꯫ ꯀꯤ? ꯅꯣꯡꯈ꯭ꯔꯪ ꯏꯔꯨꯞ? ꯑꯍꯣꯏ, ꯅꯣꯡꯈ꯭ꯔꯪ ꯏꯔꯨꯞꯄ꯫ ꯑꯍꯣꯏ, ꯒꯨꯔꯨꯗꯦꯕ꯫ ꯅꯣꯡꯈ꯭ꯔꯪ ꯏꯔꯨꯞꯄ ꯍꯥꯏꯕꯁꯤ ꯃꯩꯇꯩ ꯑꯩꯈꯣꯏꯒꯤ ꯏꯄꯥ ꯏꯄꯨꯁꯤꯡꯅ ꯆꯠꯅꯔꯝꯕ ꯅꯣꯡꯈ꯭ꯔꯪ ꯀꯧꯕ ꯄꯥꯝꯕꯤꯒꯤ ꯃꯁꯥ ꯑꯃ ꯄꯥꯏꯔꯒ ꯏꯁꯤꯡꯗ ꯏꯔꯨꯞꯅꯩ꯫ ꯃꯩꯇꯩ ꯑꯩꯈꯣꯏꯒꯤ ꯑꯔꯨꯕ ꯋꯥꯁꯛ ꯑꯃ ꯁꯛꯄꯗ ꯃꯁꯤꯅ ꯂꯣꯏꯖꯔꯦ, ꯒꯨꯔꯨꯗꯦꯕ꯫ ꯃꯍꯥꯔꯥꯖ, ꯑꯗꯨꯗꯤ ꯌꯥꯝꯅ ꯊꯨꯅ ꯇꯧꯔꯣ꯫ ꯒꯨꯔꯨꯗꯦꯕ꯫ ꯄ꯭ꯔꯖꯥ ꯌꯥꯝꯕ ꯅꯣꯡꯈ꯭ꯔꯪ ꯏꯔꯨꯞꯍꯜꯂꯣ꯫ ꯑꯩ ꯗꯤꯛꯁꯥ ꯂꯧꯔꯨꯅꯤ, ꯃꯍꯥꯔꯥꯖ꯫ ꯒꯨꯔꯨꯗꯦꯕꯅ ꯇꯥꯛꯄꯤꯕ ꯈꯨꯗꯤꯡꯃꯛ ꯅꯇꯨꯡ ꯏꯟꯖꯈ꯭ꯔꯦ꯫ ꯃꯍꯥꯔꯥꯖ, ꯑꯗꯨꯗꯤ ꯃꯩꯇꯩ ꯅꯈꯣꯏꯒꯤ ꯗꯤꯛꯁꯥ ꯂꯧꯕꯗ ꯌꯥꯝꯅ ꯂꯨꯕ, ꯇꯥꯛꯄꯤꯁꯤ꯫ ꯑꯔꯦ, ꯁꯪꯀꯜꯄ ꯋꯥꯁꯛ ꯂꯧꯕꯤꯔꯣꯅꯦ ꯃꯍꯥꯔꯥꯖ꯫ ꯇꯧꯕꯤꯔꯣ, ꯋꯥꯁꯛ ꯂꯧꯕꯤꯔꯣꯅꯦ ꯃꯍꯥꯔꯥꯖ꯫ ꯑꯗꯨꯕꯨ ꯒꯨꯔꯨꯗꯦꯕ, ꯅꯣꯡꯈ꯭ꯔꯪ ꯏꯔꯨꯞꯄ ꯍꯥꯏꯕꯁꯤ ꯂꯩꯄꯥꯛ ꯈ꯭ꯋꯥꯏꯒꯤ ꯊꯧꯔꯝ ꯑꯣꯏꯕꯅꯤꯅ, ꯀꯔꯝꯕ ꯅꯣꯡꯗ ꯀꯔꯝꯕ ꯃꯐꯝꯗ ꯂꯨꯞꯀꯗꯒꯦ ꯍꯥꯏꯕꯗꯣ ꯏꯄꯨ ꯂꯧꯔꯦꯟꯕ ꯈꯣꯡꯅꯥꯡ ꯊꯥꯕꯒ ꯈꯟꯅꯈꯤꯕ ꯇꯥꯔꯤꯅꯤ, ꯒꯨꯔꯨꯗꯦꯕ꯫ ꯁꯣꯔꯤ, ꯂꯧꯔꯦꯝꯕ ꯈꯣꯡꯅꯥꯡ ꯊꯥꯕ ꯄꯣꯟꯗꯤꯠ, ꯑꯔꯦ ꯃꯍꯥꯔꯥꯖ! ꯒꯨꯔꯨꯗꯦꯕ꯫ ꯂꯩꯄꯥꯛ ꯑꯁꯤꯒꯤ ꯂꯨꯔꯕ ꯔꯥꯏꯁꯟ ꯄꯨꯝꯅꯃꯛ ꯂꯧꯔꯦꯝꯕ ꯄꯣꯟꯗꯤꯠꯅ ꯄꯥꯏꯕꯒꯨꯝ ꯇꯧꯔꯦꯕ꯫ ꯒꯨꯔꯨꯗꯦꯕ꯫ ꯀꯔꯤꯒꯨꯝꯕ ꯑꯃ ꯇꯧꯕꯗ ꯂꯧꯔꯦꯝꯕ ꯄꯣꯟꯗꯤꯠ, ꯂꯧꯔꯦꯝꯕ ꯄꯣꯟꯗꯤꯠ, ꯂꯧꯔꯦꯝꯕ ꯄꯣꯟꯗꯤꯠ ꯑꯁꯤ ꯍꯥꯏꯔꯦꯕ꯫ ꯃꯍꯥꯔꯥꯖ, ꯐꯔꯦ ꯃꯍꯥꯔꯥꯖ꯫ ꯑꯗꯨꯗꯤ ꯃꯩꯇꯩꯒꯤ ꯌꯦꯛ ꯁꯂꯥꯏꯕꯨ ꯒꯣꯇ꯭ꯔꯗ ꯑꯣꯟꯅꯅꯦꯕ ꯂꯧꯔꯦꯝꯕ ꯄꯣꯟꯗꯤꯠꯄꯨ ꯊꯥꯈꯤꯕ ꯀꯧꯈꯤꯕ ꯅꯠꯇ꯭ꯔꯕ ꯃꯍꯥꯔꯥꯖ? ꯃꯥꯕꯨ ꯑꯩꯒꯤ ꯏꯅꯥꯏ ꯑꯆꯥꯟꯕ ꯅꯤꯡꯊꯧ ꯁꯦꯟꯕ ꯂꯣꯡꯖꯥꯝ ꯑꯇꯣꯝꯕꯕꯨ ꯊꯥꯈꯤꯕꯅꯤ꯫ ꯀꯩꯗꯧꯔꯕꯅꯣ? ꯃꯍꯥꯛ ꯍꯧꯖꯤꯛ ꯐꯥꯎꯕ ꯈꯪꯂꯣꯏꯔꯝꯗ꯭ꯔꯦ꯫ ꯏꯅꯤꯡꯊꯧ, ꯅꯅꯥꯏ ꯑꯩꯍꯥꯛ ꯀꯣꯛ ꯅꯣꯟꯖꯔꯤ꯫ ꯍꯧꯒꯠꯂꯨ꯫ ꯅꯤꯡꯊꯧ ꯁꯦꯟꯕ꯫ ꯏꯅꯤꯡꯊꯧ꯫ ꯀꯝꯗꯧꯔꯦ? ꯏꯄꯨ ꯈꯣꯡꯅꯥꯡ ꯊꯥꯕ ꯀꯧꯔꯨ ꯊꯧꯁꯤꯈꯤꯕꯗꯤ? ꯏꯅꯤꯡꯊꯧ, ꯏꯄꯨ ꯈꯣꯡꯅꯥꯡ ꯊꯥꯕꯗꯨ ꯑꯍꯜ ꯑꯣꯏꯔꯛꯄꯒꯤ ꯃꯁꯥ ꯌꯥꯝꯅ ꯀꯟꯅ ꯉꯝꯁꯤꯜꯂꯛꯇꯕꯅ, ꯋꯥ ꯈꯟꯅꯕꯒꯤꯗꯃꯛꯇ ꯑꯣꯏꯔꯕꯗꯤ ꯃꯍꯥꯛꯀꯤ ꯃꯅꯥꯏ ꯂꯣꯏ ꯂꯣꯏꯔꯕꯤ ꯏꯃꯥ ꯃꯉꯥꯡ ꯑꯣꯏꯅ ꯊꯥꯔꯛꯂꯒꯦ ꯍꯥꯏꯍꯧꯏꯗꯣ, ꯂꯥꯏꯅꯤꯡꯊꯧ꯫ ꯑꯣ, ꯂꯝꯂꯦꯟ ꯃꯪꯁꯥꯡ ꯀꯩꯗꯒꯤ ꯏꯃꯥ ꯃꯉꯥꯡ ꯂꯩꯃ ꯅꯠꯇ꯭ꯔꯥ? ꯑꯍꯣꯏ꯫ ꯃꯍꯥꯛꯇꯤ ꯏꯄꯨ ꯈꯣꯡꯅꯥꯡ ꯊꯥꯕꯒꯤ ꯑꯆꯥꯟꯕ ꯁꯦꯕꯣꯛꯅꯤ꯫ ꯏꯅꯤꯡꯊꯧ꯫ ꯅꯨꯄꯤꯃꯛ ꯑꯣꯏꯔꯕꯁꯨ ꯃꯊꯧꯅꯥ ꯃꯔꯤꯡꯖꯦꯜ ꯂꯩꯕ ꯅꯨꯄꯤꯅꯤ꯫ ꯏꯅꯤꯡꯊꯧ꯫ ꯃꯍꯥꯛꯄꯨ ꯑꯩꯈꯣꯏꯅ ꯃꯉꯥꯡ ꯃꯥꯏꯕꯤ ꯍꯥꯏꯅ ꯈꯪꯅꯕꯅꯤ꯫ ꯃꯍꯥꯛ ꯃꯥꯏꯕꯤ ꯅꯠꯇꯦ, ꯆꯨꯝꯅꯇꯒꯤ ꯏꯄꯥ ꯏꯄꯨꯒꯤ ꯂꯤꯛꯂꯝꯆꯠꯄꯨ ꯊꯤꯒꯠꯄꯅꯤ꯫ ꯐꯔꯦ, ꯃꯍꯥꯛ ꯑꯣꯏꯔꯕꯁꯨ꯫ ꯑꯔꯦ, ꯅꯤꯡꯊꯧ ꯁꯦꯟꯕ ꯃꯅꯥꯏ, ꯏꯅꯤꯡꯊꯧ ꯍꯥꯏꯒꯅꯣꯕ꯫ ꯖꯤ ꯃꯍꯥꯔꯥꯖꯥ, ꯃꯍꯥꯔꯥꯖꯥ ꯍꯥꯏꯔꯣꯕ꯫ ꯃꯍꯥ, ꯑꯆꯧꯕ, ꯔꯥꯖꯥ, ꯅꯤꯡꯊꯧ ꯑꯁꯤ ꯍꯥꯏꯔꯣꯕ꯫ ꯍꯥꯏꯖꯒꯦ ꯒꯨꯔꯨꯗꯦꯕ, ꯍꯥꯏꯖꯒꯦ꯫ ꯃꯍꯥꯔꯥꯖ꯫ ꯑꯆꯥ, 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 ꯑꯗꯨ ꯆꯨꯝꯂꯦꯕ꯫ ꯆꯨꯝꯂꯦ꯫ ꯃꯍꯥꯔꯥꯖ, ꯅꯅꯥꯏ ꯀꯔꯤꯒꯨꯝꯕ ꯑꯃꯠꯇ ꯍꯪꯒꯠꯆꯒꯦꯕ꯫ ꯍꯥꯏꯌꯨ, ꯑꯆꯥꯟꯕ꯫ ꯒꯨꯔꯨꯗꯦꯕꯅ ꯑꯩꯕꯨ ꯀꯧꯕꯤꯕ ꯃꯇꯝꯗ ꯅꯤꯡꯊꯧ ꯁꯦꯝꯕ, ꯅꯤꯡꯊꯧ ꯁꯦꯝꯕ ꯍꯥꯏꯕꯁꯤ ꯅꯅꯥꯏ ꯑꯩ ꯌꯥꯝꯅ ꯅꯨꯡꯉꯥꯏꯖꯗꯦ꯫ ꯃꯁꯤꯕꯨ ꯀꯔꯤꯒꯨꯝꯕ ꯑꯃꯠꯇ꯫ ꯑꯔꯦ ꯃꯍꯥꯔꯥꯖ, ꯅꯪꯒꯤ ꯅꯤꯡꯊꯧ ꯁꯦꯝꯕ ꯃꯅꯥꯏꯅ ꯀꯣꯔꯤ ꯍꯥꯏꯔꯤꯕ? ꯒꯨꯔꯨꯗꯦꯕꯅ ꯑꯩꯒꯤ ꯏꯅꯥꯏ ꯑꯁꯤꯕꯨ ꯀꯧꯕꯤꯕ ꯃꯇꯝꯗ ꯅꯤꯡꯊꯧ ꯁꯦꯟꯕ ꯍꯥꯏꯒꯗꯕꯗ ꯅꯤꯡꯊꯧ ꯁꯦꯝꯕ ꯍꯥꯏꯅ ꯍꯥꯏꯕꯤꯔꯦ꯫ ꯑꯗꯨꯒꯤꯅꯤ ꯒꯨꯔꯨꯗꯦꯕ꯫ ꯀꯣꯔꯤ? ꯅꯤꯡꯊꯧ ꯁꯦꯟꯕ ꯍꯥꯏꯕꯗꯤ ꯅꯤꯡꯊꯧꯕꯨ ꯉꯥꯛ ꯁꯦꯟꯕ, ꯅꯤꯡꯊꯧꯕꯨ ꯁꯦꯟꯅꯕ ꯍꯥꯏꯕꯅꯤ꯫ ꯑꯗꯨꯒ ꯅꯤꯡꯊꯧ ꯁꯦꯝꯕ ꯍꯥꯏꯕꯅ ꯅꯤꯡꯊꯧꯒꯤ ꯃꯥꯌꯣꯛꯇ ꯂꯥꯜꯍꯧꯕꯅꯤꯅꯦ ꯒꯨꯔꯨꯗꯦꯕ꯫ ꯕꯥꯞꯔꯦ! ꯅꯤꯡꯊꯧ ꯁꯦꯟꯕ, ꯁꯥꯟꯇ꯭ꯔꯤ ꯇꯧꯕ, ꯔꯥꯖ ꯀꯔꯃꯆꯥꯔꯤ ꯑꯣꯏꯔꯕ, ꯅꯤꯡꯊꯧ ꯁꯦꯝꯕ, ꯔꯥꯖ ꯕꯤꯗ꯭ꯔꯣꯍꯤ ꯑꯣꯏꯔꯕ꯫ ꯑꯔꯦ ꯃꯍꯥꯔꯥꯖ, ꯅꯈꯣꯏꯒꯤ ꯃꯩꯇꯩ ꯃꯆꯥ ꯎꯆꯥꯔꯟ ꯌꯥꯝꯅ ꯂꯨꯔꯦ꯫ ꯒꯨꯔꯨꯗꯦꯕ꯫ ꯋꯥꯍꯩ ꯑꯃ ꯁꯣꯏꯕꯗ ꯃꯤ ꯁꯤꯕ ꯌꯥꯔꯦ꯫ ꯑꯔꯦ, ꯅꯤꯡꯊꯧ ꯁꯦꯟꯕ꯫ ꯒꯨꯔꯨꯗꯦꯕ꯫ ꯅꯪ ꯁꯥꯎꯒꯅꯣꯕ꯫ ꯒꯨꯔꯨꯗꯦꯕ꯫ ꯅꯪꯒꯤ ꯑꯁꯦꯡꯕ ꯅꯥꯝ ꯀꯣꯔꯤ ꯀꯧꯔꯦ? ꯅꯥꯝ ꯑꯣꯏꯅ ꯍꯥꯏꯔꯣ, ꯃꯤꯡ ꯑꯣꯏꯅ ꯀꯧꯔꯒꯦꯕ꯫ ꯒꯨꯔꯨꯗꯦꯕ, ꯑꯩꯒꯤ ꯑꯁꯦꯡꯕ ꯃꯤꯡꯗꯤ ꯇꯣꯝꯕ ꯀꯧꯏ, ꯌꯨꯝꯅꯥꯛꯅ ꯂꯣꯡꯖꯝ꯫ ꯇꯨꯝꯕ? ꯂꯣꯡꯖꯝ? ꯑꯠꯆꯥ, ꯑꯠꯆꯥ, ꯅꯪ ꯇꯣꯝꯕ ꯀꯧꯔꯦ, ꯁꯥꯡꯅ ꯆꯣꯡꯕ ꯉꯝꯃꯦ, ꯑꯁꯤ ꯑꯣꯏꯔꯦ꯫ ꯇꯨꯝꯕ ꯍꯥꯏꯕ ꯅꯠꯇꯦ ꯃꯤ ꯒꯨꯔꯨꯗꯦꯕ, ꯇꯣꯝꯕ, ꯇꯣꯝꯕ, ꯇꯣꯝꯕ ꯍꯥꯏꯕꯅꯦ꯫ ꯀꯔꯤꯅꯣ ꯈꯪꯗꯦꯅꯦ꯫ ꯑꯠꯆꯥ, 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 ꯑꯩ ꯈꯪꯂꯦꯕ꯫ ꯇꯨꯝꯕ ꯅꯠꯇꯦ, ꯇꯣꯝꯕ꯫ ꯏꯅꯤꯡꯊꯧ, ꯃꯉꯥꯡ ꯏꯃꯥ ꯃꯥꯏꯕꯤ ꯂꯦꯡꯂꯛꯏ, ꯆꯪꯍꯟꯖꯔꯛꯎ ꯍꯥꯏꯕ꯭ꯔꯥ, ꯏꯅꯤꯡꯊꯧ? ꯑꯆꯥꯟꯕ꯫ ꯏꯅꯤꯡꯊꯧ꯫ ꯃꯉꯥꯡ ꯂꯩꯃ ꯏꯃꯥꯕꯨ ꯊꯨꯅ ꯌꯥꯡꯅ ꯆꯪꯍꯜꯂꯛꯑꯣ꯫ ꯐꯒꯅꯤꯗꯣ, ꯂꯥꯏꯅꯤꯡꯊꯧ꯫ ꯂꯥꯏꯔꯦꯟ ꯃꯩꯗꯤꯡꯉꯨ ꯏꯅꯤꯡꯊꯧ, ꯅꯨꯃꯤꯠꯀꯨꯝ ꯃꯁꯣꯡ ꯆꯥꯎ, ꯊꯕꯥꯒꯨꯝ ꯃꯉꯥꯜꯅ ꯄꯣꯏꯔꯩ ꯃꯩꯇꯩ ꯂꯩꯄꯥꯛꯄꯨ ꯁꯅꯥ ꯅꯣꯡꯗꯝ ꯇꯝꯕꯤꯔꯤꯕ ꯏꯅꯤꯡꯊꯧ, ꯅꯕꯨꯙꯧ ꯈꯥꯒꯦꯝ ꯃꯄꯥꯂꯣꯟꯗꯒꯤ ꯂꯩꯕꯥꯛꯀꯤ ꯊꯧꯗꯥ ꯄꯨꯔꯛꯂꯕ ꯂꯥꯏ ꯑꯣꯏꯔꯕ ꯄꯟꯊꯧ ꯈꯣꯡꯅꯥꯡ ꯊꯥꯕꯅ ꯅꯅꯥꯏ ꯃꯉꯥꯡ ꯑꯩꯕꯨ ꯄꯥꯎꯊꯤꯕꯤꯔꯛꯏꯗꯣ ꯏꯅꯤꯡꯊꯧ꯫ ꯃꯇꯥꯡ ꯑꯁꯤ ꯌꯧꯔꯕꯗꯤ ꯅꯤꯡꯊꯧ ꯑꯩꯒꯤꯁꯨ ꯋꯥ ꯇꯥꯅꯅꯕ ꯑꯉꯝꯕ ꯑꯃ ꯇꯉꯥꯏ ꯐꯗ꯭ꯔꯦ꯫ ꯅꯤꯡꯊꯧ ꯃꯅꯥꯏ ꯀꯅꯥ ꯂꯩ? ꯍꯧꯕꯝ ꯃꯈꯣꯡ ꯁꯦꯅꯥꯄꯇꯤ ꯂꯥꯟꯃꯤ ꯂꯣꯏꯁꯪꯗ ꯂꯩꯔꯝꯒꯅꯤ, ꯃꯍꯥꯛꯄꯨ ꯀꯧꯔꯣ꯫ ꯐꯔꯦ, ꯏꯃꯥ ꯃꯥꯏꯕꯤ꯫ ꯏꯅꯤꯡꯊꯧ꯫ ꯏꯄꯨ ꯈꯣꯡꯅꯥꯡ ꯊꯥꯕ ꯉꯝꯗ꯭ꯔꯕꯅꯤꯅ ꯂꯩꯄꯥꯛꯀꯤ ꯊꯧꯔꯝ ꯊꯧꯗꯥ ꯈꯔ ꯏꯃꯥꯒ ꯇꯥꯟꯅꯖꯕ ꯇꯥꯔꯦ꯫ ꯂꯦꯡꯁꯤꯟꯕꯤꯌꯨꯗꯣ, ꯏꯃꯥ꯫ अरे, प्रणाम माताजी, प्रणाम। ꯌꯥꯏꯐꯔꯦ, ꯌꯥꯏꯐꯔꯦ, ꯃꯤꯌꯥꯟ ꯒꯨꯔꯨ꯫ ꯑꯩꯅ ꯄꯥꯝꯖꯕꯗꯤ ꯏꯄꯨ ꯈꯣꯡꯅꯥꯡ ꯊꯥꯕ ꯂꯦꯡꯕꯤꯔꯛꯄꯗꯨꯅꯤ꯫ ꯑꯗꯨꯕꯨ ꯏꯄꯨꯅ ꯏꯃꯥ ꯑꯣꯏꯅ ꯊꯥꯕꯤꯔꯛꯂꯕꯅꯤꯅ ꯏꯃꯥꯒ ꯈꯟꯅꯖꯕ ꯇꯥꯔꯦ꯫ ꯋꯥꯐꯝꯗꯤ ꯑꯁꯤꯅꯤ, ꯏꯃꯥ꯫ ꯇꯥꯛꯄꯤꯌꯨ, ꯏꯅꯤꯡꯊꯧ꯫ ꯔꯃꯥꯟꯗꯤ ꯙꯔꯃ ꯑꯁꯤꯕꯨ ꯍꯌꯦꯡ ꯇꯨꯡ ꯀꯣꯏꯅ ꯆꯠꯅꯍꯧꯅꯕ ꯄꯣꯏꯔꯩ ꯃꯩꯇꯩ ꯂꯩꯄꯥꯛ ꯑꯁꯤꯗ ꯃꯩꯇꯩ ꯀꯪꯂꯩꯆꯥ ꯍꯨꯞꯅ ꯅꯣꯡꯈ꯭ꯔꯪ ꯄꯥꯏꯅ ꯏꯔꯨꯞꯄꯕꯨ ꯄꯥꯝꯖꯔꯨꯔꯦꯗꯣ ꯅꯆꯥ꯫ ꯅꯣꯡꯈ꯭ꯔꯪ ꯏꯔꯨꯞꯄ꯫ ꯑꯍꯣꯏ ꯏꯃꯥ, ꯅꯣꯡꯈ꯭ꯔꯪ ꯏꯔꯨꯞꯄ ꯑꯁꯦ ꯀꯔꯝꯕ ꯅꯣꯡꯗ, ꯀꯔꯝꯕ ꯃꯐꯝꯗ ꯂꯨꯞꯀꯗꯒꯦ ꯍꯥꯏꯕꯗꯣ ꯏꯃꯥꯅ ꯈꯔ ꯇꯥꯛꯄꯤꯗꯕ ꯌꯥꯗꯦ꯫ ꯁꯤꯗꯕꯁꯤ꯫ ꯏꯅꯤꯡꯊꯧ, ꯇꯥꯛꯄꯤꯁꯤ꯫ ꯄꯣꯏꯔꯩ ꯂꯩꯄꯥꯛ ꯃꯤꯌꯥꯝ ꯍꯨꯞꯅ ꯅꯣꯡꯈ꯭ꯔꯪ ꯏꯔꯨꯞꯀꯗꯕ ꯑꯣꯏꯔꯕꯗꯤ ꯆꯤꯉꯨ ꯂꯥꯏꯐꯝ ꯃꯔꯨꯕ ꯂꯥꯏꯖꯩꯔꯣꯡ ꯑꯍꯨꯝ ꯐꯥꯡꯕ ꯃꯐꯝꯗ ꯂꯨꯞꯀꯗꯕꯅꯤꯗꯣ ꯏꯅꯤꯡꯊꯧ꯫ ꯍꯥꯏꯕꯤꯔꯤꯕꯁꯤꯕꯨ ꯏꯃꯥ, ꯂꯥꯏꯖꯩꯔꯣꯡ ꯑꯍꯨꯝ ꯐꯥꯡꯕꯗꯤ ꯄꯪꯂꯩ ꯃꯔꯩꯗꯣ꯫ ꯅꯣꯡꯈ꯭ꯔꯪ ꯏꯔꯨꯞꯄꯒꯤ ꯑꯁꯦꯡꯕ ꯃꯐꯝ ꯑꯗꯨ ꯀꯗꯥꯏꯗ ꯑꯣꯏꯒꯗꯒꯦ ꯏꯃꯥ? ꯇꯥꯕꯤꯌꯨꯗꯣ ꯏꯅꯤꯡꯊꯧ꯫ ꯅꯥꯅꯣꯡ ꯅꯕꯨꯙꯧ ꯄꯂꯣꯟꯒꯤ ꯌꯣꯏꯃꯣꯡ ꯃꯇꯥꯎ ꯊꯤꯡꯃꯥꯡ ꯃꯆꯤꯟ ꯃꯅꯥꯎ ꯑꯅꯤꯒꯤ ꯇꯨꯔꯦꯜ ꯇꯨꯗꯦꯡ ꯇꯨꯗꯧꯐꯝ ꯂꯤꯂꯣꯡ ꯏꯆꯤꯜ ꯑꯍꯨꯝ ꯐꯥꯡꯕꯗꯕꯨ ꯑꯣꯏꯔꯣꯏꯗꯔꯥ ꯏꯅꯤꯡꯊꯧ? ꯈꯪꯖꯔꯦ ꯏꯃꯥ꯫ ꯂꯤꯂꯣꯡ ꯏꯆꯤꯜ ꯑꯍꯨꯝ ꯐꯥꯡꯕꯗꯤ ꯃꯍꯧꯁꯥ ꯏꯕꯨꯙꯧꯁꯤꯡꯒꯤ ꯍꯥꯛꯇꯛꯇꯒꯤ ꯑꯔꯨꯕ ꯂꯥꯏꯐꯝ ꯑꯣꯏꯗꯨꯅ ꯂꯥꯛꯏ꯫ ꯐꯔꯦ, ꯂꯤꯂꯣꯡ ꯏꯆꯤꯜ ꯑꯍꯨꯝ ꯐꯥꯡꯕꯗ ꯅꯣꯡꯈ꯭ꯔꯪ ꯏꯔꯨꯞꯄ ꯇꯥꯔꯦ ꯏꯃꯥ꯫ ꯏꯔꯣꯡ ꯑꯍꯨꯝ ꯐꯥꯡꯕ? ꯒꯨꯔꯨꯗꯦꯕ꯫ ꯑꯗꯨꯗꯤ ꯇ꯭ꯔꯤꯕꯦꯅꯤ ꯒꯪꯒꯥ ꯑꯣꯏꯔꯦꯕ꯫ ꯌꯥꯝꯅ ꯐꯔꯦ ꯃꯍꯥꯔꯥꯖ꯫ ꯁꯤꯗꯕꯁꯤ꯫ ꯑꯗꯨꯒ ꯅꯤꯡꯊꯦꯝ, ꯇꯥꯛꯄꯤꯁꯤ꯫ ꯄꯟꯊꯧ ꯈꯣꯡꯅꯥꯡ ꯊꯥꯕꯅ ꯋꯥꯔꯝ ꯑꯃꯕꯨꯁꯨ ꯅꯤꯡꯁꯤꯡꯕꯤꯔꯛꯏ꯫ ꯇꯥꯛꯄꯤꯁꯤꯗꯣ ꯏꯃꯥ꯫ ꯅꯤꯡꯊꯦꯝ, ꯅꯪꯒꯤ ꯅꯍꯥꯛꯇ ꯔꯃꯥꯟꯗꯤ ꯃꯤꯌꯥ ꯂꯥꯏꯅꯤꯡ ꯑꯁꯤꯕꯨ ꯅꯝꯐꯨꯗ ꯅꯣꯡꯈ꯭ꯔꯪ ꯏꯔꯨꯞꯍꯟꯗꯨꯅ ꯆꯠꯅꯍꯜꯂꯕꯁꯨ, ꯃꯗꯨꯒꯤ ꯇꯦꯛꯁꯤꯟ ꯍꯟꯖꯤꯟꯒꯗꯕꯗꯤ ꯂꯤꯠꯐꯔꯣꯏꯗꯣ ꯏꯅꯤꯡꯊꯧ꯫ ꯈꯣꯏꯔꯩ ꯂꯩꯄꯥꯛ ꯃꯤꯌꯥꯝꯕꯨ ꯅꯣꯡꯈ꯭ꯔꯪ ꯏꯔꯨꯞꯍꯟꯗꯨꯅ ꯋꯥꯁꯛꯍꯟꯕ ꯑꯗꯨꯕꯨ, ꯃꯗꯨꯒꯤ ꯋꯥꯁꯛ ꯑꯗꯨꯗꯤ ꯅꯄꯣꯛ ꯇꯔꯦꯠꯂꯛꯇꯤ ꯄꯣꯏꯔꯩ ꯃꯤꯌꯥꯝꯅ ꯉꯥꯛꯀꯅꯤ꯫ ꯅꯄꯣꯛ ꯂꯥꯡꯂꯣꯟ ꯂꯣꯏꯔꯒ ꯀꯣꯔꯧ ꯅꯣꯡꯃ ꯍꯦꯟꯕꯗ ꯃꯩꯇꯩ ꯂꯤꯆꯠ ꯑꯔꯤꯕꯕꯨ ꯑꯃꯔꯛ ꯍꯟꯖꯤꯜꯂꯛꯀꯅꯤ꯫ ꯈꯪꯕꯤꯍꯧꯗꯣ꯫ ꯃꯉꯥꯡ ꯂꯩꯃ ꯏꯃꯥ, ꯑꯅꯧꯕ ꯂꯥꯏꯃꯤꯡ ꯂꯧꯔꯕꯗꯤ ꯏꯄꯥ ꯏꯄꯨꯒꯤ ꯃꯤꯡꯁꯨ ꯍꯣꯡꯐꯝ ꯊꯣꯛꯇ꯭ꯔꯅꯦ ꯏꯃꯥ? ꯑꯔꯦ, ꯀꯔꯤ? ꯃꯥꯒꯤꯁꯤ ꯃꯩꯇꯩꯒꯤ? ꯑꯗꯨꯗꯤ, ꯑꯔꯦ ꯃꯍꯥꯔꯥꯖ, ꯑꯔꯦ ꯃꯉꯥꯡ ꯃꯥꯏꯕꯤꯅ ꯍꯥꯏꯕꯁꯦ, ꯑꯁꯤ ꯏꯟꯕ ꯌꯥꯗꯦꯀꯣ ꯃꯍꯥꯔꯥꯖ꯫ ꯃꯁꯤꯅ ꯀꯔꯝꯕ ꯁꯔꯧ ꯂꯥꯡꯕꯁꯤ? ꯀꯔꯤ? ꯃꯉꯥꯡ ꯏꯃꯥ, ꯑꯔꯦ ꯍꯧꯖꯤꯛꯇꯤ ꯇꯥꯟꯅꯒꯗꯕ ꯋꯥꯔꯝ ꯌꯥꯝꯅ ꯂꯩꯔꯦꯕ꯫ ꯀꯔꯤ ꯋꯥꯔꯝꯅꯣ ꯃꯤꯔꯥꯜ ꯂꯝꯑꯣꯏꯕ? ꯁꯤ ꯑꯩ ꯍꯥꯏꯔꯒꯦ ꯇꯥꯔꯣꯕ꯫ ꯑꯁꯤ ꯃꯩꯇꯩ ꯅꯈꯣꯏꯒꯤ ꯌꯦꯛ ꯁꯂꯥꯏꯕꯨ ꯑꯁꯤ ꯔꯃꯥꯅꯟꯗꯤ ꯙꯔꯃ ꯆꯠꯈ꯭ꯔꯕꯅꯤꯅ ꯒꯣꯇ꯭ꯔꯗ ꯑꯣꯟꯕ ꯇꯥꯔꯦꯕ꯫ ꯑꯁꯤ ꯑꯦꯃꯥꯅ ꯈꯔ ꯍꯥꯏꯕꯤꯔꯣꯕ, ꯑꯦꯃꯥ꯫ ꯒꯣꯇ꯭ꯔ ꯍꯥꯏꯕꯗꯤ ꯀꯔꯤꯅꯣ ꯒꯣꯁꯥꯏ? ꯑꯁꯤ ꯑꯩ ꯍꯥꯏꯔꯒꯦ ꯇꯥꯔꯣꯕ, ꯑꯦꯃꯥ꯫ ꯒꯣꯇ꯭ꯔ ꯍꯥꯏꯕꯗꯤ ꯑꯁꯤ ꯃꯩꯇꯩ ꯅꯈꯣꯏꯒꯤ ꯌꯦꯛ ꯁꯂꯥꯏꯕꯨ ꯑꯁꯤ ꯔꯥꯃꯥꯅꯟꯗ ꯙꯔꯃ ꯆꯠꯂꯕꯅꯤꯅ ꯃꯩꯇꯩꯒꯤ ꯌꯦꯛ ꯁꯂꯥꯏꯕꯨ ꯑꯁꯤ ꯕ꯭ꯔꯥꯍꯃꯟꯁꯤꯡꯒꯤ ꯍꯧꯔꯛꯐꯝꯗꯨ ꯒꯣꯇ꯭ꯔꯗ ꯑꯣꯟꯕ ꯇꯥꯔꯦꯕ꯫ ꯁꯤꯅ ꯀꯔꯝꯕ ꯁꯔꯧ ꯔꯥꯡ ꯑꯃꯨꯛ ꯊꯤꯕ? ꯃꯉꯥꯡ ꯂꯩꯃ ꯏꯃꯥ, ꯒꯨꯔꯨꯗꯦꯕꯒꯤ ꯄꯥꯎꯇꯥꯛ ꯑꯁꯤ ꯑꯃꯨꯛꯇ ꯇꯥꯈꯤꯁꯦ꯫ ꯑꯩꯈꯣꯏ ꯃꯩꯇꯩꯒꯤ ꯏꯅꯥꯠ ꯂꯥꯏꯅꯤꯡꯒꯤ ꯁꯛꯇꯝ ꯍꯦꯟꯅ ꯐꯖꯅꯕ ꯁꯦꯝꯕꯗ ꯒꯨꯔꯨꯗꯦꯕꯒꯤ ꯄꯥꯎꯇꯥꯛ ꯂꯧꯕꯗ ꯀꯔꯤ ꯀꯥꯏꯕꯒꯦ, ꯏꯃꯥ? ꯑꯣꯟꯒꯗꯕ ꯒꯣꯇ꯭ꯔꯒꯤ ꯄꯔꯤꯡ ꯑꯩ ꯍꯥꯏꯔꯒꯦ ꯇꯥꯔꯣ꯫ ꯃꯉꯥꯡ ꯌꯦꯛꯅ ꯅꯤꯡꯊꯧ ꯃꯆꯥ ꯑꯣꯏꯕꯅ ꯁꯥꯟꯗꯤꯂꯥ ꯒꯣꯇ꯭ꯔ ꯑꯣꯏꯔꯦꯕ꯫ ꯁꯥꯟꯗꯤꯂꯥ ꯒꯣꯇ꯭ꯔ꯫ ꯋꯥꯡ ꯌꯦꯛꯅ ꯀꯁꯄꯥ ꯒꯣꯇ꯭ꯔ ꯑꯣꯏꯔꯦꯕ꯫ ꯈꯨꯃꯟ ꯌꯦꯛꯅ ꯃꯙꯨꯀꯜꯂ ꯒꯣꯇ꯭ꯔ ꯑꯣꯏꯔꯦ꯫ ꯑꯉꯣꯝ ꯌꯦꯛꯅ ꯒꯧꯇꯝ ꯒꯣꯇ꯭ꯔ ꯑꯣꯏꯔꯦꯕ꯫ ꯑꯁꯤ ꯏꯃꯥ, ꯑꯁꯤꯗꯁꯨ ꯅꯠꯇ꯭ꯔꯦꯕ꯫ ꯃꯈꯥ ꯌꯥꯝꯅ ꯂꯩꯔꯦ, ꯑꯩ ꯃꯊꯪ ꯃꯊꯪ ꯍꯥꯏꯔꯒꯦ꯫ ꯁꯤꯗꯕ, ꯁꯤꯗꯕ꯫ ꯃꯅꯥꯅ ꯍꯩꯃꯥꯡ ꯁꯥꯔꯦꯅ ꯁꯤ꯫ ꯃꯉꯥꯡ ꯂꯩꯃ ꯏꯃꯥ, ꯑꯅꯧꯕ ꯂꯥꯏꯅꯤꯡ ꯍꯣꯡꯂꯕꯗꯤ ꯏꯄꯥ ꯏꯄꯨꯒꯤ ꯃꯤꯡꯁꯨ ꯍꯣꯡꯂꯁꯤꯅꯦ꯫ ꯅꯤꯡꯊꯧ, ꯃꯤꯅ ꯁꯦꯝꯂꯒ ꯂꯥꯏꯕ ꯑꯣꯏ ꯍꯥꯏꯗꯨꯅ ꯃꯩꯇꯩꯒꯤ ꯄꯥꯔꯤ ꯄꯨꯔꯤ ꯂꯤꯈꯨꯟꯕꯨ ꯃꯨꯊꯠꯂꯒꯦ ꯁꯤꯔ ꯅꯤꯡꯊꯦ꯫ ꯂꯩꯅꯤꯡꯊꯧ ꯁꯂꯥꯏꯔꯦꯟ ꯁꯤꯗꯕꯒꯤ ꯃꯍꯤꯛꯆꯥꯡ ꯀꯌꯥꯗꯒꯤ ꯂꯥꯏ ꯅꯨꯔꯥ ꯇꯔꯦꯠ ꯄꯨꯊꯣꯛꯇꯨꯅ ꯏꯕꯨꯙꯧ ꯄꯥꯈꯪꯕꯅ ꯂꯥꯏ ꯅꯨꯔꯥ ꯇꯔꯦꯠꯄꯨ ꯄꯥꯟꯅꯗꯨꯅ ꯌꯦꯛ ꯁꯂꯥꯏ ꯄꯣꯛꯈꯤꯕꯒꯤ ꯋꯥꯔꯤꯕꯨ ꯃꯤꯌꯥꯟꯂꯝꯒꯤ ꯒꯣꯇ꯭ꯔꯗ ꯄꯟꯁꯤꯟꯕ꯫ ꯃꯅꯥꯅ ꯍꯩꯃꯥꯡ ꯁꯥꯕꯅꯤ, ꯎꯍꯥ ꯌꯥꯎꯗꯕ ꯎꯆꯦꯛ꯫ ꯄꯥꯏꯔꯨ ꯅꯣꯝꯂꯨꯕꯗ ꯄ꯭ꯔꯧ ꯄ꯭ꯔꯧ ꯍꯦꯛ ꯇꯥꯎꯆꯔ꯫ ꯃꯤꯌꯥꯜ ꯑꯁꯤꯅ ꯇꯥꯛꯄꯤꯕ ꯈꯨꯗꯤꯡ ꯏꯟꯕꯤꯔꯤꯕ ꯏꯅꯤꯡꯊꯧꯒꯤ ꯊꯋꯥꯏꯗꯤ ꯁꯨꯝꯍꯠꯈ꯭ꯔꯕ ꯊꯋꯥꯏ꯫ ꯃꯤꯌꯥꯜ ꯑꯁꯤꯅ ꯁꯨꯝꯍꯠꯈꯤꯕꯗꯒꯤ ꯅꯤꯡꯊꯦꯝꯗꯤ ꯏꯄꯥꯅꯥꯗꯤ ꯄꯨꯅꯥꯠꯄꯨ ꯀꯥꯎꯔꯕ꯫ ꯏꯃꯥ, ꯏꯃꯥ꯫ ꯑꯩꯈꯣꯏ ꯃꯩꯇꯩ, ꯑꯩꯈꯣꯏꯒꯤ ꯏꯅꯥꯠ ꯂꯥꯏꯅꯤꯡꯒꯤ ꯁꯛꯇꯝ ꯍꯦꯟꯅ ꯐꯖꯅꯕ ꯁꯦꯝꯕꯗ ꯀꯔꯤ ꯀꯥꯏꯕ ꯂꯩꯕꯒꯦ, ꯏꯃꯥ? ꯅꯤꯡꯊꯧ, ꯃꯗꯨꯕꯨ ꯇꯥꯏꯕꯪ ꯀꯅꯥꯒꯤ ꯍꯥꯛꯇꯛꯇ ꯇꯥꯈ꯭ꯔꯕꯒꯦꯅꯦ, ꯅꯤꯡꯊꯦꯝ? ꯃꯩꯇꯩꯒꯤ ꯏꯄꯥ ꯏꯄꯨꯕꯨ ꯀꯥꯎꯊꯣꯛꯇꯨꯅ ꯔꯃꯥꯟꯗꯤ ꯙꯔꯃꯗ ꯗꯤꯈ꯭ꯌꯥ ꯂꯧꯕ ꯇꯥꯔꯕꯗꯤ ꯑꯩꯈꯣꯏꯒꯤ ꯏꯄꯥ ꯏꯄꯨꯁꯤꯡ ꯑꯗꯨꯁꯨ ꯕ꯭ꯔꯥꯍꯃꯟ ꯂꯣꯏꯅ ꯑꯣꯏꯕ ꯇꯥꯔꯦ꯫ ꯃꯗꯨꯒꯤ ꯂꯦꯡꯗꯤ ꯆꯟꯕ ꯌꯥꯔꯣꯏ ꯒꯣꯁꯥꯏ꯫ ꯋꯥ ꯑꯃ ꯍꯥꯏꯕꯤꯒꯦ, ꯃꯨꯟꯅ ꯇꯥꯎ꯫ ꯐꯨꯔꯨꯞ ꯑꯃꯅ ꯑꯇꯣꯞꯄ ꯐꯨꯔꯨꯞ ꯑꯃꯒꯤ ꯂꯥꯏꯅꯤꯡ ꯂꯝꯕꯤꯕꯨ ꯄꯥꯝꯃꯤ ꯍꯥꯏꯗꯨꯅ ꯆꯠꯄꯗꯤ ꯃꯥꯂꯦꯝꯁꯤꯗ ꯃꯆꯠ꯫ ꯑꯗꯨꯃꯛ ꯐꯨꯔꯨꯞ ꯑꯗꯨꯒꯤ ꯄꯥꯔꯤ ꯄꯨꯔꯤ ꯍꯧꯔꯛꯐꯝꯗꯤ ꯈꯛ ꯃꯨꯊꯠꯅꯕ ꯍꯣꯠꯅꯗꯦ, ꯀꯅꯥꯅꯁꯨ ꯇꯧꯅꯗꯦ꯫ ꯃꯩꯇꯩ ꯏꯄꯥ ꯏꯄꯨꯕꯨ ꯒꯣꯇ꯭ꯔꯒꯤ ꯃꯈꯥ ꯄꯣꯜꯂꯕꯗꯤ ꯑꯩꯈꯣꯏꯒꯤ ꯄꯥꯔꯤ ꯄꯨꯔꯤ ꯂꯥꯏ ꯄꯥꯈꯪꯕ ꯁꯅꯥꯃꯍꯤ ꯃꯐꯝꯗ ꯂꯪꯖꯕꯅꯤ꯫ ꯃꯩꯇꯩ ꯂꯩꯃ ꯏꯃꯥ꯫ ꯑꯔꯦ ꯃꯍꯥꯔꯥꯖ, ꯃꯩꯇꯩ ꯂꯩꯃ ꯏꯃꯥꯅ ꯍꯥꯏꯕꯁꯤ, ꯑꯔꯦ, ꯅꯪ ꯏꯟꯕ ꯌꯥꯗꯦꯀꯣ꯫ ꯒꯨꯔꯨꯗꯦꯕ꯫ ꯏꯅꯤꯡꯊꯧ, ꯅꯤꯡꯊꯧ ꯁꯦꯝꯕ ꯑꯉꯝꯕ ꯊꯥꯕꯤꯔꯛꯇꯨꯅ ꯑꯩꯕꯨ ꯀꯧꯕꯤꯕꯕꯨ ꯀꯔꯝꯕ ꯁꯅꯥ ꯌꯥꯊꯪ ꯇꯥꯛꯄꯤꯁꯤꯂꯣ, ꯂꯥꯏꯅꯤꯡꯊꯧ? ꯏꯕꯥꯏ ꯁꯦꯅꯥꯄꯇꯤ꯫ ꯍꯥꯏꯕꯤꯌꯨ꯫ ꯅꯤꯡꯊꯧ ꯑꯩꯒꯤ ꯑꯆꯤꯠ ꯑꯀꯣꯝ ꯋꯥ ꯇꯥꯅꯐꯝꯁꯤ ꯏꯕꯥꯏ ꯅꯠꯇꯅ ꯂꯩꯇꯦ꯫ ꯏꯕꯥꯏꯅ ꯄꯥꯎꯖꯦꯜ ꯂꯣꯏꯁꯪꯗ ꯍꯥꯏꯕꯤꯈꯣ, ꯇꯥꯌꯨꯝ ꯂꯩꯆꯥ ꯊꯥꯗꯨꯅ ꯌꯨꯝꯊꯣꯡ ꯈꯨꯗꯤꯡ ꯄꯥꯎꯖꯦꯜꯂꯣ ꯍꯥꯏꯌꯨ꯫ ꯂꯝꯂꯦꯟ ꯂꯤꯂꯣꯡ ꯇꯨꯔꯦꯡ ꯏꯔꯣꯡꯗ ꯄꯣꯏꯔꯩ ꯑꯩꯒꯤ ꯃꯩꯇꯩ ꯄꯨꯝꯕ ꯍꯌꯨꯝ ꯁꯤꯗꯕ ꯊꯥꯗꯣꯛꯀꯦ꯫ ꯔꯥꯝ ꯅꯥꯝ ꯁꯣꯜꯂꯒꯦ, ꯑꯁꯨꯝꯅ ꯁꯥꯔꯤ ꯅꯥꯃꯨꯡꯅ ꯅꯣꯡꯈ꯭ꯔꯪ ꯄꯥꯏꯅ ꯏꯔꯨꯞꯀꯗꯕꯅꯤ꯫ ꯃꯩꯇꯩ ꯀꯅꯥ ꯑꯃꯠꯇ ꯆꯤꯠꯊꯕꯔꯣꯏ, ꯄꯥꯎꯖꯦꯜꯂꯣ꯫ ꯀꯔꯤꯅꯤ? ꯁꯅꯥ ꯌꯥꯊꯪ ꯁꯣꯏꯗꯅ ꯄꯥꯡꯊꯣꯛꯆꯔꯒꯦ, ꯏꯅꯤꯡꯊꯧ꯫ ꯏꯅꯤꯡꯊꯧ, ꯑꯁꯤ ꯋꯥꯔꯝꯒꯤ ꯅꯅꯥꯏ ꯏꯃꯥꯕꯨ ꯀꯧꯈꯠꯄꯤꯕ ꯑꯣꯏꯔꯕꯗꯤ ꯅꯅꯥꯏ ꯏꯃꯥ ꯍꯟꯖꯈꯤꯕ ꯌꯥꯏ꯫ ꯃꯇꯥꯖꯤ, ꯉꯥꯏꯕꯤꯈꯣ ꯃꯇꯥꯖꯤ, ꯃꯈꯥ ꯋꯥꯔꯝ ꯌꯥꯝꯅ ꯂꯩꯔꯤꯕ꯫ ꯀꯔꯤ ꯋꯥꯔꯝꯅꯣ ꯃꯌꯥꯡ ꯂꯝꯕꯣꯏꯕ? ꯑꯁꯤ ꯑꯩ ꯍꯥꯏꯔꯒꯦ ꯇꯥꯔꯣ ꯃꯇꯥꯖꯤ꯫ ꯔꯥꯃꯥꯅꯨꯗꯤ ꯙꯔꯃꯗ ꯗꯤꯈ꯭ꯌꯥ ꯇꯧꯔꯕꯅꯤꯅ ꯃꯩꯇꯩꯒꯤ ꯄ꯭ꯔꯖꯥ ꯑꯌꯥꯝꯕꯁꯨ ꯅꯣꯡꯈꯪ ꯏꯔꯨꯞꯂꯒꯅꯦꯕ꯫ ꯑꯗꯨꯅ ꯏꯃꯥ, ꯅꯪꯅ ꯄ꯭ꯔꯖꯥ ꯑꯌꯥꯝꯕꯗ ꯍꯥꯏꯕꯤꯔꯣꯕ꯫ ꯑꯗꯨꯅ ꯏꯃꯥ, ꯃꯁꯤꯒꯤ ꯋꯥꯔꯝ ꯑꯁꯤ ꯑꯃꯨꯛꯀꯁꯨ ꯂꯧꯔꯦꯝꯕ ꯄꯣꯟꯗꯤꯠꯇ ꯍꯥꯏꯔꯣꯕ꯫ ꯁꯤꯗꯕ, ꯁꯤꯗꯕ꯫ ꯏꯅꯤꯡꯊꯧ, ꯃꯅꯥꯟ ꯍꯩꯃꯥꯡ ꯁꯥꯔꯤꯅꯤ꯫ ꯏꯅꯤꯡꯊꯧ, ꯇꯥꯏꯕꯪ ꯀꯅꯥꯒꯤ ꯍꯥꯛꯇꯛꯇ ꯇꯥꯈ꯭ꯔꯕꯒꯦꯅꯦ ꯅꯤꯡꯊꯦꯝ? ꯃꯤꯅ ꯁꯦꯝꯂꯒ ꯂꯥꯏꯕꯨ ꯑꯣꯏ ꯍꯥꯏꯗꯨꯅ ꯃꯩꯇꯩꯒꯤ ꯄꯥꯔꯤ ꯄꯨꯔꯤ ꯂꯤꯈꯨꯟꯕꯨ ꯃꯨꯊꯠꯂꯒꯦ ꯁꯤꯔ ꯅꯤꯡꯊꯦꯝ꯫ ꯃꯩꯇꯩꯒꯤ ꯁꯅꯥꯃꯍꯤ ꯂꯥꯏ ꯄꯥꯈꯪꯕꯕꯨ ꯒꯣꯇ꯭ꯔꯒꯤ ꯃꯈꯥ ꯄꯣꯜꯂꯕꯗꯤ ꯒꯣꯇ꯭ꯔꯒꯤ ꯕ꯭ꯔꯥꯍꯃꯟꯁꯤꯡ ꯑꯗꯨ ꯃꯩꯇꯩ ꯑꯩꯈꯣꯏꯒꯤ ꯏꯄꯥ ꯏꯄꯨ ꯑꯣꯏꯕ ꯇꯥꯏ꯫ ꯃꯗꯨꯒꯤ ꯂꯦꯡꯗꯤ ꯆꯟꯕ ꯌꯥꯔꯣꯏꯅ ꯒꯣꯁꯥꯏ꯫ ꯃꯩꯇꯩꯒꯤ ꯏꯄꯥ ꯏꯄꯨ ꯒꯣꯇ꯭ꯔꯒꯤ ꯃꯈꯥ ꯄꯣꯜꯂꯕ ꯑꯗꯨꯗꯤ ꯅꯤꯡꯊꯧ, ꯉꯥꯏꯕ ꯊꯧ꯫ ꯑꯩꯒꯤ ꯏꯄꯥ ꯏꯃꯥꯕꯨ ꯀꯥꯎꯊꯣꯛꯇꯨꯅ ꯃꯤꯒꯤ ꯃꯃꯥ ꯃꯄꯥꯗ ꯄꯤꯖꯔꯒ ꯑꯩꯒꯤ ꯏꯃꯥ ꯏꯄꯥꯅ ꯃꯕꯨꯛ ꯊꯟꯒꯗꯕ ꯅꯠꯇꯦꯅꯦ ꯅꯤꯡꯊꯦꯝ꯫ ꯅꯨꯡꯗꯥꯡꯕꯅ ꯀꯩꯅꯥꯔꯦ ꯁꯝꯃꯟꯅ ꯍꯋꯥꯏ ꯃꯇꯣꯟꯗꯨ ꯆꯥꯔꯦ꯫ ꯅꯅꯥꯏ ꯏꯃꯥꯗꯤ ꯄꯥꯔꯤ ꯄꯨꯔꯤ ꯂꯥꯏꯕꯨ ꯊꯥꯕ ꯉꯝꯖꯗꯕꯅ ꯄꯟꯊꯧ ꯈꯣꯡꯅꯥꯡ ꯊꯥꯕ ꯃꯩꯆꯧ ꯊꯦꯡꯒ꯭ꯔꯥ ꯂꯥꯡꯒꯣꯜ ꯂꯨꯈꯣꯏ ꯈꯣꯏꯒ ꯂꯣꯏꯅꯅ ꯈꯨꯟꯅꯥꯏ ꯑꯁꯤꯗꯒꯤ ꯊꯨꯞꯆꯈ꯭ꯔꯒꯦ꯫ ꯅꯅꯥꯏ ꯏꯃꯥ ꯏꯔꯨꯞꯄ ꯌꯥꯎꯖꯔꯣꯏ, ꯆꯠꯆꯔꯣꯏ꯫ ꯀꯔꯤ? ꯅꯣꯡꯈ꯭ꯔꯪ ꯏꯔꯨꯞ ꯌꯥꯎꯖꯔꯣꯏ? ꯅꯤꯡꯊꯦꯝ ꯌꯥꯏꯕꯤ ꯊꯋꯥꯏ ꯂꯧꯔꯕꯁꯨ ꯌꯥꯎꯖꯔꯣꯏ꯫ ꯑꯗꯨꯗꯤ ꯆꯠꯈ꯭ꯔ ꯆꯠꯂꯣ꯫ ꯅꯁꯛ ꯑꯗꯣ ꯌꯦꯡꯅꯤꯡꯗꯦ꯫ ꯑꯩꯒꯤ ꯃꯇꯧ ꯇꯝꯖꯈꯥ ꯍꯪꯉꯣꯏ ꯃꯔꯤꯟ ꯁꯤꯠꯇ ꯂꯥꯡꯒꯣꯜ ꯇꯧꯔꯣꯏ ꯆꯪꯉꯁꯤ꯫ ꯒꯨꯔꯨꯗꯦꯕ꯫ ꯒꯨꯔꯨꯗꯦꯕ꯫ ꯃꯍꯥꯔꯥꯖ꯫ ꯀꯔꯤꯁꯨ ꯈꯟꯕꯤꯔꯨ꯫ ꯅꯣꯡꯈ꯭ꯔꯪ ꯏꯔꯨꯞꯄ ꯑꯁꯤ ꯊꯨꯅꯃꯛ ꯄꯥꯡꯊꯣꯛꯆꯔꯒꯦ꯫ ꯅꯣꯡꯈ꯭ꯔꯪ ꯏꯔꯨꯞꯄ ꯌꯥꯎꯗꯕ ꯃꯤ ꯃꯈꯩ ꯉꯃꯥꯡ ꯈꯥꯎꯗ ꯅꯝꯒꯅꯤ꯫ ꯏꯪꯅ ꯀꯣꯝꯅ ꯐꯝꯒꯅꯤ꯫ ꯃꯤꯍꯥꯠ ꯊꯤꯅ ꯍꯥꯠꯀꯅꯤ꯫ ꯀꯩꯅꯣ ꯃꯍꯥꯔꯥꯖ? ꯀꯩꯅꯣ? ꯁ꯭ꯔꯤ ꯔꯥꯃꯆꯟꯗ꯭ꯔ ꯄ꯭ꯔꯚꯨꯒꯤ ꯃꯤꯡꯈꯩꯗꯒꯤ ꯑꯃꯨꯛꯀꯁꯨ ꯍꯟꯅ ꯃꯥꯡꯒꯅꯨ꯫ ꯃꯍꯥꯔꯥꯖ, ꯉꯁꯤ ꯅꯣꯡꯒꯤꯗꯤ ꯑꯩꯁꯨ ꯑꯩꯒꯤ ꯑꯈ꯭ꯔꯥꯗ ꯍꯟꯈ꯭ꯔꯒꯦ꯫ ꯅꯪꯒꯤ ꯀꯅꯥ ꯂꯩ? ꯑꯩꯕꯨ ꯊꯤꯜꯍꯜꯂꯣ꯫ ꯅꯤꯡꯊꯧ ꯁꯦꯟꯕ ꯃꯅꯥꯏ ꯀꯅꯥ ꯂꯩ? ꯒꯨꯔꯨꯗꯦꯕꯕꯨ ꯂꯩꯄꯨꯡ ꯐꯥꯎꯕ ꯊꯤꯜꯍꯜꯂꯨ꯫ ꯐꯒꯅꯤ, ꯅꯤꯡꯊꯧ꯫ ꯅꯤꯡꯊꯧ ꯁꯦꯟꯕ ꯇꯨꯝ ꯐꯔꯦ, ꯆꯠꯁꯤ, ꯆꯠꯂꯣ꯫ ꯒꯨꯔꯨꯗꯦꯕ, ꯆꯠꯁꯤ꯫ ꯈꯪꯉꯤꯗ꯭ꯔꯥ, ꯉꯁꯤꯗꯤ ꯃꯤꯌꯥ ꯂꯝꯕꯣꯏꯕꯁꯤ ꯀꯔꯝ ꯂꯥꯛꯅꯒꯦꯗꯣ꯫ ꯒꯨꯔꯨꯗꯦꯕ, ꯂꯦꯞꯄꯤꯔꯣ꯫ ꯑꯔꯦ, ꯌꯥꯏꯕꯤꯔꯦꯟ ꯁꯤꯗꯕ꯫ ꯒꯨꯔꯨꯗꯦꯕ꯫ ꯑꯔꯦ, ꯒꯣꯔꯤ, ꯍꯧꯖꯤꯛꯀꯤꯗꯨꯕꯨ ꯊꯤꯟꯊꯕ꯫ ꯒꯨꯔꯨꯗꯦꯕ, ꯂꯦꯞꯄꯤꯔꯣ, ꯂꯦꯞꯄꯤꯔꯣ꯫ ꯑꯔꯦ, ꯆꯠꯂꯣ, ꯆꯠꯂꯣ, ꯆꯠꯂꯣ꯫ ꯒꯨꯔꯨꯗꯦꯕꯅ ꯒꯨꯔꯨꯗꯦꯕꯒꯤ ꯃꯇꯦꯡꯁꯨ ꯅꯅꯥꯏ ꯑꯩꯅ ꯄꯥꯡꯖꯔꯒꯦ꯫ ꯑꯩꯒꯤ ꯏꯇꯦꯡꯁꯨ ꯒꯨꯔꯨꯗꯦꯕꯅ ꯄꯥꯡꯕꯤꯌꯨꯗꯣ꯫ ꯒꯣꯔꯤ, ꯃꯇꯦꯡ ꯑꯣꯏꯔꯦ ꯃꯥ꯫ ꯒꯨꯔꯨꯗꯦꯕ, ꯅꯅꯥꯏꯒꯤ ꯃꯤꯍꯨꯡ ꯌꯥꯏꯕꯤꯔꯦꯟ ꯁꯤꯗꯕꯁꯦ ꯀꯥꯎꯕꯤꯒꯅꯨ, ꯀꯥꯎꯕꯤꯒꯅꯨ꯫ ꯑꯩ ꯀꯥꯎꯔꯔꯣꯏ ꯃꯥ꯫ ꯒꯨꯔꯨꯗꯦꯕ, ꯂꯦꯞꯄꯤꯔꯣ, ꯑꯔꯦ, ꯒꯨꯔꯨꯗꯦꯕ꯫ ꯑꯩꯅ ꯃꯅꯤꯄꯨꯔꯁꯤꯗ ꯂꯥꯛꯄꯁꯦ ꯑꯩ ꯇꯣꯔꯥꯏꯅ ꯂꯥꯛꯄ ꯅꯠꯇꯦ꯫ ꯆꯨꯝꯃꯤ, ꯒꯨꯔꯨꯗꯦꯕ, ꯑꯁꯤ ꯒꯨꯔꯨꯗꯦꯕ꯫ ꯁ꯭ꯔꯤ ꯔꯥꯃꯆꯟꯗ꯭ꯔ ꯄ꯭ꯔꯚꯨꯒꯤ ꯅꯤꯡꯈꯩ ꯁꯟꯗꯣꯛꯄ ꯂꯥꯛꯄꯅꯦꯕ꯫ ꯒꯨꯔꯨꯗꯦꯕ, ꯒꯨꯔꯨꯗꯦꯕ, ꯒꯨꯔꯨꯗꯦꯕ꯫ ꯅꯪꯁꯨ ꯑꯩꯒꯤ ꯃꯇꯦꯡ ꯈꯔ ꯄꯥꯡꯂꯣꯕ꯫ ꯒꯨꯔꯨꯗꯦꯕ, ꯒꯨꯔꯨꯗꯦꯕ, ꯄꯥꯡꯒꯦ, ꯒꯨꯔꯨꯗꯦꯕ꯫ ꯔꯥꯃ, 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 ꯔꯥꯖꯥ, ꯔꯥꯃ, ꯔꯥꯃ꯫ ꯋꯥꯎ, ꯌꯥꯏꯕꯤꯔꯦꯟ ꯁꯤꯗꯕ꯫ ꯒꯨꯔꯨꯗꯦꯕ, ꯀꯥꯎꯕꯤꯒꯅꯨꯀꯣ꯫ ꯌꯥꯏꯕꯤꯔꯦꯟ ꯁꯤꯗꯕ꯫ ꯒꯨꯔꯨꯗꯦꯕ꯫ ꯑꯠꯆꯥ, ꯑꯠꯆꯥ, ꯑꯠꯆꯥ꯫ ꯒꯨꯔꯨꯗꯦꯕ꯫ ꯔꯥꯃ, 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 ꯔꯥꯖꯥ, ꯔꯥꯃ, ꯔꯥꯃ꯫ ꯍꯣꯡ! ꯌꯥꯏꯕꯤꯔꯦꯟ ꯁꯤꯗꯕ꯫ ꯒꯨꯔꯨꯗꯦꯕ, ꯀꯥꯎꯕ ꯌꯥꯗꯦꯀꯣ꯫ ꯑꯠꯆꯥ, ꯑꯠꯆꯥ꯫ ꯒꯨꯔꯨꯗꯦꯕ, ꯂꯦꯞꯄꯤꯔꯣ, ꯒꯨꯔꯨꯗꯦꯕ, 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 ꯒꯨꯔꯨꯗꯦꯕ꯫ ꯏꯅꯤꯡꯊꯧ, ꯑꯔꯣꯅꯥꯏꯒꯤ ꯄꯥꯎ ꯐꯪꯂꯦ꯫ ꯑꯔꯣꯅꯥꯏꯒꯤ ꯄꯥꯎꯕꯨ ꯀꯔꯤ ꯇꯥꯏ? ꯇꯝꯃꯨ ꯇꯥꯁꯤ꯫ ꯏꯄꯨ ꯏꯅꯥꯏ ꯑꯩꯈꯣꯏꯅ ꯆꯤꯡꯅꯔꯝꯕ ꯋꯥꯐꯝ ꯑꯗꯨꯃꯛ ꯆꯨꯝꯂꯦ꯫ ꯍꯟꯗꯛꯀꯤ ꯔꯥꯃꯥꯟꯒꯤ ꯂꯥꯏꯅꯤꯡ ꯂꯧꯕ ꯑꯁꯤꯗ ꯌꯥꯅꯤꯡꯗꯕ ꯀꯪꯂꯩꯄꯥꯛꯀꯤ ꯅꯍꯥꯔꯣꯜ ꯀꯌꯥꯃꯔꯨꯝ ꯂꯩꯔꯝꯂꯦ, ꯏꯅꯤꯡꯊꯧ꯫ ꯑꯗꯨꯒ ꯑꯇꯩꯗꯤ ꯀꯔꯤ? ꯃꯈꯣꯏꯅ ꯃꯈꯣꯏ ꯃꯁꯦꯟ ꯄꯨꯟꯁꯤꯟꯗꯨꯅ ꯈꯨꯠꯂꯥꯏ ꯑꯣꯔꯥꯏꯅꯅꯕꯒꯤꯗꯃꯛ ꯁꯅꯥ ꯀꯣꯅꯨꯡꯗꯒꯤ ꯄꯪꯂꯥꯞ ꯂꯥꯞꯇꯅ ꯑꯔꯣꯟꯕ ꯂꯩꯕ ꯃꯐꯝ ꯑꯃꯗ ꯂꯥꯟꯒꯤ ꯈꯨꯠꯂꯥꯏ ꯑꯣꯔꯥꯏꯔꯤ ꯍꯥꯏꯕꯁꯨ ꯈꯪꯂꯦ, ꯏꯅꯤꯡꯊꯧ꯫ ꯑꯔꯣꯟꯕ ꯃꯐꯝ ꯀꯗꯥꯏꯗ? ꯏꯅꯤꯡꯊꯧ, ꯑꯔꯣꯟꯕ ꯃꯐꯝ ꯑꯗꯨ꯫ ꯄꯤꯁꯨꯝ ꯆꯤꯉꯥꯗ ꯂꯩꯕ ꯍꯨꯏꯗ꯭ꯔꯣꯝꯕ ꯄꯟꯁꯥꯒꯤ ꯌꯨꯝꯗ꯫ ꯀꯔꯤ? ꯄꯤꯁꯨꯝꯒꯤ ꯂꯥꯂꯣꯏ ꯍꯟꯖꯕ! ꯍꯨꯏꯗ꯭ꯔꯣꯝꯕ ꯄꯟꯁꯥ! ꯏꯕꯥꯏ, ꯆꯠꯂꯣ! ꯂꯥꯟꯃꯤ ꯄꯨꯔꯒ ꯑꯍꯤꯡꯗ ꯃꯌꯨꯝ ꯑꯗ ꯀꯣꯏꯁꯤ꯫ ꯐꯒꯅꯤ, ꯂꯥꯏꯅꯤꯡꯊꯧ꯫ ꯃꯥꯒꯤꯗ ꯂꯩꯔꯝꯕ ꯃꯤ ꯃꯈꯩ ꯉꯝꯅꯃꯛ ꯑꯉꯥꯡ ꯃꯥꯜꯍꯟꯒꯅꯤ꯫ ꯐꯒꯅꯤ, ꯂꯥꯏꯅꯤꯡꯊꯧ꯫ ꯁꯤꯌꯥ! ꯍꯨꯏꯗ꯭ꯔꯣꯝꯕ ꯄꯟꯁꯥ! ꯊꯥꯡꯖꯤꯡ ꯆꯤꯡꯒꯤ ꯇꯈꯦꯜꯒ ꯁꯣꯛꯅꯈꯤꯕ ꯂꯥꯟꯒꯤ ꯃꯇꯨꯡꯗ ꯅꯪꯕꯨ ꯁꯦꯂꯨꯡꯐꯝ ꯊꯤꯟꯗꯣꯛꯂꯦ꯫ ꯃꯗꯨꯗ ꯅꯪꯅ ꯃꯦꯟꯖꯔꯐꯝ ꯍꯥꯞꯇꯦ ꯍꯥꯏꯕꯒꯤ ꯑꯩꯕꯨ ꯋꯥꯔꯧꯈꯤ꯫ ꯃꯗꯨꯒꯤꯗꯃꯛ ꯅꯪꯅ ꯅꯤꯡꯊꯧ ꯁꯦꯝꯅꯕ ꯊꯧꯔꯥꯡ ꯇꯧꯔꯕ꯫ ꯍꯟꯕ ꯁꯦꯅꯥꯄꯇꯤ! ꯇꯥꯛꯄꯤꯁꯤ, ꯂꯥꯏꯅꯤꯡꯊꯧ꯫ ꯅꯥꯎꯔꯣꯏ ꯍꯟꯕ ꯃꯦꯟꯖꯔ, ꯀꯩꯅꯨꯡ ꯍꯟꯕ ꯁꯦꯅꯥꯄꯇꯤ, ꯑꯉꯝ ꯑꯁꯤꯡꯕ ꯈꯣꯝꯖꯤꯜꯂꯨ꯫ ꯐꯒꯅꯤ꯫ ꯅꯤꯡꯊꯧ ꯁꯦꯟꯕ ꯂꯥꯜꯍꯧꯕꯁꯤꯡꯕꯨ ꯂꯣꯡꯑꯣꯞꯅ ꯇꯥꯟ ꯇꯥꯟꯗꯨꯅ ꯊꯤꯌꯨ꯫ ꯐꯥꯔꯕ ꯃꯤ ꯃꯈꯩ ꯈꯨꯗꯛꯇ ꯌꯥꯏ ꯂꯧ꯫ ꯐꯒꯅꯤ, ꯁꯅꯥ ꯌꯥꯊꯪ ꯁꯣꯏꯗꯅ ꯄꯥꯡꯊꯣꯛꯆꯔꯒꯦ, ꯂꯥꯏꯅꯤꯡꯊꯧ꯫ ꯄꯟꯊꯧ ꯏꯄꯥꯕꯣ, ꯅꯄꯥꯔꯤ ꯆꯤꯁꯥꯏ ꯁꯅꯥꯍꯜ ꯃꯣꯔꯥꯃꯅꯤ ꯀꯣꯛꯅꯣꯅ ꯈꯣꯏꯔꯨꯝꯖꯔꯤꯗꯣ ꯄꯟꯊꯧ꯫ ꯏꯃꯥꯒꯤ ꯁꯅꯥꯍꯟ, ꯍꯧꯒꯠꯂꯣ, ꯍꯧꯒꯠꯂꯣ꯫ ꯀꯔꯤ ꯍꯥꯏꯅꯤꯡꯕ? ꯄꯟꯊꯧ, ꯄꯣꯏꯔꯩꯆꯥꯁꯤꯡ ꯈꯤꯕꯤꯛꯄꯨ ꯁꯥꯔꯤ ꯅꯥꯃꯨꯡꯅ ꯔꯃꯥꯟꯗꯤ ꯂꯥꯏꯅꯤꯡꯗ ꯅꯣꯡꯈ꯭ꯔꯪ ꯏꯔꯨꯞꯅ ꯂꯥꯏꯃꯤꯡ ꯂꯧꯍꯟꯒꯅꯤ ꯇꯥꯔꯤꯕ ꯑꯁꯤꯕꯨ꯫ ꯃꯥꯅꯦ, ꯑꯆꯨꯝꯕꯅꯦ꯫ ꯀꯔꯤ? ꯃꯗꯨꯗ ꯀꯩꯗꯧꯔꯕ ꯁꯅꯥꯍꯜ? ꯄꯟꯊꯧ, ꯏꯕꯨꯙꯧ ꯃꯩꯗꯤꯡꯉꯨ ꯆꯔꯥꯏꯔꯣꯡꯕꯁꯨ ꯃꯤꯌꯥꯟ ꯒꯨꯔꯨ ꯕꯤꯁꯅꯨ ꯒꯣꯁ꯭ꯋꯥꯃꯤꯗ ꯂꯥꯏꯃꯤꯡ ꯂꯧꯗꯨꯅ ꯔꯃꯥꯟꯗꯤ ꯂꯥꯏꯅꯤꯡ ꯆꯠꯈꯤ꯫ ꯑꯗꯨꯕꯨ ꯄꯟꯊꯧ, ꯏꯕꯨꯙꯧ ꯑꯗꯨꯗꯤ ꯄꯣꯏꯔꯩꯆꯥ ꯈꯤꯕꯤꯛꯄꯨ ꯅꯝꯗꯨꯅ ꯂꯥꯏꯃꯤꯡ ꯂꯧꯅꯅꯕꯗꯤ ꯍꯣꯠꯅꯈꯤꯗꯦ꯫ ꯅꯆꯥꯅ ꯍꯥꯏꯖꯕꯗꯤ ꯄꯟꯊꯧ, ꯑꯅꯧꯕ ꯔꯃꯥꯟꯗꯤꯒꯤ ꯂꯥꯏꯅꯤꯡ ꯑꯁꯦ ꯆꯠꯅꯤꯡꯕ ꯃꯈꯩ ꯆꯠꯆꯁꯅꯨ꯫ ꯑꯩꯈꯣꯏꯒꯤ ꯂꯩꯔꯝꯂꯤꯕ ꯏꯅꯥꯠꯀꯤ ꯁꯅꯥꯃꯍꯤ ꯇꯥꯏꯕꯪ ꯈꯥꯏꯕꯒꯤ ꯃꯤꯡꯈꯩ ꯊꯥꯗꯣꯛꯄ ꯉꯝꯗꯕ ꯃꯈꯩꯁꯨ ꯑꯩꯈꯣꯏꯒꯤ ꯁꯅꯥꯃꯍꯤ ꯂꯥꯏꯅꯤꯡ ꯑꯁꯦ ꯑꯁꯨꯃꯛ ꯆꯠꯆꯁꯅꯨ꯫ ꯑꯗꯨꯝ ꯇꯧꯔꯕꯗꯤ ꯄꯟꯊꯧꯒꯤ ꯂꯩꯉꯥꯛꯂꯣꯟꯗꯁꯨ ꯅꯠꯇꯅ ꯃꯤꯄꯨꯝ ꯈꯨꯗꯤꯡꯃꯛꯅ ꯄꯟꯊꯧꯕꯨ ꯊꯥꯒꯠꯅꯔꯝꯒꯅꯤ꯫ ꯃꯗꯨꯗꯤ ꯅꯠꯇꯅ ꯅꯝꯗꯨꯅ ꯂꯥꯏꯅꯤꯡ ꯂꯧꯍꯟꯒꯅꯤ ꯍꯥꯏꯕ ꯋꯥꯁꯤꯅꯤ꯫ ꯑꯩꯉꯣꯟꯗ ꯂꯩꯉꯥꯛꯂꯣꯟ ꯇꯥꯛꯂꯤꯕ꯭ꯔꯥ? ꯄꯟꯊꯧ꯫ ꯉꯔꯥꯡꯇꯒꯤ ꯑꯉꯥꯡ ꯈꯣꯡꯅꯥꯡ ꯏꯊꯛꯅꯔꯤꯕ ꯅꯪꯅꯁꯨ ꯅꯤꯡꯊꯧ ꯑꯩꯉꯣꯟꯗ ꯂꯩꯉꯥꯛꯂꯣꯟ ꯇꯥꯛꯂꯕ ꯀꯧꯏ꯫ ꯍꯧꯖꯤꯛꯇꯤ ꯃꯣꯏꯔꯩ ꯏꯔꯩꯄꯥꯛ ꯏꯔꯝꯗꯝ ꯑꯁꯤ ꯑꯃꯝꯕ ꯑꯍꯤꯡ ꯑꯣꯏ꯫ ꯃꯤꯌꯥꯝꯒꯤ ꯑꯄꯥꯝꯕ ꯌꯦꯡꯗꯨꯅ ꯁꯨꯞꯅꯝꯒꯤ ꯂꯩꯉꯥꯛ ꯆꯠꯊꯕꯤꯒꯅꯨ꯫ ꯅꯣꯡꯈ꯭ꯔꯪ ꯏꯔꯨꯞꯄꯁꯤ ꯆꯠꯊꯕꯤꯒꯅꯨ꯫ ꯅꯤꯡꯊꯧ ꯉꯝꯕ ꯉꯝꯕ ꯍꯥꯏꯕꯗ ꯑꯣꯏꯔꯕ ꯑꯣꯏꯅ ꯄꯥꯔꯤꯅꯦ꯫ ꯇꯨꯃꯤꯟ ꯂꯩꯌꯨ, ꯇꯥꯅꯤꯡꯗꯦ꯫ ꯑꯩꯒꯤꯗꯤ ꯅꯤꯡꯈ꯭ꯔꯕꯗꯤ ꯅꯤꯡꯂꯦ, ꯅꯤꯡꯂꯕꯗꯤ ꯇꯧꯔꯦ꯫ ꯅꯪꯒꯤ ꯀꯔꯤ ꯅꯁꯤꯟ ꯂꯩ? ꯍꯟꯗꯛꯀꯤ ꯅꯣꯡꯈ꯭ꯔꯪ ꯏꯔꯨꯞꯄ ꯑꯁꯤꯗꯤ ꯂꯥꯟꯗꯒꯤ ꯍꯦꯟꯅ ꯁꯥꯊꯤꯕ ꯏꯅꯥꯠꯀꯤ ꯂꯥꯟꯐꯝ ꯑꯣꯏꯒꯗꯧꯔꯤ꯫ ꯆꯤꯟꯖꯣꯏ! ꯑꯩꯉꯣꯟꯗꯒꯤ ꯌꯣꯠꯂꯤ ꯈꯥꯎ ꯌꯥꯟꯗꯨꯅ ꯒꯦꯔꯨꯋꯥ ꯁꯦꯠꯇꯨꯅ ꯂꯥꯛꯈꯤꯕ ꯃꯤꯌꯥꯝꯅ ꯃꯣꯏꯕꯥꯁꯤꯒꯤ ꯃꯩꯊꯦꯝꯅ ꯁꯨꯝꯍꯠꯈ꯭ꯔꯕꯅꯤ꯫ ꯄꯟꯊꯧꯒꯤ ꯊꯧ꯫ ꯄꯟꯊꯧꯇꯁꯨ ꯅꯠꯇꯅ ꯄꯣꯏꯔꯩꯆꯥ ꯄꯨꯝꯅꯃꯛꯄꯨꯁꯨ ꯃꯤꯌꯥꯝꯅ ꯃꯣꯏꯕꯥꯁꯤꯒꯤ ꯃꯩꯊꯦꯝꯅ ꯁꯨꯝꯍꯠꯍꯜꯂꯒꯦ ꯁꯤꯔ꯫ ꯆꯤꯟꯖꯣꯏ! ꯏꯅꯥꯠ ꯀꯟꯁꯤ, ꯏꯔꯩꯕꯥꯛ ꯀꯟꯁꯤ ꯍꯥꯏꯖꯕꯅꯤꯅꯦ ꯄꯟꯊꯧ꯫ ꯆꯤꯠꯁꯣꯏ, ꯅꯄꯥ ꯑꯩꯒꯤ ꯈꯨꯕꯝ ꯐꯝꯕꯥꯜ ꯑꯁꯤ ꯄꯥꯝꯗꯅ ꯂꯥꯜꯍꯧ ꯈꯨꯝꯕꯗ ꯌꯥꯎꯔꯒꯦ ꯍꯥꯏꯕ꯭ꯔꯥ ꯅꯪ? ꯑꯗꯨꯒꯤꯗꯤ ꯍꯥꯞꯄꯅꯤꯅꯦ ꯄꯟꯊꯧ꯫ ꯌꯥꯎ! ꯀꯅꯥ ꯂꯩ? ꯃꯍꯥꯛꯄꯨ ꯇꯨꯡ ꯄꯔꯩ ꯂꯥꯛꯇꯨꯅ ꯀꯩꯁꯨꯝ ꯁꯪꯗ ꯄꯨꯁꯤꯜꯂꯣ꯫ ꯆꯤꯠꯁꯥꯏꯅ ꯍꯤꯡꯂꯤꯉꯩꯗ ꯃꯥꯕꯨ ꯍꯤꯡꯅ ꯐꯥꯎꯔꯤ꯫ ꯍꯣꯏ! ꯅꯈꯨꯠꯇꯒꯤ ꯈꯨꯠꯂꯥꯏꯗꯨ ꯊꯝꯃꯨ꯫ ꯃꯥꯡꯗ ꯂꯦꯞꯂꯤꯕꯁꯤ ꯅꯄꯥꯕꯨꯡꯅꯦ ꯍꯥꯏꯕ ꯅꯪ ꯀꯥꯎꯔꯕ ꯄꯂꯦꯝ? ꯃꯄꯥ ꯃꯁꯛ ꯈꯪꯗꯕ ꯃꯆꯥꯁꯦ ꯉꯁꯤꯗꯤ ꯂꯣꯏꯁꯤꯜꯂꯒꯦ! ꯆꯪꯉꯣ, ꯄꯂꯦꯝ, ꯁꯪꯒꯥꯏꯅꯨꯡ꯫ ꯃꯤ ꯈꯠꯅꯔꯦ, ꯃꯤ ꯈꯠꯅꯔꯦ! ꯀꯔꯤ ꯅꯪꯅ ꯃꯄꯥ ꯃꯁꯛ ꯈꯪꯗꯕ ꯃꯆꯥꯅꯦ? ꯅꯪꯅ ꯃꯄꯥ ꯃꯁꯛ ꯈꯪꯗꯕ ꯃꯆꯥꯅꯦ! ꯑꯣꯏ! ꯑꯣꯏ! ꯌꯥꯃꯨꯡ, ꯌꯥꯃꯨꯡ ꯁꯝꯖꯥꯏ ꯈꯨꯟꯅꯥꯏ ꯂꯥꯛꯄꯒꯤ ꯃꯅꯥꯏꯁꯤ ꯑꯩꯕꯨ ꯏꯔꯣꯝ ꯃꯅꯥꯏ ꯍꯥꯏꯅ ꯂꯛꯅꯔꯦ꯫ ꯈꯪꯕꯗꯨꯗꯁꯨ ꯅꯠꯇꯅ ꯌꯥꯕꯣꯡꯕꯁꯨ ꯃꯄꯥ ꯃꯁꯛ ꯈꯪꯗꯕ ꯃꯆꯥ꯫ ꯇꯣꯂꯦꯟ ꯇꯣꯝꯕ, ꯆꯪꯈ꯭ꯔꯣ, ꯆꯪꯈ꯭ꯔꯣ꯫ ꯁꯅꯥ꯫ ꯆꯪꯈ꯭ꯔꯣ, ꯆꯠꯂꯣ! ꯄꯂꯦꯝ ꯏꯃꯥ ꯄꯣꯛꯄꯤ, ꯑꯩꯕꯨ ꯃꯄꯥ ꯃꯁꯛ ꯈꯪꯗꯕ ꯃꯆꯥꯔꯅꯤ ꯄꯂꯦꯝ꯫ ꯄꯥꯔꯤ꯫ ꯌꯥꯝꯕꯨꯡ ꯁꯝꯆꯥꯏ ꯈꯨꯔꯥꯏ ꯂꯥꯛꯄꯒꯤ ꯃꯅꯥꯏꯁꯤ ꯑꯩꯒꯤ ꯏꯅꯥꯎ ꯇꯣꯂꯦꯟ ꯇꯣꯝꯕꯗ ꯏꯔꯣꯝ ꯃꯅꯥꯏ ꯍꯥꯏꯅ ꯂꯛꯅꯔꯛꯄꯒꯤ ꯃꯔꯝꯅ ꯀꯔꯤꯅꯣ ꯄꯂꯦꯝ? ꯁꯅꯥ꯫ ꯃꯤꯄꯨꯝ ꯈꯨꯗꯤꯡꯃꯛ ꯅꯤꯡꯐꯨ ꯅꯤꯡꯐꯨ ꯉꯥꯡꯅꯔꯤꯕ ꯑꯆꯨꯝꯕꯔꯅꯤ ꯄꯂꯦꯝ? ꯍꯥꯏꯕꯤꯌꯨ ꯄꯂꯦꯝ, ꯑꯩꯅ ꯄꯣꯛꯇ꯭ꯔꯤꯉꯩꯗ ꯄꯂꯦꯝꯒꯤ ꯃꯤꯡꯁꯤꯕꯨ ꯒꯣꯃꯇꯤ ꯍꯥꯏꯅ ꯀꯧꯔꯝꯕ꯭ꯔꯥ? ꯄꯥꯔꯤ꯫ ꯏꯔꯣꯝ ꯁꯥꯒꯩꯗ ꯑꯣꯡꯖꯕꯤ, ꯃꯄꯨꯔꯣꯏꯕ ꯂꯩꯔꯕꯤ ꯊꯝꯕꯥꯜ ꯀꯧꯕꯤ, ꯃꯤꯒꯤ ꯇꯥꯂꯣꯏ ꯑꯃꯕꯨ ꯅꯤꯡꯊꯧꯅꯤ ꯉꯝꯃꯤ ꯍꯥꯏꯗꯨꯅ ꯃꯨꯟꯗꯨꯅ ꯄꯨꯔꯛꯈꯤꯕ ꯅꯠꯇ꯭ꯔꯥ? ꯇꯥꯛꯄꯤꯌꯨ ꯄꯂꯦꯝ, ꯆꯤꯠꯁꯥꯏ ꯁꯅꯥꯍꯜ ꯃꯔꯥꯝꯕꯒꯤ ꯑꯁꯦꯡꯕ ꯃꯄꯥꯕꯨ ꯀꯅꯥꯅꯣꯅꯦ ꯄꯂꯦꯝ? ꯍꯥꯏꯕꯤꯌꯨ ꯄꯂꯦꯝ꯫ ꯉꯁꯤꯗꯤ ꯑꯩꯒꯤ ꯄꯥꯔꯤ ꯄꯨꯔꯤꯒꯤ ꯋꯥꯔꯤ ꯂꯤꯈꯨꯟ ꯄꯨꯝꯅꯃꯛ ꯇꯥꯛꯄꯤꯔꯣ ꯄꯂꯦꯝ꯫ ꯉꯁꯤ ꯀꯣꯔꯧꯅꯣꯡꯗ ꯑꯩꯒꯤ ꯄꯥꯔꯤ ꯄꯨꯔꯤꯒꯤ ꯋꯥꯔꯤ ꯂꯤꯈꯨꯟꯕꯨ ꯇꯥꯛꯄꯤꯔꯣꯏꯗꯕ ꯂꯩꯔꯕꯗꯤ ꯄꯂꯦꯝꯒꯤ ꯂꯃꯟ ꯁꯤꯡꯉꯝꯗꯅ ꯅꯄꯥꯔꯤꯅ ꯄꯥꯏꯔꯤꯕ ꯀꯩꯊꯦꯜ ꯃꯉꯥ ꯊꯣꯏꯕ ꯊꯥꯡ, ꯊꯥꯡꯖ ꯇꯔꯦꯠꯅ ꯇꯤꯜꯂꯒ ꯁꯥꯕ, ꯊꯥꯡꯒꯤ ꯊꯥꯡꯌꯥꯏꯗ ꯀꯩꯖꯦꯡ ꯅꯣꯡꯁꯥ ꯌꯦꯛꯄ, ꯊꯥꯡꯒꯤ ꯊꯥꯡꯂꯦꯟ ꯑꯁꯤꯅ ꯅꯄꯥꯔꯤꯒꯤ ꯌꯥꯏꯕꯤ ꯂꯧꯇꯔꯒꯦ꯫ ꯃꯥꯡꯉꯦ, ꯃꯥꯡꯉꯦ꯫ ꯑꯩꯒꯤ ꯁꯅꯥꯍꯜ꯫ ꯂꯤꯒꯅꯤ ꯏꯆꯥꯒꯤ ꯄꯥꯔꯤ ꯄꯨꯔꯤꯒꯤ ꯋꯥꯔꯤ꯫ ꯏꯃꯥꯅ ꯂꯤꯒꯅꯤ꯫ ꯋꯥꯔꯤ ꯑꯁꯦ ꯅꯥꯀꯣꯡ ꯑꯅꯤꯁꯨ ꯐꯗꯦ꯫ ꯄꯂꯦꯝ, ꯅꯪ ꯀꯅꯥꯗꯁꯨ ꯍꯥꯏꯗꯣꯛꯀꯅꯨꯀꯣ ꯏꯕꯨꯡꯉꯣ꯫ ꯄꯂꯦꯝ, ꯑꯩꯅ ꯀꯅꯥꯗꯁꯨ ꯍꯥꯏꯗꯣꯛꯀꯗꯕ ꯂꯩꯇꯦꯅꯦ ꯄꯂꯦꯝ꯫ ꯑꯩꯒꯤ ꯑꯁꯦꯡꯕ ꯁꯛꯇꯝꯗꯨꯇꯕꯨ ꯈꯪꯖꯒꯦꯅꯦ ꯄꯂꯦꯝ꯫ ꯏꯃꯥꯒꯤ ꯄꯥꯔꯤ꯫ ꯄꯂꯦꯝ꯫ ꯇꯥꯔꯣ꯫ ꯏꯃꯥ ꯂꯤꯔꯒꯦ꯫ ꯄꯂꯦꯝ꯫ ꯏꯃꯥꯗꯤ ꯊꯥꯡꯖꯝ ꯅꯤꯉꯣꯜꯅꯤ꯫ ꯀꯔꯤ? ꯃꯩꯇꯩ ꯈꯨꯟꯅꯥꯏꯒꯤ ꯆꯠꯅꯕꯤ ꯃꯇꯨꯡ ꯏꯟꯅ ꯏꯔꯣꯝ ꯁꯥꯒꯩꯗ ꯃꯧ ꯑꯣꯏꯈꯤ꯫ ꯅꯃꯥ ꯑꯩꯅ ꯏꯔꯣꯝꯒꯤ ꯃꯧ ꯑꯣꯏꯔꯤꯉꯩ ꯅꯪꯕꯨ ꯄꯣꯛꯄ ꯄꯟꯊꯧꯅ ꯅꯃꯥ ꯑꯩꯒꯤ ꯈꯣꯏꯖꯤ ꯈꯥꯗ ꯊꯥꯕꯨꯝ ꯃꯉꯥ ꯃꯤꯔꯣꯜ ꯃꯤꯇꯝ ꯍꯨꯟꯕꯤꯔꯝꯃꯤꯗꯣ ꯏꯕꯨꯡꯉꯣ꯫ ꯅꯨꯃꯤꯠꯇ, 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 ꯂꯥꯡꯕꯟ ꯊꯥꯒꯤ ꯂꯪꯉꯥꯏꯖꯤꯡ ꯅꯤꯅꯤ ꯄꯥꯟꯕ ꯅꯨꯃꯤꯠ, ꯁꯔꯝ ꯆꯠꯆꯅꯕ ꯅꯤꯡꯊꯧ ꯑꯁꯤꯅ ꯃꯅꯥꯏ ꯃꯁꯦꯟꯁꯤꯡꯒ ꯂꯥꯡꯒꯣꯏ ꯁꯒꯣꯜ ꯇꯣꯡꯗꯨꯅ ꯂꯥꯛꯂꯒ, ꯂꯥꯡꯒꯣꯏ ꯁꯒꯣꯜ ꯃꯊꯛꯇꯒꯤ ꯅꯪꯕꯨ ꯄꯣꯛꯄ ꯄꯟꯊꯧꯕꯨ ꯇꯤꯃꯦꯟ ꯇꯥꯅ ꯊꯤꯟꯈꯤ꯫ ꯄꯂꯦꯝ! ꯑꯗꯨꯗꯒꯤ ꯃꯈꯥ ꯀꯝꯗꯧꯈ꯭ꯔꯦ ꯄꯂꯦꯝ? ꯇꯥꯛꯄꯤꯌꯨ ꯄꯂꯦꯝ! ꯑꯗꯨꯗꯒꯤ ꯃꯈꯥ ꯀꯝꯗꯧꯈ꯭ꯔꯦ ꯄꯂꯦꯝ? ꯇꯥꯛꯄꯤꯔꯣ ꯄꯂꯦꯝ! ꯄꯥꯔꯤ! ꯏꯔꯣꯝ ꯁꯥꯒꯩꯒꯤ ꯃꯩꯇꯥꯟ ꯑꯔꯥꯕ, ꯅꯪꯕꯨ ꯄꯣꯛꯄ ꯄꯟꯊꯧꯒꯤ ꯈꯣꯂꯣꯏ ꯃꯤꯡꯂꯦꯟꯗꯤ ꯆꯥꯎꯕ ꯀꯧꯏꯅꯦ꯫ ꯅꯪꯕꯨ ꯄꯣꯛꯄ ꯄꯟꯊꯧ, ꯐꯠꯇ꯭ꯔꯕ ꯅꯤꯡꯊꯧ ꯑꯁꯤꯒꯤ ꯃꯈꯨꯠꯅ ꯇꯤꯃꯦꯟ ꯇꯥꯅ ꯊꯤꯟꯗꯨꯅ ꯃꯤꯒꯤ ꯍꯛ ꯄꯥꯅꯔꯤꯕꯤ ꯇꯂꯣꯏ ꯑꯃꯕꯨ ꯅꯤꯡꯊꯧ ꯅꯤꯡꯉꯝꯃꯤ ꯍꯥꯏꯗꯨꯅ ꯃꯨꯜꯂꯒ ꯂꯧꯔꯛꯄ ꯅꯤꯡꯊꯧ ꯑꯁꯤꯕꯨ ꯃꯤꯔꯥ? ꯅꯪꯕꯨ ꯄꯣꯛꯄ ꯄꯟꯊꯧꯗ ꯅꯠꯇꯦ, ꯏꯔꯣꯝ ꯁꯥꯒꯩꯒꯤ ꯄꯤꯕꯥ ꯑꯍꯨꯝꯁꯨ ꯍꯥꯠꯂꯕ ꯃꯇꯨꯡꯗ ꯅꯃꯥ ꯑꯩꯕꯨꯁꯨ, ꯅꯃꯥ ꯑꯩꯕꯨꯁꯨ ꯌꯥꯗ ꯐꯤꯕꯣꯜ ꯅꯝꯈꯣꯡ ꯈꯨꯠ ꯄꯨꯟꯗꯨꯅ ꯁꯅꯥ ꯀꯣꯅꯨꯡ ꯇꯥꯅ ꯄꯨꯔꯛꯈꯤꯅꯤ꯫ ꯉꯁꯤꯗꯤ, ꯉꯁꯤꯗꯤ ꯅꯪꯕꯨ ꯄꯣꯛꯄ ꯄꯟꯊꯧꯒꯤ ꯁꯛꯐꯝ ꯏꯀꯥꯏ ꯀꯥꯏꯗꯅ ꯎꯔꯦꯗꯣ ꯄꯥꯔꯤ꯫ ꯄꯥꯔꯤ, ꯅꯪꯅ ꯆꯥꯎꯔꯒ ꯆꯥꯎꯕ ꯁꯔꯦꯞ ꯐꯥꯔꯒ ꯈꯝꯅꯨꯡ ꯆꯋꯥ ꯇꯥꯟꯈ꯭ꯔꯕ, ꯄꯥꯕꯨ ꯅꯨꯡꯁꯤ ꯁꯦꯟꯅꯈ꯭ꯔꯕ ꯅꯪꯕꯨ ꯄꯣꯛꯄ ꯄꯟꯊꯧꯕꯨ ꯅꯤꯡꯁꯤꯡ ꯅꯤꯡꯁꯤꯡ ꯏꯃꯥꯅ ꯀꯞꯆꯕꯅꯤ꯫ ꯄꯂꯦꯝ꯫ ꯄꯥꯝꯍꯩꯕ ꯅꯤꯡꯊꯧ, ꯄꯥꯝꯍꯩꯕ ꯅꯤꯡꯊꯧ, ꯄꯥꯝꯍꯩꯕ ꯅꯤꯡꯊꯧ, ꯑꯄꯥꯝꯕꯅ ꯃꯥꯡꯗ ꯊꯥ ꯀꯂꯛ ꯀꯝꯖꯥꯎꯕ ꯅꯤꯡꯊꯧ, ꯅꯃꯥ ꯑꯩꯗ ꯅꯠꯇꯦꯗꯣ ꯇꯨꯃꯟ ꯑꯣꯏꯅ ꯈꯨꯟꯕꯅꯤ꯫ ꯑꯩꯒꯤ ꯏꯈꯥꯗ ꯂꯩꯕ ꯃꯔꯤ ꯑꯃꯁꯨ ꯂꯩꯔꯤꯅꯤ꯫ ꯄꯂꯦꯝ! ꯄꯂꯦꯝ! ꯇꯥꯖꯅꯤꯡꯗꯦ, ꯄꯂꯦꯝ! ꯌꯥꯎꯗ꯭ꯔꯤ ꯍꯥꯏꯗꯨꯅ ꯅꯍꯥꯟ ꯃꯈꯩ ꯏꯃꯥꯒꯤ ꯊꯃꯣꯏꯅꯨꯡꯗ ꯂꯣꯠꯇꯨꯅ ꯊꯝꯂꯝꯕ ꯄꯂꯦꯝ꯫ ꯉꯁꯤꯗꯤ ꯂꯣꯏꯅ ꯐꯣꯡꯗꯣꯛꯂꯦꯗꯣ ꯄꯥꯔꯤ꯫ ꯑꯗꯨꯗꯤ ꯄꯂꯦꯝ, ꯑꯩꯅ ꯏꯔꯣꯝ ꯁꯥꯒꯩ ꯑꯣꯏꯔꯕꯗꯤ ꯑꯩꯒꯤ ꯏꯄꯥ ꯏꯇꯣꯟ ꯄꯨꯝꯅꯃꯛ ꯂꯩꯔꯤꯕ꯭ꯔꯥ ꯄꯂꯦꯝ? ꯇꯥꯛꯄꯤꯌꯨ ꯄꯂꯦꯝ, ꯑꯩꯒꯤ ꯏꯄꯥ ꯏꯇꯣꯟ ꯄꯨꯝꯅꯃꯛ ꯂꯩꯔꯤꯕ꯭ꯔꯥ ꯄꯂꯦꯝ? ꯂꯩꯔꯤ꯫ ꯅꯪꯕꯨ ꯄꯣꯛꯄ ꯄꯟꯊꯧꯒꯤ ꯃꯌꯥꯝꯕ ꯏꯔꯣꯝ ꯑꯃꯨꯕ ꯅꯄꯟ ꯄꯟꯊꯧ ꯂꯩꯔꯤꯅꯦ ꯏꯕꯨꯡꯉꯣ꯫ ꯑꯣ, ꯑꯗꯨꯅꯔꯣ ꯄꯂꯦꯝ, ꯅꯍꯥꯟ ꯅꯣꯡ ꯁꯒꯣꯜ ꯀꯥꯡꯖꯩ ꯁꯥꯟꯅꯕ ꯅꯨꯃꯤꯠ ꯑꯃꯗ ꯃꯥꯡꯗ ꯐꯝꯕ ꯑꯍꯜ ꯑꯃ ꯎꯕꯗ ꯄꯂꯦꯝꯅ ꯀꯣꯛꯇ ꯆꯔꯩ ꯀꯨꯞꯄꯗꯤ? ꯃꯥꯅꯦ꯫ ꯑꯩꯒꯤꯗꯤ ꯏꯇꯩ ꯏꯕꯨꯡꯉꯣ, ꯅꯄꯟ ꯄꯟꯊꯧꯅꯤꯅꯦ ꯏꯕꯨꯡꯉꯣ꯫ ꯑꯗꯨ ꯑꯣꯏꯔꯕꯗꯤ ꯄꯂꯦꯝ, ꯏꯄꯟ ꯄꯟꯊꯧ ꯑꯗꯨꯒꯤ ꯃꯅꯥꯛꯇ ꯅꯣꯡꯃꯇ ꯑꯣꯏꯔꯕꯁꯨ ꯄꯨꯕꯤꯌꯨꯅꯦ ꯄꯂꯦꯝ꯫ ꯄꯨꯒꯅꯤ꯫ ꯏꯆꯥꯕꯨ ꯄꯨꯗꯨꯅ ꯅꯄꯟ ꯄꯟꯊꯧꯒ ꯁꯛꯈꯪꯅꯍꯟꯒꯅꯤ꯫ ꯄꯂꯦꯝ, ꯄꯂꯦꯝ, ꯑꯩꯅ ꯏꯔꯣꯝ ꯁꯥꯒꯩ ꯑꯣꯏꯔꯕꯗꯤ ꯀꯪꯂꯩꯄꯨꯡꯒꯤ ꯐꯝꯕꯥꯜ ꯑꯁꯦ ꯐꯝꯕ ꯌꯥꯗꯕ꯭ꯔꯅꯦ ꯄꯂꯦꯝ? ꯀꯔꯤꯒꯤ ꯌꯥꯗꯅꯤ? ꯏꯔꯣꯝꯗꯤ ꯃꯉꯥꯡꯒꯤ ꯑꯣꯏꯕꯅꯤ꯫ ꯏꯕꯨꯙꯧ ꯄꯥꯈꯪꯕꯒꯤ ꯆꯥꯗꯥꯅꯤ꯫ ꯏꯕꯨꯙꯧ ꯄꯥꯈꯪꯕꯒꯤ ꯆꯥꯗꯥꯗꯤ ꯀꯪꯂꯥꯗ ꯐꯝꯕꯥꯜ ꯇꯣꯡꯈꯤꯕ ꯉꯥꯛꯇꯅꯤ꯫ ꯅꯊꯧꯅꯥ ꯅꯔꯤꯡꯖꯦꯜ ꯂꯩꯔꯕꯗꯤ ꯏꯔꯣꯝꯁꯨ ꯅꯤꯡꯊꯧ ꯑꯣꯏꯕ ꯌꯥꯏꯅ꯫ ꯄꯥꯔꯤ, ꯉꯁꯤ ꯅꯣꯡꯗ ꯏꯃꯥꯒꯤ ꯄꯨꯛꯅꯤꯡꯒꯤ ꯋꯥ ꯂꯣꯏꯅ ꯐꯣꯡꯗꯣꯛꯂꯦ꯫ ꯄꯂꯦꯝ꯫ ꯏꯃꯥꯒꯤ ꯋꯥꯈꯜ ꯄꯨꯛꯅꯤꯡ ꯇꯨꯅ ꯋꯥꯔꯦ꯫ ꯄꯂꯦꯝ꯫ ꯏꯃꯥ ꯄꯣꯊꯥꯔꯒꯦ꯫ ꯂꯥꯎ, ꯏꯃꯥꯒꯤ ꯈꯨꯠ ꯑꯁꯤ ꯁꯝꯂꯣ ꯂꯥꯎ꯫ ꯄꯂꯦꯝ, ꯏꯔꯥꯜꯅꯨꯡꯗ ꯆꯪꯗꯨꯅ ꯄꯣꯊꯥꯔꯁꯤ ꯄꯂꯦꯝ꯫ ꯒꯣꯃꯇꯤ, ꯏꯁꯥꯅꯧ꯫ ꯂꯥꯏꯅꯤꯡꯊꯧ꯫ ꯃꯄꯥꯟ ꯂꯥꯡꯗ ꯑꯃꯨꯛꯇ ꯊꯣꯛꯂꯛꯎ꯫ ꯐꯒꯅꯤ ꯂꯥꯏꯅꯤꯡꯊꯧ꯫ ꯂꯥꯏꯅꯤꯡꯊꯧ꯫ ꯏꯁꯥꯅꯧ, ꯃꯩꯇꯩ ꯂꯩꯄꯥꯛꯀꯤ ꯃꯕꯦꯝꯃ ꯃꯃꯥ ꯁꯛꯄꯤ ꯃꯍꯥꯔꯥꯅꯤ ꯑꯃꯅ ꯃꯥꯏꯊꯣꯡ ꯈꯤꯒꯨꯝꯂꯥꯡ ꯑꯋꯥ ꯁꯛꯂꯣꯟ ꯎꯕ ꯄꯛꯆꯗꯦ꯫ ꯑꯁꯥꯎ ꯄꯔꯩ ꯊꯥꯗꯣꯛꯇꯨꯅ ꯅꯤꯡꯊꯧ ꯑꯩꯒꯤ ꯂꯩꯇꯥꯐꯝ ꯈꯪꯗ꯭ꯔꯕ ꯄꯨꯛꯅꯤꯡꯁꯦ ꯅꯪꯒꯤ ꯃꯣꯃꯣꯟ ꯅꯣꯛꯄ ꯃꯥꯏꯊꯣꯡꯅ ꯑꯃꯨꯛꯇꯪꯗꯤ ꯏꯪꯍꯜꯂꯨꯅꯦ ꯏꯁꯥꯅꯧ꯫ ꯂꯥꯏꯅꯤꯡꯊꯧ, ꯂꯥꯏꯅꯤꯡꯊꯧꯒꯤ ꯄꯨꯛꯅꯤꯡ ꯄꯦꯟꯗꯕ ꯑꯣꯏꯒꯤ ꯂꯝꯗꯥꯡ ꯑꯣꯏꯔꯤꯕꯤ, ꯄꯥꯡꯒꯜ ꯁꯣꯜꯂꯕꯤ, ꯅꯨꯖꯥꯒꯤ ꯁꯥꯃꯨ ꯍꯛꯆꯥꯡ ꯄꯣꯂꯥ ꯃꯜꯂꯕ, ꯁꯔꯨꯗ ꯎꯟꯁꯥꯅ ꯂꯩꯇꯦꯡꯂꯕ ꯑꯩꯒꯤ ꯏꯁꯥꯁꯦ ꯃꯤꯍꯧ ꯆꯥꯎꯕ ꯅꯤꯡꯊꯧꯒꯤ ꯇꯥꯂꯣꯏꯁꯤꯡꯗ ꯆꯟꯕꯤꯌꯨꯗꯣ ꯂꯥꯏꯅꯤꯡꯊꯧ꯫ ꯏꯁꯥꯅꯧ, ꯅꯤꯡꯊꯧ ꯄꯥꯝꯍꯩꯕꯅ ꯅꯨꯄꯤ ꯑꯣꯏꯕꯤꯒꯤ ꯏꯀꯥꯏ ꯈꯨꯝꯅꯕꯕꯨ ꯈꯛ ꯃꯥꯡꯍꯜꯂꯣꯏ꯫ ꯅꯨꯄꯤ ꯑꯣꯏꯕꯤꯒꯤ ꯁꯦꯡꯂꯕ ꯊꯃꯣꯏꯅ ꯅꯨꯡꯁꯤꯕꯤꯔꯛꯄꯗꯨꯅꯤ ꯑꯩꯅ ꯄꯥꯝꯂꯤꯕꯗꯤ꯫ ꯅꯍꯥꯛꯅ ꯌꯥꯗꯕꯁꯨ ꯇꯧꯒꯅꯨ, ꯒꯣꯃꯇꯤ꯫ ꯅꯤꯡꯊꯧ ꯁꯦꯟꯕ ꯃꯅꯥꯏ ꯀꯅꯥ ꯂꯩ? ꯁꯅꯥ ꯌꯥꯊꯪ ꯇꯥꯛꯄꯤꯁꯤꯅꯤꯗꯣ ꯂꯥꯏꯅꯤꯡꯊꯧ꯫ ꯄꯥꯔꯤ ꯑꯍꯟ ꯁꯝꯖꯥꯏꯕꯨ ꯃꯐꯝ ꯑꯁꯤꯗ ꯊꯨꯅ ꯄꯨꯔꯛꯎ꯫ ꯐꯅꯤ, ꯂꯥꯏꯅꯤꯡꯊꯧ꯫ ꯃꯍꯥꯛꯀꯤ ꯃꯐꯝꯗ ꯃꯩꯇꯩꯒꯤ ꯁꯤꯡꯍꯥꯁꯟ ꯇꯥꯡꯕꯜ ꯑꯁꯤ ꯁꯤꯟꯅꯔꯒꯦ꯫ ꯀꯔꯤ ꯍꯥꯏꯕ? ꯀꯔꯤ ꯍꯥꯏꯕ? ꯃꯖꯥ ꯏꯕꯨꯡꯉꯣ ꯄꯥꯔꯤ ꯑꯍꯟ ꯁꯝꯁꯥꯏꯗ ꯃꯩꯇꯩ ꯈꯨꯕꯝ ꯁꯤꯟꯅꯔꯒꯅꯤ ꯍꯥꯏꯕ? ꯃꯤꯠꯃꯥꯡꯗ ꯂꯣꯡꯃꯥꯏ ꯍꯦꯡꯃꯥꯏ ꯀꯥꯗꯨꯅ ꯅꯥꯀꯦꯝ ꯍꯥꯏꯒꯦꯝꯅꯕꯗꯤ ꯃꯐꯝ ꯑꯁꯤ ꯀꯔꯤꯅꯤ ꯍꯥꯏꯅ ꯈꯟꯕꯒꯦ? ꯂꯥꯏꯅꯤꯡꯊꯧ, ꯂꯥꯏꯅꯤꯡꯊꯧꯒꯤ ꯅꯆꯥ ꯅꯅꯥꯏ ꯑꯣꯏꯕꯁꯤꯡꯒꯤ ꯊꯃꯣꯏꯗ ꯐꯣꯡꯗꯣꯛꯄ ꯉꯝꯗꯕ ꯌꯥꯋꯥꯕꯨ ꯂꯩꯕꯥꯛꯀꯤ ꯃꯍꯥꯔꯥꯅꯤ ꯑꯃ ꯑꯣꯏꯅ ꯅꯅꯥꯏꯅ ꯍꯪꯒꯠꯆꯕꯅꯤꯅꯦ ꯂꯥꯏꯅꯤꯡꯊꯧ꯫ ꯀꯔꯤ ꯍꯥꯏꯕ? ꯀꯔꯤ ꯍꯥꯏꯕ? ꯑꯩꯒꯤ ꯄ꯭ꯔꯖꯥꯅ ꯀꯔꯤ ꯄꯥꯝꯂꯤꯕ? ꯂꯥꯏꯅꯤꯡꯊꯧ, ꯂꯩꯕꯥꯛꯀꯤ ꯃꯃꯥ ꯃꯍꯥꯔꯥꯅꯤ ꯑꯃ ꯑꯣꯏꯅ ꯄ꯭ꯔꯖꯥꯒꯤ ꯃꯍꯨꯠ ꯁꯤꯟꯅ ꯅꯅꯥꯏꯅ ꯍꯪꯒꯠꯆꯕꯅꯤ꯫ ꯁꯅꯥ ꯇꯥꯡꯕꯜ ꯑꯁꯤ ꯈꯥꯛꯄꯤꯌꯨꯗꯣ ꯂꯥꯏꯅꯤꯡꯊꯧ꯫ ꯌꯥ! ꯅꯤꯡꯊꯧ ꯑꯩꯒꯤ ꯑꯅꯤꯡꯕ ꯑꯄꯥꯝꯕꯒꯤ ꯃꯥꯌꯣꯛꯇ ꯅꯨꯄꯤꯖꯥ ꯑꯣꯏꯕꯤ ꯅꯪꯅꯁꯨ ꯁꯤꯡꯅꯔꯛꯄ ꯁꯥꯔꯦ꯫ ꯃꯩꯇꯩ ꯅꯤꯡꯊꯧ ꯄꯥꯝꯍꯩꯕ ꯅꯪꯒꯤ ꯈꯨꯗꯣꯝꯕꯤ ꯃꯇꯣꯟꯗ ꯂꯩꯗꯨꯅ ꯂꯩꯗꯨꯅ ꯄꯨꯅꯤꯡꯕ ꯃꯐꯝꯗ ꯄꯨꯕ ꯌꯥꯕ ꯅꯤꯡꯊꯧ ꯅꯠꯇꯦ꯫ ꯃꯐꯝ ꯑꯁꯤ ꯊꯥꯗꯣꯛꯇꯨꯅ ꯆꯠꯈꯤꯕꯅ ꯅꯪꯒꯤ ꯑꯐꯕ ꯑꯣꯏꯒꯅꯤ꯫ ꯂꯥꯏꯅꯤꯡꯊꯧ, ꯅꯅꯥꯏ ꯅꯨꯄꯤꯗ ꯇꯥꯛꯄꯤꯒꯗꯕ ꯌꯥꯋꯥ ꯃꯈꯥ ꯂꯩꯔꯤꯕ꯭ꯔꯗꯣ ꯂꯥꯏꯅꯤꯡꯊꯧ? ꯐꯝꯕꯥꯜꯒꯤ ꯌꯦꯛꯅꯕꯅꯦ ꯍꯥꯏꯗꯨꯅ ꯌꯥꯏꯕꯤ ꯃꯥꯡꯗꯅ ꯇꯣꯛꯆꯅꯤ꯫ ꯀꯣꯝꯇꯤꯅ ꯊꯋꯥꯏ ꯃꯥꯡꯒꯅꯤ ꯀꯤꯗꯨꯅ ꯉꯁꯤ ꯐꯥꯎꯕ ꯍꯤꯡꯂꯤꯕꯅꯤ ꯈꯟꯕꯤꯕ꯭ꯔꯗꯣ ꯂꯥꯏꯅꯤꯡꯊꯧ? ꯅꯤꯡꯊꯧꯒꯤ ꯃꯥꯌꯣꯛꯇ ꯁꯤꯡꯅꯔꯛꯄ ꯈꯨꯗꯤꯡꯃꯛ ꯃꯊ꯭ꯋꯥꯏ ꯂꯧꯕꯗ ꯙꯔꯃ ꯀꯥꯏꯔꯦ꯫ ꯏꯁꯣꯔꯅꯁꯨ ꯉꯥꯛꯄꯤꯒꯅꯤ ꯈꯪꯖꯧ꯫ ꯏꯅꯤꯡꯊꯧ, ꯃꯖꯥ ꯏꯕꯨꯡꯉꯣ ꯁꯝꯖꯥꯏꯅ ꯃꯄꯥꯕꯨꯡꯒꯤ ꯋꯥꯕꯨ ꯇꯨꯡꯑꯣꯏꯅꯕ ꯌꯥꯋꯥ ꯃꯄꯥꯎ ꯑꯃꯕꯨ ꯄꯥꯎꯁꯤꯕꯤꯔꯛꯏꯗꯣ ꯂꯥꯏꯅꯤꯡꯊꯧ꯫ ꯀꯔꯤ ꯌꯥꯋꯥ ꯄꯥꯎꯁꯤꯔꯛꯏꯕ? ꯇꯝꯃꯨ ꯇꯥꯁꯤ꯫ ꯅꯄꯥꯔꯤꯕꯨ ꯍꯥꯏꯕ ꯏꯟꯗꯦ ꯍꯥꯏꯗꯨꯅ ꯋꯥꯔꯧꯕꯤꯒꯅꯨ꯫ ꯃꯥꯒꯤ ꯐꯪꯐꯝ ꯊꯣꯛꯂꯕ ꯁꯅꯥꯒꯤ ꯇꯥꯡꯕꯟꯕꯨ ꯃꯄꯣꯛꯁꯤꯃꯒꯤ ꯑꯣꯏꯅ ꯅꯈꯨꯌꯥꯈꯥꯗ ꯀꯠꯊꯣꯛꯆꯔꯦ ꯍꯥꯏꯅ ꯄꯥꯎꯗꯝꯕꯤꯔꯛꯏ꯫ ꯃꯄꯥꯅ ꯍꯥꯏꯕ ꯏꯟꯗ꯭ꯔꯕ ꯂꯝꯀꯦꯠ ꯂꯝꯃꯥꯏꯕ ꯃꯥꯒꯤ ꯃꯐꯝꯗ ꯇꯝꯃꯣ꯫ ꯄꯥꯝꯃꯩꯕ ꯅꯤꯡꯊꯧ ꯑꯍꯜ ꯑꯣꯏꯔꯦ ꯈꯟꯕ꯭ꯔꯥ? ꯂꯝꯍꯦꯟꯕ ꯀꯌꯥ ꯀꯌꯥ ꯆꯩꯔꯥꯛ ꯄꯤꯕ ꯉꯝꯕ ꯅꯤꯡꯊꯧꯅꯤ, ꯇꯝꯖꯔꯣ꯫ ꯐꯒꯅꯤ ꯂꯥꯏꯅꯤꯡꯊꯧ, ꯁꯣꯏꯗꯅ ꯄꯥꯎꯗꯝꯖꯔꯨꯒꯦ꯫ ꯃꯅꯤꯡ ꯊꯨꯡꯗꯕꯒꯤ ꯑꯗꯨ ꯄꯉꯥꯡ ꯉꯥꯡꯖꯕ ꯁꯛꯆꯕ ꯍꯥꯏꯕꯗꯨꯅꯤ ꯃꯥ ꯃꯥꯒꯨꯝꯕꯅꯁꯨ꯫ ꯒꯣꯃꯇꯤ, ꯅꯍꯥꯛ ꯃꯐꯝ ꯑꯁꯤꯗꯒꯤ ꯆꯠꯈꯤꯔꯣꯏꯗꯧꯔꯤꯕ꯭ꯔꯥ? ꯃꯈꯣꯏ ꯃꯈꯣꯏꯅ ꯂꯥꯏꯅꯤꯡꯊꯧꯒꯤ ꯌꯥꯋꯥꯕꯨ ꯏꯟꯗ꯭ꯔꯒ ꯅꯅꯥꯏ ꯅꯨꯄꯤꯁꯨ ꯏꯜꯂꯣꯏꯗꯣꯔꯦ ꯈꯟꯕꯤꯕ꯭ꯔꯥꯗꯣ ꯂꯥꯏꯅꯤꯡꯊꯧ? ꯑꯦ ꯔꯥꯝ ꯔꯥꯝ, ꯔꯥꯝ ꯔꯥꯝ! ꯑꯩꯕꯨ ꯆꯠꯈ꯭ꯔꯣ ꯍꯥꯏꯕ? ꯃꯩꯇꯩ ꯂꯩꯃ ꯒꯣꯝꯇꯤꯅ ꯀꯔꯤꯒꯤ ꯍꯤꯡꯂꯦ? ꯋꯥꯁꯛ ꯑꯃꯒꯤ ꯂꯤꯄꯨꯟꯅ ꯏꯄꯥꯔꯤ ꯑꯍꯜ ꯆꯤꯠꯁꯥꯏꯅ ꯃꯩꯇꯩ ꯐꯝꯕꯥꯜ ꯀꯥꯕꯗꯨꯅꯤ ꯑꯩꯒꯤ ꯋꯥꯁꯛ꯫ ꯑꯆꯥꯎꯔꯝ ꯄꯥꯝꯕ ꯅꯨꯄꯤ ꯅꯠꯇꯦ, ꯐꯤꯗꯥꯎꯅ ꯍꯤꯡꯕ ꯃꯤꯅꯥꯏꯅꯤ꯫ ꯇꯧꯐꯝ ꯊꯣꯛꯄ ꯏꯊꯧ ꯄꯥꯡꯊꯣꯛꯀꯅꯤ꯫ ꯀꯥꯡꯂꯧ ꯑꯁꯤꯁꯨ ꯐꯅ ꯊꯦꯡꯂꯦꯅꯦ ꯁꯤ꯫ ꯑꯇꯤꯌꯥꯗ ꯊꯣꯛꯂꯤꯕ ꯃꯄꯨꯡ ꯐꯥꯔꯕ ꯊꯥꯖꯅ ꯃꯃꯣꯟ ꯃꯃꯣꯟ ꯅꯣꯛꯇꯨꯅ ꯀꯌꯥꯗ ꯅꯤꯡꯊꯤꯖꯅ ꯊꯣꯛꯂꯤ꯫ ꯑꯗꯨꯒ ꯉꯁꯤ ꯑꯩꯒꯤ ꯄꯥꯏꯃꯁꯤꯅ ꯂꯦꯡꯂꯕ ꯊꯥꯕꯜꯒꯤ ꯏꯄꯣꯝ ꯃꯔꯛ ꯑꯁꯤꯗ ꯏꯪꯊꯧ ꯍꯥꯏꯕ ꯌꯥꯗ꯭ꯔꯤꯕꯁꯤꯅ ꯀꯔꯤꯒꯤ? ꯑꯁꯨꯛ ꯌꯥꯝꯅ ꯅꯨꯡꯅꯥꯡꯂꯤꯕ, ꯑꯁꯨꯛ ꯌꯥꯝꯅ ꯈꯣꯏꯔꯥꯡ ꯈꯣꯏꯁꯥꯎꯔꯤꯕꯁꯤꯅ ꯀꯔꯤ? ꯈꯣꯡꯂꯦꯟ ꯃꯤꯀꯞ ꯑꯃꯠꯇ ꯇꯨꯝꯊꯒꯦ ꯍꯥꯏꯕ ꯌꯥꯗꯦꯅꯦ ꯁꯦ꯫ ꯏꯁ! ꯀꯥꯎꯕ ꯍꯨꯏꯅꯒ ꯂꯥꯛꯅ ꯂꯥꯛꯅ ꯈꯣꯡꯕꯒꯤ ꯈꯣꯟꯖꯦꯜ ꯇꯥꯏꯅ꯫ ꯃꯅꯨꯡꯁꯤꯗ ꯆꯪꯉꯛꯏꯅ? ꯄꯥꯔꯤ, ꯄꯂꯦꯝ, ꯌꯨꯝ ꯑꯗꯣ ꯑꯁꯤꯅꯤ꯫ ꯅꯄꯟ ꯄꯟꯊꯧ ꯎꯕꯗ ꯈꯨ ꯂꯩꯇꯥꯅ ꯀꯣꯛ ꯅꯣꯟꯅ ꯈꯨꯔꯨꯝꯃꯨꯀꯣ ꯏꯕꯨꯡꯉꯣ꯫ ꯐꯒꯅꯤ ꯄꯂꯦꯝ꯫ ꯀꯅꯥꯅꯣ? ꯅꯈꯣꯏ ꯀꯅꯥ ꯀꯅꯥꯅꯣ? ꯑꯩꯕꯨ ꯈꯪꯕꯤꯗ꯭ꯔꯕ꯭ꯔꯥ? ꯀꯥꯎꯕꯤꯔꯕ꯭ꯔꯥ? ꯅꯍꯥꯛ꯫ ꯃꯥꯅꯤ꯫ ꯑꯩ ꯂꯥꯏꯕꯛ ꯊꯤꯔꯛꯏ ꯊꯝꯕꯥꯜ꯫ ꯊꯝꯕꯥꯜ꯫ ꯑꯗꯨꯒ ꯂꯣꯏꯅꯔꯛꯂꯤꯕ ꯃꯍꯥꯛ ꯑꯁꯤꯅ ꯀꯅꯥ? ꯂꯣꯏꯅꯔꯛꯂꯤꯕ ꯑꯁꯤꯅ ꯂꯥꯏꯕꯛ ꯊꯤꯔꯕꯤ ꯊꯝꯕꯥꯜꯅ ꯏꯔꯣꯝꯒꯤ ꯃꯧ ꯑꯣꯏꯔꯤꯉꯩ ꯊꯥꯕꯨꯝ ꯃꯉꯥꯅ ꯄꯨꯈꯤꯕ ꯏꯆꯥ ꯄꯥꯔꯤ ꯑꯗꯨꯅꯤ꯫ ꯀꯔꯤ? ꯃꯍꯥꯛꯄꯨ ꯑꯩꯒꯤ ꯁꯨꯄꯥꯔꯤ! ꯂꯥꯛꯑꯣ, ꯏꯄꯟꯒꯤ ꯅꯥꯛꯇ ꯂꯥꯛꯑꯣ! ꯏꯄꯟ ꯀꯣꯟꯒꯦ ꯂꯥꯛꯑꯣ, ꯄꯥꯔꯤ! ꯃꯥꯜꯂꯤꯗꯀꯣ, ꯃꯥꯜꯂꯤꯗ, ꯏꯌꯥꯝꯕꯒꯤ ꯁꯥꯎꯕ ꯂꯩꯆꯤꯜ ꯄꯣꯡꯅ ꯇꯛꯈ꯭ꯔꯕ, ꯊꯕꯥ ꯃꯩ ꯋꯥꯏꯈ꯭ꯔꯕ ꯏꯔꯣꯝ ꯁꯥꯒꯩꯒꯤꯗꯤ ꯃꯩꯇꯥꯟꯅꯔꯕ ꯏꯌꯥꯝꯕꯒꯤ ꯁꯥꯎꯕ ꯂꯩꯆꯤꯜ ꯄꯣꯡꯍꯥꯏ ꯍꯥꯡꯗꯣꯛꯇꯨꯅ ꯅꯪꯒꯤ ꯅꯁꯥꯒꯤ ꯅꯨꯡꯁꯤꯔꯕ ꯃꯥꯏꯊꯣꯡ ꯑꯁꯤ ꯑꯃꯨꯛꯇꯗꯤ ꯌꯦꯡꯂꯛꯎꯀꯕ ꯏꯌꯥꯝꯕꯒꯤ ꯅꯨꯡꯁꯤꯕ꯫ ꯉꯁꯤ ꯅꯪꯒꯤ ꯅꯁꯥꯅ ꯆꯥꯎꯕ ꯁꯥꯔꯦꯝ ꯐꯥꯗꯨ ꯄꯨꯒꯤ ꯄꯨꯔꯝ ꯊꯤꯔꯛꯂꯦ, ꯄꯥꯒꯤ ꯄꯥꯔꯝ ꯊꯤꯔꯛꯂꯦꯅꯦ ꯆꯥꯎꯕ꯫ ꯎꯗ꯭ꯔꯕ꯭ꯔꯅꯦ ꯅꯍꯥꯛꯄꯣ? ꯑꯃꯨꯛꯇꯗꯤ ꯌꯦꯡꯂꯛꯎ꯫ ꯏꯄꯟꯊꯧ, ꯍꯧꯈ꯭ꯔꯕ ꯊꯧꯗꯣꯛꯀꯤ ꯋꯥꯔꯤꯁꯤꯡ ꯑꯗꯨ ꯅꯤꯡꯁꯤꯡꯂꯨꯔꯦ ꯍꯥꯏꯔꯒ ꯅꯄꯟ ꯄꯟꯊꯧ ꯑꯩꯒꯤ ꯄꯥꯏꯃ ꯑꯁꯦ ꯄꯨꯕ ꯌꯥꯗꯦꯅꯦ꯫ ꯇꯥꯛꯄꯤꯔꯣ ꯏꯄꯟꯊꯧ, ꯄꯨꯝꯅꯃꯛ ꯅꯆꯥꯗ ꯇꯥꯛꯄꯤꯔꯣ ꯏꯄꯟꯊꯧ꯫ ꯅꯨꯃꯤꯠꯇꯣ, ꯊꯧꯗꯣꯛꯇꯣ ꯀꯥꯎꯕ ꯂꯩꯇꯦ ꯉꯁꯤꯁꯨ꯫ ꯐꯠꯇ꯭ꯔꯕ ꯅꯤꯡꯊꯧ ꯑꯁꯤꯅ, ꯐꯠꯇ꯭ꯔꯕ ꯅꯤꯡꯊꯧ ꯑꯁꯤꯅ ꯅꯪꯕꯨ ꯄꯣꯛꯄ ꯅꯄꯥꯒ ꯂꯣꯏꯅꯅ ꯑꯩꯈꯣꯏ ꯏꯔꯣꯝ ꯁꯥꯒꯩꯒꯤ ꯄꯤꯕꯥꯎ ꯃꯤꯅꯨꯡꯁꯤ ꯂꯩꯇꯅ ꯍꯥꯠꯈꯤ꯫ ꯑꯗꯨꯒ ꯅꯪꯕꯨ ꯄꯣꯛꯄꯤ ꯄꯔꯦꯝ ꯅꯃꯥꯁꯤꯕꯨ ꯅꯪ ꯄꯔꯤꯌꯣꯗ ꯐꯤꯕꯨꯟ ꯅꯝꯗꯨꯅ ꯃꯈꯣꯡ ꯃꯈꯨꯠ ꯄꯨꯟꯁꯤꯜꯂꯒ ꯌꯥꯡꯉꯩ ꯊꯛꯇ ꯍꯥꯞꯇꯨꯅ ꯑꯣꯛꯂꯦ ꯄꯟꯊꯧ, ꯑꯣꯛꯂꯦ ꯄꯟꯊꯧ꯫ ꯂꯩꯃꯔꯦꯝꯕꯤ, ꯉꯁꯤ ꯃꯤꯆꯤꯛ ꯃꯤꯔꯥꯎꯈꯣꯜ ꯇꯥꯗ꯭ꯔꯕ ꯑꯍꯤꯡ ꯅꯣꯡꯌꯥꯏ ꯑꯁꯤꯗ ꯅꯪꯅ ꯅꯪꯒꯤ ꯄꯨꯋꯥꯔꯤꯕꯨ ꯄꯨꯗꯨꯅ ꯅꯃꯥ ꯅꯆꯥꯅ ꯑꯩꯒꯤ ꯅꯥꯛꯇ ꯂꯥꯛ ꯀꯔꯤ ꯍꯥꯏꯅꯤꯡꯉꯤ? ꯍꯥꯏꯌꯨ꯫ ꯍꯥꯏꯌꯨ꯫ ꯉꯁꯤ ꯏꯅꯨꯡ ꯑꯁꯤꯗ ꯄꯥꯔꯤ ꯅꯋꯥ ꯏꯔꯣꯝꯒꯤ ꯏꯔꯤꯡꯈꯥꯡ ꯑꯁꯤꯗ ꯄꯟꯊꯧ ꯃꯍꯥꯔ ꯈꯣꯡꯒꯨꯜ ꯂꯤꯖꯔꯛꯄꯁꯤꯗ ꯊꯧꯖꯥꯟꯕꯤꯌꯨ, ꯃꯇꯦꯡ ꯄꯥꯡꯕꯤꯌꯨ ꯍꯥꯏꯖꯕ ꯂꯥꯛꯆꯕꯅꯤ꯫ ꯂꯩꯃꯔꯦꯝꯕꯤ, ꯍꯧꯒꯠꯂꯣ, ꯍꯧꯒꯠꯂꯣ ꯂꯩꯃꯔꯦꯝꯕꯤ꯫ ꯏꯄꯟꯊꯧ, ꯐꯠꯇꯕ ꯅꯤꯡꯊꯧ ꯑꯁꯤꯒꯤ ꯃꯊꯛꯇ ꯂꯥꯟ ꯍꯧꯒꯦ ꯏꯄꯟꯊꯧ꯫ ꯏꯄꯥꯒꯤ ꯃꯥꯡꯁꯛ ꯇꯥꯟꯒꯦ ꯏꯄꯟꯊꯧ꯫ ꯂꯥꯟꯒꯤ ꯃꯇꯦꯡ ꯄꯥꯡꯕꯤꯌꯨ꯫ ꯀꯔꯤ ꯍꯥꯏꯕ? ꯀꯔꯤ ꯍꯥꯏꯕ? ꯌꯥꯏꯐꯔꯦ! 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 ꯉꯁꯤ ꯅꯪꯒꯤ ꯅꯋꯥꯅ ꯄꯥꯎ ꯇꯥꯕꯗ ꯅꯄꯟ ꯄꯟꯊꯧꯒꯤ ꯄꯥꯏꯃꯁꯦ ꯈꯩꯅ ꯄꯦꯜꯂꯦ꯫ ꯏꯄꯟꯊꯧ, ꯉꯁꯤ ꯅꯄꯟ ꯄꯟꯊꯧ ꯑꯩꯅ ꯅꯪꯒꯤꯗꯃꯛꯇ ꯃꯥꯡꯖꯤꯟ ꯊꯥꯅ ꯂꯦꯞꯀꯅꯤ ꯏꯄꯟꯊꯧ꯫ ꯑꯗꯨꯗꯤ ꯅꯪꯒꯤ ꯃꯔꯨꯞ ꯃꯄꯤꯖꯥ, ꯅꯪꯒꯤ ꯈꯣꯡꯂꯣꯏꯗꯤ ꯀꯌꯥꯃꯨꯛꯇꯤ ꯂꯩꯖꯔꯕ? ꯑꯗꯨꯒ ꯅꯪꯒꯤ ꯈꯨꯠꯁꯨ ꯈꯨꯠꯂꯥꯏ ꯇꯥꯛꯄꯤ ꯇꯝꯕꯤꯕꯅ ꯀꯅꯥ? ꯏꯄꯟ ꯄꯟꯊꯧ꯫ ꯄꯤꯁꯨꯝ ꯆꯤꯡꯉꯥꯗ ꯂꯩꯕ ꯍꯨꯏꯗ꯭ꯔꯣꯝꯕ ꯄꯟꯁꯥꯕꯅꯤ ꯄꯟꯊꯧ꯫ ꯀꯔꯤ ꯍꯥꯏꯕ? ꯍꯨꯏꯗ꯭ꯔꯣꯝꯕ ꯄꯟꯁꯥ? ꯃꯥꯅꯤ ꯄꯟꯊꯧ꯫ ꯑꯗꯨꯗꯤ ꯃꯍꯥꯛꯇꯤ ꯑꯩꯒꯤ ꯏꯇꯥꯎꯃꯛꯅꯤꯅ꯫ ꯐꯔꯦ, ꯐꯔꯦ꯫ ꯑꯗꯨꯗꯤ ꯉꯁꯤ ꯅꯨꯃꯤꯠ ꯑꯁꯤꯗ ꯁꯥꯒꯩꯒꯤ ꯅꯄꯥ ꯅꯇꯣꯟ ꯄꯨꯝꯅꯃꯛ ꯀꯧꯒꯅꯤ꯫ ꯁꯥꯒꯩ ꯆꯥꯛ ꯈꯥꯡꯒꯅꯤ꯫ ꯋꯥꯁꯛ ꯇꯦꯝꯁꯤꯟꯅꯗꯨꯅ ꯅꯪꯒꯤꯗꯃꯛꯇ ꯂꯥꯟ ꯄꯥꯡꯉꯨ ꯍꯥꯏꯕ꯫ ꯑꯗꯨꯗꯤ ꯀꯥꯡꯂꯧ ꯑꯁꯤ ꯊꯦꯡꯖꯤꯜꯂꯛꯂꯦ꯫ ꯀꯔꯤꯒꯨꯝꯕ ꯁꯅꯥ ꯀꯣꯅꯨꯡꯗ ꯄꯥꯎ ꯑꯁꯤ ꯅꯃꯥ ꯅꯆꯥ ꯂꯥꯛꯄꯒꯤ ꯄꯥꯎꯖꯦꯜ ꯇꯥꯈ꯭ꯔꯕꯗꯤ ꯑꯐꯕ ꯑꯣꯏꯔꯣꯏ꯫ ꯑꯗꯨꯅ ꯊꯨꯅ ꯌꯥꯡꯅ ꯍꯟꯈꯤꯅꯕ ꯇꯧꯔꯣ ꯄꯥꯔꯤ꯫ ꯑꯗꯨꯒꯤ ꯅꯄꯥ ꯅꯇꯣꯟ ꯅꯆꯤꯟ ꯅꯅꯥꯎ ꯄꯨꯝꯅꯃꯛ ꯁꯛ ꯈꯪꯅꯔꯨꯁꯤ꯫ ꯂꯥꯎ, ꯏꯄꯟꯒꯤ ꯇꯨꯡꯗ ꯂꯥꯎ꯫ ꯌꯥꯔꯦ, ꯌꯥꯔꯦ, ꯌꯥꯔꯦ꯫ ꯂꯦꯞꯄꯨ꯫ ꯍꯧꯒꯠꯂꯣ꯫ ꯌꯦꯛꯅꯕꯁꯤꯡꯒ ꯀꯔꯝꯅ ꯃꯥꯌꯣꯡ ꯌꯥꯒꯗꯒꯦ ꯍꯥꯏꯕꯗꯣ ꯅꯪ ꯈꯨꯠꯂꯥꯏꯗꯣ ꯆꯦꯛꯁꯤꯟꯅ ꯄꯥꯏꯌꯨ꯫ ꯑꯩꯒ ꯑꯃꯨꯛꯇꯪ ꯆꯥꯡꯌꯦꯡ ꯇꯧꯁꯤ꯫ ꯈꯖꯤꯛꯇꯪ ꯍꯣꯕꯗ ꯌꯦꯛꯅꯕꯁꯤꯡꯒꯤ ꯃꯈꯨꯠꯇ ꯆꯟꯈꯤꯗꯧꯔꯕꯅꯤ꯫ ꯍꯦ, ꯈꯨꯠꯂꯥꯏꯁꯦ ꯆꯦꯛꯁꯤꯟꯅ ꯄꯥꯏꯒꯗꯕꯅꯤ꯫ ꯑꯩꯅ ꯉꯔꯥꯡ ꯅꯈꯣꯏꯗ ꯇꯝꯕꯤꯈꯤꯕꯗꯣ ꯃꯈꯥ ꯑꯩꯉꯣꯟꯗ ꯎꯠꯂꯨ꯫ ꯌꯥꯔꯦ, ꯌꯥꯔꯦ, ꯌꯥꯔꯦ꯫ ꯉꯁꯤꯒꯤꯗꯤ ꯑꯩꯈꯣꯏꯅ ꯂꯥꯜ ꯑꯧꯔꯥꯏꯕ ꯁ꯭ꯋꯥꯏꯗ ꯂꯣꯏꯁꯤꯜꯂꯁꯤ꯫ ꯑꯗꯨꯒ ꯑꯃꯅ, ꯅꯈꯣꯏꯅ ꯑꯔꯣꯟꯅꯥꯏ ꯀꯥꯡꯕꯨ ꯂꯥꯛꯄ꯭ꯔꯥ ꯍꯥꯏꯗꯨꯅ ꯆꯦꯛꯁꯤꯟꯅ ꯃꯤꯀꯨꯞ ꯅꯥꯍꯨꯝ ꯁꯤꯡꯅ ꯂꯩꯒꯗꯕꯅꯤ꯫ ꯂꯥꯎ, ꯑꯩꯒꯤ ꯇꯨꯡꯗ ꯏꯜꯂꯨ꯫ ꯄꯥꯟꯊꯣꯏ! ꯏꯃꯥꯒꯤ ꯄꯥꯟꯊꯣꯏ! ꯑꯃꯨꯛꯇ ꯃꯄꯥꯟ ꯂꯥꯡꯗ ꯊꯣꯔꯛꯎꯅꯦ꯫ ꯄꯂꯦꯝ! ꯂꯝꯁꯥꯡ ꯂꯥꯛꯄꯒꯤ ꯑꯣꯟꯊꯣꯛꯅ ꯋꯥꯈ꯭ꯔꯦ꯫ ꯑꯃꯨꯛꯇ ꯊꯣꯔꯛꯎ꯫ ꯄꯂꯦꯝ! ꯄꯂꯦꯝ, ꯀꯔꯤ ꯀꯔꯤꯅꯣ ꯁꯤꯕꯨ, ꯄꯂꯦꯝ? ꯎꯌꯥ ꯂꯥꯏꯔꯤꯛ ꯉꯥꯛꯇꯅꯤꯅꯦ꯫ ꯈꯣꯡ ꯈꯨꯠꯅ ꯁꯣꯛꯄ ꯌꯥꯕ ꯅꯠꯇꯦꯀꯣ꯫ ꯀꯔꯝ ꯀꯔꯝꯕ ꯄꯨꯌꯥ ꯂꯥꯏꯔꯤꯛꯁꯤꯡꯅꯣ, ꯄꯂꯦꯝ? ꯐꯤꯔꯦꯜ ꯂꯩꯌꯥ ꯂꯩꯌꯥꯟ, ꯂꯥꯡꯉꯣꯜ ꯂꯥꯡꯗꯥꯏ, ꯄꯥꯈꯪꯕ ꯅꯥꯎꯌꯣꯛ, ꯁꯀꯣꯛ ꯊꯤꯔꯦꯜ ꯌꯥꯝꯈ꯭ꯔꯦ꯫ ꯅꯪꯒꯤ ꯅꯄꯨ ꯈꯣꯡꯅꯥꯡ ꯊꯥꯕ ꯃꯈꯨꯠꯃꯛꯅ ꯈꯣꯔꯖꯩ ꯄꯥꯏꯗꯨꯅ ꯁꯤꯟꯗꯣꯛꯂꯒ ꯏꯃꯥꯗ ꯁꯤꯟꯅꯔꯛꯂꯤꯕꯅꯤꯅꯦ꯫ ꯄꯂꯦꯝ, ꯏꯄꯨꯗꯨꯗꯤ ꯀꯝꯗꯧꯍꯧꯔꯦ? ꯌꯥꯝꯅ ꯁꯣꯜꯍꯧꯔꯕ꯭ꯔꯥ ꯄꯂꯦꯝ? ꯁꯣꯜꯍꯧꯔꯦ꯫ ꯅꯄꯨꯗꯣ ꯌꯥꯝꯅ ꯁꯣꯜꯍꯧꯔꯦ꯫ ꯏꯅꯥꯠꯅ ꯐꯤꯔꯨꯞ ꯈꯨꯝꯕ ꯌꯦꯡꯅꯤꯡꯗ꯭ꯔꯦ, ꯊꯨꯞꯈ꯭ꯔꯒꯦ ꯍꯥꯏꯗꯨꯅ ꯍꯤꯌꯥꯏꯒꯨꯝꯂꯕ ꯂꯨꯔꯕ ꯄꯨꯌꯥ ꯂꯥꯏꯔꯤꯛꯁꯤꯡ ꯑꯁꯤ ꯏꯃꯥꯗ ꯁꯤꯟꯅꯔꯛꯂꯤꯕꯅꯤꯅꯦ꯫ ꯄꯂꯦꯝ, ꯅꯪꯕꯨ ꯌꯥꯆꯪꯕꯒꯤ ꯃꯩꯔꯥꯒ ꯀꯠꯂꯕ꯭ꯔꯣ? ꯀꯠꯆꯔꯦ ꯄꯂꯦꯝ꯫ ꯑꯗꯨꯗꯤ ꯂꯥꯟꯗꯤ ꯑꯧꯔꯥꯏꯈ꯭ꯔꯕ꯭ꯔꯥ? ꯑꯧꯔꯥꯏꯈ꯭ꯔꯦ ꯄꯂꯦꯝ꯫ ꯃꯐꯝ ꯃꯐꯝꯗ ꯉꯝꯅꯃꯛ꯫ ꯑꯣ, ꯌꯥꯔꯦ, ꯏꯃꯥ ꯈꯪꯉꯦ꯫ ꯐꯔꯦ, ꯐꯔꯦ꯫ ꯄꯂꯦꯝ꯫ ꯏꯃꯥꯒꯤ ꯄꯥꯟꯊꯣꯏ꯫ ꯄꯂꯦꯝ꯫ ꯅꯪ ꯆꯅꯨꯔꯥ ꯅꯨꯄꯤꯃꯛ ꯑꯣꯏꯔꯕꯁꯨ, ꯏꯃꯥꯅ ꯅꯪꯕꯨ ꯊꯧꯅꯥ ꯐꯕꯤ ꯑꯣꯏꯍꯟꯅꯤꯡꯗꯨꯅ, ꯁꯥꯗ ꯂꯥꯟꯗ ꯂꯥꯟꯗꯪ ꯈꯪꯕꯤ ꯑꯣꯏꯍꯟꯅꯤꯡꯗꯨꯅ, ꯄꯤꯁꯨꯝꯒꯤ ꯏꯕꯨꯡ ꯍꯨꯏꯗ꯭ꯔꯣꯝꯕ ꯄꯟꯁꯥꯗ ꯏꯃꯥꯅ ꯅꯪꯕꯨ ꯊꯥꯡ ꯑꯧꯔꯥꯏꯍꯟꯕꯅꯤ꯫ ꯄꯂꯦꯝ, ꯄꯥꯏꯃ ꯅꯨꯡꯅꯥꯡꯕꯤꯒꯅꯨ ꯄꯂꯦꯝ꯫ ꯄꯤꯁꯨꯝꯒꯤ ꯄꯟꯊꯧꯅ ꯇꯝꯕꯤꯕꯗꯒꯤ ꯑꯩꯈꯣꯏꯒꯤ ꯑꯔꯣꯟꯕ ꯈꯨꯄꯨꯒꯤ ꯂꯥꯂꯣꯏ ꯄꯨꯝꯅꯃꯛ ꯁꯒꯣꯜ ꯊꯧꯕ, ꯑꯔꯥꯝꯕꯥꯏ ꯍꯨꯟꯕ ꯉꯝꯅ ꯍꯩꯔꯦ ꯄꯂꯦꯝ꯫ ꯏꯅꯥꯠꯀꯤ ꯂꯥꯟꯗ ꯑꯩꯈꯣꯏꯅ ꯁꯣꯏꯗꯅ ꯃꯥꯏ ꯄꯥꯛꯀꯅꯤ ꯄꯂꯦꯝ꯫ ꯑꯗꯨꯅꯤꯗꯅ ꯏꯆꯥꯁꯤꯗꯤ꯫ ꯄꯂꯦꯝ, ꯑꯗꯨꯕꯨ ꯍꯧꯖꯤꯛꯇꯤ ꯃꯩꯇꯩ ꯀꯪꯂꯩꯆꯥꯁꯤꯡꯒꯤ ꯊꯥꯡ ꯍꯥꯏꯒꯗꯕ ꯂꯒꯨꯟꯅ ꯐꯥꯖꯤꯟꯈ꯭ꯔꯦ ꯄꯂꯦꯝ꯫ ꯂꯒꯨꯟꯅ ꯐꯥꯖꯤꯟꯈ꯭ꯔꯦ꯫ ꯑꯗꯨꯒ ꯑꯔꯥꯝꯕꯥꯏ ꯍꯨꯟꯒꯗꯕ ꯈꯨꯠ ꯑꯗꯨ ꯖꯞ ꯃꯂꯥ, ꯖꯞ ꯃꯂꯥ ꯆꯠꯇꯨꯅ ꯂꯩꯈ꯭ꯔꯦ ꯄꯂꯦꯝ꯫ ꯑꯗꯨꯅ ꯃꯤꯌꯥꯜ ꯂꯝꯕꯣꯏꯕꯒꯤ, ꯃꯤꯌꯥꯜ ꯂꯝꯕꯣꯏꯕꯒꯤ ꯂꯨꯒꯨꯟ ꯊꯥꯗ ꯄꯂꯦꯝ꯫ ꯑꯗꯨꯅꯤꯗꯅ ꯏꯆꯥꯁꯤꯗꯤ, ꯏꯅꯥꯠꯀꯤ ꯂꯥꯟꯐꯝ ꯃꯌꯥꯏꯗꯗꯤ ꯂꯦꯞꯅꯃꯛ ꯅꯃꯥꯏ ꯄꯥꯛꯄ ꯑꯣꯏꯖꯧ ꯏꯃꯥꯒꯤ ꯄꯥꯟꯊꯣꯏ꯫ ꯏꯃꯥꯅ ꯅꯪꯕꯨ ꯅꯨꯄꯤ ꯆꯅꯨꯔꯥꯃꯛ ꯑꯣꯏꯍꯟꯅꯤꯡꯗꯨꯅ, ꯊꯧꯅꯥ ꯐꯕꯤ ꯑꯣꯏꯍꯟꯅꯤꯡꯗꯨꯅ, ꯄꯥꯟꯊꯣꯏ ꯍꯥꯏꯅ ꯃꯤꯡꯊꯣꯟꯕꯗ ꯂꯩꯈꯤꯗ꯭ꯔꯕ ꯅꯥꯄꯟ ꯄꯟꯊꯧꯅ ꯃꯤꯡꯂꯦꯜ ꯑꯗꯨꯗꯤ ꯃꯇꯤꯛ ꯃꯌꯥꯏ ꯂꯩꯕꯤ ꯂꯥꯏꯔꯦꯝꯕꯤꯒꯤ ꯃꯃꯤꯡꯅꯤ, ꯀꯤꯖꯩ ꯀꯧꯅꯨꯁꯤ ꯍꯥꯏꯔꯝꯃꯤ꯫ ꯑꯗꯨꯗ ꯏꯃꯥꯅ ꯅꯝꯗꯨꯅ ꯄꯥꯟꯊꯣꯏ ꯍꯥꯏꯅ ꯑꯗꯨꯝ ꯀꯧꯈ꯭ꯔꯦ꯫ ꯑꯗꯨꯅ ꯏꯕꯦꯝꯃ, ꯏꯅꯥꯠꯀꯤ ꯂꯥꯟꯐꯝ ꯃꯌꯥꯏꯗꯗꯤ ꯈꯣꯌꯨꯝ ꯂꯥꯏꯔꯦꯝꯕꯤ ꯏꯃꯥ ꯏꯕꯦꯝꯃ ꯄꯥꯟꯊꯣꯏꯕꯤꯃꯛ ꯑꯣꯏꯖꯧꯀꯣ ꯏꯃꯥꯒꯤ ꯂꯥꯡꯂꯦ꯫ ꯍꯧꯒꯠꯂꯨ, ꯍꯧꯒꯠꯂꯨ꯫ ꯑꯗꯨꯒ ꯏꯃꯥ ꯋꯥ ꯍꯥꯏꯒꯦ ꯃꯨꯟꯅ ꯇꯥꯛꯄꯤꯌꯨ ꯄꯂꯦꯝ꯫ ꯏꯃꯥꯅ ꯍꯤꯔꯤ ꯀꯣꯟꯕꯗ ꯑꯁꯨꯝꯅꯕꯨ ꯄꯥꯎꯇꯥꯛ ꯄꯤꯔꯛꯏ꯫ ꯃꯃꯥ ꯃꯄꯥꯒꯤ ꯃꯀꯣꯛ ꯆꯥꯔꯒꯅꯤ ꯏꯁꯤꯡ ꯑꯅꯩꯕꯅ ꯇꯣꯉꯥꯟꯅ ꯃꯌꯥꯏꯗ ꯆꯦꯜꯂꯒꯅꯤ꯫ ꯑꯉꯥꯡ ꯈꯣꯝꯂꯥꯡ ꯏꯊꯛꯂꯤꯕꯅ ꯋꯥꯌꯦꯜꯂꯒꯅꯤ꯫ ꯑꯆꯧꯕꯅ ꯑꯄꯤꯈꯛꯀꯤ ꯃꯀꯣꯛ ꯆꯥꯔꯒꯅꯤ꯫ ꯈꯥꯡ ꯀꯆꯤꯡ ꯀꯥꯏꯔꯒꯅꯤ ꯂꯣꯛꯇꯥꯛꯇ ꯅꯨꯡ ꯇꯥꯎꯔꯒꯅꯤ꯫ ꯈꯣꯡꯖꯥꯎ ꯃꯩꯈꯨ ꯀꯥꯔꯒꯅꯤ ꯄꯣꯂꯣꯏꯗ ꯇꯥꯎꯔꯣꯏ ꯅꯥꯏ ꯇꯥꯎꯔꯒꯅꯤ꯫ ꯃꯃꯩꯗ, ꯃꯃꯩꯗ ꯁꯅꯥꯃꯍꯤ ꯄꯥꯈꯪꯕꯒꯤ ꯃꯤꯡꯈꯩ ꯃꯤꯡꯂꯦꯟꯕꯨ ꯀꯪꯂꯩꯆꯥꯛꯀꯤ ꯌꯨꯝꯊꯣꯡ ꯈꯨꯗꯤꯡꯃꯛꯇ ꯁꯛꯅ ꯁꯣꯟꯅꯔꯒꯗꯕꯅꯤꯅꯦ ꯏꯃꯥꯒꯤ ꯄꯥꯟꯊꯣꯏ꯫ ꯅꯪ ꯑꯀꯥꯎ ꯄꯔꯩ ꯆꯟꯕ ꯌꯥꯗꯦꯀꯣ꯫ ꯀ꯭ꯋꯥꯛ ꯀ꯭ꯋꯥꯛ! ꯀꯅꯥ ꯂꯥꯛꯏ? ꯀ꯭ꯋꯥꯛ ꯀ꯭ꯋꯥꯛ! ꯀꯔꯤ ꯄꯥꯎꯅꯣ? ꯃꯌꯥꯡ ꯄꯥꯎꯅꯦ꯫ ꯏꯆꯥ ꯈꯨꯝꯗꯧꯕꯤ ꯃꯩꯔꯧꯕꯤ ꯂꯥꯛꯄ꯭ꯔꯣ? ꯂꯥꯛꯇꯦ꯫ ꯑꯍꯤꯡ ꯑꯃꯠꯇ ꯂꯦꯛꯀꯦ? ꯂꯦꯛ ꯐꯗꯦ꯫ ꯁꯣꯝꯗ ꯆꯠꯀꯦ? ꯆꯠ ꯐꯗꯦ꯫ ꯏꯁꯤꯡ ꯈꯨꯖꯣꯝꯇ ꯊꯛꯀꯦ? ꯊꯛ ꯐꯗꯦ꯫ ꯅꯊꯛ ꯂꯥꯟꯒꯦ? ꯂꯥꯟ ꯐꯗꯦ꯫ ꯅꯀ꯭ꯔꯥꯡ ꯂꯤꯛꯀꯦ? ꯂꯤꯛ ꯐꯗꯦ꯫ ꯍꯥꯡꯗꯣꯛ, ꯍꯥꯡꯗꯣꯛ꯫ ꯊꯣꯏ, ꯀꯥꯡꯕꯨꯒꯤ ꯃꯤ ꯂꯥꯛꯅꯈ꯭ꯔꯕ? ꯈꯔꯗꯤ ꯂꯥꯛꯅꯈ꯭ꯔꯦ, ꯏꯕꯨꯡ꯫ ꯂꯦꯝꯁꯤꯟꯕꯤꯔꯛꯎ, ꯏꯕꯨꯡ꯫ ꯏꯃꯥ, ꯅꯆꯥ ꯈꯨꯔꯨꯝꯖꯦ꯫ ꯍꯩꯁ, ꯅꯪꯕꯨ ꯀꯅꯥ? ꯅꯤꯡꯊꯧ ꯁꯦꯟꯕꯗꯨ ꯅꯠꯇꯕ꯭ꯔꯥ? ꯃꯥꯅꯦ, ꯏꯃꯥ꯫ ꯅꯪꯗꯤ ꯃꯐꯝ ꯑꯁꯤꯗ ꯀꯝꯗꯧ? ꯅꯠꯇꯦ, ꯅꯪꯕꯨ ꯅꯤꯡꯊꯧꯒꯤ ꯃꯅꯥꯏ ꯑꯣꯏꯅ ꯆꯟꯗꯣꯟ ꯆꯕꯥꯛ ꯆꯕꯥꯛ ꯁꯤꯟꯖꯤꯟꯗꯨꯅ ꯂꯩꯍꯧꯕ ꯅꯪꯅ ꯅꯨꯄꯤ ꯃꯆꯥꯁꯤꯡꯒꯤ ꯀꯥꯡꯕꯨꯁꯤꯗ ꯃꯇꯧ ꯀꯔꯝꯅ? ꯏꯃꯥꯕꯨ ꯉꯛꯑꯦꯅꯦ꯫ ꯉꯥꯛꯄꯤꯒꯅꯨ, ꯏꯃꯥ꯫ ꯅꯆꯥ ꯁꯟꯗꯣꯛꯅ ꯍꯥꯏꯖꯒꯦ꯫ ꯅꯆꯥꯁꯨ ꯃꯤꯌꯥꯟ ꯒꯨꯔꯨꯒꯤ ꯃꯤꯌꯥꯟ ꯂꯥꯏꯅꯤꯡꯕꯨ ꯈꯝ ꯊꯦꯡꯅ ꯌꯥꯖꯗꯦ꯫ ꯍꯥꯟꯅꯁꯨ ꯍꯥꯏꯖꯈ꯭ꯔꯦ, ꯄꯥꯟꯊꯣꯏꯒ ꯑꯩꯒ ꯄꯟꯊꯧ ꯍꯨꯏꯗ꯭ꯔꯣꯝꯕ ꯄꯟꯁꯥꯗ ꯊꯥꯡ ꯇꯝꯃꯤꯟꯅꯗꯨꯅ ꯏꯅꯥꯠꯀꯤ ꯂꯥꯜ ꯍꯧꯅꯅꯕꯒꯤꯗꯃꯛꯇ ꯀꯥꯡꯕꯨꯁꯤꯗ ꯌꯥꯎꯖꯕꯅꯤ꯫ ꯑꯗꯨꯒ ꯏꯃꯥ, ꯑꯃꯔꯣꯝꯗ ꯆꯟꯗꯣꯟ ꯆꯕꯥꯛ ꯊꯤꯟꯖꯤꯟꯗꯨꯅ ꯑꯩꯈꯣꯏꯒꯤ ꯀꯥꯡꯕꯨꯒꯤ ꯑꯣꯏꯅ ꯑꯔꯣꯟꯅꯥꯏ ꯑꯣꯏꯅ ꯂꯩꯖꯕꯅꯤꯗꯣ ꯄꯂꯦꯝ꯫ ꯑꯆꯨꯝꯕꯅꯤ ꯄꯂꯦꯝ꯫ ꯆꯥꯁꯥ, ꯃꯤꯀꯨꯞ ꯅꯥꯍꯨꯝ ꯁꯤꯡꯅ ꯂꯩꯒꯗꯕ꯫ ꯄꯂꯦꯝ꯫ ꯅꯈꯣꯏꯅ ꯃꯇꯝ ꯄꯨꯝꯅꯃꯛꯇ ꯃꯤ ꯈꯟꯕ ꯃꯇꯝꯗ ꯆꯦꯛꯁꯤꯟꯅ ꯈꯟꯒꯗꯕ꯫ ꯆꯨꯝꯃꯤ ꯄꯂꯦꯝ꯫ ꯀꯅꯥꯅ ꯈꯪꯅꯤ, ꯅꯈꯣꯏꯒꯤ ꯃꯔꯛꯇ ꯑꯔꯣꯟꯅꯥꯏ ꯌꯥꯎꯔꯝꯂꯕꯗꯤ? ꯆꯨꯝꯃꯤ ꯄꯂꯦꯝ꯫ ꯏꯃꯥꯅ ꯑꯩꯕꯨꯁꯨ ꯆꯤꯡꯅꯕꯤꯔꯝꯃꯤꯕꯗꯨꯅꯤ꯫ ꯍꯩ, ꯑꯉꯥꯎꯕꯧ, ꯅꯪꯕꯨꯗꯤ ꯏꯃꯥꯅ ꯍꯧꯖꯤꯛ ꯆꯤꯡꯅꯗ꯭ꯔꯦ ꯍꯥꯏꯔꯦꯗꯅ꯫ ꯑꯗꯨꯒ ꯏꯃꯥꯅ ꯆꯤꯡꯅꯔꯤꯕꯗꯤ ꯉꯔꯥꯡ ꯅꯍꯥꯟꯇ ꯂꯥꯛꯄ ꯅꯤꯡꯊꯦꯝꯖꯥꯎ ꯀꯧꯏ ꯍꯥꯏꯕ꯭ꯔꯥ, ꯃꯆꯤꯟ ꯃꯅꯥꯎꯅꯤꯁꯨ ꯍꯥꯏꯕ꯭ꯔꯥ, ꯃꯈꯣꯏ ꯑꯅꯤꯈꯛ ꯂꯥꯛꯄꯗꯣ ꯆꯦꯛꯁꯤꯟꯒꯗꯕ꯫ ꯄꯂꯦꯝ, ꯄꯥꯟꯊꯣꯏ, ꯏꯕꯨꯡ, ꯑꯩꯈꯣꯏ ꯍꯧꯖꯤꯛ ꯆꯦꯛꯁꯤꯟꯁꯤ꯫ ꯑꯆꯨꯝꯕꯅꯤ ꯏꯕꯨꯡ꯫ ꯆꯦꯛꯁꯤꯟꯒꯗꯕꯅꯤ ꯆꯥꯁꯥ꯫ ꯇꯥꯎ, ꯇꯥꯎ, ꯇꯥꯎ! ꯄꯣꯏꯔꯩ ꯃꯩꯇꯩ ꯂꯩꯄꯥꯛꯀꯤ ꯃꯤꯌꯥꯝ ꯄꯨꯝꯅꯃꯛ, ꯃꯅꯤꯄꯨꯔ ꯃꯍꯥꯔꯥꯖ ꯒꯔꯤꯕ ꯅꯤꯋꯥꯖ ꯃꯩꯗꯨꯉꯨ ꯏꯅꯤꯡꯊꯧꯒꯤ ꯍꯦꯟꯐꯗꯕ ꯌꯥꯊꯪꯅꯤ꯫ ꯍꯌꯦꯡ ꯂꯥꯡꯕꯟꯒꯤ 4ꯅꯤ ꯄꯥꯟꯕ ꯌꯨꯝꯁꯀꯩꯁ ꯅꯨꯃꯤꯠꯀꯤ ꯏꯅꯨꯡ ꯉꯥꯜꯂꯝꯗꯥꯏ, ꯂꯤꯂꯣꯡ ꯇꯨꯔꯦꯟ ꯏꯔꯣꯡ ꯑꯍꯨꯝ ꯐꯥꯡꯕꯗ ꯄꯣꯏꯔꯩ ꯃꯩꯇꯩ ꯄꯨꯝꯕ ꯅꯥꯝ ꯅꯥꯝ ꯁꯣꯜꯂꯒꯦ꯫ ꯑꯁꯨꯝꯅ ꯁꯔꯤ ꯅꯃꯨꯡꯅ ꯅꯣꯡꯈꯪ ꯄꯥꯏꯅ ꯏꯔꯨꯞꯀꯅꯤ꯫ ꯃꯩꯇꯩ ꯀꯅꯥ ꯑꯃꯠꯇ ꯆꯤꯠꯊꯐꯔꯣꯏꯌꯦ꯫ ꯀꯅꯥꯒꯨꯝꯕꯅ ꯏꯅꯤꯡꯊꯧꯒꯤ ꯁꯅꯥ ꯌꯥꯊꯪ ꯑꯁꯤꯕꯨ ꯊꯧꯑꯣꯏꯗꯕ ꯅꯣꯡꯈꯪ ꯏꯔꯨꯞꯄꯨ ꯌꯥꯎꯗ꯭ꯔꯕꯗꯤ ꯊꯃꯣꯡ ꯈꯥꯎꯗ ꯅꯝꯗꯨꯅ ꯏꯔꯣꯡ ꯑꯆꯧꯕꯗ ꯊꯥꯗꯒꯅꯤ꯫ ꯆꯥꯛꯄꯤ ꯎꯆꯥꯟ ꯈꯥꯏꯔꯒꯅꯤ꯫ ꯊꯧꯔꯤ ꯌꯥꯟꯗꯨꯅ ꯍꯥꯠꯀꯅꯤ꯫ ꯈꯪꯗꯕ ꯈꯪꯍꯧꯔꯣ, ꯇꯥꯗꯕ ꯇꯥꯍꯧꯔꯣ꯫ ꯇꯥꯎ, ꯇꯥꯎ, ꯇꯥꯎ꯫ ꯂꯥꯛꯆꯈ꯭ꯔꯦꯗ꯫ ꯁꯤꯗꯕ, ꯁꯤꯗꯕ꯫ ꯏꯆꯥ, ꯄꯂꯦꯝ, ꯃꯤꯀꯨꯞ ꯅꯥꯍꯨꯝꯁꯤꯡꯅ ꯃꯇꯝ ꯄꯨꯝꯅꯃꯛꯇ ꯆꯦꯛꯁꯤꯟꯅ ꯂꯩꯒꯗꯕꯅꯤ꯫ ꯄꯂꯦꯝ꯫ ꯀ꯭ꯋꯥꯛ, ꯀ꯭ꯋꯥꯛ꯫ ꯀꯔꯤ ꯄꯥꯎꯅꯣ? ꯃꯌꯥꯡ ꯄꯥꯎꯅꯦ꯫ ꯏꯆꯥ ꯈꯣꯝꯗꯣꯟ ꯃꯩꯔꯧꯕꯤ ꯂꯥꯛꯄ꯭ꯔꯣ? ꯂꯥꯛꯇꯦ꯫ ꯑꯍꯤꯡ ꯑꯃꯠꯇ ꯂꯦꯛꯆꯒꯦ꯫ ꯂꯦꯛ ꯐꯗꯦ꯫ ꯁꯣꯝꯗ ꯆꯠꯀꯦ꯫ ꯆꯠ ꯐꯗꯦ꯫ ꯏꯁꯤꯡ ꯈꯨꯖꯣꯛ ꯑꯃꯠꯇ ꯊꯛꯆꯒꯦ꯫ ꯊꯛ ꯐꯗꯦ꯫ ꯅꯊꯛ ꯂꯥꯟꯒꯦ꯫ ꯂꯥꯟ ꯐꯗꯦ꯫ ꯅꯈꯥ ꯂꯤꯠꯀꯦ꯫ ꯂꯤꯠ ꯐꯗꯦ꯫ ꯊꯣꯡꯗꯣ ꯍꯥꯡꯇꯣꯛꯎ, ꯑꯗꯨꯒ ꯆꯪꯍꯜꯂꯛꯎ꯫ ꯄꯂꯦꯝ, ꯅꯆꯥꯅ ꯈꯨꯔꯨꯝꯖꯔꯤ꯫ ꯅꯤꯡꯊꯦꯝꯆꯥ꯫ ꯄꯂꯦꯝ, ꯅꯍꯥꯛꯅ ꯉꯁꯤ ꯇꯝꯕ ꯃꯤꯀꯣꯛ ꯑꯃꯃꯨꯛ ꯍꯦꯟꯅ ꯄꯨꯔꯛꯂꯤꯕꯁꯤ ꯀꯔꯤꯒꯤꯅꯣ? ꯄꯂꯦꯝ꯫ ꯃꯍꯥꯛ ꯑꯁꯤꯅ ꯀꯅꯥꯅꯣ? ꯃꯍꯥꯛ ꯑꯁꯤ ꯑꯩꯈꯣꯏꯒꯤ ꯁꯥꯒꯩꯒꯤ ꯏꯅꯥꯎꯅꯤ꯫ ꯃꯃꯤꯡꯅ ꯇꯣꯝꯕ ꯀꯧꯏ, ꯄꯂꯦꯝ꯫ ꯇꯣꯝꯕ꯫ ꯏꯆꯥꯁꯥ, ꯏꯃꯥ ꯅꯨꯃꯤꯗꯥꯡꯒꯤ ꯆꯔꯥ ꯆꯥꯛꯂꯦꯟ ꯂꯥꯡꯅꯅꯕ ꯇꯧꯒꯦ꯫ ꯏꯃꯥꯒ ꯏꯃꯨꯡꯗ ꯑꯃꯨꯛꯇ ꯆꯪꯁꯤ꯫ ꯐꯔꯦ꯫ ꯏꯃꯥꯒꯤ ꯄꯣꯠꯁꯦ ꯑꯃꯨꯛꯇ꯫ ꯏꯕꯨꯡ ꯅꯤꯡꯊꯦꯝꯖꯥꯎ, ꯅꯍꯥꯛ ꯑꯩꯈꯣꯏꯒꯤ ꯀꯥꯡꯕꯨꯗ ꯌꯥꯎꯔꯕ ꯀꯨꯏꯗ꯭ꯔꯤ꯫ ꯑꯗꯨꯒ ꯉꯁꯤꯅ ꯑꯅꯧꯕ ꯃꯤꯀꯣꯛ ꯑꯃꯁꯨ ꯑꯃꯨꯛ ꯄꯨꯗꯨꯅ ꯂꯥꯛꯂꯦ꯫ ꯉꯁꯤꯇ ꯂꯥꯛꯄꯤꯔꯤꯕ ꯑꯃꯗꯤ ꯏꯕꯨꯡ ꯑꯅꯤꯃꯛꯇ ꯑꯩꯅ ꯍꯥꯏꯖꯔꯤ, ꯌꯥꯔꯕꯗꯤ ꯑꯩꯈꯣꯏꯒꯤ ꯂꯝꯕꯤ ꯑꯁꯤꯗ ꯈꯣꯡ ꯊꯥꯡꯖꯤꯜꯂꯛꯂꯤꯕꯗꯨ ꯍꯟꯗꯣꯛꯄꯤꯌꯨ꯫ ꯑꯩꯈꯣꯏꯒꯤꯁꯤꯗ ꯆꯪꯂꯕꯗꯤ ꯏꯃꯥ ꯂꯩꯄꯥꯛ ꯏꯔꯝꯗꯝ ꯑꯁꯤꯒꯤꯗꯃꯛ ꯁꯤꯕ ꯀꯤꯗꯅ ꯆꯣꯡꯊꯣꯔꯛꯂꯕ ꯉꯥꯛꯇꯅꯤ꯫ ꯏꯕꯨꯡ ꯑꯅꯤꯃꯛ ꯈꯟꯊꯕꯤꯌꯨ꯫ ꯂꯥꯜꯍꯧꯕꯒꯤ ꯄꯨꯟꯁꯤꯗꯨ ꯅꯨꯡꯉꯥꯏꯕ ꯅꯠꯇꯦ, ꯑꯋꯥꯕ ꯀꯌꯥꯒꯤ ꯃꯔꯛꯇꯅꯤ꯫ ꯑꯗꯨꯒꯤꯁꯨ ꯃꯊꯛꯇ ꯑꯩꯈꯣꯏꯒꯤ ꯀꯥꯡꯕꯨꯒꯤꯗꯤ ꯍꯦꯟꯐꯗ꯭ꯔꯕ ꯁꯥꯔꯤ ꯋꯥꯁꯛꯅ ꯆꯦꯠꯅ ꯄꯨꯟꯕ꯫ ꯁꯥꯔꯤ ꯋꯥꯁꯛꯁꯤꯡ ꯑꯗꯣ ꯂꯧꯖꯔꯒꯦ ꯍꯥꯏꯗꯨꯅ ꯂꯥꯛꯆꯔꯕꯅꯤ꯫ ꯌꯨꯝꯕꯥꯟꯕꯒꯤ ꯄꯨꯟꯁꯤꯗ ꯆꯪꯕ ꯌꯥꯗꯦ꯫ ꯈꯪꯖꯔꯦ꯫ ꯑꯩꯈꯣꯏꯒꯤ ꯑꯁꯦꯡꯕ ꯄꯥꯊꯧ ꯑꯃ ꯑꯣꯏꯕ ꯇꯥꯔꯕꯗꯤ ꯏꯃꯥ ꯏꯆꯥ ꯃꯔꯤ ꯃꯇꯥ ꯄꯨꯝꯅꯃꯛ ꯄꯨꯝꯇꯠ ꯇꯠꯅꯔꯕꯅꯤ꯫ ꯆꯨꯝꯃꯦ꯫ ꯑꯩꯒꯤꯁꯨ ꯁꯥꯒꯩ ꯅꯥꯇꯩ ꯃꯔꯤ ꯃꯇꯥ ꯄꯨꯝꯅꯃꯛ ꯂꯩꯔꯝꯃꯤ꯫ ꯑꯗꯨꯕꯨ ꯍꯧꯖꯤꯛꯇꯤ ꯑꯃꯠꯇ ꯂꯩꯇ꯭ꯔꯦ꯫ ꯑꯩꯒꯤ ꯑꯃꯠꯇ ꯉꯥꯏꯔꯕ ꯍꯥꯏꯕ ꯏꯃꯥ ꯂꯩꯄꯥꯛ ꯏꯔꯝꯗꯝ ꯑꯁꯤꯇ ꯃꯉꯥꯏꯔꯦ꯫ ꯅꯤꯡꯊꯦꯝꯖꯥꯎ, ꯑꯩꯈꯣꯏꯒꯤ ꯏꯔꯛꯇ ꯅꯤꯡꯊꯧꯒꯤ ꯑꯔꯣꯅꯥꯏ ꯑꯃ ꯌꯥꯎꯔꯤ꯫ ꯃꯍꯥꯛꯀꯤ ꯌꯥꯏꯕꯤ ꯊꯋꯥꯏ ꯂꯧꯕꯗ ꯀꯅꯥꯅꯣ ꯏꯃꯥ? ꯅꯍꯥꯛꯄꯨꯅꯤ꯫ ꯅꯍꯥꯛꯄꯨꯅꯤ꯫ ꯅꯍꯥꯛꯄꯨ ꯅꯤꯡꯊꯧꯒꯤ ꯑꯔꯣꯅꯥꯏꯅꯤ ꯍꯥꯏꯕꯒꯤ ꯃꯇꯤꯛ ꯆꯥꯕꯅ ꯑꯩꯅ ꯄꯤꯒꯅꯤ꯫ ꯉꯔꯥꯡ ꯑꯍꯤꯡ ꯑꯊꯦꯡꯕꯗ ꯃꯤꯐꯝ ꯐꯝꯂꯤꯉꯩꯗ ꯋꯥ ꯇꯥꯅꯕ ꯂꯣꯏꯔꯝꯗꯅ ꯅꯍꯥꯛ ꯆꯠꯈꯤ ꯅꯠꯇ꯭ꯔꯥ? ꯆꯨꯝꯃꯦ꯫ ꯃꯇꯝ ꯑꯗꯨꯃꯛꯇꯗ ꯑꯩ ꯍꯛꯆꯥꯡ ꯉꯝꯂꯛꯈꯤꯗꯦ꯫ ꯃꯌꯥꯝ ꯄꯨꯝꯕꯗ ꯑꯩ ꯆꯠꯂꯒꯦ ꯍꯥꯏꯖꯔꯝꯃꯤꯗꯨꯗꯤ꯫ ꯅꯍꯥꯛꯄꯨ ꯑꯩꯅ ꯍꯥꯟꯅꯗꯒꯤ ꯆꯤꯡꯅꯗꯨꯅ ꯂꯩꯔꯕꯅꯤ꯫ ꯅꯍꯥꯛ ꯏꯀꯥꯟ ꯀꯥꯟꯅꯗꯅ ꯑꯩꯅ ꯁꯒꯣꯜ ꯇꯣꯡꯗꯨꯅ ꯂꯥꯛꯇꯛꯅ ꯏꯔꯩ꯫ ꯅꯍꯥꯛꯅ ꯑꯁꯨꯝ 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 ꯆꯠꯈ꯭ꯔꯒ ꯁꯅꯥ ꯀꯩꯊꯦꯜꯒꯤ ꯆꯤꯗꯥꯏ ꯑꯃꯗ ꯄꯨꯟꯗꯨꯅ ꯂꯩꯔꯝꯕ ꯌꯥꯡꯒꯣꯏ ꯁꯒꯣꯜ ꯑꯃ ꯇꯣꯡꯗꯨꯅ ꯀꯣꯅꯨꯡꯂꯣꯝꯗ ꯑꯁꯨꯝ ꯑꯁꯨꯝ ꯊꯣꯛꯈꯤ꯫ ꯑꯩꯁꯨ ꯅꯇꯨꯡ ꯑꯗꯨꯝ ꯏꯅꯩ꯫ ꯅꯍꯥꯛꯅ ꯊꯥꯡꯒꯄꯥꯠ ꯌꯧꯔꯒ ꯍꯥꯟꯅꯅ ꯉꯥꯏꯗꯨꯅ ꯂꯩꯔꯝꯕ ꯃꯤꯁꯛ ꯑꯃꯗ ꯅꯍꯥꯛꯀꯤ ꯁꯒꯣꯜ ꯑꯗꯣ ꯁꯤꯟꯅꯔꯝꯂꯒ ꯍꯤ ꯇꯣꯡꯗꯨꯅ ꯊꯥꯡꯒꯄꯥꯠ ꯂꯥꯜꯂꯒ ꯀꯣꯅꯨꯡꯒꯤ ꯃꯈꯥ ꯊꯪꯕ ꯁꯦꯟꯗꯊꯣꯡꯗ ꯆꯪꯈꯤ꯫ ꯅꯍꯥꯛ ꯀꯣꯅꯨꯡꯒꯤ ꯃꯤ ꯅꯠꯇꯦ꯫ ꯍꯥꯏꯔꯤꯕ ꯄꯨꯝꯅꯃꯛ ꯑꯗꯣ ꯃꯤꯅꯝꯕꯅꯤ꯫ ꯃꯤꯅꯝꯕꯅꯤ ꯍꯥꯏꯔꯤꯕ ꯄꯨꯝꯅꯃꯛ ꯅꯍꯥꯛ ꯌꯥꯏꯕꯤ ꯊꯋꯥꯏ꯫ ꯇꯣꯂꯦꯟ ꯆꯥꯎꯕ ꯂꯩꯔꯤꯉꯩ ꯌꯥꯝꯕꯨꯡ ꯁꯅꯥꯍꯟꯒꯤ ꯆꯨꯝꯕꯝ ꯅꯥꯕ ꯁꯛꯄꯅꯤ꯫ ꯌꯥꯝꯕꯨꯡ ꯁꯅꯥꯍꯟ꯫ ꯃꯥꯅꯤ꯫ ꯂꯦꯞꯂꯤꯕ ꯌꯥꯝꯕꯁꯦ ꯃꯩꯇꯩ ꯂꯩꯄꯥꯛꯀꯤ ꯋꯥꯡꯃ ꯅꯤꯡꯊꯧ ꯁꯅꯥꯍꯟ ꯃꯣꯔꯥꯝꯕ ꯆꯤꯠꯁꯥꯏ꯫ ꯑꯩ ꯄꯣꯛꯃꯤꯟꯅꯕ ꯃꯅꯥꯎ ꯇꯣꯂꯦꯟ ꯇꯣꯝꯕ꯫ ꯑꯣꯖꯥ ꯏꯕꯨꯡꯉꯣ, ꯈꯪꯖꯔꯨꯗꯕꯅ ꯊꯧꯒꯜꯂꯣꯟ ꯀꯥꯏꯈꯤꯕ ꯄꯨꯝꯕ ꯉꯥꯛꯄꯤꯌꯨ꯫ ꯄꯥꯟꯊꯣꯏ, ꯍꯧꯒꯠꯂꯨ, ꯍꯧꯒꯠꯂꯨ꯫ ꯂꯥꯟꯃꯤꯁꯣ! ꯅꯈꯣꯏ ꯄꯨꯝꯅꯃꯛ ꯌꯨꯝ ꯑꯁꯤꯕꯨ ꯀꯣꯟꯁꯤꯜꯂꯨ! ꯃꯅꯨꯡꯗ ꯂꯩꯔꯤꯕꯁꯤꯡ ꯑꯗꯨ ꯀꯅꯥ ꯀꯅꯥꯅꯣ? ꯍꯥꯏꯌꯨ! ꯃꯅꯨꯡꯗ ꯂꯩꯔꯤꯕꯁꯤꯡ ꯑꯗꯨ ꯀꯅꯥ ꯀꯅꯥꯅꯣ? ꯊꯣꯡ ꯑꯁꯤ ꯍꯥꯡꯉꯨ! ꯊꯣꯡ ꯑꯁꯤ ꯍꯥꯡꯉꯨ! ꯍꯥꯡꯗ꯭ꯔꯕꯗꯤ ꯊꯣꯡ ꯑꯁꯤ! ꯅꯈꯣꯏ ꯀꯅꯥ ꯀꯅꯥꯅꯣ? ꯃꯥꯏꯈꯨꯝꯁꯨ ꯂꯣꯏꯅ ꯎꯞꯂꯤ꯫ ꯍꯥꯏꯌꯨ, ꯅꯈꯣꯏ ꯃꯐꯝ ꯑꯁꯤꯗ ꯀꯩꯗꯧꯔꯝꯂꯤꯕꯅꯣ? ꯃꯥꯏꯈꯨꯝ ꯎꯞꯂꯤꯕꯅ ꯀꯔꯤꯒꯤ? ꯑꯩꯈꯣꯏ ꯃꯐꯝ ꯑꯁꯤꯗ ꯊꯥꯡ ꯑꯧꯔꯥꯏꯔꯝꯕꯅꯤ꯫ ꯃꯥꯏꯈꯨꯝ ꯎꯞꯂꯤꯕꯅ ꯊꯥꯡꯅ ꯁꯣꯛꯇꯅꯕꯅꯤ꯫ ꯍꯧꯖꯤꯛꯇꯤ ꯃꯥꯏꯈꯨꯝ ꯂꯣꯏꯅ ꯍꯥꯡꯗꯣꯛꯇꯨꯅ ꯑꯩꯒ ꯁꯛꯈꯪꯅꯕ ꯌꯥꯔꯒꯗ꯭ꯔꯥ? ꯃꯥꯏꯈꯨꯝ ꯌꯨꯝ ꯑꯁꯤꯒꯤ ꯑꯀꯣꯏꯕꯗ ꯑꯩꯒꯤ ꯂꯥꯟꯃꯤꯁꯤꯡꯅ ꯂꯣꯏꯅ ꯀꯣꯏꯗꯨꯅ ꯂꯩꯈ꯭ꯔꯕꯅꯤ꯫ ꯃꯥꯏꯈꯨꯝꯁꯤꯡ ꯄꯟꯊꯧ ꯅꯤꯡꯊꯧ ꯑꯗꯨꯒ ꯍꯌꯦꯡ ꯐꯥꯎꯕꯒꯤ ꯃꯅꯨꯡꯗ ꯁꯅꯥ ꯀꯣꯅꯨꯡ ꯑꯗꯣ ꯊꯥꯗꯣꯛꯀꯗꯕꯅꯤ꯫ ꯁꯣꯏꯗꯅ ꯇꯝꯖꯔꯨꯒꯦ, ꯃꯆꯥ ꯏꯕꯨꯡꯉꯣ꯫ ꯄꯂꯦꯝ ꯏꯃꯥ ꯒꯣꯃꯇꯤꯒꯤ ꯃꯐꯝ ꯄꯟꯊꯧꯅ ꯁꯛꯈꯤꯕ ꯋꯥꯁꯛ ꯑꯗꯣ ꯅꯤꯡꯁꯤꯡꯕꯤꯔꯨꯆꯣ꯫ ꯐꯒꯅꯤ, ꯁꯣꯏꯗꯅ ꯍꯥꯏꯖꯔꯨꯒꯦ꯫ ꯃꯤꯇꯣꯟ꯫ ꯍꯥꯏꯕꯤꯌꯨ꯫ ꯃꯩꯇ꯭ꯔꯕꯥꯛꯀꯤ ꯐꯝꯕꯥꯜ ꯀꯟꯅꯅꯕꯒꯤꯗꯃꯛ ꯆꯤꯠꯁꯥꯏ ꯁꯅꯥꯍꯜ ꯃꯣꯔꯥꯕꯗ ꯃꯄꯥ ꯍꯥꯠꯄꯗ ꯐꯥꯎꯕ ꯆꯤꯡꯅꯗꯦ ꯍꯥꯏꯈ꯭ꯔꯦ꯫ ꯅꯅꯥꯏꯒꯤ ꯊꯋꯥꯏꯗꯗꯤ ꯀꯟꯕꯤꯌꯨ, ꯁꯣꯏꯗꯅ ꯇꯝꯖꯔꯨꯒꯦꯅꯦ꯫ ꯏꯇꯣꯟ ꯁꯦꯂꯨꯡꯕ꯫ ꯍꯥꯏꯕꯤꯌꯨ, ꯍꯥꯏꯕꯤꯌꯨ꯫ ꯍꯌꯦꯡ ꯏꯅꯨꯡ ꯉꯥꯟꯗ꯭ꯔꯤ ꯐꯥꯎꯕꯒꯤ ꯃꯅꯨꯡꯗ ꯄꯥꯎ ꯑꯗꯨ ꯑꯃꯨꯛ ꯍꯟꯗꯣꯛꯑꯕ ꯂꯥꯛꯇ꯭ꯔꯕꯗꯤ ꯅꯪꯒꯤ ꯐꯥꯔꯕ ꯂꯥꯟꯃꯤꯁꯤꯡꯁꯦ ꯑꯩꯈꯣꯏꯅ ꯌꯥꯏꯕꯤ ꯂꯧꯒꯅꯤ꯫ ꯆꯠꯈꯣ, ꯆꯠꯂꯣ꯫ ꯐꯒꯅꯤ, ꯁꯣꯏꯗꯅ ꯄꯥꯎ ꯇꯝꯖꯔꯨꯒꯦ, ꯃꯆꯥ ꯏꯕꯨꯡꯉꯣ꯫ ꯑꯩꯈꯣꯏ ꯄꯨꯝꯅꯃꯛ ꯃꯤꯀꯨꯞ ꯅꯥꯍꯨꯝ ꯁꯤꯡꯅ ꯂꯩꯒꯗꯕꯅꯤ꯫ ꯍꯧꯖꯤꯛ ꯑꯩꯈꯣꯏ ꯄꯨꯝꯅꯃꯛ ꯁꯅꯥ ꯀꯣꯅꯨꯡ ꯇꯝꯅꯕ ꯆꯠꯁꯤ꯫ ꯃꯆꯥ ꯁꯤꯅꯕ ꯃꯄꯨꯅ ꯌꯥꯏꯐꯔꯦ! ꯍꯧꯖꯤꯛꯇꯤ ꯑꯩꯈꯣꯏ ꯂꯪꯊꯕꯥꯜ ꯍꯤꯌꯥꯡꯊꯥꯡꯁꯨ ꯂꯥꯟꯊꯣꯔꯛꯂꯦ꯫ ꯑꯉꯝꯕ꯫ ꯋꯥꯡꯒꯣꯏ ꯃꯀꯥꯏꯐꯝ ꯌꯧꯒꯗꯕ ꯋꯥꯠꯇ꯭ꯔꯦꯗꯣ꯫ ꯑꯉꯝꯕ꯫ ꯏꯅꯤꯡꯊꯧꯒꯤ ꯃꯥꯡꯖꯧꯅꯅ ꯑꯩꯅ ꯍꯥꯟꯅ ꯋꯥꯡꯒꯣꯏꯗ ꯊꯝꯂꯝꯂꯕꯅꯤ꯫ ꯑꯉꯝꯕ꯫ ꯅꯍꯥꯛꯅ ꯒꯨꯔꯨꯗꯦꯕꯕꯨ ꯋꯥꯡꯒꯣꯏ ꯇꯥꯟꯅ ꯄꯨꯗꯨꯅ ꯆꯠꯈ꯭ꯔꯣ꯫ ꯐꯒꯅꯤ ꯑꯉꯝꯕ꯫ ꯑꯩꯍꯥꯛꯇꯤ ꯁꯅꯥ ꯀꯣꯅꯨꯡꯗ ꯑꯃꯨꯛ ꯆꯠꯂꯨꯈꯤꯒꯦ꯫ ꯐꯒꯅꯤ ꯑꯉꯝꯕ꯫ ꯃꯤ ꯑꯃꯗꯤ ꯈꯨꯠꯁꯨ ꯈꯨꯠꯂꯥꯏ ꯃꯇꯤꯛ ꯆꯥꯅ ꯈꯣꯝꯂꯨꯈꯤꯒꯦ꯫ ꯐꯒꯅꯤ ꯑꯉꯝꯕ꯫ ꯉꯔꯥꯡ ꯑꯍꯤꯡꯒꯤ ꯂꯥꯟꯐꯝ, ꯉꯔꯥꯡ ꯑꯍꯤꯡꯒꯤ ꯂꯥꯟꯐꯝꯗ ꯑꯩꯈꯣꯏꯒꯤ ꯃꯤ ꯀꯌꯥꯒꯤ ꯊꯋꯥꯏ ꯃꯥꯡꯈ꯭ꯔꯦ꯫ ꯑꯆꯥ! ꯅꯪꯅ ꯍꯨꯔꯥꯜꯂ ꯂꯥꯛꯑꯒ ꯏꯅꯤꯡꯊꯧꯒꯤ ꯐꯝꯕꯥꯜ, ꯐꯝꯕꯥꯜ ꯃꯥꯡꯕꯗꯤ ꯈꯛ! ꯂꯧꯖꯔꯣ! ꯑꯉꯝꯕ꯫ ꯒꯨꯔꯨꯗꯦꯕꯨ ꯇꯦꯛꯇ ꯀꯥꯏꯗꯅ ꯌꯧꯍꯟ꯫ ꯐꯒꯅꯤ ꯑꯉꯝꯕ꯫ ꯐꯪꯒꯅꯤꯀꯣ! ꯀꯔꯤ? ꯑꯩꯒꯤ ꯉꯔꯥꯡꯒꯤ ꯑꯍꯤꯡꯒꯤ ꯁꯔꯧ ꯂꯥꯡꯁꯤꯟꯅꯕꯁꯤ ꯑꯉꯝꯕꯅ ꯈꯪꯈ꯭ꯔꯕ ꯁꯥꯔꯥ? ꯈꯪꯗꯤ ꯈꯪꯗ꯭ꯔꯤ ꯃꯥꯜꯂꯦ꯫ ꯑꯔꯦ, ꯅꯤꯡꯊꯧ ꯁꯦꯝꯕ ꯇꯨꯝꯕ! ꯅꯪ ꯑꯩꯒꯤ ꯃꯅꯥꯛꯇꯒꯤ ꯂꯥꯞꯅ ꯆꯠꯈꯤꯅꯣꯕ꯫ ꯒꯨꯔꯨꯗꯦꯕ! ꯑꯩ ꯍꯥꯟꯅꯗꯤ ꯀꯤꯔꯦ꯫ ꯅꯠꯇꯤꯌꯦ꯫ ꯒꯨꯔꯨꯗꯦꯕ! ꯑꯩ ꯑꯇꯣꯞꯄ ꯃꯤꯡ ꯑꯃ ꯂꯩ, ꯑꯗꯨ ꯑꯣꯏꯅ ꯀꯧꯕꯤꯔꯒꯦꯔꯥ, ꯒꯨꯔꯨꯗꯦꯕ? ꯅꯪꯒꯤ ꯗꯨꯁꯔꯥ ꯅꯥꯝ ꯀꯣꯔꯤ ꯀꯧꯕ ꯃꯤꯡ ꯑꯣꯏꯅ ꯍꯥꯏꯔꯣ, ꯑꯩ ꯀꯤꯔꯦꯕ꯫ ꯌꯥꯏꯌꯦ, ꯁꯤꯗꯕ, ꯁꯤ ꯑꯣꯏꯅ ꯍꯦꯛꯇ ꯀꯧꯔꯣ, ꯒꯨꯔꯨꯗꯦꯕ꯫ ꯀꯣꯔꯤ, ꯅꯪꯒꯤ ꯗꯨꯁꯔꯥ ꯅꯥꯝ꯫ ꯊꯨꯡ ꯌꯥꯏꯕꯤꯔꯦꯟ ꯁꯤꯗꯕ꯫ ꯑꯩꯈꯣꯏꯒꯤ ꯃꯤꯡ ꯁꯣꯜꯍꯜꯂꯦꯗꯅ꯫ ꯒꯨꯔꯨꯗꯦꯕ, ꯑꯗꯨ ꯀꯥꯎꯕꯤꯔꯅꯨꯀꯣ, ꯒꯨꯔꯨꯗꯦꯕ꯫ ꯂꯦꯡꯕꯤꯔꯣ, ꯒꯨꯔꯨꯗꯦꯕ꯫ ꯊꯨꯡ ꯌꯥꯏꯕꯤꯔꯦꯟ ꯁꯤꯗꯕ, ꯅꯪ ꯑꯩꯒꯤ ꯃꯅꯥꯛꯇꯒꯤ ꯂꯥꯞꯅ ꯆꯠꯈꯤꯒꯅꯨ꯫ ꯒꯨꯔꯨꯗꯦꯕ, ꯂꯥꯞꯅ ꯆꯠꯄ ꯅꯠꯇꯦ, ꯃꯄꯥꯟ ꯊꯣꯛꯀꯦ ꯇꯧꯕꯅꯦ꯫ ꯑꯩ ꯀꯤꯔꯦꯕ꯫ ꯀꯣꯔꯤ, ꯀꯣꯔꯤ ꯃꯄꯥꯟ ꯊꯣꯛꯄ꯫ ꯑꯩꯈꯣꯏ ꯃꯄꯥꯟꯒꯤ ꯑꯍꯥꯡꯕꯗ ꯂꯩꯔꯦ꯫ ꯅꯪ ꯀꯗꯥꯏ ꯆꯠꯀꯦꯔꯥ? ꯑꯩ ꯀꯤꯔꯦꯕ꯫ ꯒꯨꯔꯨꯗꯦꯕ, ꯃꯄꯥꯟ ꯊꯣꯛꯀꯦ ꯍꯥꯏꯕꯗꯤ ꯈꯣꯡ ꯍꯥꯝꯅꯤꯡꯕꯅꯦ꯫ ꯀꯣꯔꯤ ꯈꯣꯡ ꯍꯥꯝꯕ? ꯈꯣꯡ ꯍꯥꯝꯕ, ꯈꯣꯡ ꯍꯥꯝꯕꯁꯨ ꯅꯪꯒꯤ ꯈꯣꯡ ꯀꯣꯔꯤꯁꯨ ꯇꯧꯗ꯭ꯔꯦ꯫ ꯌꯥꯝꯅ ꯐꯖꯔꯦꯕ꯫ ꯒꯨꯔꯨꯗꯦꯕ, ꯁꯤꯒꯤ ꯈꯣꯡꯁꯤ ꯅꯠꯇꯦꯁꯦ, ꯒꯨꯔꯨꯗꯦꯕ꯫ ꯑꯗꯨ ꯑꯣꯏꯔꯁꯨ ꯑꯩ ꯂꯥꯛꯀꯦ, ꯑꯩ ꯀꯤꯔꯦꯕ꯫ ꯑꯩ ꯈꯥꯡꯉꯒꯦꯍꯦ꯫ ꯒꯨꯔꯨꯗꯦꯕ, ꯂꯦꯡꯕꯤꯔꯣ꯫ ꯑꯔꯦ, ꯌꯥꯏꯕꯤꯔꯦꯟ ꯁꯤꯗꯕ, ꯈꯔ ꯊꯨꯅ ꯆꯠꯁꯦꯕ꯫ ꯃꯍꯥꯔꯥꯖꯥꯒꯤ ꯃꯅꯥꯛ ꯌꯧꯅꯦꯕ꯫ ꯑꯁ, ꯋꯥꯏ ꯍꯦꯛ ꯁꯪꯉꯤꯗ꯫ ꯑꯔꯦ, ꯌꯥꯏꯕꯤꯔꯦꯟ ꯁꯤꯗꯕ꯫ ꯒꯨꯔꯨꯗꯦꯕ, ꯒꯨꯔꯨꯗꯦꯕ꯫ ꯈꯔ ꯊꯨꯅ ꯆꯠꯁꯦ꯫ ꯒꯨꯔꯨꯗꯦꯕ, ꯂꯦꯡꯕꯤꯔꯣ꯫ ꯃꯍꯥꯔꯥꯖꯥꯒꯤ ꯃꯅꯥꯛ ꯌꯧꯅꯦꯕ, ꯑꯩ ꯀꯤꯔꯦꯕ꯫ ꯒꯨꯔꯨꯗꯦꯕ, ꯂꯦꯡꯕꯤꯔꯣ, ꯒꯨꯔꯨꯗꯦꯕ꯫ ꯒꯨꯔꯨꯗꯦꯕ, ꯂꯦꯡꯕꯤꯔꯣ, ꯒꯨꯔꯨꯗꯦꯕ, ꯂꯦꯡꯕꯤꯔꯣ꯫ ꯌꯥꯏꯕꯤꯔꯦꯟ ꯁꯤꯗꯕ꯫ ꯒꯨꯔꯨꯗꯦꯕ꯫ ꯅꯈꯣꯏ ꯃꯅꯤꯄꯨꯔꯒꯤ ꯄ꯭ꯔꯀ꯭ꯔꯤꯇꯤ ꯌꯥꯝꯅ ꯐꯖꯔꯦ꯫ ꯒꯨꯔꯨꯗꯦꯕ, ꯒꯨꯔꯨꯗꯦꯕ꯫ ꯑꯁ, ꯄꯍꯥꯔ꯫ ꯑꯁꯤ ꯅꯗꯤ꯫ ꯒꯨꯔꯨꯗꯦꯕ꯫ ꯈꯦꯇꯤ꯫ ꯑꯁꯤ ꯌꯥꯝꯅ ꯐꯖꯔꯦꯕ꯫ ꯒꯨꯔꯨꯗꯦꯕ, ꯑꯩꯈꯣꯏꯒꯤ ꯏꯔꯩꯄꯥꯛꯀꯤ ꯂꯝꯗꯝꯁꯤꯗꯤ ꯌꯥꯝꯅ ꯐꯖꯕꯅꯤ, ꯒꯨꯔꯨꯗꯦꯕ꯫ ꯑꯗꯨꯅꯕꯨ ꯐꯖꯔꯦꯕ꯫ ꯊꯥꯏꯅ ꯌꯦꯜꯍꯧꯉꯩꯗꯒꯤ ꯃꯨꯋꯥ ꯄꯜꯂꯤ, ꯃꯌꯥꯏ ꯁꯨꯝ ꯇꯣꯡꯄꯥꯟ, ꯍꯥꯟꯅ ꯁꯦꯝꯕ, ꯀꯣꯟꯅ ꯂꯣꯏꯕ, ꯃꯩꯇꯩ ꯂꯩꯕꯥꯛ ꯀꯪꯂꯩꯄꯥꯛ ꯀꯧꯗꯨꯅ ꯂꯥꯛꯑꯦ꯫ ꯃꯁꯤꯕꯨ ꯀꯔꯝꯅ ꯃꯅꯤꯄꯨꯔ ꯀꯪꯂꯩꯆꯥꯁꯤꯡꯅꯁꯨ ꯑꯦ, ꯌꯥꯏꯕꯤꯔꯦꯟ ꯁꯤꯗꯕ! ꯑꯗꯨ ꯑꯣꯏꯔꯁꯨ ꯑꯩꯅ ꯃꯅꯤꯄꯨꯔ ꯀꯧꯔꯦꯕ꯫ ꯅꯪ ꯕꯦꯗ ꯄꯨꯔꯥꯟ ꯀꯔꯤꯅꯣ ꯈꯪꯗ꯭ꯔꯦꯕ꯫ ꯑꯁꯤ ꯑꯩ ꯍꯥꯏꯒꯦ ꯇꯥꯔꯣꯕ꯫ ꯑꯁꯤ ꯊꯥꯏꯅ ꯃꯍꯥꯗꯦꯕꯅ ꯃꯥꯒꯤ ꯇ꯭ꯔꯤꯁꯨꯜꯅ ꯆꯤꯡ ꯍꯨꯠꯇꯨꯅ ꯏꯁꯤꯡ ꯊꯨꯝꯂꯦꯕ꯫ ꯏꯁ, ꯂꯣꯏꯔꯦ, ꯂꯣꯏꯔꯦ, ꯂꯣꯏꯔꯦ꯫ ꯑꯗꯨꯗꯒꯤ ꯃꯍꯥꯗꯦꯕꯅ? ꯑꯗꯨꯗꯒꯤ ꯑꯁꯤ ꯀꯪꯂꯦꯕ꯫ ꯑꯗꯨꯗ ꯗꯨꯔꯒꯥꯅ ꯍꯔꯥꯎꯗꯨꯅ ꯔꯥꯁ ꯁꯥꯟꯅꯔꯦꯕ꯫ ꯗꯨꯔꯒꯥꯅ ꯍꯔꯥꯎꯗꯨꯅ ꯔꯥꯁ ꯁꯥꯟꯅꯔꯦꯕ꯫ ꯍꯔꯥꯎ, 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 ꯍꯔꯥꯎ꯫ ꯑꯗꯨꯗꯒꯤ ꯃꯣꯅꯤꯗꯣ ꯑꯟꯇ꯭ꯔꯥꯅ ꯄꯦꯜꯂꯗꯨꯅ ꯃꯀꯣꯛꯇꯒꯤ ꯃꯣꯅꯤ ꯆꯥꯏꯊꯔꯦꯕ꯫ ꯃꯀꯣꯛꯇꯒꯤ ꯃꯣꯅꯤ ꯆꯥꯏꯊꯔꯦꯕ꯫ ꯑꯗꯨꯅ ꯑꯁꯤ ꯃꯣꯅꯤꯄꯨꯔ ꯀꯧꯈꯤꯕꯅꯤ꯫ ꯑꯁꯤ ꯅꯪ ꯈꯪꯗꯦꯕ꯫ ꯁꯤꯗꯕ, ꯁꯤꯗꯕ, ꯁꯤꯗꯕ꯫ ꯑꯣꯏꯗꯕ ꯃꯄꯥꯟ ꯁꯥꯂꯦ, ꯄꯥꯗꯕ ꯃꯍꯩ ꯌꯥꯜꯂꯦꯅ꯫ ꯑꯔꯦ, ꯌꯥꯏꯕꯤꯔꯦꯟ ꯁꯤꯗꯕ꯫ ꯍꯧꯖꯤꯛꯇꯤ ꯅꯈꯣꯏꯒꯤ ꯗꯦꯕꯇꯥ ꯑꯌꯥꯝꯕꯁꯨ ꯃꯤꯡ ꯑꯣꯜꯂꯕꯅꯦ꯫ ꯑꯁꯤ ꯀꯧꯕ꯭ꯔꯨ ꯆꯤꯡ ꯑꯣꯏꯔꯤꯕ, ꯇꯤꯔꯊ ꯑꯣꯏꯔꯤꯕ ꯆꯤꯡ ꯑꯁꯤꯒꯤ ꯃꯃꯤꯡ ꯀꯨꯃꯥꯔ ꯄꯔꯕꯇ ꯀꯧꯕꯅꯦꯕ꯫ ꯀꯨꯃꯥꯔ ꯄꯔꯕꯇ꯫ ꯑꯗꯨꯒ ꯑꯁꯤ ꯍꯥꯏꯌꯨ, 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 ꯍꯥꯏꯌꯨ꯫ ꯆꯤꯡꯕꯨꯅ ꯁꯤꯂꯤꯒꯨꯔꯤ ꯆꯤꯡ ꯀꯧꯕꯅꯦꯕ꯫ ꯁꯤꯂꯤꯒꯨꯔꯤ꯫ ꯑꯣ, ꯀꯣ, ꯀꯣ, ꯀꯣ꯫ ꯑꯗꯨꯒ ꯑꯁꯤ ꯑꯩ ꯍꯥꯏꯒꯦ ꯇꯥꯔꯣꯕ꯫ ꯑꯁꯤ ꯑꯩꯈꯣꯏꯅ ꯉꯁꯥꯏ ꯂꯥꯛꯄꯗ ꯂꯩꯍꯧꯕ ꯑꯁꯤ ꯍꯤꯌꯥꯡꯊꯥꯡꯒꯤ ꯆꯤꯡ ꯁ꯭ꯔꯤꯁꯟꯒꯤꯔꯤ ꯀꯧꯕꯅꯦ꯫ ꯑꯁꯤ ꯅꯪ ꯈꯪꯗ꯭ꯔꯦꯕ꯫ ꯂꯣꯏꯔꯦ, ꯂꯣꯏꯔꯦ, ꯌꯥꯝ ꯅꯨꯡꯉꯥꯏꯇ꯭ꯔꯕ? ꯄꯨꯡꯁꯦ ꯍꯦꯛ ꯁꯤꯗꯣꯛꯏꯗ꯫ ꯂꯣꯏꯔꯦ, ꯂꯣꯏꯔꯦ, ꯂꯣꯏꯔꯦ꯫ ꯃꯤꯌꯥꯝ ꯒꯨꯔꯨꯅ ꯍꯦꯛ ꯂꯣꯏꯗ꯫ ꯆꯤꯡ ꯄꯥꯠ ꯇꯨꯔꯦꯟ ꯑꯌꯥꯝꯕꯒꯤ ꯅꯥꯝꯁꯨ ꯑꯣꯜꯂꯕꯅꯦꯕ꯫ ꯆꯤꯡ ꯄꯥꯠꯁꯨ ꯑꯃꯨꯛ ꯅꯥꯝ ꯑꯣꯜꯂꯕ? ꯑꯣ꯫ ꯑꯁꯤ ꯑꯗꯨ ꯏꯔꯤꯟ ꯇꯨꯔꯦꯟ, ꯏꯔꯤꯟ ꯇꯨꯔꯦꯟꯕꯨꯅ ꯏꯔꯥ ꯅꯗꯤ ꯀꯧꯕꯅꯦꯕ꯫ ꯇꯨꯔꯦꯟ ꯏꯔꯥ ꯅꯗꯤ ꯀꯧꯔꯕ? ꯑꯆꯧꯕ ꯇꯨꯔꯦꯟꯕꯨꯅ ꯕꯤꯖꯣꯏ ꯅꯗꯤ ꯀꯧꯕꯅꯦꯕ꯫ ꯑꯣ, ꯑꯆꯧꯕ ꯇꯨꯔꯦꯟꯁꯤꯅ ꯕꯤꯖꯣꯏ ꯅꯗꯤ꯫ ꯑꯗꯨꯒ ꯀꯧꯔꯣ, ꯑꯁꯤ ꯀꯧꯔꯣ꯫ ꯆꯤꯡꯒꯣꯏ ꯇꯨꯔꯦꯟ, ꯆꯤꯡꯒꯣꯏ ꯇꯨꯔꯦꯟ ꯍꯥꯏꯕꯗꯨꯅ ꯕꯥꯔꯨꯅꯤ ꯅꯗꯤ ꯀꯧꯕꯅꯤ꯫ ꯑꯁꯤ ꯅꯪ ꯈꯪꯗ꯭ꯔꯦꯕ꯫ ꯂꯣꯏꯔꯦ, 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 ꯂꯣꯏꯔꯦ꯫ ꯍꯥꯏ, ꯏꯃꯥ! ꯏꯃꯥ! ꯄꯣꯔꯛꯐꯝ ꯂꯝꯗꯝ, ꯏꯃꯥ! ꯏꯃꯥꯒꯤ ꯐꯖꯔꯕ ꯁꯛꯇꯝ ꯃꯤꯌꯥꯟ ꯒꯨꯔꯨꯅꯕꯨ ꯁꯤꯗꯣꯛꯄꯤꯔꯦꯅꯦ, ꯏꯃꯥ! ꯁꯤꯗꯣꯛꯄꯗ ꯅꯠꯇꯅ ꯀꯣꯔꯣꯡ ꯆꯥꯛꯁꯨ ꯌꯨꯡꯉꯦ꯫ ꯇꯣꯝꯕꯒꯤ ꯊꯃꯣꯏ ꯄꯨꯕ ꯌꯥꯗꯔꯦ꯫ ꯏꯃꯥ! ꯌꯥꯏꯕꯤꯔꯦꯟ ꯁꯤꯗꯕ! ꯅꯪ ꯄꯣꯔꯤꯒꯤ ꯀꯞꯂꯦ! ꯅꯈꯣꯏꯒꯤ ꯗꯦꯕꯇꯥ ꯅꯪꯅ ꯅꯈꯣꯏꯒꯤ ꯗꯥꯎꯔꯣꯟ ꯏꯄꯥꯛꯀꯤ ꯅꯥꯒꯔꯥꯖ ꯑꯅꯟꯇꯅꯦꯕ꯫ ꯑꯗꯨꯒ ꯀꯨꯕꯦꯔ ꯗꯦꯕꯇꯥꯅꯤ꯫ ꯑꯗꯨꯒ ꯁꯤ ꯊꯥꯡꯖꯤꯡ ꯂꯥꯏꯕꯨꯅ ꯑꯥꯁꯤꯔꯕꯥꯗꯤ ꯀꯨꯃꯥꯔꯤ ꯀꯧꯕꯅꯦ꯫ ꯇꯥꯕ ꯃꯌꯥꯝ ꯒꯨꯔꯨ, ꯇꯥꯅꯤꯡꯗꯦ꯫ ꯀꯔꯤ ꯇꯥꯅꯤꯡꯗꯕ? ꯅꯊꯕꯥꯛ ꯑꯗꯨ ꯁꯦꯒꯥꯏꯔꯒ ꯅꯪ ꯏ ꯊꯛꯀꯦꯗꯣ꯫ ꯅꯊꯕꯥꯛ ꯑꯗꯨ ꯏꯔꯝ ꯐꯣꯟꯒꯦ꯫ ꯀꯗꯥꯏ? ꯏ ꯄꯤꯌꯨ꯫ ꯑꯔꯦ, ꯌꯥꯏꯕꯤꯔꯦꯟ ꯁꯤꯗꯕ꯫ ꯅꯪ ꯀꯔꯤꯒꯤ ꯁꯥꯎꯔꯦ? ꯁꯥꯎꯕ ꯅꯠꯇꯦ! ꯃꯆꯤꯡ ꯂꯥꯛꯄꯅꯦ꯫ ꯑꯔꯦ, ꯅꯪꯅ ꯁꯥꯎꯔꯒ ꯑꯩ ꯀꯤꯔꯦꯕ꯫ ꯑꯔꯦ, ꯆꯠꯁꯤ ꯆꯠꯂꯣꯅꯦ ꯅꯤꯡꯊꯧ꯫ ꯒꯨꯔꯨꯗꯦꯕꯅ ꯇꯥꯛꯄꯤꯔꯤꯕꯁꯨ ꯈꯪꯃꯜꯂꯦ ꯍꯥꯏꯕ꯫ ꯏꯔꯝꯗꯝꯒꯤ ꯂꯝ ꯃꯃꯤꯡ ꯃꯈꯩ ꯃꯅꯤꯄꯨꯔ ꯍꯥꯏꯕꯗ ꯅꯠꯇꯅ ꯀꯅꯥꯒꯤ ꯄꯥꯔꯤ ꯄꯨꯔꯤꯗꯒꯤ ꯂꯩꯔꯛꯂꯕ ꯆꯤꯡ ꯄꯥꯠ ꯇꯨꯔꯦꯜ ꯈꯨꯗꯤꯡꯃꯛꯄꯨ ꯅꯪꯅ ꯃꯃꯤꯡ ꯑꯣꯟꯕꯗꯤ ꯍꯛꯃꯟꯗꯕ꯭ꯔꯥ? ꯍꯥ? ꯅꯪ ꯍꯛꯃꯟꯗꯕ꯭ꯔꯥ? ꯅꯍꯥꯟ ꯅꯣꯡꯁꯨ ꯒꯨꯔꯨꯗꯦꯕꯅ ꯍꯥꯏꯈꯤꯕꯗꯣ꯫ ꯑꯁꯤ ꯅꯪ ꯈꯪꯗ꯭ꯔꯦꯕ? ꯕꯦꯗ ꯄꯨꯔꯥꯟꯗ ꯏꯔꯝꯕ ꯋꯥꯗꯨꯗ ꯑꯩꯗꯤ ꯍꯥꯏꯕꯅꯦꯕ꯫ ꯒꯨꯔꯨꯗꯦꯕ! ꯅꯪ ꯃꯈꯥ ꯇꯥꯔꯛꯀꯅꯨ꯫ ꯅꯍꯥꯟ ꯅꯣꯡꯁꯨ ꯒꯨꯔꯨꯗꯦꯕꯅ ꯏꯝꯐꯥꯜꯗ ꯂꯩꯔꯤꯕ ꯁꯒꯣꯜꯕꯟ ꯑꯁꯤ ꯑꯔꯖꯨꯟꯒꯤ ꯁꯒꯣꯜ ꯄꯟꯈꯤꯕ ꯃꯐꯝꯅꯤ ꯍꯥꯏꯕꯗꯥꯏ? ꯃꯗꯣ ꯑꯆꯨꯝꯕꯅꯦꯕ꯫ ꯑꯗꯨ ꯑꯣꯏꯔꯕꯗꯤ ꯘꯣꯔꯥꯕꯟꯗ ꯀꯧꯔꯣꯗꯅ ꯅꯈꯣꯏ ꯃꯤꯌꯥꯏ ꯃꯔꯣꯟꯗ꯫ ꯍꯥ, ꯑꯗꯨꯁꯨ ꯐꯖꯔꯦꯕ꯫ ꯑꯩꯁꯨ ꯐꯖꯔꯦ ꯍꯥꯏꯔꯤ꯫ ꯏꯝꯐꯥꯜ ꯑꯋꯥꯡ ꯑꯁꯣꯝꯗ ꯂꯝꯕꯣꯏ ꯈꯨꯜ ꯍꯥꯏꯕ ꯂꯝ ꯑꯃꯁꯨ ꯂꯩꯔꯤ꯫ ꯂꯝꯕꯣꯏ ꯈꯨꯜ? ꯂꯝꯕꯣꯏ ꯈꯨꯜ꯫ ꯑꯗꯨꯗꯤ ꯁꯩꯅꯥꯁꯤꯄꯨꯔ ꯀꯧꯔꯣꯗꯅ꯫ ꯔꯥꯝ, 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 ꯔꯥꯝ꯫ ꯑꯗꯨꯁꯨ ꯁꯩꯅꯥꯁꯤꯄꯨꯔ꯫ ꯑꯗꯨꯁꯨ ꯕꯍꯨꯠ ꯑꯠꯁꯥ꯫ ꯕꯍꯨꯠ ꯑꯠꯁꯥ ꯍꯥꯏꯅꯦ꯫ ꯑꯁꯤꯁꯨ ꯇꯔꯦꯠ ꯈꯨꯜ ꯍꯥꯏꯕ ꯑꯃꯁꯨ ꯂꯩꯔꯤꯌꯦ꯫ ꯇꯔꯦꯠ ꯈꯨꯜ꯫ ꯑꯗꯨꯅ ꯁꯥꯇꯣꯔ ꯅꯣꯒꯔ ꯀꯧꯔꯣꯗꯅ꯫ ꯁꯥꯇꯣꯔ ꯅꯣꯒꯔ꯫ ꯑꯔꯦ, ꯌꯥꯏꯕꯤꯔꯦꯟ ꯁꯤꯗꯕ, ꯅꯪ ꯌꯥꯝꯅ ꯁꯤꯡꯂꯦꯕ꯫ ꯑꯁꯤ ꯁꯥꯇꯣꯔ ꯅꯣꯒꯔ꯫ ꯑꯣꯟꯕ ꯄꯥꯝꯃꯗꯤ ꯑꯣꯜꯂꯣ! ꯑꯣꯜꯂꯣ! ꯑꯣꯟꯕ ꯄꯥꯝꯃꯗꯤ ꯂꯣꯏꯅꯃꯛ ꯑꯣꯜꯂꯣ! ꯆꯥꯎꯕ ꯀꯧꯕ ꯃꯈꯩꯅ ꯕꯔꯥ ꯀꯧꯔꯣ! ꯇꯣꯝꯕ ꯀꯧꯕ ꯃꯈꯩꯅ ꯁꯣꯠꯇ, ꯁꯣꯠꯇ, ꯁꯣꯠꯇ! ꯐꯔꯦ ꯃꯍꯥꯔꯥꯖ꯫ ꯑꯗꯣ ꯃꯍꯥꯔꯥꯖꯒꯤ ꯃꯅꯥꯛ ꯌꯧꯅꯕ ꯆꯠꯁꯤꯕ ꯃꯍꯥꯔꯥꯖ꯫ ꯑꯗꯣ ꯑꯩ ꯀꯤꯔꯦꯕ꯫ ꯍꯥ? ꯌꯥꯏꯕꯤꯔꯦꯟ ꯁꯤꯗꯕ꯫ ꯑꯥꯗ ꯂꯥꯛꯄꯁꯤ ꯀꯅꯥ ꯀꯅꯥ ꯑꯣꯏꯕ꯭ꯔꯥ? ꯏꯅꯤꯡꯊꯧꯒ꯫ ꯃꯍꯥꯔꯥꯖꯥ! ꯃꯍꯥꯔꯥꯖꯥ! ꯒꯨꯔꯨꯗꯦꯕ꯫ ꯗꯩꯅꯦ ꯍꯣ ꯃꯍꯥꯔꯥꯖ! ꯗꯩꯅꯦ ꯍꯣ! ꯃꯍꯥꯔꯥꯖ! ꯒꯨꯔꯨꯗꯦꯕ꯫ ꯃꯍꯥꯔꯥꯖ! ꯂꯩꯃ ꯆꯤꯡꯗꯒꯤ ꯀꯝꯗꯧꯅ ꯂꯥꯛꯄꯤ? ꯃꯍꯥꯔꯥꯖ, ꯂꯩꯃ ꯆꯤꯡꯗꯒꯤ ꯆꯤꯁꯥꯏꯅ ꯑꯩꯕꯨ ꯂꯩꯕ ꯌꯥꯔꯔꯣꯏ ꯍꯥꯏꯗꯅ ꯇꯥꯟꯊꯣꯛꯂꯦꯕ꯫ ꯑꯗꯨꯒ ꯑꯩꯅ ꯂꯝ ꯑꯊꯥꯞꯄ ꯊꯤꯕꯗ ꯑꯁꯤ ꯋꯥꯡꯒꯣꯏ ꯇꯝꯅ ꯃꯍꯥꯔꯥꯖꯒꯤ ꯃꯅꯥꯛꯇ ꯂꯥꯛꯄꯅꯦꯕ꯫ ꯀꯔꯤꯅꯣ? ꯈꯪꯗ꯭ꯔꯦ, ꯒꯨꯔꯨꯗꯦꯕ꯫ ꯅꯪꯒꯤ ꯆꯤꯁꯥꯏ, ꯅꯆꯥꯅꯨꯄꯥꯅ ꯃꯍꯥꯔꯥꯖꯕꯨ ꯂꯩꯕ ꯌꯥꯔꯔꯣꯏ ꯇꯥꯟꯊꯣꯛꯂꯕ꯫ ꯑꯩꯕꯨꯁꯨ ꯂꯩꯕ ꯌꯥꯔꯔꯣꯏ ꯇꯥꯟꯊꯣꯛꯂꯦꯕ꯫ ꯔꯥꯝ, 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 ꯔꯥꯝ꯫ ꯃꯍꯥꯄꯥꯞꯀꯤ ꯊꯕꯛ ꯑꯣꯏꯔꯦꯕ꯫ ꯒꯨꯔꯨꯗꯦꯕ, ꯀꯔꯤꯅꯣ ꯇꯧꯔꯤꯕꯁꯤ ꯈꯪꯗ꯭ꯔꯦ꯫ ꯏꯆꯥ ꯆꯤꯁꯥꯏꯗ ꯉꯥꯛ ꯁꯥꯎꯔꯨꯕꯁꯨ ꯆꯨꯝꯗ꯭ꯔꯦ꯫ ꯃꯃꯥꯡ ꯊꯛꯇ ꯑꯩꯅ ꯒꯣꯝꯇꯤ ꯃꯍꯥꯔꯥꯅꯤꯒꯤ ꯃꯐꯝꯗ ꯃꯥꯅ ꯄꯣꯛꯆꯕ ꯃꯆꯥ ꯅꯤꯄꯥꯗ ꯐꯝꯕꯥꯜ ꯄꯤꯒꯅꯤ ꯋꯥꯁꯛꯈꯤꯕ ꯂꯩ꯫ ꯃꯗꯨꯒꯤ ꯃꯔꯝ ꯂꯩꯕꯅ ꯆꯤꯁꯥꯏꯅ ꯑꯩꯕꯨ ꯇꯥꯟꯊꯣꯔꯛꯄꯅꯤ꯫ ꯒꯥꯗꯤ ꯐꯪꯐꯝ ꯊꯣꯛꯂꯕ, ꯒꯥꯗꯤ ꯐꯪꯐꯝ ꯊꯣꯛꯂꯕ ꯏꯆꯥ ꯅꯤꯄꯥ ꯁꯝꯁꯥꯏ ꯍꯧꯖꯤꯛ ꯑꯋꯥ ꯂꯩꯄꯥꯛꯇ ꯊꯥꯈꯤ꯫ ꯑꯋꯥ ꯅꯤꯡꯊꯧꯒꯤ ꯃꯇꯦꯡ ꯅꯤꯔꯨꯅꯕ꯫ ꯒꯨꯔꯨꯗꯦꯕ, ꯃꯍꯥꯔꯥꯖ, ꯑꯩꯒꯤ ꯂꯦꯝꯍꯧꯔꯤꯕ ꯄꯨꯟꯁꯤ ꯃꯇꯦꯛ ꯈꯔ ꯑꯁꯦ ꯂꯣꯛꯇꯥꯛ ꯏꯁꯥꯏ ꯃꯥꯄꯟꯒꯤ ꯌꯥꯏꯗ ꯊꯥꯡꯒ ꯏꯊꯤꯟ ꯀꯔꯥꯡꯗ ꯏꯪꯅ ꯆꯤꯛꯅ ꯂꯦꯜꯂꯒꯦ ꯍꯥꯏꯕꯁꯦ ꯃꯗꯨꯗꯁꯨ ꯑꯃꯨꯛ ꯂꯩꯕ ꯌꯥꯔꯣꯏ ꯍꯥꯏꯔꯦ꯫ ꯃꯍꯥꯔꯥꯖ! ꯑꯗꯨꯗꯒꯤ ꯋꯥꯡꯒꯣꯏ ꯃꯀꯥꯏꯐꯝꯗꯁꯨ ꯑꯃꯨꯛ ꯂꯩꯕ ꯌꯥꯔꯣꯏ ꯍꯥꯏꯔꯦꯗꯣ ꯒꯨꯔꯨꯗꯦꯕ꯫ ꯑꯗꯨꯗ ꯋꯥꯡꯒꯣꯏ ꯊꯥꯗꯣꯛꯇꯨꯅ ꯂꯥꯛꯄꯅꯤ꯫ ꯆꯤꯁꯥꯏꯒꯤ ꯌꯥꯝꯂꯕ ꯂꯥꯟꯃꯤꯅ ꯁꯃꯨꯔꯧꯗ ꯇꯦꯡꯒꯣꯟ ꯁꯥꯗꯨꯅ ꯂꯩꯍꯧꯔꯦ꯫ ꯂꯥꯟꯖꯥꯕ ꯆꯠꯈꯤꯕ ꯎꯃꯥ ꯍꯖꯥꯔꯤ ꯍꯥꯠꯈ꯭ꯔꯦ꯫ ꯑꯔꯦ, ꯑꯔꯦ, ꯒꯣꯔꯤ꯫ ꯏꯁ, ꯔꯥꯝ, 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 ꯔꯥꯝ꯫ ꯃꯍꯥꯔꯥꯖ! ꯒꯨꯔꯨꯗꯦꯕ꯫ ꯑꯗꯨꯗꯤ ꯑꯩꯈꯣꯏ ꯍꯧꯖꯤꯛ ꯀꯗꯥꯏꯗ ꯆꯠꯀꯅꯤ? ꯒꯨꯔꯨꯗꯦꯕ, ꯑꯋꯥ ꯂꯩꯄꯥꯛꯇ ꯈꯣꯡꯁꯥꯜꯂꯁꯤ꯫ ꯅꯤꯡꯊꯤ ꯇꯨꯔꯦꯟ ꯇꯣꯔꯕꯥꯟꯗ ꯂꯥꯏꯁꯪ ꯃꯟꯗꯤꯔ ꯁꯥꯔꯒ ꯔꯥꯝ, ꯔꯥꯝ, ꯁ꯭ꯔꯤ ꯄ꯭ꯔꯚꯨ ꯔꯥꯃꯆꯟꯗ꯭ꯔꯒꯤ ꯃꯤꯡꯂꯦꯟ ꯃꯤꯈꯩ ꯁꯣꯟꯗꯨꯅ ꯂꯦꯜꯂꯨꯔꯁꯤꯅꯦ ꯒꯨꯔꯨꯗꯦꯕ꯫ ꯍꯥ, ꯃꯍꯥꯔꯥꯖ꯫ ꯁꯦꯅꯥꯄꯇꯤ꯫ ꯇꯥꯛꯄꯤ ꯁꯤꯂꯥꯏ ꯅꯤꯡꯊꯧ꯫ ꯑꯩꯈꯣꯏꯒꯤ ꯃꯤ ꯀꯌꯥꯗꯤ ꯂꯩꯔꯦ? ꯏꯅꯤꯡꯊꯧ, ꯑꯩꯈꯣꯏꯒꯤ ꯈꯣꯡꯃꯤ ꯂꯥꯟꯃꯤ ꯈꯔ ꯍꯥꯏꯕꯕꯨ, ꯏꯅꯤꯡꯊꯧ, ꯒꯨꯔꯨꯗꯦꯕ ꯑꯍꯨꯝ, ꯃꯆꯥ ꯏꯕꯨꯡꯉꯣ ꯑꯅꯤ, ꯕꯥꯃꯣꯟ ꯃꯙꯨꯁꯨꯗꯟ, ꯑꯉꯣꯝ ꯍꯔꯤꯆꯟꯗ꯭ꯔ ꯑꯃꯗꯤ ꯑꯩ, ꯑꯩꯈꯣꯏ ꯈꯔ ꯑꯁꯤꯃꯛꯇ ꯉꯥꯏꯔꯦ꯫ ꯑꯗꯨꯗꯤ ꯒꯨꯔꯨꯗꯦꯕ, ꯑꯩꯈꯣꯏ ꯈꯣꯡꯁꯥꯟꯅꯕ ꯇꯧꯔꯁꯤ꯫ ꯅꯣꯡꯖꯥꯝꯕ, ꯅꯍꯥꯛꯁꯨ ꯑꯋꯥ ꯂꯩꯄꯥꯛꯇ ꯏꯅꯤꯡꯊꯧꯒꯤ ꯊꯧꯒꯟ ꯇꯧꯅꯕ ꯆꯠꯂꯨꯁꯤ꯫ ꯑꯉꯝꯕ, ꯑꯩꯍꯥꯛꯇꯤ ꯏꯃꯥ ꯑꯁꯣꯟꯕꯤ ꯑꯃ ꯂꯩꯍꯧꯕꯅꯤꯅ, ꯅꯅꯥꯏ ꯑꯩꯍꯥꯛꯇꯤ ꯏꯃꯥꯒꯤ ꯊꯧꯒꯟ ꯇꯧꯗꯨꯅ ꯂꯩꯖꯍꯧꯔꯒꯦ꯫ ꯅꯍꯥꯛꯄꯨ ꯏꯅꯤꯡꯊꯧꯒꯤ ꯃꯤꯅꯤ ꯍꯥꯏꯗꯨꯅ ꯆꯤꯠꯁꯥꯏꯒꯤ ꯃꯤꯁꯤꯡꯅ ꯁꯣꯏꯗꯅ ꯍꯥꯠꯇꯣꯛꯄꯤꯈ꯭ꯔꯅꯤ꯫ ꯍꯥꯠꯀꯦ ꯍꯥꯠꯈ꯭ꯔꯖꯅꯨ, ꯑꯉꯝꯕ꯫ ꯑꯣ, ꯑꯗꯨꯗꯤ ꯅꯍꯥꯛ ꯁꯤꯖꯔꯣ꯫ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯈꯤꯕꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ, ꯇꯥꯃꯤꯟꯅꯁꯤ꯫ ꯁꯁꯄꯦꯟ ꯇꯧꯈ꯭ꯔꯕ 7MRꯒꯤ CEOꯒꯤ ꯃꯊꯛꯇ ꯂꯤꯒꯦꯜ ꯑꯦꯛꯁꯟ ꯐꯥꯎꯕ ꯂꯧꯔꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯅꯣꯡ ꯂꯦꯞꯇꯅ ꯆꯨꯕꯅ ꯃꯐꯝ ꯀꯌꯥꯗ ꯏꯆꯥꯎꯒꯤ ꯑꯋꯥꯕ ꯃꯥꯌꯣꯛꯅꯔꯦ꯫ ꯇꯨꯔꯦꯜ ꯀꯌꯥꯒꯤ ꯏꯃꯥꯏ ꯈꯨꯗꯣꯡꯊꯤꯕ ꯊꯥꯛꯇ ꯆꯦꯜꯂꯦ꯫ ꯑꯃꯁꯨꯡ ꯍꯧꯈꯤꯕ ꯄꯨꯡ 24ꯒꯤ ꯃꯅꯨꯡꯗ ꯃꯅꯤꯄꯨꯔꯗ ꯁꯦꯝꯄꯜ 108 ꯇꯦꯁ ꯇꯧꯕꯗ ꯃꯤꯑꯣꯏ ꯑꯃꯠꯇ ꯀꯣꯚꯤꯗ ꯄꯣꯖꯤꯇꯤꯚ ꯑꯣꯏꯕ ꯊꯦꯡꯅꯗ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯅꯣꯡꯃꯩ ꯄꯥꯏꯗꯨꯅ ꯂꯩꯕꯥꯛꯀꯤ ꯊꯕꯛ ꯇꯧꯒꯗꯕ 7MRꯒꯤ ꯄꯔꯁꯣꯅꯦꯜ ꯈꯔ ꯃꯁꯥꯒꯤ ꯃꯔꯅꯥꯏ ꯊꯕꯛꯇ ꯁꯤꯖꯤꯟꯅꯔꯝꯕꯒꯤꯗꯃꯛꯇ ꯊꯕꯛꯇꯒꯤ ꯁꯁꯄꯦꯟ ꯇꯧꯈ꯭ꯔꯕ 7MRꯒꯤ CEO PG ꯁꯤꯡꯁꯤꯠꯀꯤ ꯃꯊꯛꯇ ꯍꯥꯏ ꯂꯦꯚꯦꯜ ꯑꯦꯟꯀ꯭ꯋꯥꯔꯤ ꯆꯠꯊꯔꯒꯅꯤ꯫ ꯃꯔꯤ ꯂꯩꯅꯕ ꯃꯤꯅꯤꯁꯇ꯭ꯔꯤꯗ ꯆꯦ ꯊꯥꯗꯨꯅ ꯃꯍꯥꯛꯀꯤ ꯃꯊꯛꯇ ꯂꯣꯒꯤ ꯑꯣꯏꯕ ꯊꯕꯛ ꯐꯥꯎꯕ ꯂꯧꯈꯠꯂꯒꯅꯤ ꯍꯥꯏꯅ ꯍꯣꯝꯒꯤ ꯆꯥꯔꯖꯁꯨ ꯄꯨꯔꯤꯕ ꯆꯤꯐ ꯃꯤꯅꯤꯁꯇꯔ ꯑꯦꯟ ꯕꯤꯔꯦꯟ ꯍꯥꯏꯈ꯭ꯔꯦ꯫ ꯉꯁꯤ ꯆꯤꯐ ꯃꯤꯅꯤꯁꯇꯔ ꯕꯪꯒ꯭ꯂꯣꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯅ ꯃꯅꯤꯄꯨꯔ ꯄꯨꯂꯤꯁꯀꯤ ꯃꯀꯣꯛ ꯊꯣꯡꯕ ꯄꯨꯂꯤꯁ ꯑꯣꯐꯤꯁꯔꯁꯤꯡꯅ ꯃꯅꯤꯄꯨꯔ ꯄꯨꯂꯤꯁ, MR ꯑꯃꯗꯤ IRB ꯄꯔꯁꯣꯅꯦꯜꯁꯤꯡꯕꯨ ꯃꯤꯅꯥꯏ ꯑꯣꯏꯅ ꯁꯤꯖꯤꯟꯅꯕ ꯌꯥꯔꯣꯏ꯫ ꯃꯅꯤꯄꯨꯔ ꯄꯨꯂꯤꯁ ꯄꯔꯁꯣꯅꯦꯜꯁꯤꯡ ꯑꯁꯤ ꯈꯨꯠꯂꯥꯏ ꯄꯥꯏꯗꯨꯅ ꯃꯤꯌꯥꯝꯒꯤꯗꯃꯛꯇ ꯗ꯭ꯌꯨꯇꯤ ꯇꯧꯔꯤꯕ ꯃꯤꯌꯥꯝꯅ ꯏꯀꯥꯏ ꯈꯨꯝꯅꯕ ꯎꯠꯄ ꯐꯣꯔꯁ ꯑꯃꯅꯤ꯫ 7MRꯒꯤ CEO PG ꯁꯤꯡꯁꯤꯠꯅ ꯃꯍꯥꯛꯀꯤ ꯂꯅꯥꯏ ꯑꯣꯏꯕ ꯊꯕꯛꯇ 7MRꯒꯤ ꯄꯔꯁꯣꯅꯦꯜꯁꯤꯡ ꯁꯤꯖꯤꯟꯅꯔꯦ ꯍꯥꯏꯕ ꯄꯥꯎ ꯐꯪꯕꯗꯒꯤ ꯉꯔꯥꯡ ꯆꯤꯐ ꯁꯦꯀ꯭ꯔꯦꯇꯔꯤ, DGP ꯌꯥꯎꯅ ꯀꯨꯞꯅ ꯈꯟꯅꯔꯕ ꯃꯇꯨꯡꯗ ꯃꯐꯝ ꯑꯍꯨꯝꯗ ꯑꯈꯟꯅꯕ ꯑꯣꯄꯔꯦꯁꯟ ꯑꯃ ꯆꯠꯊꯕꯗ 7MRꯒꯤ CEO PG ꯁꯤꯡꯁꯤꯠꯅ 7MRꯒꯤ ꯄꯔꯁꯣꯅꯦꯜꯁꯤꯡ ꯃꯁꯥꯒꯤ ꯂꯅꯥꯏ ꯑꯣꯏꯕ ꯊꯕꯛꯇ ꯁꯤꯖꯤꯟꯅꯕ ꯊꯦꯡꯅꯕꯗꯒꯤ ꯁꯁꯄꯦꯟ ꯇꯧꯈꯤꯕꯅꯤ ꯍꯥꯏꯈꯤ꯫ ꯑꯦꯛꯁꯦꯁ ꯑꯣꯏꯕ ꯅꯤꯌꯣꯝꯒꯤ ꯋꯥꯡꯃꯗ ꯁꯤꯐꯥꯏꯁꯤꯡꯕꯨ ꯏꯟꯍ꯭ꯌꯨꯃꯟ ꯍꯥꯏꯒꯦ, ꯏꯟꯍ꯭ꯌꯨꯃꯟ ꯍꯥꯏꯒꯦ, ꯅꯣꯡꯃꯩ ꯄꯥꯏꯔꯒ ꯗ꯭ꯌꯨꯇꯤ ꯇꯧꯒꯗꯕ ꯁꯤꯐꯥꯏꯁꯤꯡꯕꯨ ꯃꯌꯨꯝꯗ ꯆꯥꯛ ꯊꯣꯡꯍꯜꯂꯝꯕ, ꯃꯌꯨꯝꯗ ꯅꯨꯡ, ꯀꯩꯅꯣ, ꯂꯦꯕꯔ ꯑꯣꯏꯅ ꯁꯤꯖꯤꯟꯅꯔꯝꯕ ꯍꯥꯏꯁꯦ, ꯃꯁꯤ ꯏꯂꯤꯒꯦꯜ, ꯃꯁꯤ ꯑꯩ ꯁ꯭ꯇ꯭ꯔꯣꯡꯂꯤ ꯑꯩ ꯀꯟꯗꯦꯝ ꯇꯧꯏ, ꯑꯩ ꯍꯥꯏꯒꯦ꯫ I condemn it and I will not tolerate such misbehaving. ꯑꯗꯨꯒ ꯁꯤꯐꯥꯏ ꯑꯃꯗ, ꯃꯤ ꯑꯃꯗ ꯃꯍꯥꯛ ꯃꯍꯥꯛꯀꯤ ꯇꯧꯒꯗꯧꯔꯤꯕ ꯗ꯭ꯌꯨꯇꯤ, ꯌꯦꯁ, ꯃꯣꯏ ꯃꯣꯏꯒꯤ ꯑꯦꯁꯥꯏꯟ ꯇꯧꯔꯤꯕ ꯀꯨꯛ ꯂꯩꯅ, ꯐ꯭ꯂꯣꯋꯔ ꯂꯩ, ꯂꯣꯏꯅ ꯄꯣꯁ ꯄꯣꯁ ꯂꯩ꯫ ꯃꯥꯒꯤ ꯃꯉꯣꯟꯗ ꯃꯣꯏ ꯃꯣꯏꯗ ꯄꯤꯕ ꯑꯣꯐꯤꯁꯥꯔꯁꯤꯡꯗꯨ ꯁꯦꯟꯅꯧ, ꯀꯩꯁꯨ ꯀꯥꯏꯗꯦ꯫ ꯃꯣꯏ ꯃꯣꯏꯗ ꯄꯤꯕ ꯁꯤꯐꯥꯏ ꯃꯁꯤꯡ ꯂꯩ, ꯃꯦꯅꯨꯋꯦꯜ ꯂꯩ꯫ ꯑꯗꯨ ꯅꯠꯇꯅ ꯃꯌꯨꯝ ꯃꯌꯨꯝꯗ ꯑꯩꯈꯣꯏꯒꯤ ꯁꯤꯐꯥꯏꯁꯤꯡꯕꯨ ꯃꯤꯅꯥꯏꯗꯧꯅ ꯂꯣꯏꯅꯕꯗꯣ, it is my warning to all, everyone, if found again, ꯁꯤꯁꯨ ꯑꯩ ꯂꯦꯝꯅ ꯊꯥꯔꯣꯏ꯫ ꯁꯤꯁꯨ ꯑꯩꯈꯣꯏ ꯍꯥꯏ ꯀꯩꯅꯣꯗ ꯁ꯭ꯇ꯭ꯔꯤꯟꯖꯦꯟꯁ ꯄꯅꯤꯁꯃꯦꯟ ꯄꯤꯅꯅꯕ ꯑꯩꯈꯣꯏ ꯇꯧꯒꯅꯤ꯫ ꯆꯥꯔꯖ ꯁꯤꯠ ꯁꯦꯝꯒꯅꯤ꯫ Even if required, I will write directly to the Home Minister. ꯂꯩꯔꯝꯃꯤꯕ ꯄꯣꯠ ꯃꯌꯥꯝꯁꯤ, ꯁꯤ ꯃꯄꯨ ꯄꯥꯟꯗꯕꯗꯧꯅ, ꯁꯤꯒꯤ ꯄꯣꯠꯁꯤꯃ ꯑꯩꯈꯣꯏ ꯌꯥꯝ ꯅꯨꯡꯉꯥꯏꯇꯦ꯫ ꯑꯗꯨꯅ ꯉꯔꯥꯡ ꯍꯥꯏꯔꯤꯕ ꯅꯨꯄꯥꯗꯨ ꯑꯩꯈꯣꯏ ꯁꯁꯄꯦꯟ ꯇꯧꯈ꯭ꯔꯦ꯫ ꯑꯗꯨꯒ ꯃꯥꯒꯤ ꯃꯊꯛꯇ inquiry at the highest level inquiry ꯇꯧꯔꯀꯥꯟꯗ ꯆꯞ ꯆꯥꯕ ꯂꯤꯒꯦꯜ ꯑꯦꯛꯁꯟ ꯂꯧꯒꯅꯤ ꯍꯥꯏꯗꯅ ꯃꯁꯤꯃ ꯑꯩ ꯊꯝꯖꯒꯦ꯫ ꯆꯤꯐ ꯃꯤꯅꯤꯁꯇꯔꯅ ꯃꯈꯥ ꯇꯥꯔꯗꯨꯅ ꯂꯩꯉꯥꯛ ꯑꯁꯤꯅ ꯄꯥꯏꯈꯠꯂꯤꯕ ꯋꯥꯔ ꯑꯣꯟ ꯗ꯭ꯔꯒꯁ ꯃꯤꯌꯥꯝꯒꯤ ꯃꯇꯦꯡꯒ ꯂꯣꯏꯅꯅ ꯆꯪꯁꯤꯜꯂꯤꯕ ꯑꯁꯤ ꯃꯥꯏ ꯄꯥꯛꯅ ꯆꯪꯁꯤꯟꯕ ꯉꯝꯂꯦ꯫ ꯑꯅꯧꯕ ꯂꯩꯉꯥꯛ ꯑꯁꯤ ꯂꯥꯛꯄꯗꯒꯤ ꯂꯨꯄꯥ ꯀ꯭ꯔꯣꯔ 182 ꯂꯥꯈ 29 ꯍꯦꯟꯕꯒꯤ ꯗ꯭ꯔꯒ ꯐꯥꯒꯠꯄ ꯉꯝꯂꯦ꯫ ꯑꯦꯀꯔ 380ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡ ꯇꯥꯛꯍꯟꯈ꯭ꯔꯦ꯫ ꯗ꯭ꯔꯒ ꯂꯂꯣꯟꯕ ꯀꯤꯡꯄꯤꯟꯁꯤꯡꯁꯨ ꯂꯦꯞꯇꯅ ꯐꯥꯒꯠꯂꯤ꯫ ꯄꯨꯂꯤꯁꯅ ꯐꯥꯒꯠꯈꯤꯕ ꯃꯌꯥꯏ ꯀꯥꯕ ꯆꯤꯟꯖꯥꯛꯁꯤꯡ ꯀꯣꯔꯠꯀꯤ ꯄ꯭ꯔꯣꯁꯤꯗꯨꯔ ꯂꯣꯏꯕ ꯂꯩꯔꯦ꯫ ꯑꯊꯨꯕ ꯃꯇꯝꯗ ꯃꯩ ꯊꯥꯗꯨꯅ ꯃꯥꯡꯍꯟꯈ꯭ꯔꯒꯅꯤ꯫ ꯃꯤꯌꯥꯝꯅ ꯂꯩꯉꯥꯛ ꯑꯁꯤꯗ ꯁꯧꯒꯠꯄꯤꯔꯛꯄꯅ ꯋꯥꯔ ꯑꯣꯟ ꯗ꯭ꯔꯒꯁ ꯃꯥꯏ ꯄꯥꯛꯅ ꯆꯪꯁꯤꯟꯕ ꯉꯝꯕꯅꯤ꯫ ꯃꯈꯥ ꯇꯥꯅꯁꯨ ꯃꯤꯌꯥꯝꯅ ꯁꯧꯒꯠꯄꯤꯌꯨ ꯍꯥꯏꯈꯤ꯫ ꯍꯟꯗꯛ ꯅꯣꯡ ꯂꯦꯞꯇꯅ ꯆꯨꯔꯛꯄ ꯑꯁꯤꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯏꯁꯤꯡ ꯏꯆꯥꯎꯒꯤ ꯑꯋꯥꯕ ꯃꯥꯌꯣꯛꯅꯔꯤꯕ ꯑꯁꯤ ꯊꯦꯡꯅꯅꯕ ꯇꯣꯉꯥꯟ ꯇꯣꯉꯥꯟꯕ ꯗꯤꯁꯇ꯭ꯔꯤꯛꯁꯤꯡꯒꯤ DCꯁꯤꯡꯗ ꯔꯤꯂꯤꯐ ꯃꯦꯇꯔꯤꯌꯦꯜ ꯄꯤꯅꯅꯕ ꯄꯥꯎꯇꯥꯛ ꯄꯤꯈ꯭ꯔꯦ꯫ ꯂꯩꯉꯥꯛ ꯑꯁꯤꯅꯁꯨ ꯏꯁꯤꯡ ꯏꯆꯥꯎꯗꯒꯤ ꯊꯦꯡꯅꯅꯕ ꯑꯉꯝꯕ ꯊꯥꯛꯇ ꯍꯣꯠꯅꯔꯤ꯫ ꯁꯣꯁꯤꯌꯦꯜ ꯃꯤꯗꯤꯌꯥꯗ ꯀꯅꯥꯒꯨꯝꯕ ꯃꯤꯑꯣꯏꯁꯤꯡꯅ ꯀꯝꯃ꯭ꯌꯨꯅꯦꯜ ꯑꯣꯏꯕ ꯌꯥꯕ ꯋꯥꯍꯩ ꯋꯥꯇꯥ ꯁꯤꯖꯤꯟꯅꯔꯛꯄ ꯈꯪꯗꯣꯛꯅꯅꯕ ꯁꯥꯏꯕꯔ ꯀ꯭ꯔꯥꯏꯝꯗ ꯃꯅꯤꯄꯨꯔꯒꯤ ꯇꯣꯉꯥꯟ ꯇꯣꯉꯥꯟꯕ ꯂꯣꯜꯁꯤꯡ ꯈꯪꯕ ꯄꯨꯂꯤꯁ ꯄꯔꯁꯣꯅꯦꯜꯁꯤꯡ ꯊꯝꯂꯦ꯫ ꯀꯝꯃ꯭ꯌꯨꯅꯦꯜ ꯊꯣꯛꯄ ꯌꯥꯕ ꯋꯥꯍꯩ ꯋꯥꯇꯥ ꯁꯤꯖꯤꯟꯅꯔꯛꯄ ꯊꯦꯡꯅꯔꯕꯗꯤ ꯑꯥꯏꯟꯒꯤ ꯑꯣꯏꯕ ꯊꯕꯛ ꯂꯧꯈꯠꯀꯅꯤ꯫ ꯂꯩꯉꯥꯛ ꯑꯁꯤꯅ ꯄꯥꯏꯈꯠꯂꯛꯂꯤꯕ ꯊꯕꯛ ꯊꯧꯔꯝꯁꯤꯡꯗ ꯑꯁꯣꯏꯕ ꯂꯩꯔꯕꯁꯨ ꯃꯤꯌꯥꯝꯅ ꯂꯩꯉꯥꯛ ꯑꯁꯤꯗ ꯈꯨꯠ ꯊꯤꯟꯗꯨꯅ ꯇꯥꯛꯄꯤꯌꯨ꯫ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯉꯥꯛꯀꯤ ꯄꯨꯟꯅ ꯀ꯭ꯋꯥꯔꯇꯔ 1846 ꯂꯩ꯫ ꯀ꯭ꯋꯥꯔꯇꯔꯁꯤꯡ ꯑꯁꯤꯗ ꯂꯩꯉꯥꯛꯀꯤ ꯑꯦꯝꯄ꯭ꯂꯣꯌꯤꯁꯤꯡꯅ ꯑꯦꯟꯇꯤ ꯁꯣꯁꯤꯌꯦꯜ ꯑꯣꯏꯕ ꯃꯤꯑꯣꯏꯁꯤꯡ ꯑꯃꯗꯤ ꯂꯅꯥꯏ ꯑꯣꯏꯕ ꯃꯤꯑꯣꯏꯁꯤꯡ ꯁꯥꯟꯗꯣꯛꯇꯨꯅ ꯊꯝꯂꯦ ꯍꯥꯏꯕ ꯄꯥꯎ ꯐꯪꯕꯗꯒꯤ ꯑꯈꯟꯅꯕ ꯗ꯭ꯔꯥꯏꯚ ꯑꯃ ꯆꯠꯊꯗꯨꯅ ꯊꯤꯒꯠꯄꯗ ꯉꯔꯥꯡ ꯐꯥꯎꯕꯗ ꯅꯤꯌꯣꯝꯒꯤ ꯋꯥꯡꯃꯗ ꯂꯩꯉꯥꯛꯀꯤ ꯀ꯭ꯋꯥꯔꯇꯔꯁꯤꯡ ꯁꯥꯟꯗꯣꯛꯂꯝꯕ ꯂꯩꯉꯥꯛꯀꯤ ꯑꯦꯝꯄ꯭ꯂꯣꯌꯤ, ꯄꯨꯂꯤꯁ ꯄꯔꯁꯣꯅꯦꯜ ꯌꯥꯎꯅ 36 ꯁꯁꯄꯦꯟ ꯇꯧꯈ꯭ꯔꯦ꯫ ꯀꯅꯥꯒꯨꯝꯕ ꯂꯩꯉꯥꯛꯀꯤ ꯑꯦꯝꯄ꯭ꯂꯣꯌꯤꯁꯤꯡꯅ ꯑꯦꯟꯇꯤ ꯁꯣꯁꯤꯌꯦꯜ ꯑꯣꯏꯕ ꯃꯤꯑꯣꯏꯁꯤꯡ ꯂꯩꯉꯥꯛꯀꯤ ꯀ꯭ꯋꯥꯔꯇꯔꯗ ꯊꯝꯂꯝꯂꯕꯗꯤ ꯂꯩꯉꯥꯛꯀꯤ ꯑꯦꯝꯄ꯭ꯂꯣꯌꯤ ꯑꯗꯨꯒꯤ ꯃꯊꯛꯇ FIR ꯄꯥꯟꯗꯨꯅ ꯆꯞ ꯆꯥꯕ ꯑꯥꯏꯟꯒꯤ ꯑꯣꯏꯕ ꯊꯕꯛ ꯂꯧꯈꯠꯀꯅꯤ꯫ ꯂꯩꯉꯥꯛꯅ ꯄꯤꯕ ꯒꯥꯔꯤꯁꯤꯡ ꯑꯣꯐꯤꯁꯤꯌꯦꯜꯁꯤꯡꯅ ꯃꯊꯧ ꯄꯥꯡꯊꯣꯛꯄꯗ ꯀꯌꯥ ꯌꯥꯝꯅ ꯁꯤꯖꯤꯟꯅꯔꯤ ꯍꯥꯏꯕ ꯊꯤꯖꯤꯟꯕ ꯍꯧꯔꯦ꯫ ꯂꯩꯉꯥꯛꯀꯤ ꯒꯥꯔꯤꯁꯤꯡ ꯍꯦꯟꯅ ꯁꯤꯖꯤꯟꯅꯔꯝꯂꯕꯗꯤ ꯒꯥꯔꯤꯁꯤꯡ ꯑꯗꯨ ꯈꯨꯗꯛꯇ ꯂꯧꯈꯠꯅꯅꯕ ꯍꯣꯠꯅꯒꯅꯤ꯫ ꯂꯩꯉꯥꯛꯀꯤ ꯀ꯭ꯋꯥꯔꯇꯔꯁꯤꯡꯗ ꯀꯅꯥꯒꯨꯝꯕ ꯃꯤꯑꯣꯏꯁꯤꯡꯅ ꯂꯥꯏꯅꯤꯡ ꯂꯥꯏꯁꯣꯟꯒꯤ ꯑꯣꯏꯕ ꯂꯥꯏꯁꯪꯁꯤꯡ ꯁꯥꯖꯤꯟꯕ ꯌꯥꯔꯣꯏ ꯍꯥꯏꯔꯤ꯫ ꯉꯁꯤ ꯑꯩꯈꯣꯏꯅ ꯇꯧꯔꯛꯏꯁꯤ ꯀꯅꯥꯝꯇꯒꯤ ꯅꯠꯇꯦ꯫ ꯂꯩꯕꯥꯛꯁꯤꯗꯩꯗ ꯑꯩꯈꯣꯏꯁꯤ ꯀꯗꯥꯏ ꯆꯠꯂꯤꯅꯣ ꯈꯪꯗꯦ꯫ ꯁꯦ, ꯇ꯭ꯔꯥꯏꯕꯦꯜ ꯀꯣꯂꯣꯅꯤ ꯅ꯭ꯌꯨ ꯆꯦꯛꯀꯣꯟꯒꯤ ꯔꯤꯇꯥꯌꯔ ꯇꯧꯈꯤꯕ ꯆꯍꯤ 10 ꯁꯨꯔꯕ ꯃꯤ ꯀ꯭ꯋꯥꯔꯇꯔꯗꯨ ꯂꯩꯔꯝꯃꯤꯅꯦ꯫ ꯒꯣꯔꯃꯦꯟ ꯁꯥꯔꯚꯤꯁꯇꯒꯤ ꯔꯤꯇꯥꯌꯔ ꯇꯧꯈ꯭ꯔꯕ ꯃꯤꯁꯤꯕꯨ ꯀ꯭ꯋꯥꯔꯇꯔ ꯏꯟꯇꯥꯏꯇꯜ ꯇꯧꯕ꯭ꯔꯣ? ꯁꯤꯒꯨꯝꯕ ꯔꯤꯂꯤꯖꯤꯌꯁ ꯂꯝꯕꯤꯗ ꯄꯨꯁꯤꯜꯂꯒ ꯒꯣꯔꯃꯦꯟꯕꯨ ꯕꯗꯅꯥꯝ ꯇꯧꯗꯣꯏ ꯇꯧꯕ꯫ ꯅꯣ, ꯍꯧꯖꯤꯛ 230 ꯀ꯭ꯔꯣꯔ ꯂꯧꯔꯒ ꯃꯅꯤꯄꯨꯔ ꯆꯥꯎꯈꯠꯍꯟꯁꯦ ꯍꯥꯏꯕꯅꯤ꯫ ꯑꯩꯈꯣꯏꯗ ꯍꯣꯔꯥꯏꯖꯦꯟꯇꯦꯜ ꯑꯦꯛꯁꯄꯥꯟꯁꯟꯒꯤ ꯃꯐꯝ ꯂꯩꯇ꯭ꯔꯦ꯫ ꯚꯥꯔꯇꯤꯀꯦꯜ ꯑꯦꯛꯁꯄꯥꯟꯁꯟ ꯇꯧꯔꯀꯥꯟꯗ ꯐ꯭ꯂꯣꯔ ꯇꯔꯨꯛ ꯇꯔꯨꯛꯀꯤ ꯕꯤꯜꯗꯤꯡ ꯃꯔꯤ ꯃꯉꯥ ꯁꯥꯔꯒ ꯅꯨꯡꯉꯥꯏꯅ ꯕꯤꯜꯗꯤꯡꯗꯨꯗ AC ꯇꯧꯔꯒ ꯂꯩꯕꯤꯌꯨ ꯍꯥꯏꯕꯒꯤ ꯁꯥꯒꯦ ꯍꯥꯏꯕꯅꯤ꯫ 230 ꯀ꯭ꯔꯣꯔ ꯍꯨꯗꯀꯣꯗꯒꯤ ꯂꯧꯔꯒ ꯍꯧꯖꯤꯛ ꯔꯦꯗꯤ 60 ꯀ꯭ꯔꯣꯔ ꯊꯥꯗꯣꯛꯑꯒ ꯂꯩꯈ꯭ꯔꯦ꯫ ꯃꯊꯣꯏ ꯀꯅꯥꯅ ꯄꯨꯒꯗꯧꯔꯤ? ꯑꯗꯣ ꯃꯁꯤ ꯁꯥꯔꯒꯗꯤ ꯑꯩꯈꯣꯏ ꯒꯣꯔꯃꯦꯟꯒꯤ ꯏꯝꯄ꯭ꯂꯣꯌꯤ ꯃꯌꯥꯝꯗꯣ ꯂꯩꯔꯒꯗꯤ ꯃꯥꯒꯤ ꯇꯣꯂꯣꯞꯀꯤ, ꯃꯥꯒꯤ ꯔꯦꯟ ꯊꯤꯔꯤꯕꯗꯨꯅ ꯑꯗꯨꯝ ꯍꯨꯗꯀꯣꯒꯤ ꯊꯤꯖꯈꯤꯗꯣꯏꯅꯤ ꯍꯥꯏꯖꯔꯤꯕ꯫ ꯑꯗꯨꯅ ꯅꯤꯌꯣꯝꯗ ꯆꯠꯁꯤ ꯄ꯭ꯂꯤꯖ꯫ ꯑꯗꯨꯒ ꯒꯣꯔꯃꯦꯟꯒꯤ ꯀ꯭ꯋꯥꯔꯇꯔꯁꯤꯡꯗ ꯔꯤꯂꯤꯖꯤꯌꯁꯀꯤ ꯈꯨꯗꯣꯡꯆꯥꯕ ꯂꯧꯔꯒ ꯁꯥꯖꯤꯟꯕꯤꯒꯅꯨ꯫ ꯃꯈꯜ ꯑꯃꯠꯇꯒꯤ ꯂꯥꯏꯁꯪ ꯑꯣꯏꯒꯦꯔꯥ, ꯒꯤꯔꯖꯥ ꯑꯣꯏꯒꯦꯔꯥ, ꯀꯔꯤ ꯑꯣꯏꯒꯦꯔꯥ, ꯆꯔꯆ ꯑꯣꯏꯒꯦꯔꯥ, ꯇꯧꯕꯤꯒꯅꯨ꯫ ꯅꯤꯌꯣꯝ, ꯂꯣ ꯑꯃꯒꯤ ꯃꯈꯥꯗ ꯑꯩꯈꯣꯏ ꯍꯤꯡꯕꯅꯤ, ꯂꯣ ꯑꯃꯒꯤ ꯃꯈꯥꯗ ꯑꯩꯈꯣꯏ ꯆꯠꯃꯤꯟꯅꯁꯤ꯫ ꯒꯣꯔꯃꯦꯟꯒꯤ ꯀ꯭ꯋꯥꯔꯇꯔ ꯑꯁꯦ ꯒꯣꯔꯃꯦꯟꯒꯤꯅꯤ꯫ ꯉꯁꯤ ꯑꯩꯒꯤ ꯁꯥꯔꯚꯤꯁ ꯂꯣꯏꯈ꯭ꯔꯀꯥꯟꯗ ꯍꯌꯦꯡ ꯃꯤ ꯑꯃ ꯂꯥꯛꯀꯅꯤ꯫ ꯑꯩꯅ ꯉꯁꯤ ꯁꯥꯖꯜꯂꯨꯔꯤꯕ ꯂꯥꯏꯁꯪꯗꯣ ꯍꯌꯦꯡ ꯃꯤ ꯑꯃꯗꯨꯅ ꯑꯇꯣꯞꯄ ꯖꯥꯇꯤ ꯑꯣꯏꯔꯒꯗꯤ ꯃꯥ ꯌꯥꯒꯗ꯭ꯔꯥ? ꯑꯔꯥꯛ ꯑꯔꯥꯛ ꯈꯨꯗꯤꯡꯒꯤ ꯑꯃꯃꯝ ꯁꯥꯒꯗ꯭ꯔꯥ ꯀ꯭ꯋꯥꯔꯇꯔ ꯈꯨꯗꯤꯡꯒꯤ? ꯁꯤꯒꯤ ꯄꯣꯠꯁꯦ ꯑꯩꯈꯣꯏ ꯃꯤꯑꯣꯏꯕ ꯑꯃ ꯑꯣꯏꯅ we have to understand before blaming. ꯈꯨꯠ ꯊꯤꯟꯗ꯭ꯔꯤꯉꯩꯗ, ꯃꯤꯉꯣꯟꯗ ꯆꯩꯗ꯭ꯔꯤꯉꯩꯗ ꯑꯩ ꯀꯩꯗꯧꯔꯤꯒꯦ ꯍꯥꯟꯅ ꯈꯟꯅꯍꯟꯅꯤꯡꯉꯦ꯫ ꯍꯟꯗꯛ ꯅꯣꯡ ꯂꯦꯞꯇꯅ ꯆꯨꯕꯅ ꯏꯝꯐꯥꯜ ꯌꯥꯎꯅ ꯃꯅꯤꯄꯨꯔꯒꯤ ꯃꯐꯝ ꯀꯌꯥꯗ ꯏꯆꯥꯎꯒꯤ ꯑꯋꯥꯕ ꯃꯥꯌꯣꯛꯅꯕ ꯍꯧꯔꯦ꯫ ꯇꯨꯔꯦꯜ ꯀꯌꯥꯒꯤ ꯏꯃꯥꯏ ꯈꯨꯗꯣꯡꯊꯤꯕ ꯆꯥꯡꯒꯤ ꯃꯊꯛꯇ ꯆꯦꯜꯂꯦ꯫ ꯃꯐꯝ ꯈꯔꯗꯗꯤ ꯇꯨꯔꯦꯜꯒꯤ ꯃꯄꯥꯟ ꯅꯤꯡꯈꯥꯏꯕ ꯌꯥꯎꯔꯦ꯫ ꯏꯔꯝ ꯅꯂꯥ ꯅꯤꯡꯊꯤꯅ ꯂꯩꯇꯕ ꯑꯃꯗꯤ ꯅꯣꯡ ꯂꯦꯞꯇꯕ ꯑꯁꯤꯅ ꯂꯩꯔꯛ ꯈꯨꯜꯂꯛ ꯀꯌꯥ ꯏꯁꯤꯡ ꯊꯨꯝꯖꯤꯟꯕꯇ ꯅꯠꯇꯅ ꯌꯨꯝꯗ ꯏꯁꯤꯡ ꯆꯪꯕ ꯌꯥꯎꯔꯦ꯫ ꯁꯒꯣꯜꯕꯟꯒꯤ ꯊꯥꯡꯒꯄꯥꯠ ꯃꯌꯥꯗꯗꯤ ꯍꯥꯏꯋꯦ ꯃꯊꯛꯇ ꯂꯝꯕꯤ ꯄꯥꯊꯣꯛꯅ ꯏꯁꯤꯡ ꯆꯦꯜꯂꯦ꯫ ꯃꯁꯤꯅ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯔꯦ꯫ ꯃꯈꯥ ꯇꯥꯅ ꯅꯣꯡ ꯂꯦꯞꯇꯅ ꯆꯨꯔꯛꯂꯕꯗꯤ ꯇꯨꯔꯦꯜ ꯇꯣꯔꯕꯥꯟ ꯀꯥꯏꯕ ꯌꯥꯎꯅ ꯃꯐꯝ ꯀꯌꯥꯗ ꯇꯨꯔꯦꯜꯗꯒꯤ ꯏꯁꯤꯡ ꯄꯥꯊꯣꯔꯛꯄꯒꯤ ꯑꯀꯤꯕ ꯂꯩꯔꯤ꯫ ꯅꯝꯕꯨꯜ ꯇꯨꯔꯦꯜꯒꯤ ꯏꯃꯥꯏ ꯋꯥꯡꯈꯠꯂꯛꯄꯅ ꯃꯔꯝ ꯑꯣꯏꯗꯨꯅ ꯎꯔꯤꯄꯣꯛꯇ ꯂꯩꯕ ꯆꯩꯔꯥꯞ ꯀꯣꯔꯠꯀꯤ ꯀꯦꯝꯄꯁ ꯏꯁꯤꯡ ꯊꯨꯝꯖꯤꯟꯈ꯭ꯔꯦ꯫ ꯃꯁꯤꯅ ꯃꯔꯝ ꯑꯣꯏꯗꯨꯅ ꯀꯣꯔꯠꯀꯤ ꯊꯕꯛ ꯊꯧꯔꯝꯗ ꯑꯄꯟꯕꯁꯨ ꯑꯣꯏꯈ꯭ꯔꯦ꯫ ꯎꯔꯤꯄꯣꯛ ꯀꯦꯟꯗ꯭ꯔꯒꯤ ꯃꯐꯝ ꯀꯌꯥꯗꯁꯨ ꯌꯨꯝꯒꯤ ꯁꯨꯃꯥꯡ ꯐꯥꯎꯕ ꯏꯁꯤꯡ ꯊꯨꯝꯖꯤꯟꯈ꯭ꯔꯦ꯫ ꯅꯣꯡ ꯂꯦꯞꯇꯅ ꯆꯨꯕ ꯑꯁꯤꯅ ꯎꯔꯤꯄꯣꯛ ꯐ꯭ꯂꯥꯏꯑꯣꯚꯔ ꯃꯈꯣꯡ, ꯎꯔꯤꯄꯣꯛ ꯂꯥꯏꯈꯨꯔꯦꯝꯕꯤ ꯂꯩꯀꯥꯏ ꯌꯥꯎꯅ ꯂꯩꯀꯥꯏ ꯀꯌꯥꯗ ꯏꯁꯤꯡ ꯊꯨꯝꯖꯤꯟꯕꯗꯒꯤ ꯈꯨꯗꯣꯡꯆꯥꯗꯕ ꯃꯥꯌꯣꯛꯅꯔꯦ꯫ ꯏꯔꯤꯜ ꯇꯨꯔꯦꯜꯒꯤ ꯏꯁꯤꯡ ꯏꯃꯥꯏ ꯀꯥ ꯍꯦꯟꯅ ꯍꯦꯟꯒꯠꯂꯛꯄꯅ ꯇꯨꯔꯦꯜ ꯃꯄꯥꯜꯗ ꯈꯨꯟꯗꯥꯕ ꯃꯤꯌꯥꯝ ꯃꯤꯄꯥꯏꯅꯔꯦ꯫ ꯕꯥꯃꯣꯟ ꯀꯝꯄꯨ ꯑꯃꯗꯤ ꯀꯥꯂꯤꯀꯥ ꯐꯥꯎꯅꯔꯤꯕ ꯏꯔꯤꯜ ꯇꯨꯔꯦꯜꯒꯤ ꯃꯊꯛꯇ ꯁꯥꯕ ꯂꯤꯇꯥꯟ ꯊꯣꯡ ꯅꯝꯊꯕ ꯍꯧꯔꯛꯂꯦ꯫ ꯊꯣꯡ ꯑꯁꯤ ꯇꯠꯈꯤꯗꯅꯕ ꯈꯦꯇ꯭ꯔꯤꯒꯥꯎ ꯀꯦꯟꯗ꯭ꯔꯒꯤ MLA ꯑꯃꯗꯤ ꯕꯥꯃꯣꯟ ꯀꯝꯄꯨ ꯖꯤꯂꯥ ꯄꯔꯤꯁꯠ ꯃꯦꯝꯕꯔꯅ ꯁꯦꯝꯖꯤꯟꯕꯒꯤ ꯊꯕꯛ ꯆꯠꯊꯔꯤ꯫ ꯃꯔꯤ ꯂꯩꯅꯕ ꯗꯤꯄꯥꯔꯠꯃꯦꯟꯠꯅꯁꯨ ꯃꯤꯠꯌꯦꯡ ꯆꯪꯕꯤꯗꯨꯅ ꯊꯣꯡ ꯑꯗꯨ ꯀꯟꯅꯅꯕ ꯍꯣꯠꯅꯕꯤꯌꯨ ꯍꯥꯏꯔꯤ꯫ ꯀꯝꯄꯨꯒ ꯑꯩꯈꯣꯏ ꯀꯥꯂꯤꯀꯥꯒ ꯐꯥꯎꯅꯕ ꯑꯩꯈꯣꯏ ꯂꯤꯇꯥꯟ ꯊꯣꯡꯁꯤ ꯑꯗꯨꯛꯀꯤ ꯃꯇꯤꯛ ꯏꯁꯤꯡ ꯏꯆꯥꯎꯁꯤꯅ ꯃꯔꯝ ꯑꯣꯏꯔꯒ ꯐꯤꯕꯝ ꯌꯥꯝ ꯁꯣꯛꯄꯅ ꯃꯔꯝ ꯑꯣꯏꯔꯒ ꯑꯩꯈꯣꯏ ꯗꯤꯄꯥꯔꯠꯃꯦꯟꯒꯤ ꯁꯥꯏꯠꯇꯒꯤ ꯑꯉꯝꯕ ꯌꯥꯝ ꯊꯨꯅ ꯑꯩꯈꯣꯏꯒꯤ ꯗꯦꯟꯖꯔ ꯑꯣꯏꯁꯜꯂꯛꯄ ꯃꯇꯝꯁꯤꯗ ꯑꯩꯈꯣꯏꯒꯤ ꯖꯤꯂꯥ ꯄꯔꯤꯁꯠ ꯊꯣꯛꯄꯤꯔꯛꯇꯨꯅ ꯑꯩꯈꯣꯏ ꯌꯥꯝ ꯀꯟꯅ ꯑꯩꯈꯣꯏ ꯂꯩꯕꯥꯛ ꯊꯣꯟꯅꯕ ꯍꯣꯠꯅꯔꯤ꯫ ꯑꯗꯨ MLAꯒꯤ ꯁꯥꯏꯠꯇꯒꯤꯁꯨ ꯑꯩꯈꯣꯏꯁꯨ ꯊꯣꯛꯆꯔꯛꯇꯨꯅ ꯆꯦꯅꯨꯔ ꯍꯥꯁꯟꯒꯤ ꯁꯥꯏꯠꯇꯒꯤꯁꯨ ꯑꯩꯈꯣꯏ ꯊꯣꯛꯑꯒ ꯑꯩꯈꯣꯏꯁꯨ ꯌꯥꯝ ꯀꯟꯅ ꯍꯣꯠꯅꯖꯔꯤ꯫ ꯑꯗꯨꯕꯨ ꯗꯤꯄꯥꯔꯠꯃꯦꯟꯗꯒꯤ ꯍꯦꯟꯅ ꯑꯩꯈꯣꯏꯒꯤ ꯃꯤꯠꯌꯦꯡ ꯆꯪꯕꯤꯔꯒꯗꯤ ꯍꯦꯟꯅ ꯍꯦꯟꯅ ꯑꯩꯈꯣꯏ ꯂꯩꯀꯥꯏꯁꯤꯅ ꯌꯥꯝꯅ ꯍꯔꯥꯎꯖꯒꯅꯤ ꯍꯥꯏ꯫ ꯁꯤ ꯊꯣꯡꯁꯤ ꯇꯠꯈꯤ ꯇꯥꯔꯒꯗꯤ ꯑꯩꯈꯣꯏ ꯑꯗꯨꯛꯀꯤ ꯃꯇꯤꯛ ꯋꯥꯔꯅꯤ꯫ ꯑꯩꯈꯣꯏ ꯂꯥꯏꯐ ꯂꯥꯏꯟꯅꯤ꯫ ꯑꯉꯥꯡ ꯁ꯭ꯀꯨꯜ ꯆꯠꯂꯤꯕ ꯑꯗꯒꯤ ꯁꯥ ꯁꯟ ꯂꯣꯏꯔꯤꯕ ꯃꯌꯥꯝꯁꯤꯒꯤ ꯑꯩꯈꯣꯏ ꯌꯥꯝꯅ ꯑꯩꯈꯣꯏ ꯈꯨꯗꯣꯡꯊꯤꯕ ꯐꯤꯕꯝꯗ ꯂꯩꯔꯦ꯫ ꯑꯗꯨꯅ ꯑꯩꯈꯣꯏ ꯗꯤꯄꯥꯔꯠꯃꯦꯟꯒꯤ ꯁꯥꯏꯠꯇꯒꯤ ꯑꯉꯝꯕ ꯃꯇꯦꯡ ꯄꯥꯡꯕꯤꯌꯨ ꯍꯥꯏꯅ ꯑꯩꯈꯣꯏ ꯕꯥꯃꯣꯟ ꯀꯝꯄꯨꯒꯤ ꯄ꯭ꯔꯖꯥ ꯑꯃ ꯑꯣꯏꯅ ꯑꯩꯈꯣꯏ ꯃꯌꯥꯝꯗ, ꯑꯩꯈꯣꯏꯒꯤ ꯁꯔꯀꯥꯔꯗ ꯍꯥꯏꯖꯔꯤ꯫ ꯅꯣꯡ ꯂꯦꯞꯇꯅ ꯇꯥꯕꯅ ꯃꯔꯝ ꯑꯣꯏꯔꯒ ꯅꯧꯅ ꯁꯦꯝꯈꯤꯕ ꯐꯦꯔꯖꯣꯜ ꯗꯤꯁꯇ꯭ꯔꯤꯛꯀꯤ ꯚꯦꯡꯒꯥꯏ ꯚꯤꯂꯦꯖꯀꯤ ꯐꯥꯏꯂꯦꯟꯊꯥꯡ ꯕꯖꯥꯔ ꯌꯥꯎꯅ ꯏꯁꯤꯡ ꯊꯨꯝꯈꯤꯕꯗꯒꯤ ꯉꯁꯤ ꯐꯥꯎꯕ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯗ꯭ꯔꯦ ꯍꯥꯏꯅ ꯃꯣꯍꯤꯇꯁ ꯗꯥꯁ ꯀꯧꯕ ꯐꯥꯏꯂꯦꯟꯊꯥꯡ ꯕꯖꯥꯔꯗ ꯗꯨꯀꯥꯟ ꯐꯝꯕ ꯃꯤꯑꯣꯏ ꯑꯃꯅ ꯐꯣꯡꯗꯣꯔꯛꯂꯤ꯫ हम लोग कोई मदद भी मिल रहा नहीं है, इतना सामान भी है, वो सामान रखने भी जगह नहीं है, क्या करेगा हम लोग, इतना परेशान है रहा है। अभी कोई सरकार लोग ने कोई मदद कर रहा नहीं है, पूरा 2-3 दिन से पूरा डूब गया। ꯍꯧꯈꯤꯕ ꯄꯨꯡ 24ꯒꯤ ꯃꯅꯨꯡꯗ ꯃꯅꯤꯄꯨꯔꯗ ꯁꯦꯝꯄꯜ 108 ꯇꯦꯁ ꯇꯧꯕꯗ ꯃꯤꯑꯣꯏ ꯑꯃꯠꯇ ꯀꯣꯚꯤꯗ ꯄꯣꯖꯤꯇꯤꯚ ꯑꯣꯏꯕ ꯊꯦꯡꯅꯗ꯭ꯔꯦ꯫ ꯄꯨꯡ 24ꯒꯤ ꯃꯅꯨꯡꯗ ꯏꯟꯗꯤꯌꯥꯗ ꯃꯤꯑꯣꯏ 1,289 ꯀꯣꯚꯤꯗ ꯄꯣꯖꯤꯇꯤꯚ ꯑꯣꯏꯔꯦ, ꯃꯤꯑꯣꯏ 33 ꯁꯤꯔꯦ, ꯑꯦꯛꯇꯤꯚ ꯀꯦꯁ 16,600 ꯂꯩꯔꯤ꯫ ꯀꯨꯀꯤ ꯁ꯭ꯇꯨꯗꯦꯟꯠꯁ ꯑꯣꯔꯒꯅꯥꯏꯖꯦꯁꯟ, KSO, Henglep block ꯑꯃꯗꯤ Committee on Protection and Preservation of the Historical Rights of Koubru and Thangjing Hill Range ꯍꯥꯏꯔꯤꯕ ꯑꯣꯔꯒꯅꯥꯏꯖꯦꯁꯟ ꯑꯅꯤ ꯑꯁꯤꯅ ꯊꯥꯡꯖꯤꯡ ꯍꯤꯜ ꯔꯦꯟꯖꯀꯤ ꯃꯇꯥꯡꯗ ꯍꯧꯖꯤꯛ ꯃꯥꯒꯤ ꯃꯥꯒꯤ ꯑꯣꯏꯕ ꯄꯥꯋꯔ ꯁꯤꯖꯤꯟꯅꯕꯒꯤ ꯃꯑꯣꯡꯗ ꯑꯊꯤꯡꯕ ꯊꯝꯕ ꯃꯥꯟꯕ ꯋꯥꯍꯩ ꯋꯥꯇꯥ ꯀꯌꯥ ꯃꯦꯗꯤꯌꯥ ꯑꯃꯗꯤ ꯁꯣꯁꯤꯌꯦꯜ ꯃꯦꯗꯤꯌꯥꯒꯤ ꯄ꯭ꯂꯦꯠꯐꯣꯔꯝ ꯀꯌꯥꯗ ꯐꯣꯡꯗꯣꯛꯅꯔꯛꯄ ꯑꯁꯤ ꯈꯔ ꯍꯟꯗꯣꯛꯃꯤꯟꯅꯔꯒ ꯈꯟꯊꯃꯤꯟꯅꯗꯨꯅ ꯆꯤꯡꯇꯝ ꯑꯅꯤꯒꯤ ꯅꯨꯡꯁꯤꯅꯕꯒꯤ ꯃꯔꯤ ꯆꯦꯠꯁꯤꯟꯅꯅꯕ ꯑꯃꯗꯤ ꯀꯥꯏꯊꯔꯛꯂꯤꯕ ꯃꯍꯧꯁꯥꯒꯤ ꯐꯤꯕꯝꯕꯨ ꯀꯟꯅꯅꯕ ꯍꯣꯠꯅꯃꯤꯟꯅꯁꯤ ꯍꯥꯏꯅ ꯃꯣꯏꯔꯥꯡ ACꯒꯤ MLA ꯊꯣꯉꯥꯝ ꯁꯥꯟꯇꯤ ꯁꯤꯡꯅ ꯑꯄꯤꯜ ꯇꯧꯔꯛꯂꯤ꯫ ꯃꯣꯏꯔꯥꯡꯗ ꯂꯩꯕ MLAꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ MLA ꯊꯣꯉꯥꯝ ꯁꯥꯟꯇꯤꯅ ꯃꯈꯥ ꯇꯥꯅ ꯀꯥꯡꯂꯨꯞ ꯀꯌꯥꯅ ꯅꯨꯡꯁꯤ ꯆꯥꯟꯅꯅ ꯈꯨꯟꯗꯥꯃꯤꯟꯅꯔꯤꯕ ꯃꯅꯤꯄꯨꯔꯗ ꯍꯧꯈꯤꯕ ꯅꯨꯃꯤꯠ ꯈꯔꯅꯤ ꯑꯁꯤꯗ ꯏꯕꯨꯙꯧ ꯊꯥꯡꯖꯤꯡꯒꯤ ꯆꯤꯡꯁꯥꯡ ꯑꯁꯤꯒꯤ ꯃꯇꯥꯡꯗ ꯃꯄꯨ ꯃꯨꯟꯅꯕꯒꯤ ꯃꯑꯣꯡꯗ ꯑꯣꯏꯔꯛꯂꯤꯕ ꯐꯤꯕꯝ ꯑꯁꯤꯗ ꯀꯨꯀꯤ ꯁ꯭ꯇꯨꯗꯦꯟꯠꯁ ꯑꯣꯔꯒꯅꯥꯏꯖꯦꯁꯟ ꯍꯦꯡꯂꯦꯞ ꯕ꯭ꯂꯣꯛ ꯑꯃꯗꯤ Committee on Protection and Preservation of the Historical Rights of Koubru and Thangjing Hill Rangeꯀꯤ ꯃꯔꯛꯇ ꯑꯀꯟꯕ ꯋꯥꯍꯩ ꯋꯥꯇꯥ ꯀꯌꯥ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯁꯤꯡ ꯂꯣꯏꯅꯅ ꯁꯣꯁꯤꯌꯦꯜ ꯃꯦꯗꯤꯌꯥꯒꯤ ꯄ꯭ꯂꯦꯠꯐꯣꯔꯝ ꯀꯌꯥꯗ ꯐꯣꯡꯗꯣꯛꯅꯔꯛꯄ ꯑꯁꯤꯅ ꯃꯅꯤꯄꯨꯔꯗ ꯅꯨꯡꯁꯤ ꯆꯥꯟꯅꯅ ꯈꯨꯟꯗꯥꯃꯤꯟꯅꯔꯤꯕ ꯀꯥꯡꯂꯨꯞ ꯃꯁꯦꯜꯒꯤ ꯃꯔꯛꯇ ꯁꯤꯡꯆꯦꯞ ꯌꯩꯕ ꯑꯣꯏꯅ ꯊꯣꯛꯍꯟꯒꯨꯝꯁꯤ꯫ KSO Henglep ꯕ꯭ꯂꯣꯛꯅ ꯊꯥ ꯑꯁꯤꯒꯤ ꯇꯥꯡ 5ꯗ ꯐꯣꯡꯗꯣꯔꯛꯄ ꯋꯥꯐꯝꯒꯤ ꯃꯇꯨꯡ ꯏꯟꯅ ꯍꯧꯈꯤꯕ ꯇꯥꯡ 14ꯗ Committee on Protection and Preservation of the Historical Rights of Koubru and Thangjing Hill Rangeꯅ ꯃꯗꯨꯒꯤ ꯄꯥꯎꯈꯨꯝ ꯑꯣꯏꯅ ꯊꯝꯂꯛꯈꯤꯕ ꯋꯥꯐꯝꯁꯤꯡ ꯑꯁꯤꯅ ꯑꯩꯈꯣꯏ ꯏꯁꯥꯒꯤ ꯑꯣꯏꯕ ꯆꯥꯎꯈꯠ ꯃꯥꯏꯀꯩꯗ ꯊꯤꯟꯊꯍꯟꯅꯅꯕ ꯃꯔꯝ ꯑꯣꯏꯍꯟꯕꯇ ꯅꯠꯇꯅ ꯃꯍꯧꯁꯥꯒꯤ ꯐꯤꯕꯝ ꯑꯃꯒꯤ ꯐꯤꯕꯝꯗ ꯑꯃꯥꯡꯕ ꯑꯣꯏꯍꯟꯅꯅꯕ ꯃꯔꯝ ꯑꯃꯗꯤ ꯑꯣꯏꯔꯛꯄ ꯌꯥꯏ꯫ ꯃꯔꯝ ꯑꯗꯨꯅ ꯅꯥꯀꯜ ꯑꯅꯤꯒꯤ ꯃꯔꯛꯇ ꯈꯔ ꯈꯔ ꯍꯟꯗꯣꯛꯃꯤꯟꯅꯔꯒ ꯑꯃꯨꯛꯇꯪ ꯈꯟꯊꯃꯤꯟꯅꯁꯤ ꯍꯥꯏꯅ ꯑꯄꯤꯜ ꯇꯧꯔꯛꯂꯤ꯫ ꯅꯨꯡꯁꯤ ꯆꯥꯟꯅꯅ ꯂꯩꯃꯤꯟꯅꯕ ꯑꯩꯈꯣꯏꯒꯤ ꯃꯔꯛꯇ ꯁꯤꯒꯨꯝꯂꯕ ꯁꯤꯡꯆꯦꯞ ꯌꯩꯕ ꯋꯥꯍꯩ ꯋꯥꯇꯥ ꯀꯌꯥ ꯑꯁꯤꯅ ꯑꯩꯈꯣꯏꯕꯨ ꯆꯥꯎꯈꯠꯄꯒꯤ ꯂꯝꯕꯤꯗ ꯊꯤꯟꯊꯅꯕꯒꯤ ꯑꯃꯗꯤ ꯃꯥꯂꯦꯝꯁꯤꯗ ꯉꯁꯤꯒꯤ ꯊꯣꯛꯂꯛꯏꯕ ꯏꯟꯚꯥꯏꯔꯟꯃꯦꯟꯁꯤꯗ ꯑꯩꯈꯣꯏꯒꯤ ꯃꯅꯤꯄꯨꯔ ꯈꯨꯟꯅꯥꯏꯁꯨ ꯁꯥꯊꯤꯕ ꯑꯃ ꯑꯣꯏꯔꯛꯄ ꯌꯥꯏ꯫ ꯑꯗꯨꯅ ꯃꯔꯝ ꯑꯣꯏꯔꯒ ꯑꯩꯈꯣꯏ ꯗꯤꯕꯂꯞꯃꯦꯟ ꯂꯣꯝꯗ ꯑꯃꯗꯤ ꯏꯟꯚꯥꯏꯔꯟꯃꯦꯟ ꯀꯟꯅꯕ ꯍꯣꯠꯅꯕꯗ ꯑꯩꯈꯣꯏ ꯄꯨꯟꯅ ꯒ꯭ꯌꯥꯟ ꯇꯥꯃꯤꯟꯅꯔꯒ ꯑꯩꯈꯣꯏ ꯃꯅꯤꯄꯨꯔꯁꯦ ꯃꯥꯂꯦꯝꯁꯤꯗ ꯗꯤꯕꯂꯞꯃꯦꯟꯗ ꯃꯥꯡꯖꯤꯟ ꯊꯥꯕ ꯈꯨꯟꯅꯥꯏ ꯑꯃ ꯑꯣꯏꯃꯤꯟꯅꯔꯁꯤ ꯍꯥꯏ꯫ ꯗꯦꯃꯣꯀ꯭ꯔꯦꯁꯤꯅ ꯄꯤꯕ ꯒꯚꯔꯟꯃꯦꯟ ꯍꯥꯏꯕ ꯑꯃꯗꯤ ꯂꯩꯕꯅꯤꯅ, ꯒꯚꯔꯟꯃꯦꯟꯗꯨꯅ ꯂꯧꯔꯛꯄ ꯗꯤꯁꯤꯖꯟꯗꯨꯅ ꯑꯩꯈꯣꯏꯒꯤ ꯑꯔꯣꯏꯕ ꯑꯣꯏꯔꯒ ꯑꯩꯈꯣꯏ ꯄꯨꯝꯅꯃꯛ ꯁꯄꯣꯔꯠ ꯇꯧꯃꯤꯟꯅꯔꯒ ꯑꯩꯈꯣꯏ ꯃꯅꯤꯄꯨꯔ ꯈꯨꯟꯅꯥꯏꯁꯦ ꯈ꯭ꯋꯥꯏꯗꯒꯤ ꯑꯐꯕ ꯏꯟꯚꯥꯏꯔꯟꯃꯦꯟ ꯑꯃ ꯑꯣꯏꯍꯜꯂꯁꯤ ꯍꯥꯏꯗꯨꯅ ꯑꯩꯅ ꯃꯣꯏꯔꯥꯡ ꯀꯦꯟꯗ꯭ꯔꯒꯤ MLA ꯑꯃ ꯑꯣꯏꯅ ꯅꯥꯀꯜ ꯑꯅꯤꯃꯛꯇ ꯑꯄꯤꯜ ꯇꯧꯖꯔꯤ꯫ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯁꯔꯨꯛ ꯑꯌꯥꯝꯕꯗ ꯅꯣꯡꯅ ꯃꯔꯝ ꯑꯣꯏꯔꯒ ꯆꯤꯡ ꯅꯤꯡꯈꯥꯏꯕ ꯑꯃꯗꯤ ꯁꯣꯔꯣꯛ ꯃꯌꯥꯏꯗ ꯇꯨꯔꯦꯜꯒꯨꯝꯅ ꯏꯁꯤꯡ ꯆꯦꯟꯕꯒꯤ ꯆꯠꯊꯣꯛ ꯆꯠꯁꯤꯟꯗ ꯈꯨꯗꯣꯡꯆꯥꯗꯕ ꯊꯣꯛꯂꯦ꯫ ꯏꯝꯐꯥꯜ ꯖꯤꯔꯤꯕꯥꯝ ꯂꯝꯕꯤ ꯗꯕꯜ ꯂꯦꯟꯗ ꯄꯥꯛꯊꯣꯛꯅꯅꯕ National Highway Infrastructure Development Corporation Limitedꯅ ꯏꯝꯐꯥꯜꯒꯤ ꯑꯣꯔꯤꯌꯦꯟꯇꯦꯜ ꯀꯣꯂꯦꯖ ꯃꯄꯥꯗꯒꯤ ꯖꯤꯔꯤꯕꯥꯝ ꯐꯥꯎꯕꯒꯤ ꯂꯝꯕꯤ ꯄꯥꯛꯊꯣꯛꯄꯒꯤ ꯊꯕꯛ ꯍꯧꯖꯤꯛ ꯆꯠꯊꯔꯤ꯫ ꯂꯝꯕꯤ ꯄꯥꯛꯊꯣꯛꯄꯒꯤ ꯊꯕꯛ ꯆꯠꯊꯔꯤꯕ ꯑꯁꯤ NHIDCLꯅ ꯃꯄꯥꯟ ꯂꯝꯒꯤ ꯀꯝꯄꯅꯤ ꯈꯔꯗ ꯁꯕ ꯀꯟꯇ꯭ꯔꯦꯛ ꯑꯣꯏꯅ ꯄꯤꯔꯒ ꯀꯝꯄꯅꯤꯁꯤꯡ ꯑꯗꯨꯅ ꯄꯦꯀꯦꯖ ꯈꯥꯏꯗꯣꯛꯇꯨꯅ ꯂꯝꯕꯤ ꯄꯥꯛꯊꯣꯛꯄ ꯑꯃꯁꯨꯡ ꯆꯤꯡ ꯀꯛꯄꯒꯤ ꯊꯕꯛ ꯍꯧꯗꯨꯅ ꯂꯥꯛꯂꯤꯕꯅꯤ꯫ ꯑꯣꯔꯤꯌꯦꯟꯇꯦꯜ ꯀꯣꯂꯦꯖꯇꯒꯤ ꯅ꯭ꯌꯨ ꯀꯩꯊꯦꯜꯃꯥꯟꯕꯤ ꯐꯥꯎꯕꯗ ꯂꯝꯕꯤ ꯄꯥꯛꯊꯣꯛꯄ ꯑꯃꯁꯨꯡ ꯗ꯭ꯔꯦꯅꯦꯖ ꯁꯦꯝꯖꯤꯟꯕꯒꯤ ꯊꯕꯛ ꯆꯠꯊꯔꯕꯁꯨ, ꯅ꯭ꯌꯨ ꯀꯩꯊꯦꯜꯃꯥꯟꯕꯤꯒꯤ ꯃꯈꯥ ꯊꯪꯕ ꯁꯔꯨꯛꯁꯤꯡ ꯂꯝꯕꯤ ꯄꯥꯛꯊꯣꯛꯅꯅꯕ ꯆꯤꯡ ꯀꯛꯄꯒꯤ ꯊꯕꯛ ꯆꯠꯊꯕ ꯍꯧꯔꯝꯂꯕꯁꯨ, ꯃꯈꯥ ꯇꯥꯅ ꯂꯝꯕꯤ ꯑꯁꯤꯒꯤ ꯁꯔꯨꯛ ꯑꯌꯥꯝꯕꯗ ꯆꯤꯡ ꯀꯛꯄꯒꯤ ꯊꯕꯛ ꯍꯧꯖꯤꯛ ꯂꯦꯞꯈ꯭ꯔꯦ꯫ ꯆꯤꯡ ꯀꯛꯄ ꯍꯧꯔꯝꯂꯒ ꯂꯦꯞꯈꯤꯕ ꯑꯁꯤꯅ ꯃꯔꯝ ꯑꯣꯏꯔꯒ ꯅꯨꯃꯤꯠ ꯈꯔ ꯅꯣꯡ ꯂꯦꯞꯇꯅ ꯆꯨꯔꯤꯕ ꯑꯁꯤꯅ ꯃꯔꯝ ꯑꯣꯏꯗꯨꯅ ꯆꯤꯡꯁꯥꯡꯗꯒꯤ ꯂꯩꯕꯥꯛ ꯀꯤꯟꯊꯔꯛꯄꯗꯒꯤ ꯇꯣꯉꯥꯟ ꯇꯣꯉꯥꯟꯕ ꯃꯐꯝ ꯀꯌꯥꯒꯤ ꯂꯝꯕꯤ ꯊꯤꯡꯖꯤꯟꯈꯤꯕꯒꯤ ꯈꯨꯗꯣꯡꯆꯥꯗꯕ ꯂꯝꯕꯤ ꯑꯁꯤꯗ ꯃꯥꯌꯣꯛꯅꯔꯤ꯫ ꯀꯝꯄꯅꯤꯁꯤꯡꯒꯤ ꯃꯇꯝ ꯃꯇꯝꯒꯤ ꯑꯣꯏꯅ ꯄꯤꯐꯝ ꯊꯣꯛꯄ ꯐꯟ ꯊꯥꯗꯣꯛꯇꯕꯅ ꯊꯕꯛꯁꯤꯡꯁꯨ ꯈꯨꯃꯥꯡ ꯆꯥꯎꯁꯤꯟꯕ ꯉꯝꯍꯟꯗ꯭ꯔꯦ꯫ ꯂꯝꯕꯤ ꯁꯦꯝꯕꯒꯤ ꯑꯆꯪꯕ ꯁꯦꯟꯐꯝ ꯁꯦꯡꯁꯟ ꯇꯧꯔꯛꯈ꯭ꯔꯕꯁꯨ ꯀꯅꯥꯔꯥ ꯕꯦꯡꯛꯇ ꯑꯣꯏꯅ ꯗꯤꯄꯣꯖꯤꯠ ꯇꯧꯁꯤꯜꯂꯒ ꯊꯥꯗꯣꯛꯇ꯭ꯔꯤꯕ ꯑꯁꯤ ꯁ꯭ꯇꯦꯠ ꯂꯩꯉꯥꯛꯅ ꯌꯦꯡꯁꯤꯜꯂꯒ ꯃꯇꯝ ꯆꯥꯅ ꯐꯟ ꯊꯥꯗꯣꯛꯂꯒ ꯑꯄꯤꯕ ꯃꯇꯝꯗ ꯂꯝꯗꯝ ꯑꯁꯤꯒꯤ ꯃꯥꯏ ꯑꯣꯏꯍꯧꯒꯗꯧꯔꯤꯕ ꯅꯦꯁꯅꯦꯜ ꯍꯥꯏꯋꯦ ꯑꯁꯤ ꯂꯣꯏꯁꯤꯟꯅꯅꯕ NHIDCLꯗ ꯄꯥꯎꯇꯥꯛ ꯄꯤꯍꯟꯅꯤꯡꯏ ꯍꯥꯏꯔꯤ꯫ ꯂꯝꯕꯤ ꯄꯥꯛꯊꯣꯛꯄ ꯑꯁꯤꯗ ꯌꯥꯎꯔꯤꯕ ꯂꯦꯟ ꯑꯣꯅꯔ ꯑꯃ ꯑꯣꯏꯔꯤꯕ ꯄꯣꯡꯒ꯭ꯔꯤꯡꯂꯣꯡ ꯆꯨꯔꯩ ꯄꯥꯟꯗꯣꯡꯕ ꯚꯤꯂꯦꯖꯇꯒꯤ ꯑꯜꯕꯔꯠ ꯒꯥꯡꯃꯩꯅ ꯂꯝꯕꯤ ꯄꯥꯛꯊꯣꯛꯄ ꯑꯁꯤꯗ ꯁꯣꯛꯍꯜꯂꯕ ꯌꯨꯝꯁꯤꯡꯒꯤ ꯀꯝꯄꯦꯟꯁꯦꯁꯟ ꯄꯤꯊꯣꯛꯂꯒ ꯑꯇꯣꯞꯄ ꯃꯐꯝꯗ ꯍꯣꯡꯗꯣꯛꯅꯅꯕ ꯁꯦꯝꯖꯤꯟꯕꯤꯌꯨ ꯍꯥꯏꯕꯅꯤ꯫ ꯉꯁꯤ ꯐꯥꯎꯕꯗ ꯄꯤꯊꯣꯛꯐꯝ ꯊꯣꯛꯄ ꯂꯦꯟ ꯀꯝꯄꯦꯟꯁꯦꯁꯟ ꯄꯤꯊꯣꯛꯇꯅ ꯂꯩꯔꯤ꯫ ꯃꯐꯝ ꯈꯔꯗ ꯄꯤꯔꯒ ꯑꯇꯩꯅ ꯄꯤꯊꯣꯛꯇꯅ ꯆꯤꯡ ꯀꯛꯄꯒꯤ ꯂꯝꯕꯤ ꯑꯁꯤ ꯌꯥꯝꯅ ꯈꯨꯗꯣꯡꯊꯤꯅꯤꯡꯉꯥꯏ ꯑꯣꯏꯕ ꯂꯝꯕꯤ ꯑꯣꯏꯔꯛꯂꯤ ꯍꯥꯏꯈꯤ꯫ You know, we can see the stone shootings and all. During these rainy seasons, it is really very dangerous for all the travelers. If this has to be continued for at least, say, we will face more hazardous than this. And even there would be a cut off of our lifeline. And we may have to blame other agencies, this and that, and creates a lots of chaos and adversities among our society itself. And so kindly look into the matter seriously. This is my sincere and humble request towards our concerned authorities, that is Government of Manipur, especially the working agency, that is NHIDCL, and also the Government of India. ꯐꯥꯔꯃꯔꯁꯤꯡꯗ LAC ꯏꯟꯁꯦꯛ ꯂꯣꯛꯄꯒꯤ ꯃꯇꯥꯡꯗ ꯃꯄꯨꯡ ꯐꯥꯅ ꯈꯪꯍꯟꯗꯨꯅ ꯊꯕꯛ ꯑꯣꯏꯅ ꯄꯥꯛ ꯁꯟꯅ ꯄꯥꯏꯈꯠꯍꯟꯅꯕ ꯃꯇꯝꯗ ꯁꯦꯜ ꯏꯆꯪ ꯆꯪꯗꯅ ꯐꯥꯔꯃꯔꯁꯤꯡꯗ ꯏꯟꯀꯝ ꯍꯦꯟꯅ ꯂꯥꯛꯍꯟꯕ ꯌꯥꯏ ꯍꯥꯏꯅ Professor S Basanta, Director of Research, CAU ꯏꯝꯐꯥꯜꯅ ꯉꯁꯤ ꯑꯍꯥꯟꯕ ꯅꯦꯁꯅꯦꯜ LAC ꯏꯟꯁꯦꯛ ꯗꯦ ꯁꯦꯂꯦꯕ꯭ꯔꯦꯁꯟꯒ ꯃꯔꯤ ꯂꯩꯅꯅ ICAR Network Project on Conservation of LAC Insect Genetic Resources, IINRG, ꯅꯥꯝꯀꯨꯝ ꯔꯥꯟꯆꯤ ꯑꯃꯗꯤ ꯗꯤꯔꯦꯛꯇꯔ ꯑꯣꯐ ꯔꯤꯁꯔꯆ, CAU Imphal ꯑꯅꯤꯅ ꯁꯤꯟꯗꯨꯅ ꯃꯦ 16ꯇꯒꯤ 22 ꯐꯥꯎꯕ ꯄꯥꯡꯊꯣꯛꯀꯗꯧꯔꯤꯕ ꯄ꯭ꯔꯗꯛꯇꯤꯚ ꯏꯟꯁꯦꯛꯁ ꯀꯟꯖꯔꯚꯦꯁꯟ ꯋꯤꯛ ꯍꯧꯗꯣꯛꯄꯒꯤ ꯊꯧꯔꯝꯗ ꯍꯥꯏꯈ꯭ꯔꯦ꯫ ꯀꯣꯂꯦꯖ ꯑꯣꯐ ꯑꯦꯒ꯭ꯔꯤꯀꯜꯆꯔ, CAU ꯏꯝꯐꯥꯜꯒꯤ ꯀꯣꯟꯐꯔꯦꯟꯁ ꯍꯣꯜꯗ ꯄꯥꯡꯊꯣꯛꯄ ꯊꯧꯔꯝ ꯑꯗꯨꯗ Professor S Basanta, Director of Research, CAU Imphal, Professor Ph Ranjit, Director of Extension Education, CAU Imphal, Professor Kh Ibohal, Principal Investigation Project on Conservation of LAC Insect Genetic Resources ꯌꯥꯎꯅ Professor K Mamocha, Registrar, CAU Imphal, Professor Nabachandra, Agronomy, College of Agriculture, CAU ꯏꯝꯐꯥꯜꯅ ꯁꯔꯨꯛ ꯌꯥꯈꯤ꯫ Professor S Basanta, Director of Research, CAU ꯏꯝꯐꯥꯜꯅ prime minister Narendra ꯃꯣꯗꯤꯅ 2017ꯇ farmers double income 2022 ꯂꯥꯎꯊꯣꯛꯈꯤ꯫ ꯃꯗꯨꯒꯤ ꯃꯇꯨꯡ ꯏꯟꯅ ꯄ꯭ꯔꯣꯒ꯭ꯔꯥꯝ ꯀꯌꯥ ꯑꯃ ꯂꯥꯎꯊꯣꯛꯇꯨꯅ ꯊꯕꯛ ꯀꯌꯥ ꯑꯃ ꯄꯥꯏꯈꯠꯂꯛꯈꯤ꯫ ꯑꯗꯨꯕꯨ ꯗꯕꯜ ꯏꯟꯀꯝ ꯍꯦꯟꯒꯠꯍꯟꯅꯕ ꯍꯣꯠꯅꯕꯗ ꯑꯦꯟꯚꯥꯏꯔꯟꯃꯦꯟꯠ ꯑꯃꯗꯤ ꯀ꯭ꯂꯥꯏꯃꯦꯠ ꯆꯦꯟꯖꯇ ꯑꯆꯧꯕ ꯑꯍꯣꯡꯕ ꯑꯃ ꯂꯥꯛꯍꯜꯂꯛꯇꯕꯁꯨ ꯅꯠꯇꯦ꯫ ꯃꯁꯤꯗ LAC ꯏꯟꯁꯦꯛ ꯌꯣꯛꯄ ꯑꯁꯤꯅ ꯏꯟꯀꯝꯗꯁꯨ ꯌꯥꯝꯅ ꯂꯥꯛꯄ ꯑꯗꯨꯒ ꯑꯦꯟꯚꯥꯏꯔꯟꯃꯦꯟꯠꯇꯁꯨ ꯃꯇꯦꯡ ꯄꯥꯡꯕ ꯑꯣꯏꯕꯅ ꯍꯤꯔꯝ ꯑꯁꯤꯗ ꯄꯥꯛ ꯁꯟꯅ ꯈꯪꯍꯟꯗꯨꯅ ꯆꯤꯡꯁꯤꯡꯗ LAC ꯏꯟꯁꯦꯛꯅ ꯄꯥꯝꯕꯁꯨꯁꯤꯡ, ꯄꯥꯝꯂꯧꯁꯤꯡꯁꯨ ꯊꯥꯍꯟꯗꯨꯅ ꯐꯥꯔꯃꯔꯁꯤꯡꯒꯤ ꯏꯟꯀꯝ ꯍꯦꯟꯒꯠꯍꯟꯕ ꯉꯝꯒꯅꯤ ꯍꯥꯏꯈꯤ꯫ ꯌꯥꯝ ꯃꯔꯨ ꯑꯣꯏꯕ ꯑꯩꯈꯣꯏꯒꯤ ꯇꯤꯟ ꯑꯃ ꯑꯣꯏꯔꯤꯕ ꯂꯦꯛ ꯍꯥꯏꯁꯦ, ꯂꯦꯛ ꯌꯣꯛꯄꯁꯤꯗꯤ ꯀꯃꯥꯏꯅ ꯇꯧꯒꯦꯗ, ꯃꯁꯤꯗꯤ ꯗ꯭ꯋꯦꯜ ꯄꯔꯄꯁꯅꯦꯕ꯫ ꯑꯩꯈꯣꯏ ꯐꯥꯔꯃꯔꯒꯤ ꯏꯟꯀꯝꯁꯨ ꯍꯦꯟꯒꯠꯍꯜꯂꯅꯤ, ꯑꯗꯨꯒꯤꯁꯨ ꯃꯊꯛꯇ ꯑꯩꯈꯣꯏꯒꯤ ꯐꯣꯔꯦꯁꯠꯀꯤ ꯑꯦꯔꯤꯌꯥꯁꯨ ꯍꯦꯟꯒꯠꯍꯜꯂꯅꯦꯕꯀꯣ꯫ ꯑꯗꯨꯅ ꯃꯁꯤ ꯌꯥꯝꯅ ꯑꯩꯈꯣꯏ ꯀ꯭ꯂꯥꯏꯃꯦꯠ ꯔꯤꯁꯤꯂꯤꯌꯦꯟ ꯑꯣꯏꯕ ꯑꯗꯨꯒꯨꯝꯕ ꯇꯦꯛꯅꯣꯂꯣꯖꯤꯅꯤ ꯍꯥꯏꯅ ꯑꯩ ꯃꯌꯥꯝ ꯃꯃꯥꯡꯗ ꯑꯩ ꯃꯁꯤ ꯊꯝꯖꯒꯦ꯫ ꯄ꯭ꯔꯣꯐꯦꯁꯔ ꯏꯕꯣꯍꯜꯅ ꯐꯥꯔꯃꯔꯁꯤꯡꯅ LAC ꯏꯟꯁꯦꯛ ꯑꯁꯤ ꯅꯤꯡꯊꯤꯅ ꯌꯣꯛꯄ ꯃꯇꯝꯗ ꯃꯥꯔꯀꯦꯠꯀꯤꯗꯃꯛꯇ ꯋꯥꯅꯤꯡꯉꯥꯏ ꯂꯩꯇꯕ ꯀꯤꯂꯣꯗ ꯂꯨꯄꯥ 300ꯗꯒꯤ 350 ꯐꯥꯎꯕꯗ CAU ꯏꯝꯐꯥꯜꯅ ꯗꯥꯏꯔꯦꯛ ꯐꯥꯔꯃꯔꯁꯤꯡꯗꯒꯤ ꯂꯩꯕꯒꯤ ꯈꯨꯗꯣꯡꯆꯥꯕ ꯂꯩ꯫ LAC ꯑꯁꯤ ꯃꯤꯌꯥꯝꯅ ꯆꯥ ꯍꯥꯏꯅ ꯈꯪꯅꯕ ꯄꯣꯠꯁꯛ ꯑꯗꯨꯅꯤ꯫ ꯃꯁꯤꯅ ꯈꯨꯖꯤ, ꯒꯥꯔꯤꯒꯤ ꯒꯦꯁꯀꯦꯠꯅꯆꯤꯡꯕ ꯑꯔꯨ ꯑꯍꯦꯟꯒꯤ ꯄꯣꯠꯂꯝ ꯀꯌꯥ ꯁꯥꯕꯗ ꯁꯤꯖꯤꯟꯅꯕ ꯍꯥꯏꯔꯤꯕ ꯄꯣꯠꯂꯝ LAC ꯑꯁꯤ ꯌꯥꯝꯅ ꯗꯤꯃꯥꯟ ꯂꯩ ꯍꯥꯏꯈꯤ꯫ ꯇꯣꯉꯥꯟ ꯇꯣꯉꯥꯟꯕ ꯃꯑꯣꯡꯗ ꯑꯩꯈꯣꯏꯒꯤ ꯐ꯭ꯔꯦꯝ ꯁꯥꯕꯗ, ꯑꯅꯣꯞꯀꯤ ꯐ꯭ꯔꯦꯝ ꯁꯥꯕꯗ, ꯑꯗꯩ ꯒ꯭ꯔꯥꯝꯐꯣꯟ ꯁꯥꯕꯗ, ꯑꯗꯒꯤ ꯑꯩꯈꯣꯏꯒꯤ ꯄꯣꯂꯤꯁꯤꯡ ꯇꯧꯕꯗ, ꯑꯗꯒꯤ ꯀꯣꯁꯃꯦꯇꯤꯛ ꯅꯠꯇ꯭ꯔꯒ ꯑꯩꯈꯣꯏ ꯃꯦꯗꯤꯁꯤꯅꯦꯜ, ꯑꯩꯈꯣꯏꯒꯤ ꯉꯁꯥꯏꯒꯤ ꯑꯣꯏꯕ ꯑꯗꯨꯒꯨꯝꯕ ꯃꯦꯗꯤꯁꯤꯟ ꯁꯥꯕꯗꯁꯨ ꯑꯗꯨꯝ ꯁꯤꯖꯤꯟꯅꯩ꯫ ꯑꯗꯒꯤ ꯃꯔꯨꯑꯣꯏꯅ ꯗꯥꯏꯁꯅꯤ꯫ ꯇꯣꯉꯥꯟ ꯇꯣꯉꯥꯟꯕ ꯃꯑꯣꯡꯗ, ꯅꯦꯆꯔꯦꯜ ꯑꯣꯏꯕ ꯃꯑꯣꯡꯗ ꯗꯥꯏꯁꯁꯦ ꯇꯣꯉꯥꯟ ꯇꯣꯉꯥꯟꯕ ꯀꯂꯔꯗ ꯁꯤꯖꯤꯟꯅꯕ ꯌꯥꯕ ꯑꯗꯨꯒꯨꯝꯕ ꯇꯤꯟ ꯃꯈꯜꯅꯤ ꯑꯩꯈꯣꯏꯅ ꯁꯤꯗ ꯌꯣꯛꯆꯔꯤꯁꯦ꯫ Manipur Legislative Assembly Museum and Archivesꯅ international museum ꯗꯦꯒ ꯃꯔꯤ ꯂꯩꯅꯅ ꯉꯁꯤ ꯅꯨꯃꯤꯠ 3ꯅꯤ ꯆꯠꯊꯒꯗꯕ ꯏꯟꯗꯤꯖꯤꯅꯁ ꯄꯣꯇꯔꯤ ꯃꯦꯀꯤꯡ ꯋꯥꯔꯛꯁꯣꯞ ꯑꯃ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯍꯧꯗꯣꯛꯈ꯭ꯔꯦ꯫ ꯆꯤꯡꯃꯩꯔꯣꯡꯗ ꯂꯩꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯄꯥꯡꯊꯣꯛꯄ ꯊꯧꯔꯝ ꯑꯗꯨꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤ K ꯃꯦꯘꯖꯤꯠ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯖꯣꯏꯟꯠ ꯁꯦꯀ꯭ꯔꯦꯇꯔꯤ G ꯇꯄꯟ ꯀꯨꯃꯥꯔ ꯑꯃꯗꯤ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ Ch ꯔꯥꯖꯀꯦꯇꯟꯅꯆꯤꯡꯕꯅ ꯁꯔꯨꯛ ꯌꯥꯈꯤ꯫ ꯁ꯭ꯄꯤꯀꯔ Th ꯁꯇ꯭ꯌꯕ꯭ꯔꯇꯅ ꯉꯁꯤ ꯄꯥꯡꯊꯣꯛꯂꯤꯕ ꯊꯧꯔꯝ ꯑꯁꯤꯅ ꯉꯁꯤꯒꯤ ꯃꯤꯔꯣꯜꯅ ꯀꯥꯎꯊꯣꯛꯅꯔꯨꯔꯕ ꯆꯐꯨ ꯁꯥꯕꯒꯤ ꯀꯜꯆꯔ ꯑꯁꯤ ꯑꯃꯨꯛ ꯅꯧꯍꯧꯅꯅ ꯅꯤꯡꯁꯤꯡꯍꯟꯕꯗ ꯆꯥꯎꯅ ꯃꯇꯦꯡ ꯑꯣꯏꯔꯒꯅꯤ꯫ ꯑꯁꯤꯒꯨꯝꯕ ꯊꯧꯔꯝ ꯑꯁꯤ ꯍꯦꯟꯅ ꯄꯥꯛ ꯁꯟꯅ ꯄꯥꯡꯊꯣꯛꯄꯒꯤ ꯇꯉꯥꯏ ꯐꯗꯕ ꯂꯩ꯫ ꯃ꯭ꯌꯨꯖꯤꯌꯝ ꯑꯁꯤ ꯄꯨꯋꯥꯔꯤꯒ ꯃꯔꯤ ꯂꯩꯅꯕ ꯄꯣꯠꯂꯝꯁꯤꯡ, ꯑꯥꯔꯇꯤꯁꯇꯤꯛ ꯑꯣꯏꯕ ꯑꯃꯗꯤ ꯂꯣꯀꯦꯜ ꯀꯜꯆꯔꯁꯤꯡ ꯑꯗꯨ ꯉꯥꯛ ꯁꯦꯟꯗꯨꯅ ꯊꯝꯕꯅꯤ꯫ ꯍꯧꯈꯤꯕ ꯃꯇꯝꯗ ꯀꯔꯝꯅ ꯍꯤꯡꯂꯝꯃꯤ, ꯀꯔꯤ ꯇꯧꯅꯔꯝꯃꯤ ꯍꯥꯏꯕꯗꯨ ꯉꯁꯤꯒꯤ ꯃꯤꯔꯣꯜꯗ ꯃ꯭ꯌꯨꯖꯤꯌꯝꯅ ꯈꯪꯍꯜꯂꯤꯕꯅꯤ꯫ ꯑꯗꯨꯕꯨ ꯉꯁꯤꯗꯤ ꯑꯩꯈꯣꯏꯒ ꯇꯠꯅ ꯊꯥꯅꯕ ꯌꯥꯗ꯭ꯔꯕ ꯃ꯭ꯌꯨꯖꯤꯌꯝ ꯑꯁꯤ ꯁꯤꯊꯔꯛꯄꯗꯧꯅ ꯆꯥꯡ ꯍꯟꯊꯔꯛꯄ ꯀꯌꯥ ꯂꯥꯛꯂꯤꯕ ꯊꯤꯒꯠꯇꯨꯅ ꯀꯔꯤ ꯇꯧꯔꯒ ꯍꯦꯟꯅ ꯐꯒꯠꯍꯟꯒꯗꯒꯦ ꯍꯥꯏꯕꯗꯨ ꯍꯣꯠꯅꯕꯒꯤ ꯃꯇꯝ ꯑꯣꯏꯔꯦ ꯍꯥꯏꯈꯤ꯫ Union Minister of State for External Affairs and Education Dr. R.K. ꯔꯟꯖꯟꯅ ꯏꯝꯐꯥꯜ ꯏꯁ꯭ꯠꯀꯤ ꯆꯥꯅꯨꯡꯗ ꯅꯧꯅ ꯁꯥꯒꯗꯕ ꯌꯨꯅꯥꯀꯣ ꯁ꯭ꯀꯨꯜꯒꯤ ꯎꯔꯦꯞ ꯎꯌꯨꯡ ꯇꯝꯈ꯭ꯔꯦ꯫ ꯊꯧꯔꯝ ꯑꯗꯨꯗ Works Minister Govindas Konthoujam, Health Family Welfare Minister Dr. S. Ranjan, CAF and PD Minister L. Susindro, ꯈꯨꯟꯗ꯭ꯔꯥꯛꯄꯝ ꯀꯦꯟꯗ꯭ꯔꯒꯤ MLA Th. ꯂꯣꯀꯦꯁꯣꯔ, ꯌꯨꯅꯥꯀꯣ ꯁ꯭ꯀꯨꯜꯒꯤ ꯆꯦꯌꯔꯃꯦꯟ N. ꯏꯔꯥꯕꯟꯇꯁꯨ ꯁꯔꯨꯛ ꯌꯥꯈꯤ꯫ ꯊꯧꯔꯝ ꯑꯗꯨꯗ R.K. ꯔꯟꯖꯟꯅ ꯑꯦꯖꯨꯀꯦꯁꯟ ꯆꯥꯎꯈꯠꯇ꯭ꯔꯕꯗꯤ ꯍꯤꯔꯝ ꯑꯃꯠꯇꯗ ꯆꯥꯎꯈꯠꯄ ꯉꯝꯂꯔꯣꯏ ꯈꯟꯕꯗꯒꯤ ꯏꯟꯗꯤꯌꯥ ꯒꯚꯔꯟꯃꯦꯟꯠꯅ ꯅ꯭ꯌꯨ ꯑꯦꯖꯨꯀꯦꯁꯟ ꯄꯣꯂꯤꯁꯤ 2020 ꯍꯧꯗꯣꯔꯛꯂꯤ꯫ ꯑꯅꯧꯕ ꯄꯣꯂꯤꯁꯤ ꯑꯁꯤꯅ ꯍꯤꯔꯝ ꯀꯌꯥꯗ ꯀꯥꯟꯅꯕ ꯄꯤꯔꯛꯀꯗꯧꯔꯤ꯫ NEP ꯑꯁꯤ ꯍꯧꯖꯤꯛ ꯂꯩꯔꯤꯕ ꯂꯩꯉꯥꯛꯀꯤ ꯁ꯭ꯀꯨꯜꯁꯤꯡ ꯑꯁꯤꯅ ꯃꯥꯏ ꯄꯥꯛꯍꯟꯒꯅꯤ ꯍꯥꯏꯕꯁꯤ ꯊꯥꯖꯕ ꯂꯩꯇꯦ꯫ PPP ꯃꯣꯗꯦꯜꯅ NEP 2020 ꯃꯥꯏ ꯄꯥꯛꯅꯅꯕ ꯌꯨꯅꯥꯀꯣꯅ ꯔꯦꯁꯤꯗꯦꯟꯁꯤꯌꯦꯜ ꯁ꯭ꯀꯨꯜ ꯑꯃ ꯂꯤꯡꯈꯠꯂꯛꯄꯁꯤ ꯌꯥꯝꯅ ꯃꯇꯥꯡ ꯆꯥꯏ꯫ ꯃꯅꯤꯄꯨꯔ ꯑꯁꯤ ꯃꯇꯝ ꯈꯔꯒꯤ ꯃꯃꯥꯡꯗ ꯃꯄꯥꯟ ꯂꯝꯗꯒꯤ ꯂꯥꯏꯔꯤꯛ ꯇꯝꯕ ꯂꯥꯛꯅꯔꯝꯃꯤ꯫ ꯉꯁꯤꯅ ꯂꯝꯗꯝ ꯑꯁꯤꯒꯤ ꯃꯍꯩꯔꯣꯏ ꯀꯌꯥ ꯃꯄꯥꯟ ꯂꯝꯗ ꯆꯠꯂꯤꯕꯁꯤ ꯀꯔꯤꯒꯤꯅꯣ ꯍꯥꯏꯕ ꯈꯟꯊꯃꯤꯟꯅꯕ ꯇꯉꯥꯏ ꯐꯗ꯭ꯔꯦ ꯍꯥꯏꯈꯤ꯫ ꯏꯖꯨꯀꯦꯁꯟ ꯍꯥꯏꯔꯤꯕ ꯁꯦꯛꯇꯔ ꯑꯁꯤꯗꯗꯤ ꯊꯃꯣꯏ ꯁꯦꯡꯅ ꯃꯤꯌꯥꯝ ꯌꯥꯎꯅ ꯑꯩꯒꯤ ꯇꯨꯡꯒꯤ ꯖꯦꯅꯦꯔꯦꯁꯟꯁꯦ ꯑꯔꯪꯕ ꯖꯦꯅꯦꯔꯦꯁꯟ ꯑꯃ ꯁꯦꯝꯕ, ꯃꯥꯂꯦꯝꯗ ꯑꯩꯈꯣꯏꯒꯤ ꯋꯥꯈꯜꯗ ꯔꯨꯜ ꯇꯧꯕ ꯉꯝꯒꯗꯕ, ꯑꯩꯈꯣꯏꯒꯤ ꯀꯟꯇ꯭ꯔꯤꯕ꯭ꯌꯨꯁꯟꯅ, ꯑꯩꯈꯣꯏꯒꯤ ꯄꯨꯊꯣꯔꯛꯄ ꯏꯅꯣꯚꯦꯁꯟꯅ ꯀꯟꯇ꯭ꯔꯣꯜ ꯇꯧꯕ ꯉꯝꯅꯅꯕꯒꯤ ꯑꯗꯨꯒꯨꯝꯕ ꯊꯥꯛꯇ ꯃꯅꯤꯄꯨꯔꯗꯒꯤ ꯑꯩꯈꯣꯏꯒꯤ ꯅꯍꯥꯔꯣꯜꯁꯤꯡ, ꯑꯩꯈꯣꯏꯒꯤ ꯖꯦꯅꯦꯔꯦꯁꯟꯁꯤꯡꯁꯦ ꯁꯦꯝꯁꯤ ꯍꯥꯏꯕꯁꯦ ꯃꯌꯥꯝꯗ ꯑꯩꯅ ꯑꯄꯤꯜ ꯇꯧꯖꯔꯤ꯫ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯈꯣꯡꯉꯥꯝꯄꯥꯠ ꯆꯤꯡꯒꯣꯜꯒꯤ ꯅꯤꯂꯀꯨꯊꯤ ꯊꯣꯡ ꯃꯅꯥꯛꯇ ꯉꯔꯥꯡ ꯅꯨꯃꯤꯗꯥꯡ ꯄꯨꯡ 10 ꯔꯣꯝ ꯇꯥꯕꯗ IED ꯑꯃ ꯂꯩꯔꯝꯕꯗꯒꯤ ꯃꯅꯤꯄꯨꯔ ꯄꯨꯂꯤꯁꯀꯤ ꯕꯣꯝ ꯗꯤꯁꯄꯣꯖꯦꯜ ꯁ꯭ꯀ꯭ꯋꯥꯗꯅ ꯑꯁꯣꯏ ꯑꯉꯥꯝ ꯌꯥꯎꯗꯅ ꯂꯧꯊꯣꯛꯂꯕ ꯃꯇꯨꯡꯗ ꯈꯣꯡꯉꯥꯝꯄꯥꯠ ꯆꯤꯡꯗꯣꯜꯗ ꯄꯣꯈꯥꯏꯍꯟꯈ꯭ꯔꯦ꯫ ꯅꯤꯂꯀꯨꯊꯤꯗ ꯂꯩꯕ ꯑꯥꯔꯃꯤꯒꯤ ꯀꯥꯡꯕꯨ ꯑꯃꯅ ꯄꯦꯇ꯭ꯔꯣꯂꯤꯡ ꯊꯣꯔꯛꯄꯗ IED ꯑꯗꯨ ꯊꯦꯡꯅꯔꯛꯄꯅꯤ ꯍꯥꯏꯔꯤ꯫ ꯕꯣꯝ ꯂꯩꯔꯦ ꯍꯥꯏꯕ ꯄꯥꯎ ꯐꯪꯕꯗꯒꯤ ꯁꯦꯛꯃꯥꯏ ꯄꯨꯂꯤꯁ ꯑꯃꯗꯤ ꯃꯅꯤꯄꯨꯔ ꯕꯣꯝ ꯗꯤꯁꯄꯣꯖꯦꯜ ꯁ꯭ꯀ꯭ꯋꯥꯗꯀꯤ ꯀꯥꯡꯕꯨ ꯑꯃꯅ ꯕꯣꯝ ꯑꯗꯨ ꯑꯁꯣꯏ ꯑꯉꯥꯝ ꯌꯥꯎꯗꯅ ꯂꯧꯊꯣꯛꯈꯤꯕꯅꯤ ꯍꯥꯏꯔꯤ꯫ ꯃꯈꯥ ꯇꯥꯅ ꯄꯨꯂꯤꯁꯅ ꯊꯤꯖꯤꯟꯕꯒꯤ ꯊꯕꯛ ꯆꯠꯊꯔꯤ꯫ ꯄꯥꯎ ꯃꯔꯛ ꯊꯠꯅ ꯕ꯭ꯔꯦꯛ ꯑꯃ ꯂꯧꯃꯤꯟꯅꯁꯤ꯫ Job vacancies for Classic Group of Hotels. Interested candidates may submit their resume during office hours, 9 a.m. to 5 p.m. Contact number 9774221138, 9774248915. Email address career@theclassichotel.in. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. ꯉꯁꯤ ꯃꯥꯒꯤ ꯕꯥꯔꯗꯦꯅꯤ, ꯑꯗꯨꯒ ꯃꯥꯅ ꯑꯣꯐꯤꯁꯇ꯫ ꯍꯧꯖꯤꯛꯅ ꯂꯥꯛꯀꯗꯧꯔꯤꯕ ꯒꯦꯁ ꯃꯌꯥꯝ ꯑꯗꯨꯒꯤ ꯍꯣꯝ ꯗꯦꯂꯤꯚꯔꯤ ꯇꯧꯔꯝꯃꯣꯏꯌꯦ꯫ ꯊꯣꯏꯕꯤ, ꯃꯃꯥꯗ ꯁꯔꯄ꯭ꯔꯥꯏꯖ ꯑꯃ ꯄꯤꯔꯁꯤꯔꯥ? ꯉꯝꯒꯗ꯭ꯔꯣ? ꯁꯟꯔꯥꯏꯖ ꯃꯤꯠ ꯃꯁꯂꯥ꯫ ꯁꯥ ꯊꯣꯡꯕꯗ ꯁꯥꯊꯤꯅ ꯂꯥꯏꯔꯅꯤ꯫ ꯀꯔꯤꯅꯣ ꯇꯧꯔꯤ ꯃꯌꯥꯝꯗꯨꯅ? ꯉꯁꯤꯁꯦ ꯀꯅꯥꯅꯣꯝꯒꯤ ꯕꯥꯔꯗꯦ ꯇꯥꯏꯌꯦ꯫ ꯁꯟꯔꯥꯏꯖ ꯃꯤꯠ ꯃꯁꯂꯥ꯫ ꯁꯥ ꯊꯣꯡꯕꯗ ꯈ꯭ꯋꯥꯏꯗꯒꯤ ꯐꯔꯕ ꯃꯁꯂꯥ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯃꯅꯝ ꯈꯨꯅꯨꯡꯁꯤꯗꯤ, ꯏꯇꯩꯃ꯫ ꯑꯗꯨꯗꯤ ꯍꯥꯏꯔꯛꯂꯣꯗꯅ, ꯃꯤꯁꯇꯔ ꯗꯤꯇꯦꯛꯇꯤꯚ, ꯑꯩꯅ ꯊꯥꯛꯂꯤꯕ ꯃꯁꯥꯂꯥꯁꯤ ꯀꯔꯝꯕꯅꯣ? ꯑꯦꯂꯥꯏꯆꯤꯒꯤ ꯃꯈꯜ ꯑꯃꯨꯕ, ꯑꯁꯪꯕ, ꯖꯥꯏꯐꯣꯜ, ꯎꯁꯤꯟꯁꯥ꯫ ꯑꯗꯣ ꯌꯥꯝꯅ ꯇꯣꯉꯥꯟꯕ ꯃꯁꯥꯂꯥ ꯑꯃꯗꯤ ꯁꯤꯖꯤꯟꯅꯔꯤꯌꯦ, ꯃꯌꯥꯝꯗꯒꯤ ꯏꯇꯣꯟ ꯇꯣꯉꯥꯟꯕ ꯁꯟꯔꯥꯏꯖ ꯁꯍꯤ ꯒꯔꯝ ꯃꯁꯥꯂꯥ꯫ ꯊꯣꯡꯕ ꯊꯥꯛꯄ ꯈꯨꯗꯤꯡ ꯇꯣꯉꯥꯟꯕ ꯃꯍꯥꯎ ꯑꯃ ꯄꯤꯔꯤꯕ꯫ ꯀꯔꯤꯅꯣ ꯇꯧꯔꯤꯁꯤꯕꯣ, ꯕꯤꯁ꯭ꯋꯀꯔꯃ? ꯌꯦꯡꯕꯤꯌꯨ, ꯂꯣ ꯀ꯭ꯋꯥꯂꯤꯇꯤ TMT ꯁꯤꯖꯤꯟꯅꯕꯒꯤ ꯐꯣꯜ꯫ ꯑꯗꯨꯗꯤ ꯀꯔꯤ ꯎꯄꯥꯏ ꯂꯩ? ꯎꯄꯥꯏ ꯂꯩ, ꯗꯦꯕꯦꯟꯗ꯭ꯔ꯫ ꯃꯤꯔꯝꯂꯦꯟꯗ ꯐꯪꯕ ꯑꯦꯗꯚꯥꯟꯁ ꯋꯥꯌꯔ ꯔꯤꯞ ꯁꯨꯄꯔ ꯁꯛꯇꯤ TMT ꯕꯥꯔ꯫ ꯃꯁꯤꯅ ꯑꯆꯧ ꯑꯆꯧꯕ ꯕꯤꯜꯗꯤꯡ ꯃꯌꯥꯝ ꯑꯃ ꯑꯣꯏꯍꯜꯂꯤ super strong. After School Nurturing Program powered by Little Valley Academy. Registration open for nursery to class 5, CBSE and Manipur Board. It will help students to build analytical thinking, problem-solving skill, logical reasoning abilities that are integral part of any competitive exams. Class commences from 4th May. Little Valley Academy, Sagolband 13, Lukram Leirak, Imphal. Contact number 8732860342. ꯕ꯭ꯔꯦꯛꯀꯤ ꯇꯨꯡꯗ ꯑꯃꯨꯛ ꯍꯟꯅ ꯇꯔꯥꯝꯅ ꯑꯣꯛꯆꯔꯤ꯫ ꯀꯪꯂꯩꯄꯥꯛꯇ ꯃꯤꯇꯩ ꯃꯌꯦꯛ ꯃꯄꯨꯡ ꯐꯥꯅ ꯆꯠꯅꯍꯟꯈꯤꯕ ꯅꯨꯃꯤꯠ ꯃꯦ 18, ꯅꯨꯃꯤꯠ ꯑꯁꯤꯕꯨ ꯅꯤꯡꯁꯤꯡꯗꯨꯅ ꯃꯤꯇꯩ ꯏꯔꯣꯜ ꯏꯌꯦꯛ ꯂꯣꯏꯅꯁꯤꯟꯂꯣꯟ ꯑꯄꯨꯟꯕ ꯂꯨꯞ ꯃꯤꯂꯥꯜꯅ 17ꯂꯛꯁꯨꯕ ꯃꯤꯇꯩ ꯃꯌꯦꯛ ꯆꯠꯄ ꯅꯨꯃꯤꯠ ꯅꯤꯡꯁꯤꯡ ꯊꯧꯔꯝ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯗꯣꯛꯇꯔ ꯅꯥꯎꯔꯦꯝ ꯁꯅꯥꯇꯣꯝꯕ, ꯃꯤꯂꯥꯜꯒꯤ ꯂꯨꯆꯤꯡ ꯄꯨꯔꯦꯜ ꯌꯥꯡꯂꯦꯝ ꯕꯤꯔꯦꯟ ꯃꯤꯇꯩ, ꯃꯤꯂꯥꯜꯒꯤ ꯑꯦꯗꯚꯥꯏꯖꯔ ꯃꯣꯏꯔꯥꯡꯊꯦꯝ ꯅꯥꯎꯗꯥꯂꯦꯟꯈꯣꯝꯕ ꯃꯤꯇꯩ ꯑꯃꯗꯤ ꯃꯤꯇꯩ ꯅꯦꯁꯅꯦꯜ ꯐ꯭ꯔꯟꯠꯀꯤ ꯂꯨꯆꯤꯡ ꯄꯨꯔꯦꯜ ꯆꯤꯡꯁꯨꯕꯝ ꯑꯣꯡꯕꯤ ꯋꯥꯡꯉꯝꯕꯤ ꯂꯩꯃꯅ ꯁꯔꯨꯛ ꯌꯥꯈꯤ꯫ ꯃꯤꯂꯥꯜꯒꯤ ꯑꯣꯔꯒꯅꯥꯏꯖꯦꯁꯟ ꯁꯦꯀ꯭ꯔꯦꯇꯔꯤ ꯅꯣꯡꯃꯥꯏꯂꯦꯝꯕꯤ ꯂꯩꯃꯅ ꯄꯤꯈꯤꯕ ꯋꯥꯍꯧꯗꯣꯛꯇ ꯑꯩꯈꯣꯏꯒꯤ ꯂꯣꯜ ꯑꯃꯗꯤ ꯃꯌꯦꯛꯄꯨ ꯆꯥꯎꯈꯠꯍꯟꯅꯕꯒꯤꯗꯃꯛꯇ ꯂꯩꯔꯝꯕ ꯂꯨꯞ ꯀꯌꯥꯅ 2012ꯒꯤ ꯑꯣꯒꯁ 18ꯗ ꯄꯨꯟꯁꯤꯟꯗꯨꯅ ꯃꯤꯂꯥꯜ ꯁꯥꯐꯣꯡꯈꯤ꯫ ꯂꯩꯈꯤꯗ꯭ꯔꯕ ꯃꯤꯇꯩ ꯅꯦꯁꯅꯦꯜ ꯐ꯭ꯔꯟꯠꯀꯤ ꯂꯨꯆꯤꯡ ꯄꯨꯔꯦꯜ ꯂꯩꯈꯤꯗ꯭ꯔꯕ ꯆꯤꯡꯁꯨꯕꯝ ꯑꯀꯥꯕꯒꯤ ꯂꯨꯆꯤꯡ ꯃꯈꯥꯗ ꯂꯣꯜ ꯃꯌꯦꯛꯄꯨ ꯅꯨꯡꯁꯤꯖꯕꯁꯤꯡꯅ ꯑꯀꯟꯕ ꯈꯣꯡꯖꯪ ꯆꯪꯁꯤꯟꯗꯨꯅ ꯃꯍꯩꯂꯣꯏꯁꯪꯁꯤꯡꯗ 2006ꯇꯒꯤ ꯃꯤꯇꯩ ꯃꯌꯦꯛ ꯇꯝꯕ ꯍꯧꯅꯈꯤ꯫ ꯃꯁꯤꯒꯤ ꯃꯍꯩꯅ ꯉꯁꯤꯗꯤ ꯑꯋꯥꯡꯕ ꯊꯥꯛꯀꯤ ꯃꯍꯩꯂꯣꯏꯁꯪꯁꯤꯡꯗ ꯃꯤꯇꯩ ꯃꯌꯦꯛꯄꯨ ꯁꯕꯖꯦꯛꯠ ꯑꯃ ꯑꯣꯏꯅ ꯇꯝꯅꯔꯦ꯫ ꯃꯤꯂꯥꯜꯅ ꯆꯪꯁꯤꯜꯂꯤꯕ ꯈꯣꯡꯖꯪꯁꯤꯡꯒꯤ ꯃꯅꯨꯡ ꯆꯟꯅ ꯂꯝꯗꯝ ꯑꯁꯤꯗ ꯕꯦꯡꯒꯂꯤ ꯃꯌꯦꯛꯇ ꯅꯨꯃꯤꯠ ꯈꯨꯗꯤꯡꯒꯤ ꯐꯣꯡꯂꯤꯕ ꯄꯥꯎꯆꯦ ꯃꯊꯪ ꯆꯍꯤꯒꯤ ꯖꯅꯋꯥꯔꯤ ꯊꯥꯗꯒꯤ ꯃꯤꯇꯩ ꯃꯌꯦꯛꯅ ꯂꯣꯏꯅ ꯁꯤꯟꯗꯣꯛꯅꯅꯕ ꯄꯥꯎꯆꯦꯒꯤ ꯂꯝꯗ ꯂꯩꯔꯤꯕ ꯃꯤꯑꯣꯏꯁꯤꯡꯒ ꯃꯤꯂꯥꯜꯒ ꯄꯨꯟꯅ ꯀꯃꯤꯇꯤ ꯑꯃ ꯁꯦꯝꯗꯨꯅ ꯌꯥꯅꯕ ꯂꯩꯈ꯭ꯔꯦ ꯍꯥꯏꯈꯤ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯁ꯭ꯌꯥ! ꯃꯣꯏꯅ ꯍꯦꯟꯅ ꯁꯤꯡꯕ ꯇꯧꯔꯗꯅ꯫ ꯑꯩꯅ ꯃꯅꯨꯡ ꯃꯄꯥꯟ ꯑꯅꯤ ꯊꯣꯛꯅ ꯁꯥꯟꯅꯩ ꯍꯥꯏꯕꯁꯤ ꯈꯪꯄꯣꯟꯇꯦꯅꯦ꯫ ꯅꯨꯡꯉꯥꯏꯔꯦꯍꯦ꯫ ꯉꯁꯤꯗꯤ ꯑꯩꯈꯣꯏꯒꯤ ꯇꯥꯂꯣꯏꯒꯤ ꯉꯥꯅꯞ ꯊꯣꯡꯕ ꯑꯗꯨꯝ ꯆꯥꯊꯣꯛꯀꯦ꯫ ꯍꯤꯡꯉꯅꯤ꯫ ꯉꯁꯤ ꯀꯣꯔꯧꯅꯨꯡꯁꯦ, ꯅꯤꯉꯣꯜ ꯑꯩꯒꯤ ꯄꯥꯏꯃ ꯄꯨꯛꯅꯤꯡꯁꯦ ꯑꯁꯨꯛ ꯇꯌꯥꯡ ꯇꯁꯣꯏꯅꯔꯤꯕꯁꯤꯕꯨ ꯀꯔꯤꯒꯤꯅꯣ? ꯍꯤꯌꯥꯡꯊꯥꯡ ꯂꯥꯏꯔꯦꯝꯕꯤ ꯏꯃꯥꯒꯤ ꯈꯨꯌꯥꯈꯥꯗ ꯍꯩꯔꯥꯡ ꯂꯩꯔꯥꯡ ꯀꯠꯆꯔꯨꯕꯁꯨ ꯅꯤꯉꯣꯜ ꯑꯩꯒꯤ ꯄꯨꯛꯅꯤꯡꯗꯤ ꯄꯣꯊꯥꯐꯝꯕꯨ ꯈꯪꯗꯦ꯫ ꯅꯤꯉꯣꯜ ꯑꯩꯒꯤ ꯄꯨꯛꯅꯤꯡꯅ ꯈꯣꯏꯗꯥꯅ ꯍꯦꯛꯆꯔꯛꯄ ꯂꯩꯔꯥꯡ, ꯍꯤꯌꯥꯡꯊꯥꯡ ꯏꯃꯥ ꯏꯔꯩꯃꯒꯤ ꯈꯨꯌꯥꯈꯥꯗ ꯀꯠꯆꯒꯦ ꯊꯧꯔꯥꯡꯂꯤꯉꯩ ꯈꯪꯍꯧꯗꯅ ꯅꯤꯉꯣꯜ ꯈꯣꯡꯗꯕꯨ ꯇꯥꯈꯤꯕ ꯀꯔꯝꯕ ꯈꯨꯗꯝ ꯆꯥꯡꯗꯝꯕꯨ ꯑꯣꯏ? ꯑꯣꯏꯔꯤꯒꯕ? ꯑꯗꯨꯒ ꯅꯤꯉꯣꯜ ꯑꯩꯅ ꯀꯠꯆꯕ ꯎꯆꯥꯟ ꯃꯩꯔꯥꯗꯤ ꯃꯀꯥ ꯂꯥꯝꯅꯃꯛꯇꯕꯨ ꯆꯥꯛꯂꯤ꯫ ꯍꯦ ꯏꯃꯥ, ꯑꯄꯪꯕꯤ ꯅꯃꯣꯝ ꯄꯥꯟꯊꯣꯏꯗꯤ ꯀꯔꯤꯁꯨ ꯈꯪꯖꯗꯦ꯫ ꯏꯃꯥꯒꯤ ꯀꯔꯝꯕ ꯈꯨꯗꯝ ꯆꯥꯡꯗꯝꯕꯨ ꯑꯣꯏꯔꯤꯒꯕ? ꯍꯦ ꯏꯃꯥ, ꯀꯪꯂꯩꯄꯨꯡꯅ ꯑꯋꯥꯕ ꯇꯥꯒꯗꯕ ꯑꯣꯏꯔꯕꯗꯤ ꯅꯃꯣꯝꯒꯤ ꯊꯋꯥꯏ ꯂꯧꯕꯤꯌꯨꯀꯣ ꯏꯃꯥ꯫ ꯀꯪꯂꯩꯄꯨꯡꯒꯤ ꯀꯪꯂꯩꯆꯥꯁꯤꯡꯕꯨꯗꯤ ꯀꯟꯕꯤꯌꯨꯀꯣ ꯍꯦ ꯏꯃꯥ꯫ ꯄꯥꯟꯊꯣꯏ꯫ ꯀꯔꯤ ꯃꯇꯧꯅꯣ ꯉꯁꯤꯗꯤ? ꯑꯁꯨꯛ ꯀꯨꯏꯔꯕ ꯃꯇꯝ ꯑꯁꯦ ꯏꯅꯥꯠꯀꯤ ꯐꯤꯖꯣꯜ ꯁꯦꯠꯈꯤꯕ ꯑꯃꯨꯛꯇ ꯎꯈꯤꯗ꯭ꯔꯦ꯫ ꯉꯁꯤꯗꯤ ꯀꯌꯥꯗ ꯐꯖꯔꯕ! 14ꯅꯤ ꯄꯥꯟꯕ ꯊꯥꯖꯒꯤ ꯐꯖꯕꯗꯨꯕꯨ ꯑꯁꯤ ꯌꯧꯅ ꯐꯖꯔꯝꯒꯗ꯭ꯔꯥ? ꯐꯖꯩ, ꯑꯗꯨꯛꯀꯤ ꯃꯇꯤꯛ ꯅꯤꯡꯊꯤꯖꯩ꯫ ꯐꯖꯈ꯭ꯔꯕ ꯃꯥꯏꯊꯣꯡꯗꯨꯗ ꯃꯥꯂꯦꯝ ꯂꯩꯁꯥꯗꯨꯅ ꯑꯃꯨꯛꯀ ꯍꯦꯟꯅ ꯅꯤꯡꯊꯤꯖꯍꯜꯂꯤ꯫ ꯄꯥꯟꯊꯣꯏ꯫ ꯏꯕꯨꯡ꯫ ꯑꯩꯁꯨ ꯁꯃꯨꯔꯧꯗ ꯇꯦꯡꯒꯣꯜ ꯊꯅꯝꯂꯒ ꯅꯪꯕꯨ ꯂꯧꯕ ꯂꯥꯛꯀꯦ ꯊꯧꯔꯥꯡꯂꯝꯂꯤ꯫ ꯏꯕꯨꯡ, ꯑꯩꯁꯨ ꯏꯕꯨꯡꯒꯤ ꯅꯥꯛꯇ ꯂꯥꯛꯆꯔꯤꯕꯅꯤ꯫ ꯑꯗꯨꯕꯨ ꯉꯁꯤꯁꯦ ꯊꯥꯅꯤꯜ ꯅꯨꯃꯤꯠꯁꯨ ꯊꯣꯛꯏ, ꯂꯝꯕꯤꯁꯨ ꯊꯣꯛꯏ ꯍꯥꯏꯗꯨꯅ ꯍꯤꯌꯥꯡꯊꯥꯡ ꯂꯥꯏꯔꯦꯝꯕꯤ ꯏꯃꯥꯕꯨ ꯈꯨꯔꯨꯝꯖꯔꯨꯕꯅꯤ꯫ ꯏꯕꯨꯡ, ꯏꯃꯥꯗ ꯀꯠꯆꯔꯨꯕ ꯂꯩꯔꯥꯡ ꯂꯩꯃꯟ ꯄꯥꯈꯪ ꯅꯥꯞꯄꯗ ꯂꯩꯔꯥꯡꯁꯤꯃꯇꯪ ꯊꯦꯠꯄꯤꯌꯨ꯫ ꯅꯤꯡꯖꯔꯛꯄ, ꯑꯩꯅꯁꯨ ꯅꯪꯕꯨ ꯉꯥꯏꯖꯔꯛꯄ ꯀꯣꯔꯧ ꯃꯁꯤꯡ ꯌꯥꯝꯂꯛ ꯊꯥꯖ ꯀꯌꯥ ꯍꯧꯈ꯭ꯔꯦ꯫ ꯑꯗꯨꯕꯨ ꯄꯥꯟꯊꯣꯏ, ꯋꯥꯁꯛ ꯑꯃꯒꯤ ꯂꯤꯄꯨꯟ ꯂꯩꯈꯤꯕꯅ ꯑꯩꯅ ꯅꯪꯕꯨ ꯐꯣꯡꯗꯣꯛꯄꯗꯤ ꯉꯝꯈꯤꯗꯦ ꯄꯥꯟꯊꯣꯏ꯫ ꯑꯗꯨꯕꯨ ꯉꯁꯤꯗꯤ ꯄꯥꯈꯪꯒꯤ ꯊꯃꯣꯏꯁꯦ ꯐꯨꯝꯗꯨꯅ ꯂꯩꯕ ꯉꯝꯂꯛꯇꯦ꯫ ꯑꯩ ꯅꯪꯕꯨ ꯅꯨꯡꯁꯤꯌꯦ ꯄꯥꯟꯊꯣꯏ꯫ ꯑꯗꯨꯕꯨ ꯄꯥꯟꯊꯣꯏ, ꯍꯤꯌꯥꯡꯊꯥꯡ ꯏꯔꯩꯃꯗ ꯀꯠꯆꯕ ꯍꯩꯔꯥꯡ ꯂꯩꯔꯥꯡꯁꯤ ꯅꯨꯡꯁꯤꯅꯕ ꯁꯥꯕꯤ ꯁꯥꯅꯧ ꯑꯅꯤ ꯄꯤꯅꯕꯗꯤ ꯊꯨꯡꯅꯗꯦ ꯍꯥꯏꯕꯅꯤꯀꯣ꯫ ꯁꯣꯏ, ꯀꯅꯥꯅ ꯍꯥꯏꯔꯤꯕ? ꯑꯩꯗꯤ ꯅꯍꯥꯜ ꯅꯣꯡ ꯏꯕꯨꯡꯅ ꯑꯩꯈꯣꯏꯒꯤ ꯀꯥꯡꯕꯨꯗ ꯁꯛ ꯂꯣꯠꯇꯨꯅ ꯌꯥꯎꯔꯕ ꯃꯤꯀꯨꯞꯇꯒꯤ ꯅꯤꯡꯉꯣꯜ ꯑꯩꯒꯤ ꯊꯋꯥꯏꯗꯤ ꯏꯕꯨꯡ ꯅꯪꯒꯤ ꯅꯀꯥꯗ ꯄꯨꯝꯅꯃꯛ ꯀꯠꯆꯈ꯭ꯔꯕꯅꯤ ꯏꯕꯨꯡ꯫ ꯑꯗꯨꯕꯨ ꯏꯕꯨꯡ, ꯅꯤꯡꯉꯣꯜ ꯑꯩꯒꯤ ꯊꯋꯥꯏꯗꯤ ꯏꯕꯨꯡꯒꯤ ꯅꯒꯥꯗ ꯀꯠꯆꯈ꯭ꯔꯕꯁꯨ, ꯂꯦꯝꯍꯧꯔꯤꯕ ꯍꯛꯆꯥꯡ ꯄꯣꯂꯥꯡ ꯑꯁꯤꯃꯗꯤ ꯀꯪꯂꯩꯄꯥꯛꯀꯤꯗꯃꯛ, ꯀꯪꯂꯩꯆꯥꯁꯤꯡꯒꯤꯗꯃꯛ ꯈꯥꯛꯆꯔꯒꯦ꯫ ꯄꯥꯟꯊꯣꯏ! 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 ꯅꯆꯟꯁꯦ ꯋꯥꯔꯦ ꯍꯥꯏꯗꯨꯅ ꯄꯣꯊꯥꯔꯝꯃꯅꯤ꯫ ꯏꯅꯥꯠꯀꯤ ꯂꯥꯟꯐꯝ ꯃꯌꯥꯏꯗ ꯂꯥꯟꯊꯦꯡꯅꯕꯗ ꯅꯆꯟꯁꯦ ꯋꯥꯔ ꯃꯥꯜꯂꯦꯅꯦ꯫ ꯅꯆꯟꯁꯦ ꯃꯕꯨꯡ ꯇꯞꯅ ꯎꯈꯤꯕ꯭ꯔꯣ ꯃꯗꯥꯏꯕꯣ? ꯂꯝꯍꯥꯡꯁꯤꯗ ꯄꯥꯟꯊꯣꯏꯒ ꯑꯩꯒ ꯂꯩꯔꯝꯕꯅꯤ ꯄꯂꯦꯝ꯫ ꯐꯠꯇꯕ ꯃꯤꯑꯣꯏꯁꯤꯡ ꯑꯗꯨꯅ ꯄꯥꯟꯊꯣꯏꯕꯨ ꯑꯔꯥꯝꯕꯥꯏ ꯇꯦꯟꯅ ꯂꯪꯗꯨꯅ꯫ ꯏꯃꯥꯒꯤ ꯄꯥꯟꯊꯣꯏ, ꯏꯃꯥꯅ ꯅꯪꯕꯨ ꯊꯧꯅꯥ ꯐꯕꯤ ꯑꯣꯏꯍꯟꯅꯤꯡꯕꯅ ꯏꯃꯥ ꯂꯥꯏꯔꯦꯝꯕꯤ ꯃꯃꯤꯡ ꯀꯧꯔꯨꯕꯅꯤ꯫ ꯅꯣꯡꯗꯝꯕꯅ ꯇꯥꯏꯑꯣꯟꯅꯅ ꯇꯝꯈ꯭ꯔꯕ ꯏꯃꯥꯗꯤ ꯃꯥꯡꯖꯔꯦ꯫ ꯄꯂꯦꯝ, ꯀꯞꯇꯨꯅ ꯀꯥꯟꯅꯔꯣꯏ꯫ ꯄꯥꯟꯊꯣꯏꯒꯤ ꯊꯋꯥꯏ ꯑꯃꯨꯛ ꯍꯟꯅ ꯍꯜꯂꯛꯂꯔꯣꯏꯅꯦ ꯄꯂꯦꯝ꯫ ꯍꯧꯒꯠꯄꯤꯔꯣ ꯄꯂꯦꯝ꯫ ꯍꯧꯒꯠꯄꯤꯔꯣ ꯄꯂꯦꯝ꯫ ꯏꯃꯥ ꯀꯞꯂꯔꯣꯏ꯫ ꯏꯃꯥ ꯀꯞꯂꯔꯣꯏ ꯃꯁꯥꯏ꯫ ꯏꯃꯥ꯫ ꯏꯆꯥꯗꯤ ꯏꯅꯥꯠꯀꯤ ꯂꯥꯟꯐꯝ ꯃꯌꯥꯏꯗ ꯊꯧꯅꯥ ꯐꯅ ꯃꯥꯌꯣꯛꯅꯈꯤꯕ ꯏꯆꯥꯅꯦ꯫ ꯏꯃꯥ ꯀꯞꯂꯔꯣꯏ꯫ ꯃꯆꯥꯏꯄꯣ, ꯅꯆꯟꯕꯨ ꯃꯣꯟꯁꯥꯡ ꯀꯩꯒꯤ ꯂꯝꯗꯝ ꯂꯩꯔꯣꯟ ꯆꯜꯂꯨꯔꯁꯤ, ꯃꯣꯟꯁꯥꯡ ꯀꯩꯒꯤ ꯏꯔꯥꯖꯥꯏꯗ ꯅꯆꯟꯕꯨ ꯄꯨꯔꯁꯤ꯫ ꯄꯥꯟꯊꯣꯏ, ꯆꯠꯂꯁꯤ ꯄꯥꯟꯊꯣꯏ꯫ ꯏꯃꯥꯒꯤ ꯄꯥꯟꯊꯣꯏ꯫ ꯏꯆꯥꯒꯤ ꯑꯩꯗꯤ ꯊꯋꯥꯏꯗ ꯌꯥꯏꯐꯔꯦ꯫ ꯏꯆꯥꯒꯤ ꯑꯩꯗꯤ ꯊꯋꯥꯏꯗ ꯌꯥꯏꯐꯔꯦ꯫ ꯏꯅꯥꯠꯀꯤ ꯂꯥꯟꯐꯝꯗ ꯊꯋꯥꯏ ꯇꯥꯕ꯫ ꯉꯁꯤꯗꯤ ꯅꯪ ꯌꯥꯏꯕꯤ ꯂꯧꯕ ꯇꯥꯔꯦꯗꯅ꯫ ꯐꯠꯇꯕ ꯃꯤꯍꯥꯠ ꯂꯝꯕꯣꯏꯕ ꯅꯪꯅ ꯅꯪꯒꯤ ꯇꯥꯂꯣꯏ ꯍꯥꯎꯕꯤꯕꯨ ꯆꯤꯡꯃꯥꯏ ꯑꯗꯨꯗ ꯁꯤꯖꯔꯁꯅꯨ ꯍꯥꯏꯗꯨꯅ ꯅꯪꯅ ꯏꯟꯊꯔꯝꯕ ꯅꯠꯇ꯭ꯔꯥ? ꯑꯗꯨꯕꯨ ꯃꯤꯍꯥꯠ ꯂꯝꯕꯣꯏꯕ, ꯀꯩꯈꯣꯒꯤ ꯏꯆꯟ ꯍꯥꯎꯕꯤꯗꯤ ꯍꯧꯖꯤꯛ ꯐꯥꯎꯕ ꯍꯤꯡꯍꯧꯔꯤ꯫ ꯅꯪꯅ ꯆꯠꯈꯤꯕ ꯃꯐꯝ ꯑꯁꯦ ꯏꯆꯟ ꯍꯥꯎꯕꯤꯅ ꯇꯥꯛꯂꯛꯄꯅꯤ꯫ ꯅꯪ ꯀꯗꯥꯏꯗ ꯆꯦꯟꯗ꯭ꯔꯦ? ꯅꯪꯒꯤ ꯄ꯭ꯔꯚꯨ ꯔꯥꯃꯆꯟꯗ꯭ꯔꯒꯤ ꯃꯤꯡꯈꯩ ꯑꯗꯣ ꯁꯣꯟꯖꯍꯧꯔꯣ꯫ ꯊꯨꯡ ꯌꯥꯏꯕꯤꯔꯦꯟ ꯁꯤꯅꯕ ꯌꯥꯏ! ꯃꯤꯍꯥꯠ ꯂꯝꯕꯣꯏꯕ! ꯍꯧꯖꯤꯛꯇꯤ ꯂꯨꯔꯕ ꯂꯣꯛꯅꯨꯡ ꯑꯁꯤꯗ ꯁꯥ ꯀꯩꯒꯤ ꯃꯆꯤꯟꯖꯥꯛ ꯑꯣꯏꯗꯨꯅ ꯁꯤ ꯁꯤꯡꯂꯣꯟ ꯃꯥꯄꯟ ꯑꯁꯤ ꯆꯥꯎꯔꯕ ꯅꯨꯡ ꯑꯁꯤꯅ ꯅꯟꯗꯨꯅ ꯊꯝꯂꯝꯂꯒꯦ꯫ ꯈꯪꯕ꯭ꯔꯗꯣ ꯃꯤꯍꯥꯠ ꯂꯝꯕꯣꯏꯕ? ꯃꯁꯤꯗꯒꯤ ꯐꯠꯇꯕ ꯃꯤꯍꯥꯠ ꯂꯝꯕꯣꯏꯕ ꯁꯥꯟꯇꯤꯗꯥꯁ ꯒꯣꯁꯥꯏꯕꯨ ꯈꯨꯖꯥꯏꯅ ꯊꯣꯝꯗꯨꯅ ꯍꯥꯠꯈꯤꯕ ꯂꯣꯛ ꯑꯁꯤꯒꯤ ꯃꯃꯤꯡ ꯇꯨꯡꯒꯤ ꯆꯔꯣꯟ ꯁꯨꯔꯣꯟꯅ ꯈꯪꯍꯧꯅꯕ ꯆꯤꯠꯆꯥꯏ ꯁꯅꯥꯍꯜ ꯃꯔꯥꯝꯅ ꯈꯨꯖꯥꯏ ꯂꯣꯛ ꯍꯥꯏꯅ ꯀꯧꯔꯝꯂꯒꯦ꯫ ꯂꯨꯡꯕ꯫ ꯂꯥꯛꯄꯁꯤ ꯂꯥꯏꯅꯤꯡꯊꯧ꯫ ꯂꯥꯛꯂꯤꯕ꯭ꯔꯥ? ꯄꯥꯔꯤ ꯁꯝꯁꯥꯏ ꯑꯃꯗꯤ ꯏꯆꯥ ꯏꯕꯨꯡꯉꯣ ꯀꯤꯁꯣꯔ ꯁꯥꯏꯒ ꯍꯔꯤꯁꯟ ꯁꯥꯏꯒꯅ ꯀꯗꯥꯏꯗꯅꯣ? ꯏꯅꯤꯡꯊꯧ, ꯍꯧꯖꯤꯛ ꯑꯩꯈꯣꯏ ꯇꯣꯂꯦꯟ ꯇꯣꯝꯕꯒꯤ ꯂꯥꯟꯃꯤꯁꯤꯡꯅ ꯂꯥꯡꯒꯣꯏ ꯆꯟꯅ ꯊꯝꯈ꯭ꯔꯦ꯫ ꯉꯔꯥꯡ ꯑꯍꯤꯡ ꯅꯣꯡꯉꯥꯜꯂꯝꯗꯥꯏꯗ ꯃꯖꯥ ꯏꯕꯨꯡꯉꯣ ꯑꯅꯤꯕꯨꯁꯨ ꯇꯥꯅ ꯊꯤꯟꯗꯨꯅ ꯍꯥꯠꯈ꯭ꯔꯦ, ꯏꯅꯤꯡꯊꯧ꯫ ꯃꯗꯨꯕꯨ ꯎꯕꯗ ꯃꯖꯥ ꯏꯕꯨꯡꯉꯣ ꯁꯝꯖꯥꯏꯒꯤ ꯃꯄꯥ ꯃꯆꯥ ꯃꯆꯤꯟ ꯃꯅꯥꯎ ꯍꯥꯠꯇꯣꯛꯅꯕ ꯎꯖꯅꯤꯡꯗ꯭ꯔꯦ ꯍꯥꯏꯗꯨꯅ, ꯏꯅꯤꯡꯊꯧ, ꯏꯆꯦꯜ ꯀꯜꯂꯕ ꯂꯤꯛꯇꯤ ꯇꯨꯔꯦꯜ ꯏꯔꯣꯝꯗ ꯆꯣꯡꯊꯗꯨꯅ ꯂꯨꯞꯈ꯭ꯔꯦ, ꯏꯅꯤꯡꯊꯧ꯫ ꯑꯣꯏꯔꯔꯣꯏ, ꯑꯩꯒꯤ ꯒꯨꯔꯨꯗꯦꯕꯕꯨꯁꯨ ꯁꯤꯠꯁꯥꯅꯤꯒ ꯂꯣꯏꯅꯅ ꯁꯣꯏꯗꯅ ꯍꯥꯠꯇꯣꯛꯄꯤꯔꯝꯂꯒꯅꯤ꯫ ꯌꯦꯛꯅꯕꯅ ꯂꯝꯕꯤ ꯊꯤꯡꯈ꯭ꯔꯦ꯫ ꯍꯧꯖꯤꯛ ꯑꯩꯈꯣꯏ ꯀꯗꯥꯏꯗ ꯆꯦꯟꯒꯅꯤ? ꯍꯥ? ꯀꯗꯥꯏꯗ ꯆꯦꯟꯒꯅꯤ? ꯆꯦꯟꯐꯝ ꯂꯩꯔꯣꯏ꯫ ꯑꯩꯅ ꯋꯥꯅ ꯊꯤꯔꯛꯄꯅꯤ, ꯃꯐꯝ ꯑꯁꯤꯗ ꯅꯥꯊꯩꯗꯨꯅ ꯂꯩꯔꯝꯃꯦ꯫ ꯄꯟꯊꯧꯒꯤ ꯁꯅꯥ ꯍꯛꯆꯥꯡꯗ ꯅꯆꯥꯒꯤ ꯊꯥꯡꯅ ꯊꯧꯒꯟꯖꯕ ꯇꯥꯔꯦ꯫ ꯁꯦꯂꯨꯡꯕꯣ! ꯅꯕꯨꯡꯉꯣꯕꯨ ꯀꯟꯅꯕ ꯂꯥꯛꯅꯖꯧ! ꯉꯁꯤ ꯄꯣꯏꯅꯣꯒꯤ 26ꯅꯤ ꯄꯥꯟꯕ ꯌꯥꯏꯐꯔꯕ ꯀꯣꯔꯧ ꯅꯨꯃꯤꯠ ꯑꯁꯤꯗ ꯅꯤꯡꯊꯤ ꯇꯨꯔꯦꯟ ꯇꯣꯔꯕꯥꯟꯗ ꯇꯣꯂꯦꯟ ꯇꯣꯝꯕꯅ ꯌꯥꯜꯂꯤꯕ ꯊꯥꯡ ꯑꯁꯦ ꯑꯄꯣꯛꯄ ꯏꯄꯥꯅ ꯌꯥꯟꯕ ꯅꯠꯇꯦ꯫ ꯃꯩꯇꯩ ꯐꯨꯔꯨꯞꯄꯨ ꯃꯥꯂꯦꯝꯗꯒꯤ ꯃꯨꯊꯠꯅꯕ ꯍꯣꯠꯅꯈꯤꯕ, ꯄꯨꯌꯥ ꯀꯌꯥ ꯃꯩ ꯊꯥꯗꯨꯅ ꯅꯣꯡꯈꯪ ꯏꯔꯨꯞ ꯍꯟꯈꯤꯕ, ꯏꯅꯥꯠꯄꯨ ꯃꯨꯊꯠꯅꯕ ꯂꯥꯛꯅꯈꯤꯕ ꯍꯛꯆꯤꯟꯅꯔꯕ ꯁꯨꯝꯍꯠꯈ꯭ꯔꯕ ꯊꯋꯥꯏꯗꯨꯒꯤ ꯃꯊꯛꯇ ꯌꯥꯟꯕꯅꯦ! ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯗ ꯋꯦꯁꯇꯔꯟ ꯀꯜꯆꯔꯦꯜ ꯑꯦꯁꯣꯁꯤꯌꯦꯁꯟꯒꯤ ꯁꯨꯃꯥꯡ ꯂꯤꯂꯥ ꯀꯥꯡꯕꯨꯅ ꯁꯥꯟꯅꯕ ꯁꯨꯃꯥꯡ ꯂꯤꯂꯥ ꯅꯣꯡꯊꯥꯡ ꯏꯔꯨꯞꯄ꯫ ꯊꯧꯔꯝ ꯁꯟꯗꯣꯛꯇꯨꯅ ꯇꯥꯍꯟꯖꯔꯤꯕ ꯑꯁꯤ ꯗꯥꯏꯃꯟ ꯔꯦꯗꯤꯑꯣꯒꯤ ꯑꯅꯤꯁꯨꯕ ꯊꯧꯔꯝ ꯄꯔꯦꯡꯅꯤ꯫ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯒꯤ ꯑꯍꯥꯡꯕ ꯐꯝ ꯈꯔ ꯀꯧꯖꯔꯤ꯫ ꯐꯝꯁꯤꯡ ꯑꯗꯨꯗꯤ front desk executive, pharmacist, X-ray technician ꯑꯃꯗꯤ ꯂꯦꯕ ꯇꯦꯛꯅꯤꯁꯤꯌꯟꯒꯤ ꯐꯝꯁꯤꯡꯅꯤ꯫ ꯂꯣꯏꯅꯅ ꯍꯣꯁꯄꯤꯇꯥꯜ ꯑꯁꯤꯗ ꯁꯤꯔꯤꯌꯁ ꯑꯣꯏꯕ ꯄꯦꯁꯦꯟꯠꯁꯤꯡꯒꯤꯗꯃꯛ ABG machine, ventilator, ICU facility ꯄꯤꯖꯕꯒ ꯂꯣꯏꯅꯅ 24x7 emergency service ꯄꯤꯅꯕꯒꯤꯗꯃꯛ residential ꯗꯣꯛꯇꯔꯁꯤꯡ hospital ꯑꯁꯤꯗ ꯅꯨꯃꯤꯠ ꯆꯨꯞꯄꯒꯤ ꯑꯣꯏꯅ ꯐꯪꯕꯤꯒꯅꯤ꯫ ꯊꯥ ꯁꯨꯗꯅ ꯄꯣꯛꯄ ꯑꯉꯥꯡ ꯑꯃꯗꯤ ꯀꯥ ꯍꯦꯟꯅ ꯃꯁꯥ ꯁꯣꯟꯕ ꯑꯉꯥꯡꯁꯤꯡꯒꯤꯗꯃꯛ NICUꯒꯤ ꯈꯨꯗꯣꯡꯆꯥꯕꯁꯨ ꯄꯤꯖꯔꯤ꯫ ꯄꯤꯗꯤꯌꯥꯇ꯭ꯔꯤꯛ, ꯃꯦꯗꯤꯁꯤꯟ, ENT, ꯒꯥꯏꯅꯣꯀꯣꯂꯣꯖꯤ, ꯒꯦꯁꯇ꯭ꯔꯣꯏꯟꯇꯔꯣꯂꯣꯖꯤ ꯑꯃꯗꯤ ꯔꯣꯃꯥꯇꯣꯂꯣꯖꯤꯒꯤ OPDꯁꯨ ꯇꯣꯉꯥꯟ ꯇꯣꯉꯥꯟꯕ ꯅꯨꯃꯤꯠꯁꯤꯡꯗ ꯊꯝꯖꯔꯤ꯫ ꯃꯤꯔꯣꯟꯕꯤꯁꯤꯡꯒꯤꯗꯃꯛ ꯑꯉꯥꯡ ꯎꯅꯕꯒꯤ ꯑꯈꯟꯅꯕ ꯄꯦꯀꯦꯖ ꯈꯔꯁꯨ ꯄꯤꯖꯔꯤ꯫ ꯏ ꯋꯥꯠꯄ ꯑꯅꯥꯕꯁꯤꯡꯒꯤꯗꯃꯛ ꯕ꯭ꯂꯗ ꯕꯦꯡꯛ, ꯔꯦꯐ꯭ꯔꯤꯖꯔꯦꯇꯔ ꯑꯃꯁꯨꯡ ꯏꯂꯥꯏꯖꯥꯅꯆꯤꯡꯕ ꯃꯇꯤꯛ ꯆꯥꯅ ꯂꯩꯔꯕ ꯍꯣꯁꯄꯤꯇꯥꯜ ꯑꯁꯤꯗ ꯃꯈꯜ ꯈꯨꯗꯤꯡꯃꯛꯀꯤ surgery, lab test, ultrasound, X-ray ꯑꯃꯗꯤ ECG ꯂꯧꯕ ꯌꯥꯔꯕ ꯍꯣꯁꯄꯤꯇꯥꯜꯅꯤ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟ꯫ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯐꯣꯟ ꯅꯝꯕꯔ 9366293679, ꯑꯃꯨꯛꯇꯪ ꯍꯟꯅ 9366293679ꯗ ꯀꯣꯜ ꯇꯧꯕꯤꯗꯨꯅ ꯇꯥꯟꯅꯕꯤꯌꯨ꯫ ꯍꯛꯆꯥꯡ ꯐꯕ ꯈꯨꯟꯅꯥꯏ ꯑꯃ ꯑꯣꯏꯍꯜꯂꯁꯤ꯫ ꯄꯤꯃꯥ ꯍꯦꯜꯊ ꯀꯦꯌꯔ, ꯊꯧꯕꯥꯜ ꯃꯦꯂꯥ ꯒ꯭ꯔꯥꯎꯟ꯫